ꯊꯧꯕꯥꯜ ꯗꯤꯁꯇ꯭ꯔꯤꯛꯀꯤ ꯑꯣꯏꯅ 2024-25ꯀꯤ ꯑꯣꯏꯅ ꯀ꯭ꯂꯥꯁ 12 ꯄꯥꯁ ꯇꯧꯈ꯭ꯔꯕ ꯁ꯭ꯇꯨꯗꯦꯟꯠꯁꯤꯡꯗ ꯀꯔꯤꯒꯨꯝꯕ ꯈꯔ ꯈꯪꯍꯟꯖꯔꯤ, ꯃꯗꯨꯗꯤ Department of Information Technology, Government of ꯃꯅꯤꯄꯨꯔꯅ MS HCL ꯇꯦꯛꯀ ꯈꯨꯠꯁꯝꯅꯗꯨꯅ HCL ꯇꯦꯛ ꯃꯅꯤꯄꯨꯔ ꯀꯧꯕ skill development with placement program ꯑꯃ, ꯀꯥꯎꯟꯁꯦꯂꯤꯡ ꯀꯝ ꯑꯦꯛꯖꯥꯃꯤꯅꯦꯁꯟ ꯑꯃ ꯂꯥꯛꯂꯤꯕ ꯃꯦꯒꯤ ꯇꯥꯡ 8, NIC conference hall, DC office ꯊꯧꯕꯥꯜꯗ ꯑꯌꯨꯛꯀꯤ ꯄꯨꯡ 11ꯗꯒꯤ ꯄꯥꯡꯊꯣꯛꯆꯒꯅꯤ꯫ ꯍꯥꯏꯔꯤꯕ ꯄ꯭ꯔꯣꯒ꯭ꯔꯥꯝ ꯑꯁꯤꯗ ꯌꯥꯎꯕ ꯌꯥꯕꯁꯤꯡꯗꯤ 2024 ꯑꯃꯗꯤ 2025ꯇ ꯀꯣꯁꯦꯝꯒꯤ ꯀ꯭ꯂꯥꯁ 12 ꯄꯥꯁ ꯇꯧꯕꯒ ꯂꯣꯏꯅꯅ ꯑꯣꯚꯔꯑꯣꯜ PC 65% ꯅꯠꯇ꯭ꯔꯒ 65%ꯗꯒꯤ ꯍꯦꯟꯕ ꯑꯃꯗꯤ CBSE ꯂꯣꯏꯅꯅ ICSE ꯕꯣꯔꯗꯇꯒꯤ 70 PC ꯅꯠꯇ꯭ꯔꯒ 70 PCꯗꯒꯤ ꯍꯦꯟꯕ ꯑꯣꯏꯒꯗꯕꯅꯤ꯫ ꯃꯦꯊꯃꯦꯇꯤꯛꯁ, ꯕꯤꯖꯤꯅꯦꯁ 60 PC ꯅꯠꯇ꯭ꯔꯒ 60 PCꯗꯒꯤ ꯍꯦꯟꯕ ꯁ꯭ꯇꯨꯗꯦꯟꯠꯁꯤꯡꯅ IT ꯔꯣꯜꯗ ꯑꯦꯄ꯭ꯂꯥꯏ ꯇꯧꯕ ꯌꯥꯒꯅꯤ꯫ ꯂꯣꯏꯅꯅ ꯃꯦꯊꯃꯦꯇꯤꯛꯁ ꯂꯧꯍꯧꯗꯕ ꯁꯥꯇ꯭ꯔꯁꯤꯡꯅ ꯅꯟ ITꯗ ꯑꯦꯄ꯭ꯂꯥꯏ ꯇꯧꯕ ꯌꯥꯒꯅꯤ꯫ ꯔꯦꯖꯤꯁꯇꯔ ꯇꯧꯅꯅꯕꯒꯤꯗꯃꯛ ꯃꯈꯥꯗ ꯄꯤꯖꯔꯤꯕ ꯂꯤꯡꯛ ꯑꯁꯤꯗ ꯆꯪꯕꯤꯌꯨ ꯅꯠꯇ꯭ꯔꯒ ꯃꯣꯕꯥꯏꯜ ꯅꯝꯕꯔ 8258901482 ꯂꯣꯏꯅꯅ 8731023462 ꯍꯥꯏꯔꯤꯕ ꯅꯝꯕꯔꯁꯤꯗ ꯀꯣꯜ ꯇꯧꯕꯤꯌꯨ, ꯂꯣꯏꯅꯅ ꯑꯀꯨꯞꯄ ꯃꯔꯣꯜ ꯈꯪꯕꯤꯕ ꯌꯥꯒꯅꯤ꯫ ꯃꯈꯥ ꯇꯥꯅ ꯈꯜꯂꯕ ꯁ꯭ꯇꯨꯗꯦꯟꯠꯁꯤꯡꯗ ꯒꯚꯔꯟꯃꯦꯟꯠ ꯑꯣꯐ ꯃꯅꯤꯄꯨꯔꯅ ꯂꯨꯄꯥ 50,000ꯒꯤ ꯁꯕꯁꯤꯗꯤ ꯑꯃꯁꯨ ꯑꯆꯪꯕ ꯇ꯭ꯔꯦꯅꯤꯡ ꯐꯤꯁ ꯑꯣꯏꯅ ꯄꯤꯖꯒꯅꯤ꯫ ꯃꯊꯛꯇ ꯄꯜꯂꯤꯕ ꯈꯨꯗꯣꯡꯆꯥꯕꯁꯤꯡ ꯑꯁꯤ ꯊꯧꯕꯥꯜ ꯗꯤꯁꯇ꯭ꯔꯤꯛ ꯑꯃꯗꯤ ꯑꯅꯛꯄꯗ ꯂꯩꯔꯤꯕ ꯗꯤꯁꯇ꯭ꯔꯤꯛꯁꯤꯡꯗꯒꯤ ꯂꯧꯕꯤꯌꯨ ꯍꯥꯏꯅ ꯈꯪꯍꯟꯖꯔꯤ꯫ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯂꯥꯟꯊꯣꯛꯆꯔꯤ꯫ ꯁꯨꯃꯥꯡ ꯂꯤꯂꯥ, ꯃꯤ ꯃꯔꯛꯁꯤꯗ꯫ ꯂꯤꯂꯥ ꯁꯥꯟꯅꯕꯤꯔꯤꯕ ꯅꯍꯥꯔꯣꯜ ꯈꯣꯡꯊꯥꯡ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯍꯧꯖꯤꯛ ꯂꯥꯟꯊꯣꯛꯆꯔꯤ ꯁꯨꯃꯥꯡ ꯂꯤꯂꯥ, ꯃꯤ ꯃꯔꯛꯁꯤꯗ꯫ ꯀꯥꯏ ꯂꯩꯒꯦ? ꯑꯩꯁꯦ ꯔꯟꯋꯦꯗ ꯂꯩꯔꯦ, ꯂꯥꯛꯑꯣꯅꯦ꯫ ꯑꯣ, ꯂꯥꯛꯑꯣ, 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 ꯃꯇꯝꯁꯦ ꯀꯨꯏꯔꯅꯨꯀꯣ, ꯃꯇꯝ ꯌꯥꯝ ꯊꯦꯡꯈ꯭ꯔꯦ, ꯂꯥꯛꯑꯣ, ꯂꯥꯛꯑꯣ꯫ ꯅꯠꯇꯦ, ꯅꯪ ꯉꯥꯏꯍꯥꯛꯇ ꯇꯨꯃꯤꯟꯅ ꯂꯩꯕ ꯍꯩꯅꯗ꯭ꯔꯕꯣ? ꯀꯦꯟꯇꯤꯟꯗ ꯀꯣꯐꯤ ꯑꯃꯇ ꯊꯛꯄꯁꯤ ꯊꯛꯐꯝ ꯈꯪꯗꯕꯅꯤ꯫ ꯅꯪꯅ ꯀꯦꯟꯇꯤꯟꯗ ꯂꯩꯔꯤꯁꯦ ꯀꯌꯥꯝꯗꯤ ꯀꯨꯏꯔꯦ? ꯐ꯭ꯂꯥꯏꯠ ꯄꯥꯏꯒꯗꯕꯗꯤ ꯉꯥꯏꯍꯥꯛꯇꯁꯨ ꯉꯥꯏꯔꯦ꯫ ꯑꯗꯨꯒ ꯐ꯭ꯂꯥꯏꯠꯀꯤ ꯄ꯭ꯔꯣꯒ꯭ꯔꯥꯝꯁꯨ ꯆꯦꯟꯖ ꯇꯧꯔꯦ꯫ ꯏꯃꯥ꯫ ꯁꯤꯡꯒꯥꯄꯨꯔꯗ ꯄꯥꯏꯒꯗꯕ ꯑꯩꯈꯣꯏꯁꯦ ꯀꯣꯂꯥꯂꯝꯄꯨꯔꯗ ꯑꯣꯏꯅ ꯄꯥꯏꯔꯣ ꯍꯥꯏꯔꯦ꯫ ꯑꯣ, ꯐ꯭ꯂꯥꯏꯠ ꯆꯦꯟꯖ ꯇꯧꯔꯦ ꯍꯥꯏꯕꯗꯤ ꯑꯩꯈꯣꯏꯗꯤ ꯈꯪꯗ꯭ꯔꯤꯅ꯫ ꯀꯗꯥꯏꯗꯒꯤ ꯈꯪꯒꯅꯤ? ꯀꯦꯟꯇꯤꯟꯗ ꯂꯥꯡꯅ ꯂꯩꯔꯒ꯫ ꯑꯁ꯫ ꯖꯦꯠ ꯏꯌꯥꯔꯋꯦꯁꯀꯤ ꯏꯌꯥꯔ ꯍꯣꯁꯇꯦꯁꯁꯤꯡꯁꯦ ꯈꯤꯠ ꯃꯦꯍꯜꯂꯕꯅꯤ ꯂꯥꯡꯕ ꯄꯥꯝꯕꯁꯦ꯫ ꯀꯤꯡꯐꯤꯁꯔ, ꯏꯌꯥꯔ ꯏꯟꯗꯤꯌꯥ, ꯖꯦꯠ ꯂꯥꯏꯠꯀꯤ ꯏꯌꯥꯔ ꯍꯣꯁꯇꯦꯁ ꯑꯝꯇꯅꯦ ꯅꯈꯣꯏꯗꯧꯅ ꯂꯥꯡꯗꯦꯅꯦ꯫ ꯍꯣꯏ ꯏꯕꯨꯡꯉꯣ, ꯑꯗꯨꯃꯥꯏꯅ ꯍꯥꯏꯅꯨ꯫ ꯆꯦꯟꯅꯥꯏ ꯏꯟꯇꯔꯅꯦꯁꯅꯦꯜ ꯑꯦꯌꯥꯔꯄꯣꯔꯠꯁꯤꯗꯅꯦ ꯑꯩꯈꯣꯏꯗꯧꯅ ꯂꯩꯔꯝꯕ ꯏꯌꯥꯔ ꯍꯣꯁꯇꯦꯁꯇꯤ ꯑꯝꯇ ꯌꯥꯎꯗꯕꯅꯤ꯫ ꯑꯣ, ꯑꯗꯨꯅ ꯑꯣꯏꯕ ꯇꯥꯔꯦꯅꯦ꯫ ꯅꯍꯥꯟ ꯅꯣꯡꯃ ꯀꯣꯂꯥꯂꯝꯄꯨꯔ ꯑꯦꯌꯥꯔꯄꯣꯔꯠꯇ ꯏꯌꯥꯔ ꯏꯟꯗꯤꯌꯥꯒꯤ ꯄꯥꯏꯂꯠ ꯔꯥꯖꯦꯁ ꯃꯤꯁ꯭ꯔꯥꯗ ꯃꯤꯆꯤ ꯈꯜꯂꯤꯉꯩꯗ ꯑꯩꯅ ꯐꯥꯕꯗꯣ꯫ ꯑꯣ, ꯇꯥꯅꯤꯡꯗꯦ ꯏꯕꯨꯡꯉꯣ, ꯄꯛꯇ꯭ꯔꯦ꯫ ꯀꯔꯤꯅꯣꯅꯦ? ꯈ꯭ꯋꯥꯏꯗꯒꯤ ꯈꯃꯜ ꯆꯥꯎꯕꯁꯦ ꯖꯦꯠ ꯏꯌꯥꯔꯋꯦꯁꯀꯤ ꯄꯥꯏꯂꯣꯠ ꯑꯩꯈꯣꯏꯁꯤꯗ ꯈꯤꯠ ꯃꯍꯦꯜꯂꯦ ꯏꯕꯨꯡꯉꯣ꯫ ꯃꯤꯠꯁꯦ ꯈꯤꯇꯪ ꯄꯩꯔꯒ ꯌꯦꯡ ꯌꯥꯄꯣꯠꯇꯦ꯫ ꯃꯤꯆꯤꯅ ꯈꯠꯂꯝꯃꯦꯒ, ꯃꯤꯆꯤꯅ ꯊꯣꯝꯃꯝꯃꯦꯒ꯫ ꯀꯔꯤ ꯍꯥꯏꯅꯣ ꯈꯪꯗꯦ ꯁꯤꯕꯣ꯫ ꯅꯠꯇꯦ, ꯆꯨꯝꯕꯨ ꯆꯨꯝꯗ꯭ꯔꯣ? ꯅꯪꯅ ꯋꯥ ꯉꯥꯡꯕ ꯃꯇꯝꯗ ꯃꯤꯆꯤ ꯌꯥꯎꯗꯕ ꯀꯔꯝ ꯀꯥꯟꯗ ꯌꯥꯎꯈ꯭ꯔꯒꯦꯅꯦ? ꯄꯦꯁꯦꯟꯖꯔꯁꯤꯡꯗ ꯋꯥ ꯑꯃꯇ ꯍꯪꯉꯁꯨ, ꯃꯤꯆꯤꯕꯣ ꯅꯥꯆꯤꯕꯣ, "ꯑꯦꯛꯁꯀ꯭ꯌꯨꯁ ꯃꯤ"꯫ ꯇꯥꯅꯤꯡꯗ꯭ꯔꯦ ꯏꯕꯨꯡꯉꯣ, ꯇꯥꯅꯤꯡꯗ꯭ꯔꯦ꯫ ꯏꯁ, ꯑꯩꯈꯣꯏ ꯑꯅꯤ ꯐ꯭ꯂꯥꯏꯠ ꯑꯃꯗ ꯄꯨꯟꯅ ꯆꯠꯃꯤꯟꯅꯕ ꯑꯣꯏꯔꯕꯁꯨ, ꯅꯪꯅ ꯄ꯭ꯂꯦꯟꯗꯨꯕꯨ ꯊꯧꯔꯤꯕ ꯄꯥꯏꯂꯣꯠ, ꯑꯩꯅ ꯄꯦꯁꯦꯟꯖꯔ ꯃꯌꯥꯝꯁꯤꯒꯤ ꯁꯦꯕꯥ ꯇꯧꯔꯤꯕꯤ ꯏꯌꯥꯔ ꯍꯣꯁꯇꯦꯁ꯫ ꯐ꯭ꯂꯥꯏꯠ ꯑꯃꯗ ꯑꯩꯈꯣꯏ ꯑꯅꯤ ꯄꯨꯟꯅ ꯆꯠꯃꯤꯟꯅꯕ ꯑꯣꯏꯔꯕꯁꯨ, ꯑꯩꯈꯣꯏ ꯏꯊꯧ ꯆꯤꯟꯕꯅꯤꯅ ꯑꯃꯨꯛꯇ ꯁꯪꯅꯄꯣꯠꯇꯦ꯫ ꯑꯗꯨꯗꯕꯨ ꯑꯩꯅ ꯄꯦꯁꯦꯟꯖꯔꯁꯤꯡꯗ ꯃꯤꯆꯤ ꯈꯠꯄ ꯎꯏ ꯀꯥꯏꯁꯨ ꯍꯥꯏꯖꯤꯟ ꯁꯥꯔꯤ꯫ ꯑꯦ, ꯎꯏꯅ꯫ ꯎꯗꯅꯕꯨ ꯍꯥꯏꯔꯤꯅꯤꯅꯦ꯫ ꯇꯥꯅꯤꯡꯗ꯭ꯔꯦ ꯏꯕꯨꯡꯉꯣ, ꯇꯥꯅꯤꯡꯗ꯭ꯔꯦ꯫ ꯁꯣ ꯇꯧꯔꯅꯨꯀꯣ꯫ ꯇꯥꯅꯤꯡꯗ꯭ꯔꯦ꯫ ꯃꯊꯧꯗ ꯄꯨꯛꯅꯤꯡ ꯆꯪꯕꯗ ꯀꯦꯞꯇꯦꯟ ꯃꯉꯥꯜ ꯍꯥꯏꯅ ꯈꯪꯅꯔꯤꯕꯁꯦ ꯑꯩꯈꯣꯏꯁꯨ ꯈꯪꯉꯕꯗꯣ꯫ ꯑꯗꯨꯒ ꯅꯪꯁꯨꯅꯦ ꯌꯥꯝ ꯉꯝꯈ꯭ꯔꯖꯥꯠꯅꯤ꯫ ꯀꯣꯛꯄꯤꯠ ꯃꯅꯨꯡꯗ ꯍꯦꯛ ꯆꯪꯈꯤꯕꯒ ꯑꯩꯉꯣꯟꯗ ꯃꯤꯆꯤꯅ ꯐꯥꯎꯕ ꯍꯟꯅ ꯌꯦꯡꯕꯤꯔꯛꯄ꯭ꯔꯣ? ꯀꯣꯛꯄꯤꯠ ꯃꯅꯨꯡꯗꯒꯤ ꯑꯩꯅ ꯎꯗ꯭ꯔꯕꯁꯨꯅꯦ, ꯄꯦꯁꯦꯟꯖꯔꯁꯤꯡꯅ ꯅꯪꯅ ꯇꯧꯔꯤꯕ ꯑꯦꯛꯇꯤꯡꯁꯤꯡꯗꯣ ꯀꯔꯤ? ꯚꯥꯕꯤꯅꯤꯅ ꯇꯝꯕꯗꯒꯤ ꯑꯩ ꯂꯣꯏ ꯈꯪꯉꯕꯅꯦ꯫ ꯚꯥꯕꯤꯅꯤꯅ? ꯑꯣ, ꯑꯩ ꯅꯍꯥꯟꯈꯩ ꯆꯤꯡꯅꯔꯤꯕꯁꯤꯗꯤ ꯈꯪꯉꯦꯗꯅ꯫ ꯀꯔꯤ ꯆꯤꯡꯅꯔꯤꯕ? ꯚꯥꯕꯤꯅꯤꯒ ꯅꯈꯣꯏꯅꯤ ꯃꯑꯣꯡ ꯑꯃ ꯏꯇꯧ ꯇꯧꯋꯦ ꯍꯥꯏꯕꯗꯨꯅꯤꯅꯦ꯫ ꯅꯠꯇꯦ꯫ ꯀꯔꯤꯅꯣ ꯊꯣꯏ? ꯀꯦꯔꯂꯥ ꯅꯨꯄꯤ ꯑꯐꯥꯎꯕꯤꯗꯨꯅ ꯑꯩꯉꯣꯟꯗ ꯀꯩ ꯍꯦꯟꯒꯦ? ꯅꯠꯇꯦ, ꯃꯥꯁꯨ ꯏꯌꯥꯔ ꯍꯣꯁꯇꯦꯁ, ꯑꯩꯁꯨ ꯏꯌꯥꯔ ꯍꯣꯁꯇꯦꯁ꯫ ꯇꯣꯂꯣꯞ ꯍꯥꯏꯔ ꯆꯥꯎꯕ ꯆꯞ ꯃꯥꯟꯅꯩ꯫ ꯃꯥꯅ ꯑꯩꯉꯣꯟꯗꯒꯤ ꯍꯦꯟꯕ ꯍꯥꯏꯕꯕꯨꯅꯦ, ꯀꯨꯆꯨ ꯈꯔ ꯃꯨꯕ, ꯃꯁꯝ ꯈꯔ ꯈꯣꯏꯕꯗꯨ ꯃꯉꯥꯏꯔꯦ꯫ ꯀꯔꯤꯒꯤꯅꯣ ꯊꯣꯏ? ꯊꯕꯛ ꯄꯨꯟꯅꯁꯨ ꯇꯧꯃꯤꯟꯅꯩ, ꯅꯪꯅ ꯃꯥꯕꯨ ꯑꯗꯨꯛ ꯇꯥꯊꯤꯔꯤꯗꯤ? ꯑꯣ, ꯚꯥꯕꯤꯅ ꯈꯤꯇꯪ ꯄꯜꯂꯨꯕꯗ ꯁꯥꯔꯛꯏꯅꯤꯅꯦ꯫ ꯑꯩ ꯉꯁꯤ ꯁꯥꯎꯅꯤꯡꯗꯅꯀꯣ, ꯅꯪꯒꯤ ꯅꯅꯤꯡ ꯊꯨꯡꯅꯅꯕ ꯍꯣꯔꯦꯟ ꯐ꯭ꯂꯥꯏꯠ ꯃꯇꯨꯛꯇꯒꯤꯅꯦ ꯆꯣꯡꯊꯔ ꯁꯤꯖꯅꯤ ꯑꯩꯅ꯫ ꯅꯪ ꯑꯗꯨꯗꯗꯤ ꯇꯧꯕꯤꯅꯨꯀꯣ, ꯑꯩꯅꯦ ꯅꯧꯅ ꯄꯈ꯭ꯔꯥꯒ ꯑꯣꯏꯕ ꯉꯝꯖꯈꯤꯔꯣꯏ꯫ ꯀꯔꯤꯕ? ꯑꯗꯨꯒ ꯊꯣꯏ, ꯑꯩꯗꯤ ꯃꯅꯤꯄꯨꯔꯤ ꯅꯨꯄꯤ ꯅꯠꯇꯅ ꯀꯅꯥꯕꯨꯁꯨ ꯅꯨꯡꯁꯤꯕ ꯐꯥꯎꯗꯦ꯫ ꯀꯔꯤ ꯍꯧꯖꯤꯛꯀꯤꯗꯣ? ꯃꯅꯤꯄꯨꯔꯤ ꯅꯨꯄꯤ ꯅꯠꯇꯅ ꯅꯨꯡꯁꯤꯕ ꯑꯝꯇ ꯐꯥꯎꯗꯦꯕ? ꯍꯣꯏ, ꯊꯣꯏ꯫ ꯑꯩꯅ ꯆꯤꯡꯅꯕ ꯑꯃꯁꯨ ꯂꯩꯔꯦꯗꯅ꯫ ꯀꯔꯤꯅꯣ, ꯊꯣꯏ? ꯑꯩꯅ ꯍꯥꯟꯅ ꯈꯪꯉꯕꯅꯦꯕ꯫ ꯀꯔꯤ? ꯀꯤꯡ ꯐꯤꯁꯔꯗ ꯌꯥꯎꯕꯤ, ꯊꯥꯖ ꯍꯥꯏꯕꯤ, ꯏꯝꯐꯥꯜ ꯅꯨꯄꯤ ꯑꯐꯥꯎꯕꯤꯗꯣ, ꯃꯗꯣ ꯑꯩꯒ ꯋꯥ ꯆꯞ ꯆꯥꯅ ꯉꯥꯡꯅꯗꯕ ꯌꯥꯎꯔꯤꯀꯣ ꯃꯗꯣ꯫ ꯊꯣꯏ, ꯅꯪꯁꯨ ꯑꯣꯟꯊꯣꯛꯅ ꯐꯔꯛ ꯇꯥꯈ꯭ꯔꯦ꯫ ꯑꯩꯅ ꯃꯅꯤꯄꯨꯔꯤ ꯅꯨꯄꯤ ꯍꯥꯏꯔꯤꯁꯦ ꯅꯪꯅꯤ꯫ ꯅꯪ ꯅꯠꯇꯅ ꯑꯩ ꯀꯅꯥꯕꯨꯁꯨ ꯅꯨꯡꯁꯤꯕ ꯐꯥꯎꯗꯦ꯫ ꯑꯗꯨꯒ ꯊꯣꯏ, ꯅꯪꯒ ꯑꯩꯒ ꯆꯍꯤ 4-5 ꯂꯣꯏꯅꯔꯛꯄꯁꯤꯕꯨ ꯑꯩꯒꯤ ꯑꯁꯣꯏꯕ ꯀꯔꯤ ꯎꯕ ꯌꯥꯎꯈ꯭ꯔꯒꯦꯅꯦ? ꯍꯥꯏꯌꯨꯅꯦ ꯊꯣꯏ, ꯑꯩꯒꯤ ꯑꯁꯣꯏꯕ ꯀꯔꯤ ꯎꯕ ꯌꯥꯎꯈ꯭ꯔꯒꯦ? ꯃꯉꯥꯜ, ꯐꯥꯒꯤ ꯇꯧꯕꯅꯤꯗ꯫ ꯑꯩꯅ ꯅꯪꯉꯣꯟꯗ ꯑꯣꯏꯅꯗꯅ ꯀꯅꯥꯗ ꯑꯣꯏꯅꯒꯗꯣꯏꯅꯣ? ꯁꯥꯎꯔꯤꯔꯣ? ꯑꯗꯒꯤ ꯁꯥꯎꯗ꯭ꯔꯒ ꯇꯧꯔꯤꯁꯦ ꯌꯦꯡꯉꯨꯀꯣ꯫ ꯊꯣꯏ, ꯅꯪ ꯑꯩꯒꯤ ꯅꯨꯡꯁꯤꯕꯅ ꯃꯥꯂꯦꯝꯁꯦ ꯁꯤꯟꯕ ꯊꯨꯡꯈ꯭ꯔꯕꯅꯤ꯫ ꯅꯪ ꯑꯩꯕꯨ ꯄꯨꯗꯨꯅ ꯆꯠꯂꯤꯕ ꯑꯦꯌꯥꯔꯀ꯭ꯔꯥꯐꯁꯦ ꯑꯩꯈꯣꯏ ꯑꯅꯤꯒꯤ ꯏꯐꯝꯗꯗꯤ ꯌꯨꯝ ꯑꯃꯅꯤ꯫ ꯌꯨꯝꯁꯤꯒꯤ ꯃꯅꯨꯡꯗ ꯑꯍꯤꯡ ꯀꯌꯥ, ꯅꯨꯡꯊꯤꯜ ꯀꯌꯥ ꯊꯥꯗꯣꯛꯅꯗꯅ, ꯄꯥꯛ ꯂꯩꯕꯥꯛ ꯀꯌꯥ, ꯁꯥꯡꯂꯕ ꯆꯤꯡꯁꯥꯡ ꯀꯌꯥ ꯂꯥꯟꯗꯨꯅ ꯄ꯭ꯔꯤꯊꯤꯕꯤꯒꯤ ꯃꯐꯝ ꯀꯌꯥ ꯌꯧꯔꯦ꯫ ꯃꯐꯝꯁꯤꯡ ꯑꯗꯨꯗ ꯑꯩꯈꯣꯏ ꯑꯅꯤꯒꯤ ꯅꯨꯡꯁꯤ ꯄꯥꯎꯖꯦꯜꯁꯦ ꯌꯦꯟꯊꯣꯛꯈ꯭ꯔꯕꯅꯤ, ꯊꯣꯏ꯫ ꯃꯉꯥꯜ, ꯊꯦꯡꯂꯕ ꯑꯍꯤꯡ, ꯃꯤꯆꯤꯛ ꯃꯤꯔꯥꯎꯈꯣꯟ ꯇꯥꯔꯛꯇꯕ ꯃꯇꯝꯗ ꯅꯪꯅ ꯊꯋꯥꯏ ꯀꯌꯥꯕꯨ ꯄꯨꯗꯨꯅ ꯑꯇꯤꯌꯥ ꯄꯥꯛꯅ ꯄꯥꯏꯔꯛꯄ ꯃꯇꯝꯗ ꯑꯩꯅ ꯅꯪꯕꯨ ꯀꯌꯥꯝ ꯅꯨꯡꯁꯤ ꯈꯪꯕ꯭ꯔꯥ? ꯑꯗꯨꯒ ꯊꯣꯏ, ꯅꯨꯡꯁꯤꯅꯕꯗꯤ ꯎꯅꯔꯛꯇ꯭ꯔꯕ ꯃꯇꯝꯗ ꯁꯔꯨꯛ 100 ꯍꯦꯜꯂꯦ ꯍꯥꯏꯕꯁꯦ ꯆꯨꯝꯕꯖꯥꯠꯅꯤ꯫ ꯔꯨꯇꯤꯟꯒꯤ ꯃꯇꯨꯡ ꯏꯟꯅ ꯅꯪꯅ ꯉꯔꯥꯡ ꯑꯇꯣꯞꯄ ꯐ꯭ꯂꯥꯏꯠꯇ ꯆꯠꯈꯤꯕ ꯃꯇꯝꯗ ꯑꯩ ꯊꯋꯥꯏ ꯀꯌꯥꯝ ꯅꯨꯡꯉꯥꯏꯇꯦ꯫ ꯊꯋꯥꯏꯁꯦ ꯌꯥꯎꯗ꯭ꯔꯕꯒꯨꯝ ꯈꯟꯕꯖꯥꯠꯅꯤ꯫ ꯑꯩ ꯉꯔꯥꯡ ꯀꯌꯥꯝ ꯀꯞꯄꯤ ꯈꯪꯕ꯭ꯔꯥ? ꯀꯞꯇꯗꯤ ꯀꯩꯅꯣ? ꯑꯁꯨꯝ ꯀꯞꯅ ꯀꯞꯅ ꯆꯠꯄꯗꯅꯦ, ꯁꯤꯡꯒꯥꯄꯨꯔ ꯌꯧꯈꯤꯕ ꯈꯪꯍꯧꯗꯦ꯫ ꯑꯗꯨꯝ ꯅꯍꯥꯟ ꯀꯞꯄꯒ ꯆꯠꯂꯁꯨ, ꯉꯁꯤꯗꯤ ꯄꯨꯟꯅ ꯐ꯭ꯂꯥꯏꯠ ꯑꯃꯠꯇꯗ ꯑꯩꯈꯣꯏ ꯑꯅꯤ ꯅꯣꯛꯃꯤꯟꯅꯔꯒ ꯑꯃꯨꯛ ꯆꯠꯃꯤꯟꯅꯗꯧꯔꯤꯁꯤꯗꯤ꯫ ꯑꯗꯨꯗꯅꯦ ꯑꯩꯅ ꯍꯔꯥꯎꯃꯟꯈꯤꯗꯨꯅ ꯃꯣꯟꯗ꯭ꯔꯪ ꯁꯥꯒꯠꯄꯗꯅꯦ, ꯀꯦꯟꯇꯤꯟꯗ ꯒ꯭ꯂꯥꯁ ꯃꯌꯥꯝ ꯑꯃ ꯊꯨꯒꯥꯏꯔꯝꯃꯤꯁꯦ꯫ ꯀꯔꯤ, ꯀꯦꯟꯇꯤꯟꯒꯤ ꯒ꯭ꯂꯥꯁ ꯊꯨꯒꯥꯏꯔꯝꯃꯦꯕ? ꯍꯣꯏ꯫ ꯅꯪꯁꯤꯗꯤ ꯑꯣꯟꯊꯣꯛꯅ ꯐꯔꯛ ꯇꯥꯈ꯭ꯔꯦ, ꯊꯣꯏ꯫ ꯁꯦ, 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 ꯃꯇꯝꯁꯤ ꯌꯥꯗ꯭ꯔꯦ, ꯑꯩꯈꯣꯏ ꯆꯠꯅꯕ ꯇꯧꯔꯁꯤ, ꯂꯥꯛꯑꯣ꯫ ꯂꯥꯛꯑꯣ, ꯂꯥꯛꯑꯣ, ꯐ꯭ꯂꯥꯏꯠ ꯃꯇꯝ꯫ ꯑꯥꯗ ꯂꯥꯛꯏꯁꯤꯕꯣ? ꯀꯩꯗꯧꯔꯒꯦ? ꯏꯃꯥ, ꯐꯅꯤ ꯅꯠꯇ꯭ꯔꯣ? ꯀꯩꯅꯣ ꯃꯥꯅ ꯁꯨꯝ ꯊꯦꯡ ꯂꯥꯛꯏꯁꯤꯗꯤ? ꯑꯩꯈꯣꯏ ꯏꯕꯦ꯫ ꯑꯩꯁꯨ ꯅꯉꯣꯟꯗ ꯍꯪꯒꯦ ꯈꯜꯂꯝꯃꯤꯕꯅꯦ꯫ ꯃꯥ ꯄ꯭ꯔꯣꯕ꯭ꯂꯦꯝ ꯈꯔꯗꯤ ꯂꯩꯔꯝꯒꯅꯤ꯫ ꯗꯗꯥ꯫ ꯏꯕꯦꯝꯃ꯫ ꯀꯩꯅꯣ ꯅꯪ ꯁꯨꯝ ꯊꯦꯡ ꯂꯥꯛꯏꯗꯤ? ꯅꯨꯃꯤꯠ ꯇꯥꯔꯝꯗꯥꯏꯁꯤꯗ? ꯑꯩꯗꯤ ꯅꯪ ꯂꯥꯛꯑꯔꯣꯏꯗ꯭ꯔꯅ ꯈꯜꯂꯝꯃꯤꯕꯅꯤ꯫ ꯉꯁꯤꯗꯤ ꯑꯩꯈꯣꯏꯒꯤ ꯑꯦꯛꯖꯥꯝ ꯂꯣꯏꯕ ꯅꯨꯃꯤꯠꯅꯤꯅ ꯑꯩꯈꯣꯏꯒꯤ ꯍꯣꯁꯇꯦꯜ ꯂꯩꯃꯤꯟꯅꯕ ꯏꯃꯥꯟꯅꯕꯤ ꯃꯌꯥꯝꯗꯣ ꯋꯥꯔꯤ ꯋꯥꯇꯥꯏ ꯉꯥꯏꯍꯥꯛ ꯁꯥꯔꯤꯉꯩꯗ ꯊꯦꯡꯗꯣꯛꯈ꯭ꯔꯦ, ꯏꯆꯦ꯫ ꯑꯗꯨ ꯏꯕꯦꯝꯃ, ꯍꯣꯁꯇꯦꯜꯗ ꯂꯩꯃꯤꯟꯅꯕꯤ ꯉꯥꯛꯇꯅꯤ꯫ ꯅꯪ ꯍꯣꯔꯦꯟ ꯍꯜꯂꯛꯑꯒ ꯁꯥꯕ ꯌꯥꯗ꯭ꯔꯣ? ꯗꯗꯥ, ꯑꯩꯈꯣꯏꯒꯤ ꯍꯣꯁꯇꯦꯜ ꯂꯩꯃꯤꯟꯅꯕꯁꯤꯡꯗꯣ ꯉꯁꯤꯗꯤ ꯃꯌꯨꯝ ꯃꯌꯨꯝꯗ ꯍꯟꯒꯗꯕ ꯃꯌꯥꯝ ꯑꯃꯁꯨ ꯌꯥꯎꯔꯤ꯫ ꯑꯗꯨꯅꯅꯦ꯫ ꯐꯔꯦ, ꯐꯔꯦ꯫ ꯈꯪꯍꯧꯗꯦꯀꯣ ꯃꯇꯝꯁꯦ꯫ ꯍꯣꯏ꯫ ꯅꯪꯅ ꯆꯦꯟꯅꯥꯏꯗ ꯂꯥꯏꯔꯤꯛ ꯇꯝꯕ ꯂꯥꯛꯈꯤꯕꯗꯣ ꯉꯔꯥꯡ ꯅꯍꯥꯟꯇ ꯑꯣꯏꯔꯕ ꯅꯤꯡꯉꯤ꯫ ꯏꯆꯦ꯫ ꯑꯗꯨꯕꯨ ꯍꯧꯖꯤꯛꯇꯤ ꯑꯦꯛꯖꯥꯝ ꯂꯣꯏꯔꯦ, ꯒ꯭ꯔꯦꯖꯨꯑꯦꯠ ꯂꯣꯏꯔꯦ ꯅꯠꯇ꯭ꯔꯥ? ꯍꯣꯏ ꯏꯆꯦ, ꯈꯪꯍꯧꯗꯦ ꯃꯇꯝꯁꯦ꯫ ꯑꯁ, ꯑꯩꯗꯤ ꯉꯁꯥꯏꯒꯤ ꯏꯟꯇ꯭ꯔꯣꯗ꯭ꯌꯨꯁ ꯇꯧꯗꯤꯌꯦ꯫ ꯀꯩ? ꯑꯩ ꯏꯟꯇ꯭ꯔꯣꯗ꯭ꯌꯨꯁ ꯇꯧꯒꯦꯀꯣ꯫ ꯀꯔꯤ? ꯀꯔꯤ ꯏꯟꯇ꯭ꯔꯣꯗ꯭ꯌꯨꯁ? ꯃꯥꯡꯗ ꯂꯦꯞꯂꯤꯕ ꯖꯦꯟꯇꯜꯃꯦꯟ ꯑꯁꯤꯅ ꯅꯍꯥꯛꯀꯤ ꯅꯕꯨꯡ ꯀꯦꯞꯇꯦꯟ ꯃꯉꯥꯜ, ꯑꯗꯨꯒ ꯑꯩꯒꯤ ꯃꯤꯡꯅ ꯊꯣꯏ, ꯅꯍꯥꯛꯀꯤꯅ ꯅꯅꯝꯃ꯫ ꯍꯩꯃꯥ! ꯀꯥꯎꯋꯦ꯫ ꯑꯗꯣ, ꯅꯪ ꯍꯌꯦꯡ ꯆꯠꯄ ꯁꯣꯏꯗ꯭ꯔꯕꯣ? ꯍꯣꯏ ꯏꯆꯦ, ꯑꯦꯛꯖꯥꯝ ꯂꯣꯏꯔꯕꯅꯤꯅ ꯔꯤꯖꯜ ꯑꯥꯎꯠ ꯇꯧꯗ꯭ꯔꯤꯕꯗ ꯑꯩ ꯃꯅꯤꯄꯨꯔꯗ ꯃꯇꯝ ꯈꯔ ꯂꯩꯔꯨꯔꯒꯦ꯫ ꯑꯣ꯫ ꯑꯗꯨ ꯏꯕꯦꯝꯃ, ꯅꯪ ꯌꯨꯝꯗꯨꯗ ꯅꯇꯣꯝꯇ ꯂꯩꯕꯗꯤ ꯅꯨꯡꯉꯥꯏꯔꯣꯏ꯫ ꯗꯗꯥ꯫ ꯀꯀꯥꯔ ꯏꯗꯣꯝꯆꯥꯔ ꯑꯃ ꯀꯧꯔꯒ ꯂꯩꯃꯤꯟꯅꯧ꯫ ꯑꯗꯨꯒ ꯗꯗꯥꯁꯨꯅꯦ, ꯂꯥꯛꯏꯕ ꯗꯦꯠ 13ꯗꯒꯤꯗꯤ ꯋꯤꯛ ꯑꯃ ꯁꯨꯇꯤ ꯐꯪꯉꯤ꯫ ꯃꯗꯨꯗ ꯌꯥꯔꯗꯤ ꯗꯗꯥꯁꯨ ꯌꯨꯝꯗ ꯂꯥꯛꯅꯕ ꯇꯧꯒꯦ꯫ ꯑꯗꯨ ꯗꯗꯥ꯫ ꯀꯩꯗꯧꯔꯦ? ꯕꯕꯥꯒꯤ ꯐꯤꯔꯣꯏꯁꯨ ꯅꯛꯁꯤꯜꯂꯛꯑꯦ꯫ ꯏꯃꯥꯒꯤ ꯐꯤꯔꯣꯏꯁꯨ ꯑꯩꯈꯣꯏꯅ ꯅꯕꯗꯤꯞꯇ ꯁꯣꯟꯈꯤꯕꯅꯤꯅ ꯕꯕꯥꯒꯤꯁꯨ ꯅꯕꯗꯤꯞꯇ ꯑꯣꯏꯅ ꯁꯣꯜꯂꯁꯦ꯫ ꯑꯗꯨꯅ ꯐꯠꯇ꯭ꯔꯥ, ꯏꯆꯦ? ꯌꯥꯏ, ꯌꯥꯏ, ꯐꯩ꯫ ꯏꯕꯦꯝꯃ, ꯑꯩꯈꯣꯏ ꯑꯅꯤꯅ ꯂꯦꯞꯄ ꯉꯝꯕ ꯅꯠꯇꯦ꯫ ꯐꯔꯦꯁꯦ, ꯑꯩꯅ ꯌꯨꯝꯗ ꯂꯥꯛꯑꯒꯅꯦ ꯀꯀꯥ ꯍꯣꯏꯒ ꯈꯟꯅꯔꯁꯤ꯫ ꯏꯃꯥ, ꯑꯩꯗꯤ ꯏꯀꯥꯎ ꯀꯥꯎꯋꯦ꯫ ꯀꯔꯤ ꯀꯥꯎꯔꯒꯦ, ꯏꯆꯦ? ꯀꯩꯅꯣ? ꯀꯔꯤꯒꯤ ꯄꯩꯁꯥ? ꯅꯪꯅꯅꯦ, ꯌꯨꯝꯗ ꯍꯟꯈꯤꯕꯗꯅꯦ, ꯑꯅꯧꯕ ꯐꯤꯔꯣꯜ ꯈꯔ ꯂꯩꯀꯣ꯫ ꯏꯆꯦ, ꯌꯥꯔꯅꯤ, ꯌꯥꯔꯅꯤ, ꯏꯆꯦ꯫ ꯏꯆꯦ, ꯗꯗꯥꯅ ꯑꯩꯉꯣꯟꯗ ꯑꯦꯛꯖꯥꯝ ꯍꯧꯔꯤꯉꯩꯗ 10,000 ꯄꯤꯌꯦ, ꯂꯦꯡꯗꯅ ꯑꯗꯨꯝ ꯂꯩꯔꯤꯌꯦ꯫ ꯑꯗꯣ ꯁꯤꯅ ꯑꯩꯅ ꯄꯤꯕꯅꯤꯗꯅ꯫ ꯁꯤ ꯂꯧꯁꯤꯜꯂꯣ꯫ ꯑꯗꯣ ꯐꯔꯦꯁꯦ, ꯏꯆꯦꯅ ꯅꯨꯡꯉꯥꯏꯇꯦ ꯍꯥꯏꯔꯒꯅ ꯑꯩ ꯂꯨꯄꯥ 100 ꯈꯛꯇ ꯂꯧꯔꯒꯦ꯫ ꯑꯩ ꯁꯥꯎꯔꯛꯀꯅꯤꯀꯣ ꯉꯁꯤ꯫ ꯗꯗꯥ꯫ ꯑꯣ, ꯂꯧꯁꯤꯜꯂꯨ, ꯂꯧꯁꯤꯜꯂꯨ, ꯏꯕꯦꯝꯃ꯫ ꯅꯠꯇ꯭ꯔꯗꯤꯅꯦ, ꯑꯩ ꯍꯣꯔꯦꯟ ꯐ꯭ꯂꯥꯏꯠ ꯃꯅꯨꯡꯗꯒ ꯂꯩꯐꯝ ꯆꯥꯐꯝ ꯑꯝꯇ ꯈꯪꯉꯔꯣꯏ꯫ ꯂꯧꯁꯤꯜꯂꯨꯅꯦ꯫ ꯍꯣꯏ, ꯂꯧꯁꯤꯜꯂꯨ꯫ ꯏꯆꯦ ꯅꯨꯡꯁꯤꯅ ꯄꯤꯔꯕꯅꯤꯅ ꯂꯧꯔꯒꯦ꯫ ꯍꯣꯏ, ꯍꯣꯏ, ꯂꯧꯁꯤꯜꯂꯨ, ꯄꯥꯏꯁꯤꯜꯂꯨ, ꯄꯥꯏꯁꯤꯜꯂꯨ꯫ ꯌꯥꯎꯔꯛꯄ ꯄꯦꯁꯦꯟꯖꯔ ꯈꯔ ꯑꯩꯈꯣꯏꯒꯤꯗ ꯁꯤꯐ ꯇꯧꯒꯗꯕꯅꯤ꯫ ꯂꯥꯛꯑꯣ, ꯃꯇꯝꯁꯦ ꯊꯦꯡꯈ꯭ꯔꯦ, ꯂꯥꯛꯑꯣ, ꯆꯠꯁꯤ ꯂꯥꯛꯑꯣ꯫ ꯑꯣ, ꯑꯗꯨꯗꯤ ꯏꯕꯦꯝꯃ, ꯂꯥꯛꯑꯣ꯫ ꯆꯠ ꯆꯠꯅ ꯋꯥꯔꯤ ꯁꯥꯁꯤ ꯂꯥꯛꯑꯣ꯫ ꯍꯣꯏ, ꯏꯆꯦ꯫ ꯂꯥꯛꯑꯣ, ꯂꯥꯛꯑꯣ꯫ ꯂꯥꯛꯑꯣ, ꯂꯥꯛꯑꯣ, ꯂꯥꯛꯑꯣ꯫ ꯑꯩ, ꯏꯆꯥ ꯊꯣꯏ! ꯍꯩ! ꯕꯕꯥ ꯄꯥꯏꯔꯤꯁꯤꯗꯤ! ꯅꯪꯗꯤ ꯍꯧꯖꯤꯛ ꯀꯗꯥꯏ ꯂꯩ? ꯅꯣꯏ ꯐ꯭ꯂꯥꯏꯠ ꯄꯥꯏꯗꯣꯔꯕ꯭ꯔꯥ? ꯍꯥ? ꯅ꯭ꯌꯨ ꯌꯣꯔꯛꯇ? ꯑꯦ, ꯑꯗꯨꯗꯤ ꯅꯨꯃꯤꯗꯥꯡ ꯑꯣꯏꯔꯝꯃꯅꯤꯅꯦꯍꯦ꯫ ꯍꯧꯖꯤꯛꯇꯤ ꯑꯩꯈꯣꯏ ꯁꯤꯗ ꯑꯌꯨꯛ ꯑꯉꯟꯕ ꯃꯇꯝꯅꯤꯅꯦ꯫ ꯕꯕꯥ ꯀꯔꯤꯝꯇ ꯇꯧꯗꯦ꯫ ꯍꯥꯏ, ꯀꯣꯛ ꯐꯥꯎꯕ ꯆꯤꯛꯇꯦ꯫ ꯑꯩ ꯏꯁꯣꯔ ꯁꯦꯕꯥ ꯆꯪꯉꯤꯌꯦ꯫ ꯏꯆꯥꯒꯤꯗꯃꯛꯇ ꯕꯕꯥꯅ ꯕꯣꯔ ꯅꯤꯃꯤꯅꯦ꯫ ꯅꯪ ꯇꯦꯛꯇ ꯀꯥꯏꯗꯅ ꯁꯣꯏꯗ ꯉꯥꯝꯗꯕ ꯑꯣꯏꯌꯨꯀꯣ꯫ ꯍꯣꯏ, ꯍꯣꯏ꯫ ꯕꯕꯥ ꯊꯝꯃꯒꯦ꯫ ꯍꯣꯏ, ꯍꯣꯏ, ꯍꯣꯏ꯫ ꯐꯔꯦ, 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 ꯕꯕꯥ ꯊꯝꯃꯦꯀꯣ꯫ ꯑꯩꯅ, ꯑꯩꯗꯤ ꯅꯪꯒꯤ ꯅꯝꯕꯔꯅꯦꯁꯨ ꯈꯪꯁꯨ ꯈꯪꯗꯅ꯫ ꯁꯤ ꯅꯣꯏꯒꯤ ꯀꯣꯗ ꯅꯝꯕꯔꯒ ꯑꯝꯇ ꯌꯥꯎꯔꯝꯗꯗ ꯅꯪꯒꯤ ꯅꯝꯕꯔ ꯊꯣꯔꯛꯄꯗꯨꯗꯅꯤꯅꯦ꯫ ꯍꯦ, ꯐꯔꯦ, ꯐꯔꯦ, ꯐꯔꯦ꯫ ꯊꯝꯃꯦ, ꯊꯝꯃꯦ, ꯕꯕꯥ ꯊꯝꯃꯦꯀꯣ꯫ ꯍꯔꯦ, ꯍꯔꯦ꯫ ꯍꯔꯦ ꯀ꯭ꯔꯤꯁꯅ꯫ ꯏꯕꯨꯡꯉꯣ, ꯅꯆꯥ ꯅꯅꯥꯏ ꯃꯤꯔꯝꯗꯕꯨ ꯂꯩꯔꯕꯁꯨ, ꯌꯨꯝꯗꯕꯨ ꯂꯩꯔꯕꯁꯨ, ꯑꯁꯣꯏ ꯑꯉꯥꯝ ꯌꯥꯎꯗꯅꯕ ꯏꯕꯨꯡꯉꯣ, ꯅꯪꯒꯤ ꯃꯐꯝꯗ ꯅꯪꯅ ꯍꯥꯏ ꯇꯧꯗꯅ꯫ ꯃꯈꯣꯏ ꯕꯕꯥ, ꯀꯩꯅꯣꯅꯤ? ꯁꯃꯥꯅꯕꯅ ꯇꯧꯔꯤꯕ ꯅꯦꯆꯔꯁꯤ ꯀꯔꯤꯅꯣ? ꯃꯥꯒꯤ ꯅꯦꯆꯔꯁꯤ ꯁꯨꯝ ꯍꯦꯟꯖꯤꯜꯂꯕꯗꯤꯅꯦ, ꯑꯐꯕ ꯑꯣꯏꯔꯛꯏꯀꯣ꯫ ꯑꯝꯇ ꯂꯣꯏꯁꯤꯜꯂꯣ, ꯃꯥ ꯀꯧꯊꯣꯛꯑꯣ, ꯋꯥꯔꯤ ꯐꯖꯅ ꯁꯥꯟꯅꯁꯤ꯫ ꯀꯔꯤꯅꯣ ꯂꯣꯏꯁꯤꯜꯂꯣ ꯍꯥꯏꯕꯅꯦ? ꯀꯩꯗꯧꯕ ꯂꯥꯏ ꯈꯨꯝꯕ ꯇꯣꯛꯄ ꯌꯥꯔꯣꯏꯗꯣꯏꯅꯣ? ꯂꯥꯏ ꯈꯨꯝꯕꯗꯅꯦ ꯀꯗꯔ ꯐꯗꯔ ꯇꯧꯔꯒꯅꯨꯀꯣ꯫ ꯅꯆꯥ ꯅꯨꯄꯤꯅ ꯇꯦꯂꯤꯐꯣꯟ ꯇꯧꯔꯒꯅ ꯂꯥꯏ ꯈꯨꯝꯕ ꯇꯣꯛꯊꯣꯛꯑꯒ ꯋꯥꯔꯤꯗ ꯁꯥꯕ, ꯇꯦꯂꯤꯐꯣꯟ ꯍꯦꯛꯇ ꯄꯥꯏꯅꯕ꯫ ꯑꯩꯅ ꯋꯥꯔꯤꯗ ꯁꯥꯁꯦ ꯍꯥꯏꯔꯨꯔꯒꯅ ꯂꯥꯏ ꯈꯨꯔꯨꯝꯃꯤꯗ ꯑꯃ ꯍꯥꯏꯕ꯫ ꯂꯣꯏꯁꯤꯜꯂꯣ, ꯂꯣꯏꯁꯤꯜꯂꯣ, ꯋꯥꯔꯤ ꯁꯥꯟꯅꯁꯤ꯫ ꯂꯣꯏꯁꯤꯜꯂꯨꯀꯣ꯫ ꯂꯣꯏꯁꯤꯜꯂꯣ ꯍꯥꯏꯕꯅꯦ꯫ ꯉꯁꯤꯅ ꯂꯣꯏꯁꯤꯜꯂꯣ ꯌꯥꯗ꯭ꯔꯗꯤꯅꯦ, ꯂꯥꯏ ꯑꯗꯨ ꯄꯨꯡꯆꯥꯏ ꯆꯥꯏꯔꯛꯀꯅꯤꯀꯣ꯫ ꯃꯊꯨꯝ ꯃꯒ ꯇꯨꯛ ꯇꯥꯛ ꯇꯨꯛ ꯇꯥꯛ ꯇꯧꯔꯛꯀꯅꯤꯀꯣ꯫ ꯂꯣꯏꯁꯤꯜꯂꯣ꯫ ꯋꯥꯔꯤ ꯁꯥꯟꯅꯁꯤ꯫ ꯂꯣꯏꯁꯤꯜꯂꯣ ꯍꯥꯏꯕꯅꯦꯕ꯫ ꯋꯥꯔꯤ ꯁꯥꯟꯅꯁꯦꯕ꯫ ꯀꯩꯗꯧꯔꯤꯒꯦ ꯅꯣꯏꯕꯨ? ꯑꯩꯅ ꯉꯥꯏꯍꯥꯛꯇ ꯏꯁꯣꯔ ꯁꯦꯕꯥ ꯆꯪꯕꯁꯦ ꯅꯣꯏꯅ ꯑꯁꯨꯛ ꯌꯥꯝꯅ ꯑꯩꯉꯣꯟꯗ ꯑꯌꯦꯠꯄ ꯄꯤꯔꯤꯁꯤꯕꯣ? ꯀꯩꯗꯧꯔꯤꯒꯦ? ꯁꯪꯁꯥꯔꯒꯤ ꯀꯅꯥꯒꯤ ꯐꯠꯇꯕ ꯖꯒꯠ ꯁꯨꯡꯂꯩ ꯌꯥꯎꯔꯨꯔꯒ ꯊꯕꯛ ꯁꯨꯕ ꯇꯜꯂꯛꯇꯅ ꯂꯥꯏ ꯅꯤꯡꯁꯤꯡꯅꯔꯤꯁꯦ ꯌꯦꯡꯉꯨ꯫ ꯍꯔꯦ ꯀꯔꯁꯥ꯫ ꯆꯨꯝ ꯆꯨꯝꯗ꯭ꯔꯣ? ꯁꯦꯟꯗꯣꯏ ꯆꯥꯃꯟꯕꯗ ꯅꯍꯥꯔꯣꯟ ꯕꯣꯝ ꯂꯪꯁꯤꯜꯂꯝꯕꯗꯣ ꯀꯨꯏꯗ꯭ꯔꯤꯅꯦ꯫ ꯀꯥꯎꯔꯕ꯭ꯔꯣ? ꯍꯔꯦ, ꯍꯔꯦ, ꯍꯔꯦ ꯀꯔꯁꯥ꯫ ꯑꯗꯨꯁꯨ ꯅꯠꯇꯦ, ꯅꯨꯄꯤ ꯂꯣꯟꯕꯗꯁꯨ ꯍꯧꯖꯤꯛ Aꯗꯒꯤꯅ Z ꯐꯥꯎ ꯇꯛꯈꯠꯂꯛꯏꯕꯅꯤ꯫ ꯍꯔꯦ ꯀꯔꯁꯥ꯫ ꯍꯧꯖꯤꯛꯁꯨ ꯅꯁꯨꯒꯨꯝꯕꯤ ꯑꯉꯥꯡ ꯃꯆꯥ ꯄꯤꯛꯇ꯭ꯔꯨ ꯄꯤꯛꯄꯤ ꯑꯃ ꯍꯧꯖꯤꯛ ꯂꯩꯔꯤꯁꯤꯅꯦꯕ ꯂꯧꯔꯒ꯫ ꯍꯔꯦ, ꯍꯔꯦ, ꯉꯥꯏꯈꯣ, ꯂꯩꯃ, ꯍꯩ, ꯉꯥꯏꯈꯣ꯫ ꯀꯩꯅꯣ? ꯀꯔꯤꯒꯤꯅꯣ ꯅꯪꯅ ꯑꯇꯣꯝꯕꯤꯕꯨ ꯑꯁꯨꯛ ꯌꯥꯝ ꯁꯥꯎꯔꯤꯁꯦ? ꯍꯩꯃꯥ꯫ ꯍꯔꯦ ꯀꯔꯁꯥ, ꯅꯪꯗꯤ ꯑꯇꯣꯝꯕꯤꯔꯗꯣ? ꯍꯩꯃꯥ, ꯑꯩꯈꯣꯏꯗꯤ ꯑꯇꯣꯝꯕꯤ ꯑꯣꯏꯔꯕꯁꯨꯅꯦ, ꯑꯩꯈꯣꯏꯗꯤ ꯑꯇꯣꯝꯕꯤ ꯁꯅꯥ, ꯑꯇꯣꯝꯕꯤ ꯒꯣꯜ꯫ ꯅꯠꯇꯦ, ꯃꯈꯣꯏ ꯕꯕꯥꯒꯤ ꯅꯨꯄꯤ ꯑꯍꯟꯗꯨꯅ ꯀꯔꯤ ꯍꯦꯟꯒꯦ? ꯃꯥꯕꯨ ꯅꯨꯄꯤꯔꯣ? ꯃꯥꯕꯨ ꯅꯨꯄꯤꯔꯕ? ꯃꯥ ꯄꯥꯝꯗ꯭ꯔꯦꯗꯅ ꯅꯪꯅ ꯑꯩꯁꯤ ꯂꯧꯔꯤꯕ ꯅꯠꯇ꯭ꯔꯣ? ꯍꯔꯦ ꯀꯔꯁꯥ, ꯍꯔꯦ, ꯍꯔꯦ, ꯍꯥꯏ, ꯀꯔꯤꯒꯤꯅꯣ ꯅꯪꯅ ꯅꯨꯄꯤ ꯑꯍꯟꯗꯨꯕꯨ ꯌꯥꯝ ꯋꯥꯔꯧꯔꯤꯕ? ꯑꯗꯨ ꯌꯥꯝ ꯁꯥꯎꯔꯤ ꯀꯔꯤꯒꯤꯅꯣ? ꯃꯥ ꯂꯩꯕꯥꯛ ꯑꯣꯟꯈ꯭ꯔꯦ, ꯁꯤꯈ꯭ꯔꯦ, ꯂꯩꯅꯨꯡ ꯆꯪꯈ꯭ꯔꯦ, ꯎꯠ ꯑꯣꯟꯈ꯭ꯔꯦ꯫ ꯑꯃꯨꯛꯁꯨ ꯍꯜꯂꯛꯀꯗꯕ ꯂꯩꯇ꯭ꯔꯦ꯫ ꯍꯧꯖꯤꯛꯇꯤ ꯅꯅꯤꯡ ꯇꯧꯔꯣ, ꯀꯨꯁꯤ ꯇꯧꯔꯣꯅ꯫ ꯍꯦ, ꯏꯅꯤꯡ ꯇꯧꯕꯗ ꯍꯥꯏꯔꯨꯅꯨ꯫ ꯍꯧꯖꯤꯛ ꯅꯆꯥꯅꯨꯄꯤ ꯑꯃ ꯂꯩꯍꯧꯔꯤꯕꯁꯦ, ꯊꯝꯃꯝꯃꯤꯁꯦ, ꯃꯁꯤꯅ ꯑꯩꯉꯣꯟꯗꯅꯦ ꯇꯤꯡꯈꯪ ꯑꯣꯏꯅ ꯍꯧꯖꯤꯛ ꯌꯦꯜꯂꯛꯑꯕꯅꯦ ꯑꯩꯉꯣꯟꯗ꯫ ꯀꯔꯤꯅꯣ ꯅꯪꯅ ꯏꯆꯥ ꯊꯣꯏꯕꯨ ꯑꯗꯨ ꯌꯥꯝꯅ ꯂꯥꯟ ꯂꯧꯔꯤꯗꯨꯕꯣ? ꯍꯥ? ꯃꯥ ꯃꯤꯔꯝꯗ ꯂꯩꯖꯩ, ꯅꯪꯅ ꯑꯉꯥꯡꯗꯨ ꯄꯤꯁꯛ ꯄꯤꯛꯏꯉꯩꯗꯒꯤ ꯅꯪ ꯂꯨꯈꯥ ꯆꯒꯨꯝ ꯈꯔ ꯄꯤꯖ, ꯅꯪ ꯑꯉꯥꯡꯗꯨ ꯅꯪꯅ ꯑꯣꯜꯂꯛꯈꯤꯕ ꯅꯠꯇ꯭ꯔꯅꯦꯍꯦ? ꯍꯩꯃꯥ, ꯁꯤꯗꯅ ꯌꯨꯝꯗꯤ ꯂꯥꯛꯄ ꯂꯥꯛꯇꯕꯅ ꯃꯔꯤ ꯁꯨꯡꯂꯩ ꯂꯩꯅꯗꯦ, ꯃꯗꯨ ꯗꯔꯀꯥꯔ ꯇꯥꯗꯦ꯫ ꯑꯩꯅ ꯍꯥꯏꯕꯗꯤ ꯃꯥꯒꯤ ꯅꯦꯆꯔꯗꯨꯅꯦ ꯄꯥꯝꯗ꯭ꯔꯤꯁꯤ꯫ ꯉꯁꯤ ꯐꯥꯎꯕꯗ ꯃꯥꯅ ꯑꯩꯁꯦ ꯑꯄꯣꯛꯄ ꯃꯃꯥꯅꯦꯅ ꯈꯟꯕ꯭ꯔꯣ? ꯈꯟꯕꯤꯕ꯭ꯔꯣ ꯑꯩꯁꯤꯕꯣ? ꯍꯔꯦ ꯀꯔꯁꯥ, ꯀꯔꯤ ꯈꯟꯗꯔꯤ? ꯀꯃꯥꯏꯅ ꯈꯜꯂꯤꯕ? ꯅꯪꯕꯨ ꯃꯥꯅ ꯍꯦꯛ ꯄꯣꯛꯆꯕ ꯃꯃꯥꯅꯤ ꯈꯜꯂꯤꯃꯤꯅꯦ꯫ ꯅꯪꯅ ꯐꯠꯇ ꯉꯥꯛꯇ ꯂꯧꯔꯤ ꯀꯔꯤꯒꯤꯅꯣ? ꯑꯣ, ꯑꯩꯗꯤꯅꯦ, ꯊꯣꯏꯕ ꯑꯩꯒꯤ ꯑꯄꯣꯛꯄ ꯏꯆꯥꯒ ꯆꯞ ꯃꯥꯟꯅꯅ ꯈꯜꯂꯨ ꯍꯥꯏꯕꯗꯣ, ꯃꯗꯨꯗꯤ ꯅ ꯑꯩꯗꯤ ꯉꯝꯃꯔꯣꯏ꯫ ꯀꯔꯤꯒꯤ? ꯍꯔꯦ, ꯍꯔꯦ, ꯍꯔꯦ ꯀꯔꯁꯥ꯫ ꯀꯩꯗꯧꯕ ꯉꯝꯗꯣꯏꯅꯣ? ꯑꯩ ꯉꯝꯃꯣꯏꯕ꯫ ꯀꯩꯗꯧꯕꯩ ꯈꯪꯒꯗꯣꯏꯅꯣꯕ? ꯑꯩ ꯉꯝꯃꯣꯏ ꯍꯥꯏꯁꯤꯅꯤ꯫ ꯀꯩꯅꯣ ꯀꯥꯟꯗꯕ ꯀꯩꯅꯣ? ꯅꯆꯤꯟꯗꯅ ꯑꯃꯨꯛꯇ ꯍꯔꯦ ꯀ꯭ꯔꯤꯁꯅ, ꯍꯔꯦ ꯀ꯭ꯔꯤꯁꯅ ꯍꯥꯏꯌꯦ꯫ ꯇꯧꯊꯣꯔꯛꯄ ꯊꯕꯛꯇꯅ ꯑꯃꯨꯛꯇ ꯑꯔꯥꯟꯕ ꯊꯕꯛ ꯉꯥꯛꯇ꯫ ꯍꯩ! ꯀꯩꯅꯣ ꯑꯩ ꯀꯔꯤ ꯑꯔꯥꯟꯕ ꯊꯕꯛ ꯇꯧꯈ꯭ꯔꯒꯦꯅꯦ? ꯆꯨꯝ ꯆꯨꯝꯗ꯭ꯔꯣ? ꯑꯩ ꯑꯁꯤ ꯏꯃꯤꯠ ꯏꯆꯥ ꯎꯔꯔꯣꯏꯗꯅ ꯆꯍꯤ 18 ꯈꯛꯇ ꯉꯥꯏꯔꯤꯕꯤ ꯂꯩꯁꯥꯕꯤ ꯃꯆꯥ ꯑꯃ ꯄꯨꯁꯤꯜꯂꯛꯏꯕ ꯅꯠꯇ꯭ꯔꯣ? ꯍꯩꯃꯥ! ꯍꯣꯏ! ꯑꯗꯨꯁꯨ ꯅꯠꯇꯦ꯫ ꯌꯨꯝꯁꯤꯗ ꯄꯣꯔꯛꯈꯤꯕ ꯃꯔꯝꯁꯨ ꯏꯆꯥ ꯄꯤꯕ ꯑꯝꯇ ꯌꯥꯎꯔꯣꯏꯗꯣꯏ ꯈꯟꯗꯅ ꯂꯩꯀꯥꯏ ꯃꯌꯥꯝ ꯆꯪꯅ ꯍꯨꯞꯇꯅ ꯅꯪꯕꯨ ꯌꯨꯝꯗ ꯄꯣꯔꯛꯈꯤꯕꯅꯤ꯫ ꯀꯔꯤꯅꯣ ꯅꯪꯅ ꯅꯕꯨꯛꯗ ꯑꯗꯨ ꯌꯥꯝꯅ ꯐꯠꯇ꯭ꯔꯤꯗꯨꯕꯣ? ꯍꯩꯃꯥ, ꯁꯤꯕꯨ ꯑꯩꯅ ꯐꯠꯇ꯭ꯔꯤꯕꯣ, ꯃꯈꯣꯏ ꯕꯥꯅ ꯐꯠꯇ꯭ꯔꯤꯕ꯭ꯔꯣ? ꯑꯇꯣꯝꯕꯤ ꯍꯥꯏꯕꯁꯤꯗꯤꯅꯦ, ꯈꯔ ꯉꯝꯕ ꯇꯥꯕꯅꯤ꯫ ꯃꯥꯅ ꯐꯅ ꯐꯔꯝꯃꯕꯁꯨ ꯄꯤꯔꯤꯕ ꯇꯥꯏꯇꯜꯁꯤꯅꯅꯦ ꯕꯦꯛ ꯆꯪꯕ ꯇꯥꯕ꯫ ꯑꯗꯨꯅꯅꯦ ꯑꯩꯅ ꯅꯪꯒꯤ ꯅꯨꯄꯤ ꯑꯍꯟꯗꯣ ꯃꯁꯝꯗꯣ ꯈꯨꯗꯥꯡ ꯂꯥꯛꯑꯒꯅꯦ ꯑꯩꯅ ꯄꯤꯈꯥꯏꯈ꯭ꯔꯤꯗꯣ꯫ ꯑꯗꯨꯅꯅꯦ꯫ ꯑꯉꯥꯡ ꯃꯆꯥꯁꯦ ꯑꯩꯅ ꯄꯣꯔꯛꯈꯤꯕꯁꯨ ꯑꯇꯩ ꯅꯠꯇꯦ꯫ ꯅꯪꯁꯨ ꯅꯃꯤꯠꯇ ꯅꯆꯥ ꯑꯝꯇ ꯎꯗ꯭ꯔꯦ꯫ ꯃꯃꯥ ꯑꯍꯟꯁꯨ ꯂꯩꯇ꯭ꯔꯦ꯫ ꯑꯉꯥꯡꯁꯤꯗꯪ ꯄꯤꯕ ꯑꯝꯇ ꯌꯥꯎꯗꯦ꯫ ꯁꯥꯒꯩ ꯙꯔꯥꯁꯤ ꯃꯨꯠꯂꯔꯣꯏꯗꯅ ꯑꯉꯥꯡꯁꯤ ꯄꯣꯔꯛꯈꯤꯕꯅꯤꯅꯦ꯫ ꯑꯗꯨꯕꯨ ꯀꯔꯤꯒꯤꯅꯣꯕ ꯃꯈꯣꯏ ꯕꯕꯥꯅ ꯅꯨꯄꯤꯗ ꯀꯟꯇ꯭ꯔꯣꯜ ꯇꯧꯕ ꯉꯝꯃꯣꯏꯗꯧꯔꯗꯤ ꯀꯩꯗꯧꯕꯩ ꯅꯨꯄꯤ ꯂꯣꯜꯂꯤꯅꯣꯕ? ꯀꯩꯗꯧꯕꯩ ꯂꯣꯜꯂꯤꯅꯣ? ꯐꯖꯅ ꯀꯟꯇ꯭ꯔꯣꯜ ꯇꯧ꯫ ꯑꯩ ꯂꯥꯏ ꯅꯤꯡꯖꯔꯕꯁꯨ ꯅꯕꯥꯅꯤꯕꯨꯗꯤ ꯐꯖꯅ ꯀꯟꯇ꯭ꯔꯣꯜ ꯇꯧꯕꯤꯅ꯫ ꯅꯣꯏ ꯑꯅꯤꯗꯤ ꯑꯩꯅ ꯂꯥꯏ ꯅꯤꯡꯗ꯭ꯔꯤ ꯃꯃꯥꯡꯗꯤ ꯄꯣꯔꯛꯈꯤꯕꯅꯤ꯫ ꯍꯩꯃꯥ, ꯉꯥꯏꯈꯣ꯫ ꯃꯈꯣꯏ ꯕꯥꯒꯤ ꯅꯨꯄꯤ ꯑꯇꯣꯝꯕꯤꯅ ꯆꯠꯂꯤꯕ ꯁꯥꯖꯠꯁꯦ ꯀꯩꯝ ꯎꯗ꯭ꯔꯕ? ꯀꯩꯝ ꯈꯪꯗ꯭ꯔꯕ꯭ꯔꯣ? ꯍꯔꯦ ꯀ꯭ꯔꯤꯁꯅ꯫ ꯃꯧꯅꯤ ꯃꯥ ꯅꯣꯡꯉꯥꯟꯕꯗꯤ ꯆꯥꯛ ꯊꯣꯡꯅꯤꯁꯨ ꯈꯪꯗꯦ, ꯐꯤ ꯁꯨꯅꯤꯁꯨ ꯈꯪꯗꯦ꯫ ꯅꯣꯡꯉꯥꯟꯕꯗꯤ ꯃꯀꯦ ꯁꯦꯝ ꯁꯦꯝꯗꯅ, ꯐꯤꯖꯦꯜ ꯍꯣꯡ ꯍꯣꯡꯗꯅ ꯆꯠꯄꯁꯤꯕꯨ ꯅꯠꯇꯦ ꯎꯔꯕ꯭ꯔꯣ? ꯍꯧꯖꯤꯛꯁꯨ ꯇꯨꯝꯍꯧꯔꯤꯕꯅꯦ, ꯇꯨꯝ ꯍꯧꯒꯠꯍꯧꯗ꯭ꯔꯤꯌꯦ꯫ ꯑꯍꯦ, ꯑꯍꯦ꯫ ꯅꯠꯇꯦ, ꯇꯨꯝꯕꯗꯕꯨ ꯀꯔꯤ ꯍꯥꯏꯔꯤ, ꯌꯥꯎ ꯃꯇꯨꯒ ꯌꯥꯝ ꯁꯦꯠꯂꯤꯅꯦ ꯇꯨꯝꯕꯗ꯫ ꯍꯔꯦ ꯀ꯭ꯔꯤꯁꯅ ꯅꯤꯡꯉꯦꯕꯨ ꯅꯣꯏꯅꯤ ꯂꯩꯃꯤꯟꯅꯔꯤꯔꯣ? ꯇꯣ, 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 ꯂꯩꯃ ꯇꯣꯛꯑꯣ, ꯍꯔꯦ ꯀ꯭ꯔꯤꯁꯅ꯫ ꯀꯟꯇ꯭ꯔꯣꯜ ꯇꯧꯕ ꯉꯝꯃꯣꯏꯗꯧꯔꯤꯅꯦ꯫ ꯑꯩꯉꯣꯟꯗꯅꯦ, ꯑꯩꯉꯣꯟꯗ ꯄꯔꯃꯤꯁꯟꯗꯣ ꯄꯤꯌꯨ꯫ ꯑꯩ ꯇꯧꯒꯦ, ꯑꯩ ꯋꯥꯔꯛꯀꯦ꯫ ꯑꯩꯗꯤꯅꯦ, ꯃꯉꯛꯇꯣ, ꯑꯩꯗꯤ ꯕꯣꯏ! ꯀꯔꯤ? ꯍꯦ, ꯐꯪꯉꯤꯅꯦ꯫ ꯑꯃ ꯂꯦꯞꯇꯒ ꯂꯩꯌꯨ꯫ ꯄꯂꯦꯝꯉꯥꯟꯕꯤ ꯏꯆꯦ, ꯄꯂꯦꯝꯉꯥꯟꯕꯤ ꯏꯆꯦꯅꯅꯦ ꯍꯧꯖꯤꯛ ꯍꯥꯏꯈꯤꯕꯁꯤꯡꯗꯨ ꯑꯩ ꯂꯥꯛꯑꯦ, ꯑꯩꯒꯤ ꯃꯥꯡꯗ ꯑꯃꯨꯛꯇꯒ ꯍꯥꯏꯔꯛꯑꯣꯗꯅ꯫ ꯍꯔꯦ ꯀ꯭ꯔꯤꯁꯅ꯫ ꯆꯨꯝ ꯆꯨꯝꯗ꯭ꯔꯣ ꯑꯩ ꯉꯥꯡꯉꯤꯁꯦ? ꯅꯪꯁꯦ ꯐꯅ ꯑꯉꯥꯡ ꯑꯣꯏꯔꯕꯁꯨꯅꯦ, ꯅꯪꯁꯦ ꯃꯧ ꯑꯣꯏꯗ ꯑꯣꯏꯔꯕꯅꯤ꯫ ꯆꯥꯛ ꯊꯣꯡꯅꯤꯁꯨ ꯈꯪꯗꯦ, ꯐꯤ ꯁꯨꯅꯤꯁꯨ ꯈꯪꯗꯦ, ꯀꯣꯜ ꯂꯤꯛ ꯋꯥꯏꯔꯝ ꯁꯦꯡꯅꯤꯁꯨ ꯈꯪꯗꯦ꯫ ꯅꯣꯡꯉꯥꯟꯕꯗꯒꯤ ꯐꯤꯖꯦꯜ ꯍꯣꯡ ꯍꯣꯡꯗꯅ ꯃꯀꯦ ꯁꯦꯝꯗꯅ ꯆꯠꯄꯁꯤꯕꯨ ꯃꯧ ꯑꯃꯒꯤ ꯁꯥꯖꯜꯂꯣꯁꯦ꯫ ꯍꯥꯏꯌꯣ! ꯑꯩꯅ ꯆꯥꯅꯤꯡꯉꯒ ꯆꯠꯀꯅꯤ, ꯆꯥꯅꯤꯡꯗ꯭ꯔꯒ ꯇꯣꯛꯀꯅꯤ꯫ ꯅꯪꯅ ꯑꯩ ꯁꯤꯟꯅꯕ ꯀꯔꯤ ꯔꯥꯏꯠ ꯂꯩꯒꯦ? ꯍꯩꯃꯥ, ꯍꯥꯏꯔꯦ, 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 ꯏꯕꯨꯡꯉꯣ! ꯅꯪꯅ ꯁꯤꯟꯅꯕ ꯑꯩꯉꯣꯟꯗ ꯀꯔꯤ ꯅꯪ ꯂꯩꯒꯦꯕ? ꯍꯥꯏꯔꯦ, ꯃꯤ꯫ ꯅꯪ ꯍꯥꯏꯔꯦ꯫ ꯅꯠꯇꯦ꯫ ꯀꯩꯒꯤꯅꯣ ꯍꯧꯒꯠꯂꯣ? ꯍꯧꯒꯠꯂꯣ ꯍꯥꯏꯕꯅꯦ꯫ ꯅꯪꯅ ꯐꯅ ꯍꯅꯨꯕꯤꯔꯕꯁꯨꯅꯦ꯫ ꯍꯦ ꯍꯅꯨꯕꯤ! ꯍꯦ ꯍꯅꯨꯕꯤ! ꯅꯪꯅ ꯐꯅ ꯍꯅꯨꯕꯤꯔꯕꯁꯨ ꯑꯉꯥꯡ ꯑꯩꯒ ꯂꯣꯟꯅꯕꯤ ꯑꯣꯏꯔꯕꯅꯤꯅꯅꯦ, ꯆꯍꯤ ꯂꯦꯡꯒꯥꯅꯤ ꯈꯟꯗꯨꯅ ꯅꯪ ꯍꯥꯏꯕ ꯇꯥꯕ꯫ ꯅꯪ ꯀꯩꯗꯧꯒꯦ ꯍꯥꯏꯕꯅꯣ? ꯂꯨꯔꯦꯁꯦ, ꯃꯥ ꯉꯥꯡꯉꯤꯁꯦ ꯇꯥꯗ꯭ꯔꯣ? ꯀꯩꯒꯤꯅꯣ ꯇꯨꯃꯤꯟꯅ ꯑꯗꯨꯝ ꯂꯩꯔꯤꯗꯨꯕꯣ? ꯅꯪ ꯀꯩꯗꯧꯒꯦ ꯍꯥꯏꯕꯅꯣ? ꯍꯔꯦ ꯀ꯭ꯔꯤꯁꯅ! ꯍꯥꯏꯒꯦ, ꯑꯩ ꯋꯥ ꯍꯥꯏꯒꯦ꯫ ꯁꯦ ꯇꯥꯎ꯫ ꯁꯦ, ꯌꯨꯝꯗꯅꯅꯦ, ꯁꯦ, ꯅꯪꯒꯤ ꯅꯨꯄꯤ꯫ ꯂꯝꯗꯅ ꯁꯦ, ꯃꯤꯒꯤ ꯅꯨꯄꯤ꯫ ꯅꯪꯒꯤ ꯍꯔꯦ ꯀ꯭ꯔꯤꯁꯅꯗꯨ ꯀꯥꯟꯅꯔꯣꯏꯌꯦ꯫ ꯁꯤ, ꯋꯥꯔꯦꯡ ꯃꯥꯡꯕ ꯅꯨꯄꯤ ꯑꯁꯤ ꯋꯥꯔꯛꯑꯣ꯫ ꯑꯩ ꯁꯣꯝ ꯂꯥꯛꯀꯅꯨ꯫ ꯑꯩꯉꯣꯟꯗ ꯋꯥꯔꯒ ꯅꯪ ꯑꯩꯅ ꯍꯥꯏꯖꯔꯤꯁꯤꯅꯦ ꯚꯥꯞ ꯇꯥꯎ꯫ ꯁꯦ꯫ ꯍꯦ, ꯅꯨꯄꯥꯅ ꯄꯥꯝꯕꯤꯗꯕꯤ! ꯀꯔꯤ? ꯑꯩꯕꯨ ꯅꯨꯄꯥꯅ ꯄꯥꯝꯕꯤꯗꯕꯤ ꯀꯥꯏꯔꯦ? ꯍꯦ! ꯅꯪꯁꯦ, ꯅꯪꯒꯤ ꯅꯃꯥ ꯅꯄꯥꯗꯨꯅ ꯍꯅꯨꯕꯁꯤꯗꯒꯤ ꯁꯦꯟ ꯄꯨꯔꯨꯗꯅ, ꯁꯦꯟ ꯁꯤꯡꯕ ꯉꯝꯗꯗꯅ, ꯅꯪꯁꯦ ꯁꯦꯟꯗꯣꯏꯅ ꯍꯥꯄꯛꯏꯕꯅꯤ꯫ ꯑꯩ ꯁꯦꯟꯗꯣꯏ! ꯁꯣꯁꯤ ꯁꯣꯜꯂꯛꯇꯅ ꯌꯨꯝ ꯄꯥꯜꯂꯛꯄꯤ! ꯀꯔꯤ? ꯍꯥꯏꯔꯦ, ꯍꯥꯏꯔꯦ꯫ ꯑꯩꯕꯨ ꯁꯣꯁꯤ ꯁꯣꯜꯂꯛꯇꯅ ꯌꯨꯝ ꯄꯥꯜꯂꯛꯄꯤ ꯍꯥꯏꯔꯦ, ꯀꯥꯏꯅ? ꯍꯥꯏꯔꯦ꯫ ꯍꯦ, ꯃꯥꯊꯕꯤ ꯂꯥꯛꯄꯣ! ꯍꯦ, ꯂꯥꯏ ꯁꯒꯣꯜ ꯃꯥꯟꯕꯤ! ꯀꯔꯤ? ꯅꯪ ꯀꯩꯗꯧꯒꯦ ꯑꯩꯕꯨ ꯂꯥꯏ ꯍꯥꯏꯕꯅꯣ? ꯁꯒꯣꯜ ꯃꯥꯟꯕꯤ, ꯅꯪ ꯉꯁꯤ ꯂꯥ, ꯂꯥ, ꯂꯥ꯫ ꯀꯩꯅꯣ? ꯅꯪ ꯐꯨꯒꯦ ꯍꯥꯏꯕ꯭ꯔꯣ? ꯂꯥꯎ꯫ ꯀꯝꯗꯧꯏ? ꯃꯗꯨ ꯈꯪꯕ꯭ꯔꯣ? ꯍꯧꯗ ꯍꯧꯒꯠꯂꯣꯗꯅ꯫ उठो, उठो, उठो। ꯍꯧꯒꯠꯂꯣ꯫ मेरे बच्चा हो ना। ꯍꯧꯒꯠꯂꯣ꯫ ꯀꯩꯅꯣ ꯅꯪ ꯑꯉꯥꯡꯁꯤ ꯇꯧꯔꯤꯕ? ꯑꯩꯁꯤ ꯅꯪ ꯈꯪꯗ꯭ꯔꯣ? ꯃꯗꯣ ꯐꯥꯁꯤꯔꯥꯎꯅꯤ꯫ ꯅꯪ ꯁꯦꯒ꯭ꯔꯥꯎ ꯄꯤꯁꯤꯜꯂꯛꯎꯔꯣ? ꯑꯩꯁꯦ ꯍꯨꯏꯔꯦꯟ ꯂꯥꯂꯣꯡꯗ ꯍꯔꯥꯎꯏꯗ ꯁꯥꯅꯤ, ꯅꯪ ꯀꯥꯎꯗ꯭ꯔꯣ? ꯀꯥꯎꯕ꯭ꯔꯣ? ꯍꯧꯒꯠꯂꯣ, ꯍꯧꯒꯠꯂꯣ, ꯍꯧꯒꯠꯂꯣꯁꯦ꯫ ꯀꯔꯤꯅꯣ ꯅꯪꯅ? ꯈꯪꯕ꯭ꯔꯥ? ꯅꯪꯅ ꯑꯉꯥꯡ ꯇꯧꯔꯤ ꯀꯩꯗꯧꯔꯤꯅꯣ ꯍꯥꯏꯕꯅꯤꯅꯦ ꯍꯥꯏ꯫ ꯀꯩꯅꯣ ꯑꯩ ꯀꯔꯤ ꯍꯥꯏꯕꯅꯣ? ꯀꯔꯤ ꯍꯥꯏꯕꯅꯣ? ꯍꯧꯖꯤꯛꯀꯤꯗꯨꯔꯣ? ꯃꯥꯏ ꯄꯨꯛꯆꯦꯞꯇ ꯅꯝꯕꯔ 1 ꯄꯤꯁꯤꯟꯕꯩ ꯋꯥꯅꯤ꯫ ꯍꯧꯖꯤꯛ ꯁꯦꯀꯦꯟ ꯔꯥꯎꯟ ꯋꯥꯠꯂꯤ꯫ ꯄꯤꯁꯤꯜꯂꯛꯎꯔꯣ? ꯀꯥꯎꯕ꯭ꯔꯣ? ꯃꯥꯔꯁꯦꯜ ꯑꯥꯔꯠ ꯁꯥꯟꯅꯔꯤꯕꯅꯤ꯫ ꯍꯧꯔꯛꯀꯅꯨ ꯑꯩꯉꯣꯟꯗ꯫ ꯇꯣꯝꯕꯤꯅꯤ ꯀꯥꯏꯅ꯫ ꯆꯪꯉꯨꯔꯣ ꯍꯥꯏꯕ꯭ꯔꯣ? ꯅꯪ ꯀꯌꯥꯝ ꯅꯥꯔꯒꯦ? ꯅꯪꯕꯨ ꯁꯣꯛꯄ꯭ꯔꯣ? ꯅꯪꯕꯨ ꯁꯣꯛꯄ꯭ꯔꯣ? ꯅꯪꯕꯨ ꯌꯥꯝ ꯅꯥꯕ꯭ꯔꯣ? ꯅꯪꯅ ꯅꯪꯒꯤ ꯍꯅꯨꯕꯤꯒꯤ ꯃꯤꯆꯪ ꯆꯪꯕ ꯅꯠꯇ꯭ꯔꯣ ꯅꯪ? ꯍꯔꯦ ꯀ꯭ꯔꯤꯁꯅ꯫ ꯃꯈ꯭ꯋꯥꯡꯗ ꯈꯨꯖꯤꯟꯒ ꯆꯤꯛꯁꯤꯜꯂꯕ ꯄꯥꯒ ꯍꯥꯞꯀꯠꯂꯤꯕ ꯅꯠꯇ꯭ꯔꯣ ꯅꯪ? ꯅꯪ ꯂꯥꯟꯅ ꯂꯧꯔ ꯃꯥꯜꯂꯦ꯫ ꯂꯥꯟꯅ ꯂꯧꯅꯨ꯫ ꯑꯩꯅ ꯃꯥꯏ ꯃꯤꯆꯪ ꯆꯪꯕ ꯅꯠꯇꯦꯅꯦꯍꯦ꯫ ꯅꯕꯥꯅꯤ ꯈꯠꯅꯕ ꯂꯥꯎꯅꯕ ꯐꯣꯏꯅꯕꯗꯨꯗ ꯑꯩ ꯏꯕꯨꯡꯉꯣꯒꯤ ꯃꯃꯥꯡꯗ ꯃꯥꯏ ꯖꯍꯂꯨꯔꯗꯨ ꯅꯥꯟꯊꯔꯛꯑꯦꯗꯅ ꯑꯩꯅ ꯈ꯭ꯋꯥꯡꯆꯦꯠ ꯁꯦꯠꯄꯤꯕꯅꯤ꯫ ꯑꯩ ꯄꯦꯟꯗꯦꯗ, ꯑꯩ ꯁꯨꯛ ꯄꯦꯟ ꯄꯦꯟꯗꯦꯗ ꯑꯩ꯫ ꯍꯅꯨꯕꯤ ꯃꯥꯅ ꯄꯨꯔꯛ ꯆꯠꯈꯤꯕ ꯅꯠꯇ꯭ꯔꯣ? ꯑꯩꯕꯨꯁꯨ ꯈꯣꯏꯆꯤ ꯁꯤꯠꯄꯤꯌꯣ, ꯑꯩ ꯍꯅꯨꯕꯤ ꯐꯨꯒꯦ ꯑꯩ꯫ ꯁꯨꯃꯥꯏꯅ ꯇꯧꯔꯣꯁꯦ, ꯍꯔꯤ ꯑꯀꯔꯁꯥ꯫ ꯃꯥꯅ ꯅꯉꯣꯟꯗ ꯐꯨꯔꯝꯕꯗꯨꯒꯤ ꯂꯃꯟ ꯈꯨꯝꯕ ꯑꯣꯏꯅ ꯑꯩꯉꯣꯟꯗ ꯐꯨꯔꯣꯅꯦ꯫ ꯅꯪ ꯅꯨꯡꯉꯥꯏꯔꯕ ꯅꯠꯇ꯭ꯔꯣ? ꯃꯤꯅ ꯑꯩꯉꯣꯟꯗ ꯐꯨꯕꯁꯤ ꯅꯪ ꯅꯨꯡꯉꯥꯏꯔꯕ ꯅꯠꯇ꯭ꯔꯣ ꯅꯪ? ꯈꯪꯉꯣ, ꯑꯩꯅ ꯐꯪꯉꯤꯕ ꯆꯩꯅꯥꯗꯣ ꯃꯗꯨꯅꯤ ꯅꯪ꯫ ꯅꯥꯕꯤꯗꯦ꯫ ꯐꯨ, ꯑꯃꯨꯛ ꯐꯨ, ꯑꯃꯨꯛ ꯐꯨꯖꯧꯋꯣ꯫ ꯆꯠꯊꯣꯛꯀꯣ! ꯅꯁꯛꯇꯨꯒ ꯍꯩꯀꯛ ꯍꯦꯛ ꯃꯥꯜꯂꯗꯅ ꯅꯪ ꯍꯧꯔꯛꯀꯅꯤ ꯑꯩꯉꯣꯟꯗ ꯌꯥꯝꯅ ꯅꯪ꯫ ꯍꯩꯀꯛ ꯃꯥꯟꯒꯦ ꯃꯥꯜꯂꯨ, ꯊꯥꯡꯖꯤꯡ ꯃꯥꯟꯒꯦ ꯃꯥꯟꯖꯧ꯫ ꯅꯨꯡꯁꯤꯕꯤ ꯅꯪꯅ ꯐꯨꯕ ꯅꯥꯕꯤꯗꯦ꯫ ꯑꯃꯨꯛꯁꯨ ꯐꯨꯔꯦ꯫ ꯆꯠꯊꯣꯛꯑꯦ! ꯎꯇꯤꯟ ꯃꯅꯝ ꯍꯦꯛ ꯅꯝꯕꯗꯅ꯫ ꯍꯥꯏꯀꯥꯟꯗꯦꯁꯦ꯫ ꯁꯤꯅꯦꯃꯥ ꯑꯗꯨꯝ ꯌꯦꯡꯉꯨꯁꯤ꯫ ꯁꯤꯅꯦꯃꯥ ꯌꯦꯡꯉꯨꯁꯤ ꯀꯥꯟꯗꯦ꯫ ꯑꯗꯨꯕꯨ ꯅꯣꯏ ꯑꯩꯈꯣꯏꯅꯅꯦ, ꯏꯕꯨꯡꯉꯣꯒꯤ ꯃꯃꯥꯡꯗ ꯍꯥꯏ ꯍꯩꯇꯕ, ꯉꯥꯡ ꯍꯩꯇꯕ ꯉꯥꯛꯇ ꯉꯥꯡꯈ꯭ꯔꯦ꯫ ꯅꯣꯏꯒ ꯈꯟꯅꯔꯤꯉꯩ, ꯈꯥꯝꯕ ꯍꯣꯠꯅꯔꯤꯉꯩꯗꯤ ꯍꯔꯦ ꯀ꯭ꯔꯤꯁꯅꯒ ꯁꯣꯟꯕ ꯂꯣꯏꯅ ꯀꯥꯎꯔꯦ꯫ ꯏꯕꯨꯡꯉꯣꯗ ꯂꯥꯜꯂꯦ ꯑꯝꯇ ꯍꯥꯏꯖꯒꯦꯀꯣ꯫ ꯏꯕꯨꯡꯉꯣ, ꯅꯅꯥꯏ ꯚꯛꯇ ꯑꯩꯈꯣꯏꯅ ꯏꯕꯨꯡꯉꯣꯒꯤ ꯃꯐꯝꯗ ꯉꯥꯡ ꯍꯩꯇꯕ ꯉꯥꯛꯇ꯫ ꯑꯩꯈꯣꯏ ꯍꯅꯨꯕꯁꯤ ꯂꯥꯏ ꯈꯣꯏꯔꯝꯃꯤꯕꯅꯦ ꯅꯪꯕꯣ꯫ ꯍꯅꯨꯕꯁꯤ ꯂꯥꯏ ꯈꯣꯏꯔꯝꯃꯤꯕꯣ? ꯅꯪ ꯕꯦꯒ ꯌꯥꯝ ꯂꯩꯔꯣ? ꯑꯗꯨꯗꯤꯅꯦ, ꯅꯪꯅꯦ, ꯌꯥꯏꯔꯤꯌꯣꯟꯕ ꯁꯥꯔꯣꯕ꯫ ꯑꯩꯅꯦ, ꯗ꯭ꯔꯦꯁ ꯑꯝꯇ ꯍꯣꯡꯗꯣꯛꯈꯤꯒꯦꯕ꯫ ꯑꯗꯨꯒꯅꯦ, ꯀꯣꯏꯕꯗꯨ ꯆꯠꯂꯁꯦꯕ꯫ ꯈꯪꯉꯤꯗꯅ? ꯀꯩꯅꯣꯅꯤ, ꯁꯨꯝꯗꯧꯅꯤ, ꯄꯥꯕꯨꯡ꯫ ꯀꯅꯥꯅꯣ, ꯏꯕꯨꯡꯉꯣ? ꯅꯆꯥ ꯂꯥꯏꯔꯤꯛ ꯌꯣꯟꯕ ꯂꯥꯛꯆꯕꯅꯤ꯫ ꯄꯥꯕꯨꯡ ꯍꯣꯏꯗ ꯀꯥꯟꯅꯒꯗꯕ ꯂꯥꯏꯔꯤꯛ ꯃꯌꯥꯝ ꯑꯃ ꯌꯥꯎꯖꯔꯤ꯫ ꯑꯃꯨꯛꯇ ꯌꯦꯡꯕꯤꯌꯨ, ꯄꯥꯕꯨꯡ꯫ ꯀꯅꯥꯅꯣꯅꯦ ꯍꯦ ꯂꯥꯏꯔꯤꯛ ꯌꯣꯟꯕ ꯂꯥꯛꯏꯕꯁꯤꯕꯣ? ꯂꯤꯂꯥ ꯌꯥꯎꯕ ꯃꯈꯣꯟꯒ ꯃꯥꯜꯂꯤꯅꯦ꯫ ꯄꯥꯕꯨꯡ, ꯗꯨꯄ꯭ꯂꯤꯀꯦꯠꯅꯤ, ꯄꯥꯕꯨꯡ꯫ ꯄꯥꯕꯨꯡꯒꯨꯝꯕꯅꯤ꯫ ꯅꯣꯡꯃ ꯅꯠꯇ꯭ꯔꯒ ꯅꯣꯡꯃꯗꯤ ꯑꯩꯁꯨ ꯀꯥꯡꯁꯤꯒ ꯄꯥꯏꯔ ꯅꯣꯡꯃ ꯄꯥꯕꯨꯡꯒꯤ ꯃꯍꯨꯠ ꯁꯤꯜꯂꯛꯄ ꯌꯥꯔꯤ ꯄꯣꯠꯅꯤꯗ꯫ ꯀꯩꯅꯣ, ꯃꯍꯨꯠ ꯁꯤꯜꯂꯛꯄ ꯍꯥꯏꯗꯤ ꯍꯔꯦ ꯀ꯭ꯔꯤꯁꯅ? ꯀꯩꯅꯣꯅꯤ, ꯄꯥꯕꯨꯡ ꯂꯥꯟꯅ ꯈꯟꯕꯤꯅꯨ꯫ ꯂꯥꯏ ꯅꯤꯡꯂꯛꯄ ꯌꯥꯏ ꯍꯥꯏꯖꯕꯅꯤꯗ, ꯄꯥꯕꯨꯡ꯫ ꯑꯩ, ꯏꯕꯨꯡꯉꯣ, ꯐꯩꯅꯦ ꯍꯩ, ꯂꯥꯏ ꯅꯤꯡꯕ ꯍꯥꯏꯗꯤ ꯑꯐꯕ ꯊꯕꯛꯅꯤꯅꯦ꯫ ꯍꯔꯦ, ꯍꯔꯦ, ꯍꯔꯦ ꯀ꯭ꯔꯤꯁꯅ꯫ ꯉꯥꯏꯈꯣ, ꯏꯆꯥ ꯁꯥ꯫ ꯅꯣꯏ ꯂꯥꯏꯔꯤꯛꯇꯤ ꯀꯔꯤ ꯀꯔꯤ ꯂꯥꯏꯔꯤꯛ ꯌꯥꯎꯔꯤ? ꯀꯩꯅꯣꯅꯤ, ꯄꯥꯕꯨꯡ꯫ ꯍꯔꯦ ꯀ꯭ꯔꯤꯁꯅ꯫ ꯑꯩꯉꯣꯟꯗ ꯌꯥꯎꯖꯔꯤꯕ ꯂꯥꯏꯔꯤꯛꯁꯤ, ꯄꯥꯕꯨꯡ, ꯙꯔꯃꯅꯤꯇꯤ, ꯔꯥꯖꯅꯤꯇꯤ, ꯑꯔꯊꯅꯤꯇꯤ, ꯁꯪꯕꯥꯅꯕꯤ, ꯂꯣꯏ ꯁꯨꯅꯕ ꯌꯥꯎꯔꯦꯅꯦ, ꯄꯥꯕꯨꯡ꯫ ꯍꯥꯏ, ꯍꯥꯏ꯫ ꯁꯪꯕꯥ ꯅꯨꯄꯤ? ꯍꯥꯏ! ꯑꯗꯨꯗꯤ ꯅꯃꯥ ꯏꯕꯦꯝꯃꯤ ꯃꯃꯤꯡꯅꯤꯅꯦ ꯍꯩ꯫ ꯍꯩ, ꯇꯥꯕ꯭ꯔꯥ ꯃꯃꯥ ꯅꯣꯏꯕ ꯍꯣꯏ? ꯅꯪ ꯅꯃꯤꯡꯒ ꯃꯥꯟꯅꯕ ꯂꯥꯏꯔꯤꯛꯀ ꯌꯥꯎꯔꯤꯅ ꯌꯦꯡꯍꯧꯔꯣꯗꯅ, ꯍꯔꯦ ꯀ꯭ꯔꯤꯁꯅ꯫ ꯍꯦ, ꯂꯥꯏꯔꯤꯛ ꯌꯣꯟꯕ, ꯅꯪꯒꯤ ꯂꯥꯏꯔꯤꯛ ꯃꯔꯛꯇꯨꯗꯅꯦ, ꯄꯥꯕꯨꯡ ꯃꯥꯟꯖ ꯀꯧꯕ ꯂꯥꯏꯔꯤꯛꯀꯗꯤ ꯌꯥꯎꯕ꯭ꯔꯣ? ꯌꯥꯎꯖꯔꯤ ꯏꯕꯦꯝꯃ, ꯌꯥꯎꯖꯔꯤ, ꯌꯥꯎꯖꯔꯤ꯫ ꯍꯔꯦ ꯀ꯭ꯔꯤꯁꯅ꯫ ꯍꯣꯏ, ꯏꯕꯦꯝꯃ ꯍꯥꯏꯒꯅꯨ ꯍꯦ꯫ ꯁꯦ ꯑꯩ ꯅꯨꯄꯤꯅꯤ, ꯑꯩꯕꯨ ꯍꯥꯏꯕꯅꯤꯅꯦ꯫ ꯁ꯭ꯌꯥ! ꯅꯃꯥ ꯏꯕꯦꯝꯃ, ꯏꯃꯥ ꯏꯕꯦꯝ ꯀꯧꯅ ꯍꯩ꯫ ꯁ꯭ꯌꯥ! ꯏꯃꯥ ꯏꯕꯦꯝꯃ ꯀꯥꯏꯅ ꯁ꯭ꯌꯥ! ꯀꯦꯅꯗꯅꯒ ꯇꯧꯔꯦꯅ ꯍꯥꯏ꯫ ꯁ꯭ꯌꯥ! ꯐꯧ ꯑꯅꯧꯕꯒ ꯐꯧ ꯑꯔꯤꯕꯒꯅꯤꯅꯦ꯫ ꯌꯥꯏ, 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 ꯌꯥꯏ꯫ ꯐꯧ ꯑꯅꯧꯕꯒ ꯐꯧ ꯑꯔꯤꯕꯒ ꯄꯨꯟꯅ ꯌꯥꯟꯁꯟꯅꯔꯒ ꯄꯨꯟꯅ ꯃꯤꯂꯥꯏꯅ ꯊꯣꯡ ꯆꯥꯕꯁꯦ ꯄꯨꯛ ꯌꯦꯛꯄꯅꯤ, ꯃꯗꯨ ꯈꯪꯖꯤꯟꯕꯤꯌꯨꯅꯦ꯫ ꯌꯥꯎꯏ ꯍꯥꯏꯕ ꯅꯠꯇ꯭ꯔꯣ? ꯅꯠꯇꯦ, ꯌꯥꯎꯏ ꯍꯥꯏꯕ ꯅꯠꯇ꯭ꯔꯣ? ꯂꯥꯎ, ꯂꯥꯎ꯫ ꯑꯩ ꯂꯧꯒꯦ, ꯂꯥꯎ꯫ ꯑꯩꯒ ꯊꯦꯡꯅꯔꯣꯀꯣ꯫ ꯂꯥꯎ, ꯂꯥꯎ꯫ ꯑꯣ, ꯂꯥꯛꯆꯔꯦ, ꯂꯥꯛꯆꯔꯦ, ꯏꯃꯥ ꯏꯕꯦꯝꯃ꯫ ꯂꯧꯕꯤꯗ ꯌꯥꯔꯣꯏꯀꯣ꯫ ꯂꯥꯛꯆꯔꯦ, ꯂꯥꯛꯆꯔꯦ, ꯂꯥꯛꯆꯔꯦ꯫ ꯁ꯭ꯌꯥ! ꯍꯔꯦ ꯀ꯭ꯔꯤꯁꯅꯒ ꯁꯣꯜꯂꯗꯅ ꯁꯤꯌꯥ ꯙꯞꯇꯤ꯫ ꯀꯔꯤꯅꯣ ꯇꯧꯔꯤ ꯀꯣꯃꯦꯁꯤꯕꯣ? ꯂꯥꯂꯛꯁꯤꯗ ꯂꯥꯂꯛꯀꯤ ꯉꯥꯛꯇ꯫ ꯀꯗꯥꯏꯗꯩ ꯑꯉꯥꯡ ꯑꯃꯒ ꯀꯔꯤꯒꯤ ꯃꯈꯣꯟ ꯀꯩꯅꯣ? ꯍꯔꯦ ꯀ꯭ꯔꯤꯁꯅ! ꯍꯔꯦ ꯍꯔꯦ! ꯍꯔꯦ ꯀ꯭ꯔꯤꯁꯅ! ꯍꯔꯦ ꯍꯔꯦ! ꯍꯔꯦ ꯍꯔꯦ! ꯀꯩꯅꯣ ꯍꯥꯏꯕꯅꯤ? ꯀꯩꯅꯣ ꯌꯦꯡꯉꯤꯗꯣ? ꯌꯦꯡꯉꯨ ꯊꯣꯏ, ꯁꯃꯨꯗ꯭ꯔꯒꯤ ꯏꯊꯛ ꯑꯁꯤꯗ ꯇꯥꯔꯝꯗꯥꯏ ꯅꯨꯃꯤꯠꯀꯤ ꯃꯉꯥꯜꯅ ꯌꯩꯕꯗ ꯁꯅꯥ ꯃꯆꯨ ꯃꯥꯅ ꯇꯅꯤꯛ ꯇꯅꯤꯛ ꯎꯔꯤꯕꯁꯤ꯫ ꯐꯖꯩ꯫ ꯅꯍꯥꯟ ꯃꯈꯩ ꯐꯖꯕꯗꯒꯤ ꯉꯁꯤꯅ ꯈ꯭ꯋꯥꯏꯗꯒꯤ ꯍꯦꯜꯂꯦ꯫ ꯑꯁ! ꯂꯥꯝꯅ ꯁꯟꯗꯣꯛꯈꯤꯕ ꯇꯣꯔꯕꯥꯟ ꯑꯁꯤꯗꯒꯤ ꯌꯨꯕꯤ ꯄꯥꯝꯕꯤꯅ ꯄꯔꯦꯡ ꯄꯔꯦꯡ ꯍꯧꯔꯤꯕꯁꯦ꯫ ꯑꯁ! ꯀꯌꯥꯗ ꯐꯖꯔꯤꯕꯅꯤ ꯌꯦꯡꯉꯣ꯫ ꯑꯗꯨꯒ ꯌꯦꯡꯉꯨ ꯊꯣꯏ, ꯃꯐꯝ ꯑꯁꯤꯗ ꯇꯨꯔꯤꯁꯁꯤꯡꯅ ꯀꯣꯏꯕ ꯂꯥꯛꯏꯕꯁꯦ꯫ ꯑꯗꯨꯒ ꯁꯃꯨꯗ꯭ꯔꯒꯤ ꯂꯩꯉꯣꯏ ꯃꯊꯛ ꯑꯁꯤꯗ ꯑꯉꯥꯡꯁꯤꯡꯅ ꯆꯦꯟ ꯆꯣꯡꯗꯨꯅ ꯁꯥꯟꯅꯔꯤꯕꯁꯤ ꯌꯦꯡꯉꯣ꯫ ꯑꯗꯨꯒ ꯃꯃꯥ ꯃꯄꯥ ꯑꯣꯏꯕꯁꯤꯡꯅ ꯀꯗꯥꯏꯗ ꯁꯣꯏꯈꯤꯒꯗꯒꯦ ꯍꯥꯏꯗꯨꯅ ꯆꯦꯠꯅ ꯁꯦꯟꯅꯖꯔꯤꯁꯦ꯫ ꯑꯗꯨꯒ ꯅꯪꯁꯨ ꯅꯣꯡꯃꯗꯤ ꯅꯨꯃꯤꯠꯁꯦ ꯇꯥꯛꯀꯤꯅꯤ, ꯄꯨꯟꯁꯤꯁꯨ ꯂꯣꯏꯈꯤꯅꯤ꯫ ꯅꯨꯃꯤꯠꯁꯦ ꯇꯥꯛꯀꯤꯅꯤ, ꯄꯨꯟꯁꯤꯁꯨ ꯂꯣꯏꯈꯤꯅꯤ꯫ ꯂꯩꯍꯧꯒꯅꯤ ꯅꯤꯡꯕ ꯅꯨꯡꯁꯤꯕꯗꯤ, ꯅꯨꯡꯁꯤꯕꯗꯤ, ꯅꯨꯡꯁꯤꯕꯗꯤ꯫ ꯊꯥꯕꯜꯒꯤ ꯏꯪꯂꯥ ꯃꯉꯥꯜ, ꯁꯦꯛꯂꯥꯒꯤ ꯅꯨꯡꯁꯤ ꯈꯣꯟꯖꯦꯜ, ꯏꯪꯂꯕꯤ ꯅꯪꯒꯤ ꯃꯥꯏꯊꯣꯡꯅ ꯄꯨꯡꯍꯦꯟ ꯍꯦꯜꯂꯤ, ꯄꯨꯡꯍꯦꯟ ꯍꯦꯜꯂꯤ꯫ ꯅꯨꯃꯤꯠꯁꯦ ꯇꯥꯛꯀꯤꯅꯤ, ꯄꯨꯟꯁꯤꯁꯨ ꯂꯣꯏꯈꯤꯅꯤ꯫ ꯃꯅꯤꯡ ꯇꯝꯅ ꯆꯦꯟꯊꯈꯤ ꯏꯆꯦꯅ, ꯀꯅꯥ ꯇꯥꯛꯂꯝꯗꯕꯗꯣ? ꯈꯥꯡꯍꯧꯏ ꯇꯣꯔꯕꯥꯟꯅ ꯀꯞꯅ ꯀꯞꯅ, ꯈꯥꯝꯕ ꯉꯝꯗ ꯌꯦꯡꯍꯧꯏ ꯇꯞꯅ ꯆꯠꯈ꯭ꯔꯕ ꯏꯆꯦꯕꯨ, ꯇꯞꯅ ꯆꯠꯈ꯭ꯔꯕ ꯏꯆꯦꯕꯨ꯫ ꯅꯨꯃꯤꯠꯁꯤ ꯇꯥꯈꯤꯅꯤ, ꯄꯨꯟꯁꯤꯁꯨ ꯂꯣꯏꯈꯤꯅꯤ꯫ ꯅꯨꯡꯊꯤꯜ ꯆꯥꯛ ꯇꯥꯔꯝꯃꯤ ꯆꯦꯡꯂꯥꯁꯨ ꯍꯟꯈꯔꯦ ꯃꯍꯨꯝ ꯀꯣꯟꯗ꯫ ꯂꯩꯍꯧꯔꯅꯤ ꯅꯨꯡꯁꯤꯕꯗꯤ ꯂꯦꯡꯗꯅ ꯊꯃꯣꯏꯅꯨꯡꯗ ꯑꯁꯨꯝꯅ, ꯊꯃꯣꯏꯅꯨꯡꯗ ꯑꯁꯨꯝꯅ꯫ ꯃꯤꯠꯌꯦꯡꯒꯤ ꯃꯥꯡꯗ ꯑꯁꯨꯛ ꯐꯖꯈ꯭ꯔꯕ ꯁꯛꯇꯝ ꯀꯌꯥ ꯑꯁꯦ ꯑꯩꯉꯣꯟꯗꯗꯤ ꯆꯤꯡꯂꯣꯟ ꯃꯥꯄꯟꯅ ꯀꯣꯏꯁꯤꯟꯕ ꯄꯣꯛꯅꯐꯝ ꯏꯃꯥ ꯃꯅꯤꯄꯨꯔꯅ ꯈ꯭ꯋꯥꯏꯗꯒꯤ ꯅꯨꯡꯁꯤꯕ ꯍꯦꯜꯂꯤ꯫ ꯀꯩꯅꯣ ꯍꯥꯏꯁꯤꯕꯣ? ꯃꯐꯝꯁꯤꯗ ꯎꯔꯤꯕ ꯐꯖꯈ꯭ꯔꯕ ꯁꯛꯇꯝꯁꯤꯡ ꯑꯁꯤꯕꯨ ꯃꯅꯤꯄꯨꯔꯗ ꯎꯕ ꯐꯪꯒꯗ꯭ꯔꯥ? ꯃꯐꯝ ꯑꯁꯤꯗ ꯐꯪꯉꯤꯕ ꯐꯖꯕꯁꯤꯅ ꯃꯤꯠꯌꯦꯡꯒꯤ ꯐꯖꯕꯅꯤ꯫ ꯃꯤꯠꯌꯦꯡꯁꯨ ꯅꯨꯡꯁꯤꯕꯁꯨ ꯌꯥꯎꯅ ꯐꯖꯕꯅ ꯄꯣꯛꯅꯐꯝ ꯏꯃꯥ ꯃꯅꯤꯄꯨꯔꯅꯤ꯫ ꯀꯩꯅꯣ, ꯉꯁꯤꯗꯤ ꯃꯅꯤꯄꯨꯔꯕꯨ ꯌꯥꯝꯅ ꯊꯥꯒꯠꯂꯛꯏꯅ? ꯊꯣꯏ, ꯑꯩꯈꯣꯏ ꯃꯅꯤꯄꯨꯔ ꯏꯃꯥꯒꯤ ꯂꯩꯍꯥꯎꯗꯒꯤ ꯆꯥꯎꯔꯛꯄꯅꯤ꯫ ꯉꯁꯤ ꯑꯩꯈꯣꯏꯒꯤ ꯁꯤꯡꯂꯤꯗ ꯃꯅꯤꯄꯨꯔ ꯏꯃꯥꯒꯤ ꯑꯁꯦꯡꯕ ꯏ ꯈꯔꯇꯁꯨ ꯆꯦꯜꯂꯤꯕꯅꯤ꯫ ꯑꯩꯈꯣꯏ ꯏꯃꯥꯕꯨ ꯅꯨꯡꯁꯤꯐꯝ ꯊꯣꯛꯇꯕ꯭ꯔꯥ, ꯊꯣꯏ? ꯀꯔꯤꯒꯤ ꯅꯨꯡꯁꯤꯗꯅꯤ? ꯑꯩꯈꯣꯏ ꯃꯅꯤꯄꯨꯔꯤ ꯉꯥꯛꯇ ꯅꯠꯇ꯭ꯔꯣ? ꯌꯦꯁ, ꯔꯥꯏꯠ꯫ ꯑꯗꯣ ꯑꯩꯈꯣꯏ ꯂꯥꯛꯏꯕ ꯗꯦꯠ 20 ꯐꯥꯎꯕꯗꯤ ꯁꯨꯇꯤ ꯅꯠꯇ꯭ꯔꯥ? ꯃꯥꯅꯦ, ꯁꯨꯇꯤ ꯃꯅꯨꯡꯁꯦ ꯍꯟꯗꯛꯇꯤ ꯑꯩꯈꯣꯏꯅꯤ ꯀꯣꯏꯕ ꯌꯥꯕ ꯀꯣꯏꯒꯗꯧꯔꯤꯕꯅꯤꯀꯣ꯫ ꯑꯗꯨꯒ ꯗꯦꯠ 21ꯗꯒꯤꯗꯤ ꯑꯩꯈꯣꯏ ꯏꯁꯥ ꯏꯁꯥꯒꯤ ꯗ꯭ꯌꯨꯇꯤ ꯑꯃꯨꯛ ꯍꯧꯅꯔꯅꯤꯀꯣ꯫ ꯍꯧꯔꯗꯨ ꯀꯩꯗꯧꯔꯒꯦ? ꯔꯨꯇꯤꯟꯒꯤ ꯃꯇꯨꯡ ꯏꯟꯅ ꯅꯍꯥꯟ ꯃꯈꯩ ꯇꯣꯉꯥꯟ ꯇꯣꯉꯥꯟꯕ ꯐ꯭ꯂꯥꯏꯠꯇ ꯆꯠꯂꯨꯔꯕꯁꯨ ꯅꯨꯃꯤꯠꯇꯨꯗꯗꯤ ꯃꯩꯇꯩ ꯃꯆꯥ ꯑꯩꯈꯣꯏ ꯑꯍꯨꯝ ꯁꯣꯏꯗꯅ ꯄꯨꯜꯂꯅꯤꯀꯣ꯫ ꯀꯅꯥ ꯀꯅꯥ? ꯅꯍꯥꯛ, ꯑꯩꯍꯥꯛ ꯑꯃꯗꯤ? ꯑꯃꯗꯤ ꯄꯥꯏꯂꯣꯠ ꯂꯩꯁꯦꯝꯕ꯫ ꯑꯗꯨꯗꯤ ꯌꯥꯝ ꯅꯨꯡꯉꯥꯏꯅꯤꯌꯦ꯫ ꯑꯩꯈꯣꯏ ꯑꯅꯤ ꯅꯠꯇꯅ ꯐ꯭ꯂꯥꯏꯠ ꯑꯃꯠꯇꯗ ꯃꯩꯇꯩ ꯃꯆꯥ ꯑꯩꯈꯣꯏ ꯑꯍꯨꯝ ꯁꯨꯅ ꯗ꯭ꯌꯨꯇꯤ ꯑꯃꯠꯇ ꯇꯧꯃꯤꯟꯅꯗ꯭ꯔꯤꯀꯣ꯫ ꯅꯨꯃꯤꯠꯇꯨꯅꯤ ꯑꯩꯅ ꯉꯥꯏꯔꯛꯏꯕ꯫ ꯑꯣ꯫ ꯂꯩꯁꯦꯝꯕꯒ ꯑꯩꯒ ꯄꯨꯟꯅ ꯄꯥꯏꯂꯣꯠ ꯑꯣꯏꯃꯤꯟꯅꯕ ꯅꯨꯃꯤꯠꯇꯨ꯫ ꯑꯗꯨꯒ ꯑꯍꯨꯝꯁꯨꯕ ꯄꯥꯏꯂꯣꯠꯇꯨꯅ ꯀꯅꯥꯅꯣ? ꯄꯟꯖꯥꯕꯤ ꯃꯆꯥ ꯍꯔꯕꯤꯟꯗ꯭ꯔ ꯁꯤꯡ꯫ ꯑꯣ, ꯃꯥꯁꯨ ꯇꯤꯟꯅꯕ ꯌꯥꯝ ꯅꯨꯡꯉꯥꯏ ꯍꯥꯏꯕꯅꯦ꯫ ꯅꯨꯃꯤꯠꯇꯣ ꯗꯨꯕꯥꯏꯗ ꯄꯥꯏꯒꯗꯕꯅꯤ꯫ ꯗꯨꯕꯥꯏꯗ? ꯑꯁ, ꯑꯩꯗꯤ ꯅꯨꯃꯤꯠꯇꯣ ꯌꯥꯝ ꯌꯧꯍꯟꯅꯤꯡꯉꯦ, ꯀꯃꯥꯏꯅ ꯇꯧꯅꯤ? ꯑꯗꯨꯕꯨ ꯑꯩꯈꯣꯏ ꯗꯨꯕꯥꯏ ꯌꯧꯔꯣꯏ꯫ ꯅꯨꯃꯤꯗꯥꯡꯗꯨꯃꯛꯇꯗ ꯀꯥꯕꯨꯜꯗ ꯇꯥꯔꯅꯤ꯫ ꯀꯥꯕꯨꯜꯗꯗꯤ ꯀꯔꯤꯒꯤ? ꯃꯔꯝ ꯂꯩ꯫ ꯃꯔꯝ? ꯃꯔꯝꯗꯣ ꯍꯥꯏꯌꯣ꯫ ꯅꯪ ꯀꯦꯞꯇꯦꯟꯅꯤ꯫ ꯃꯔꯝꯗꯣ ꯅꯪꯅ ꯍꯥꯏꯗ꯭ꯔꯤ ꯃꯔꯝ ꯀꯩꯒꯤꯅꯣ? ꯃꯔꯝ ꯂꯩ, ꯊꯣꯏ꯫ ꯍꯥꯏꯌꯨ꯫ ꯅꯪꯅ ꯑꯩꯕꯨ ꯊꯃꯣꯏ ꯁꯦꯡꯅ ꯅꯨꯡꯁꯤꯔꯕꯗꯤ ꯃꯔꯝꯗꯣ ꯑꯝꯇ ꯍꯥꯏꯌꯣ꯫ ꯍꯥꯏꯌꯣꯕ꯫ ꯅꯨꯃꯤꯠꯇꯣ ꯄ꯭ꯂꯦꯟ ꯍꯥꯏꯖꯦꯛ ꯇꯧꯒꯗꯕꯅꯤ꯫ ꯃꯥꯅꯤ, ꯊꯣꯏ꯫ ꯀꯅꯥꯅ? ꯅꯨꯃꯤꯠꯇꯣ ꯄ꯭ꯂꯦꯟ ꯍꯥꯏꯖꯦꯛ ꯇꯧꯒꯗꯕꯅꯤ꯫ ꯀꯅꯥꯅ? ꯀꯔꯝꯕ ꯄꯦꯁꯦꯟꯖꯔꯅ? ꯑꯩꯅ꯫ ꯅꯪꯅ? ꯅꯪꯅ ꯀꯩꯒꯤꯗꯃꯛ ꯄ꯭ꯂꯦꯟ ꯍꯥꯏꯖꯦꯛ ꯇꯧꯒꯗꯧꯔꯤꯕ? ꯗꯤꯃꯥꯟꯒꯤꯗꯃꯛ꯫ ꯑꯗꯨꯒ ꯄꯟꯖꯥꯕꯤ ꯃꯆꯥ ꯍꯔꯕꯤꯟꯗ꯭ꯔ ꯁꯤꯡꯗꯤ? ꯍꯔꯕꯤꯟꯗ꯭ꯔ ꯁꯤꯡꯕꯨ ꯁꯥꯏꯅꯥꯏ ꯇꯩꯔꯕ, ꯇꯦꯟꯁꯟ ꯌꯥꯎꯔꯕ ꯄ꯭ꯂꯥꯁꯇꯤꯛꯀꯤ ꯁꯝꯆꯦꯠꯅ ꯊꯤꯟꯗꯨꯅ ꯍꯥꯠꯀꯅꯤ꯫ ꯃꯉꯥꯜ! ꯑꯗꯨꯒ ꯀꯩꯅꯣ ꯅꯪꯅ ꯉꯥꯡꯉꯤꯗꯣ? ꯑꯩꯈꯣꯏꯅ ꯄ꯭ꯂꯦꯟ ꯑꯗꯨꯕꯨ ꯅꯤꯡꯇꯝꯅ ꯀꯥꯕꯨꯜꯗ ꯇꯥꯒꯅꯤ꯫ ꯑꯗꯨꯒ ꯑꯩꯒꯤ ꯅꯨꯡꯁꯤꯔꯕ ꯄꯦꯁꯦꯟꯖꯔꯁꯤꯡ ꯑꯗꯨꯕꯨ ꯀꯟꯇ꯭ꯔꯣꯜ ꯇꯧꯅꯕꯒꯤꯗꯃꯛ ꯑꯩꯈꯣꯏꯅ ꯅꯉꯣꯟꯗ ꯀꯦꯃꯤꯀꯦꯜ ꯑꯃ ꯁꯤꯖꯤꯟꯅꯒꯅꯤ꯫ ꯀꯥꯕꯨꯜꯗ ꯑꯩꯈꯣꯏꯅ ꯄꯦꯁꯦꯟꯖꯔꯁꯤꯡꯕꯨ ꯐꯥꯖꯤꯟꯗꯨꯅ ꯊꯝꯂꯒ ꯏꯃꯥ ꯂꯩꯕꯥꯛꯄꯨ ꯅꯤꯡꯇꯝꯕ ꯄꯤꯌꯨ ꯍꯥꯏꯗꯨꯅ ꯁꯦꯟꯇ꯭ꯔꯦꯜ ꯒꯣꯔꯃꯦꯟꯒꯤ ꯃꯊꯛꯇ ꯗꯤꯃꯥꯟ ꯀꯌꯥ ꯇꯧꯒꯅꯤ꯫ ꯄꯦꯁꯦꯟꯖꯔꯁꯤꯡꯒꯤ ꯃꯊ꯭ꯋꯥꯏ ꯀꯟꯅꯤꯡꯕꯗꯒꯤ ꯑꯩꯈꯣꯏꯗ ꯑꯣꯞꯁꯟ ꯀꯌꯥ ꯑꯃ ꯂꯥꯛꯀꯅꯤ꯫ ꯑꯣꯞꯁꯟꯁꯤꯡꯗꯨꯒꯤ ꯃꯅꯨꯡꯗ ꯅꯤꯡꯇꯝꯕ ꯅꯠꯇꯅ ꯑꯩꯈꯣꯏ ꯀꯔꯤꯒꯨꯝꯕ ꯑꯣꯞꯁꯟ ꯑꯃꯠꯇ ꯌꯥꯕ ꯉꯝꯃꯣꯏ꯫ ꯃꯉꯥꯜ! ꯃꯁꯤꯅꯤ ꯊꯣꯏ, ꯑꯩꯈꯣꯏ ꯑꯍꯨꯝꯅ ꯇꯧꯒꯗꯕ ꯏꯊꯧ꯫ ꯑꯩ ꯉꯝꯃꯣꯏ꯫ ꯑꯩ ꯃꯗꯨ ꯁꯨꯡꯉꯝ ꯉꯝꯃꯣꯏ꯫ ꯀꯔꯤ ꯍꯥꯏꯕ ꯊꯣꯏ? ꯑꯩ ꯃꯗꯨ ꯌꯥꯕ ꯁꯨꯡꯉꯝ ꯉꯝꯃꯣꯏ꯫ ꯑꯗꯨꯗꯤ ꯑꯩꯒꯤ ꯁꯦꯀ꯭ꯔꯦꯁꯤꯕꯨ ꯅꯉꯣꯟꯗ ꯁꯤꯡꯅꯗꯅ ꯀꯔꯤꯒꯤ ꯍꯥꯏꯍꯜꯂꯤ? ꯋꯥꯐꯝꯗꯣ ꯑꯩ ꯌꯥꯅꯤꯡꯗꯦ꯫ ꯑꯩꯒꯤ ꯀꯟꯁꯥꯏꯟꯁꯅ ꯌꯥꯅꯤꯡꯗꯦ꯫ ꯑꯩ ꯌꯥꯕ ꯁꯨꯡꯉꯝꯃꯣꯏ ꯃꯉꯥꯜ꯫ ꯅꯪ ꯑꯩ ꯑꯃꯠꯇ ꯅꯠꯇ꯭ꯔꯥ ꯊꯣꯏ? ꯅꯪ ꯑꯩꯕꯨ ꯅꯨꯡꯁꯤꯗ꯭ꯔꯥ ꯊꯣꯏ? ꯅꯪ ꯑꯩ ꯑꯃꯠꯇ ꯑꯣꯏꯔꯕꯁꯨ, ꯐꯅ ꯅꯨꯡꯁꯤꯕ ꯑꯣꯏꯔꯕꯁꯨ, ꯑꯩ ꯃꯗꯨ ꯌꯥꯕ ꯁꯨꯡꯉꯝ ꯉꯝꯃꯣꯏ꯫ ꯑꯗꯨꯗꯤ ꯊꯣꯏ, ꯅꯍꯥꯛ ꯑꯩꯍꯥꯛ ꯏꯁꯥ ꯑꯃꯠꯇ ꯑꯣꯏꯕꯒꯤ ꯀꯔꯤ ꯀꯥꯟꯅꯅꯤ? ꯃꯉꯥꯜ꯫ ꯍꯥꯏꯌꯨ ꯊꯣꯏ꯫ ꯃꯗꯨ ꯐꯅ ꯑꯣꯏꯗꯨꯅꯁꯨ ꯑꯩ ꯏꯁꯥꯅ ꯌꯥꯗꯅ ꯃꯗꯨ ꯑꯩꯕꯨ ꯌꯥꯎꯍꯟꯕꯤꯒꯅꯨ꯫ ꯊꯣꯏ, ꯅꯪ ꯏꯃꯥ ꯂꯩꯕꯥꯛꯄꯨ ꯅꯨꯡꯁꯤꯗ꯭ꯔꯥ? ꯍꯥꯏꯌꯨ ꯊꯣꯏ, ꯅꯪ ꯏꯃꯥ ꯂꯩꯕꯥꯛꯄꯨ ꯅꯨꯡꯁꯤꯗ꯭ꯔꯥ? ꯅꯨꯡꯁꯤ꯫ ꯑꯗꯨꯕꯨ ꯅꯪꯅ ꯍꯦꯜꯂꯤ꯫ ꯀꯔꯤ? ꯄꯨꯝꯅꯃꯛꯁꯤꯗꯒꯤ ꯍꯦꯟꯅ ꯅꯨꯡꯁꯤꯕ ꯅꯪꯁꯨ ꯃꯗꯨ ꯈꯟꯒꯅꯨ꯫ ꯀꯔꯤ ꯍꯥꯏꯕ? ꯑꯩꯁꯨ ꯃꯗꯨ ꯈꯜꯂꯣꯏ꯫ ꯑꯩ ꯊꯣꯏ! ꯉꯥꯏꯈꯣ, ꯊꯣꯏ! ꯑꯩ ꯌꯥꯕ ꯉꯥꯏꯈꯣ ꯍꯥꯏꯕꯅꯤ, ꯊꯣꯏ! ꯑꯩ ꯌꯥꯕ ꯉꯝꯃꯣꯏ꯫ ꯑꯩ ꯌꯥꯕ ꯉꯝꯃꯣꯏ꯫ ꯂꯩꯁꯦꯝꯕ! ꯃꯥꯏꯀꯩ ꯉꯥꯛꯄ ꯊꯦꯡꯅꯔꯕ? ꯑꯩꯈꯣꯏ ꯃꯤꯁꯟ ꯀꯝꯗꯧꯔꯦ? ꯀꯔꯤ? ꯍꯧꯖꯤꯛ ꯐꯥꯎ? ꯀꯔꯤ ꯄ꯭ꯔꯣꯕ꯭ꯂꯦꯝ ꯂꯩꯔꯦ? ꯈꯨꯠꯂꯥꯏ ꯃꯈꯜ ꯁꯨꯅ ꯄꯨꯒꯗꯕꯅꯤ꯫ ꯗꯔꯀꯥꯔ ꯂꯩꯔꯕꯗꯤ ꯂꯦꯊꯣꯠ ꯒꯟ ꯐꯥꯎꯕ ꯄꯨꯒꯗꯕꯅꯤ꯫ ꯑꯅꯤ, ꯑꯣꯀꯦ꯫ ꯅꯣꯏꯅ ꯊꯕꯛꯇꯣ ꯍꯦꯛ ꯄꯥꯡꯊꯣꯛꯄꯒ ꯑꯩꯉꯣꯟꯗ ꯈꯨꯗꯛꯇ ꯄꯥꯎ ꯄꯤꯒꯗꯕꯅꯤ꯫ ꯆꯦꯛꯁꯤꯟꯅ ꯆꯠꯂꯨ꯫ ꯑꯣꯀꯦ, ꯒꯨꯗ ꯂꯛ꯫ ꯍꯜꯂꯣ, ꯈꯨꯔꯥ꯫ ꯍꯣꯏ꯫ ꯃꯥ ꯂꯥꯛꯇ꯭ꯔꯤ꯫ ꯍꯣꯏ, ꯃꯥ ꯁꯣꯏꯗꯅ ꯂꯥꯛꯀꯅꯤ꯫ ꯑꯩꯅ ꯈꯨꯗꯛꯇ ꯀꯧꯈ꯭ꯔꯕꯅꯤ꯫ ꯍꯣꯏ꯫ ꯍꯣꯏ꯫ ꯑꯣꯔꯗꯔ ꯐꯪꯉꯗꯤ ꯑꯩ ꯃꯥꯕꯨ ꯂꯣꯏꯁꯤꯟꯖꯒꯦ꯫ ꯁꯥꯔ꯫ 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 ꯁꯥꯔ! ꯑꯣꯀꯦ, ꯔꯤꯂꯦꯛꯁ꯫ ꯀꯔꯤꯒꯤꯅꯣ ꯅꯪꯅ ꯅꯪꯒꯤ ꯃꯤ ꯑꯃꯕꯨ ꯀꯔꯤꯒꯤꯅꯣ ꯀꯟꯇ꯭ꯔꯣꯜ ꯇꯧ ꯉꯝꯗ꯭ꯔꯤꯕ? ꯀꯔꯤꯒꯤꯅꯣ ꯅꯪꯅ ꯃꯩꯇꯩ ꯃꯆꯥ ꯑꯃꯕꯨ ꯀꯔꯤꯒꯤꯅꯣ ꯀꯟꯇ꯭ꯔꯣꯜ ꯇꯧ ꯉꯝꯗ꯭ꯔꯤꯕ? ꯀꯔꯤꯒꯤꯅꯣ ꯅꯪꯅ ꯅꯪꯒ ꯃꯔꯤ ꯂꯩꯅꯕ ꯃꯤ ꯑꯃꯕꯨ ꯀꯔꯤꯒꯤꯅꯣ ꯀꯟꯇ꯭ꯔꯣꯜ ꯇꯧ ꯉꯝꯗ꯭ꯔꯤꯕ? ꯑꯩ ꯒ꯭ꯌꯥꯟ ꯇꯥꯗ꯭ꯔꯦ, ꯁꯥꯔ꯫ Shut up! ꯅꯪꯕꯨ ꯃꯇꯝ ꯀꯌꯥ ꯆꯪꯅ ꯂꯨꯄꯥ ꯂꯥꯈ ꯂꯥꯈ ꯊꯥꯗꯗꯨꯅ ꯄꯥꯏꯂꯣꯠ ꯑꯃ ꯑꯣꯏꯍꯜꯂꯛꯄꯒꯤ ꯃꯍꯩꯗꯨꯔꯥ ꯉꯁꯤ ꯑꯩꯈꯣꯏꯅ ꯐꯪꯉꯤꯕꯁꯦ? ꯅꯤꯡꯇꯝꯂꯕ ꯂꯥꯟꯖꯪ ꯀꯌꯥꯒꯤ ꯃꯔꯛꯇ ꯅꯈꯣꯏꯒꯨꯝꯕ ꯃꯤꯑꯣꯏ ꯀꯌꯥ ꯁꯦꯝꯒꯠꯂꯒ ꯏꯃꯥ ꯂꯩꯕꯥꯛꯄꯨ ꯅꯤꯡꯇꯝ ꯑꯃꯨꯛꯇꯪ ꯄꯨꯔꯛꯄ ꯉꯝꯒꯗ꯭ꯔꯥ ꯈꯟꯗꯨꯅ ꯂꯥꯜꯍꯧꯕꯁꯤꯡꯅ ꯃꯤꯌꯥꯝꯒꯤ ꯃꯤꯅꯨꯡ ꯃꯤꯆꯩ ꯇꯥꯅ ꯇꯥꯅ ꯃꯤꯌꯥꯝꯗꯒꯤ ꯁꯦꯟꯒꯤ ꯗꯤꯃꯥꯟ ꯇꯧꯗꯨꯅ ꯅꯈꯣꯏꯕꯨ ꯁꯦꯝꯂꯤ꯫ ꯑꯗꯨꯒ ꯂꯥꯜꯍꯧꯕꯁꯤꯡꯅ ꯑꯩꯈꯣꯏꯒꯤ ꯊꯕꯛ ꯊꯧꯔꯝꯁꯤꯡ ꯑꯁꯤ ꯐꯦꯜ ꯑꯣꯏꯔꯛꯄ ꯇꯥꯔꯕꯗꯤ ꯃꯤꯌꯥꯝꯗꯒꯤ ꯗꯤꯃꯥꯟ ꯇꯧꯗꯨꯅ ꯂꯧꯈꯤꯕ ꯁꯦꯜꯁꯤꯡ ꯑꯗꯣ ꯂꯥꯜꯍꯧꯕ ꯑꯩꯈꯣꯏꯒꯤ ꯏꯃꯨꯡ ꯃꯅꯨꯡ ꯅꯨꯡꯉꯥꯏꯅꯕ ꯁꯤꯟꯕꯅꯤ ꯍꯥꯏꯅ ꯃꯤꯌꯥꯝ ꯑꯁꯤꯅ ꯂꯧꯗꯦ꯫ ꯃꯔꯝ ꯀꯔꯤꯅꯣ? ꯑꯩ ꯂꯥꯟꯈ꯭ꯔꯦ, ꯁꯥꯔ꯫ ꯅꯤꯡꯇꯝꯕꯒꯤ ꯂꯥꯟꯖꯪ ꯆꯪꯁꯤꯜꯂꯦ꯫ ꯃꯥꯡꯗ ꯊꯣꯛꯈꯤꯕ ꯑꯗꯨꯕꯨ ꯉꯁꯤ ꯐꯥꯎꯕꯗ ꯑꯩꯈꯣꯏ ꯁꯣꯏꯈ꯭ꯔꯦ, ꯂꯥꯟꯈ꯭ꯔꯦ ꯍꯥꯏꯗꯨꯅ ꯉꯝꯅꯕ ꯈꯨꯝꯕꯁꯤꯅ ꯑꯩꯈꯣꯏꯒꯤ ꯅꯤꯡꯇꯝ ꯄꯨꯔꯛꯄ ꯉꯝꯒꯗꯧꯔꯤꯕ꯭ꯔꯥ? ꯅꯪꯁꯨ ꯈꯜꯂꯨ꯫ ꯉꯁꯤ ꯑꯩꯅꯤ ꯆꯦꯟꯅꯥꯏꯒꯤ 5 ꯁ꯭ꯇꯥꯔ ꯍꯣꯇꯦꯜ ꯑꯁꯤꯗ ꯄꯩꯁꯥ ꯀꯌꯥ ꯇꯤꯡꯅ ꯑꯩꯈꯣꯏꯒꯤ ꯄ꯭ꯂꯥꯟꯁꯤ ꯃꯥꯏ ꯄꯥꯛꯅꯕꯒꯤꯗꯃꯛꯇ ꯑꯍꯜꯁꯤꯡꯅ ꯑꯩꯕꯨ ꯊꯥ 4-5ꯒꯤ ꯃꯃꯥꯡꯗꯒꯤ ꯑꯩꯕꯨ ꯊꯥꯔꯛꯇꯨꯅ ꯂꯩꯕ ꯅꯠꯇ꯭ꯔꯥ? ꯑꯗꯨꯒ ꯀꯔꯤꯁꯨ ꯅꯠꯇꯕ ꯅꯨꯄꯤ ꯃꯆꯥ ꯑꯃꯅ ꯂꯤꯛ ꯑꯣꯏꯍꯟꯗꯅ, ꯀꯔꯤꯁꯨ ꯅꯠꯇꯕ ꯅꯨꯄꯤ ꯃꯆꯥ ꯑꯃꯅ ꯂꯤꯛ ꯑꯣꯏꯍꯟꯗꯅ ꯑꯩꯈꯣꯏ ꯆꯥꯎꯔꯕ ꯄ꯭ꯂꯥꯟꯁꯦ ꯐꯦꯜ ꯑꯣꯏꯍꯟꯒꯗꯧꯔꯦ꯫ ꯑꯩꯅ ꯅꯉꯣꯟꯗ ꯃꯥꯒꯤ ꯄꯨꯛꯆꯦꯜ ꯍꯟꯅ ꯍꯟꯅ ꯇꯦꯁ ꯇꯧꯔꯕ ꯃꯇꯨꯡꯗ ꯊꯕꯛ ꯑꯁꯤ ꯍꯥꯏꯗꯣꯛꯑꯕ ꯅꯠꯇ꯭ꯔꯥ? ꯑꯗꯨꯒ ꯅꯪꯅ ꯃꯥ ꯆꯍꯤ ꯀꯌꯥ ꯅꯨꯡꯁꯤꯅꯔꯛꯄꯅꯤ, ꯃꯥꯒꯤ ꯊꯃꯣꯏ ꯈꯪꯉꯤ ꯍꯥꯏꯗꯅ ꯍꯥꯏꯗꯣꯛꯄꯗꯒꯤ ꯉꯁꯤꯗꯤ ꯈꯣꯏꯔꯤ ꯇꯣꯛꯑꯦ꯫ ꯍꯧꯖꯤꯛꯇꯤ ꯑꯩꯈꯣꯏꯅꯤ ꯁꯤꯕꯒꯤ ꯗꯟꯗꯤ ꯅꯠꯇꯅ ꯅꯥꯟꯊꯣꯛꯅꯤꯡꯉꯥꯏ ꯀꯔꯤꯁꯨ ꯂꯩꯇꯦ꯫ ꯁꯥꯔ꯫ ꯑꯗꯨꯕꯨ ꯅꯪ ꯑꯃ ꯑꯩ ꯑꯃ ꯁꯤꯈꯤꯕ, ꯑꯃ ꯍꯥꯠꯈꯤꯕ ꯍꯥꯏꯕꯗꯨꯗꯤ ꯀꯔꯤꯁꯨ ꯅꯠꯇꯦ꯫ ꯏꯃꯥ ꯂꯩꯕꯥꯛ, ꯏꯃꯥ ꯂꯩꯕꯥꯛꯄꯨ ꯅꯤꯡꯇꯝ ꯍꯥꯏꯕꯗꯨꯗꯤ, ꯏꯃꯥ ꯂꯩꯕꯥꯛꯄꯨ ꯅꯤꯡꯇꯝ ꯍꯥꯏꯕꯗꯨꯗꯤ ꯀꯅꯥꯅ ꯄꯤꯍꯧꯒꯅꯤ? ꯁꯥꯔ, ꯄꯥꯎꯁꯦ ꯂꯤꯛ ꯑꯣꯏꯈꯤꯗꯅꯕ ꯑꯩꯅ ꯃꯥꯕꯨ ꯌꯥꯝꯅ ꯀꯟꯅ ꯁꯦꯟꯅꯖꯔꯤ꯫ ꯃꯥꯒꯤ ꯑꯣꯐꯤꯁꯇꯁꯨ ꯆꯠꯂꯨꯔꯦ, ꯃꯥ ꯂꯥꯛꯇꯦ ꯁꯥꯔ꯫ ꯃꯥꯒꯤ ꯀ꯭ꯋꯥꯇꯔꯗꯁꯨ ꯃꯤ ꯊꯥꯗꯨꯅ ꯍꯪꯍꯜꯂꯨꯕꯗ ꯀ꯭ꯋꯥꯇꯔꯗꯁꯨ ꯂꯥꯛꯇꯦ ꯍꯥꯏ ꯁꯥꯔ꯫ ꯐꯣꯟꯁꯨ ꯁ꯭ꯋꯤꯆ ꯑꯣꯐ ꯇꯧꯗꯨꯅ ꯊꯝꯃꯤ꯫ ꯑꯗꯨꯕꯨ ꯁꯥꯔ, ꯃꯥꯒ ꯌꯥꯝ ꯂꯨꯅ ꯇꯤꯟꯅꯕꯤ ꯃꯃꯥꯟꯅꯕꯤ ꯑꯃꯗ ꯑꯩꯉꯣꯟꯗ ꯐꯣꯟ ꯇꯧꯍꯜꯂꯛꯇꯕ ꯌꯥꯗꯦ ꯍꯥꯏꯗꯨꯅ ꯁꯤꯟꯅꯔꯝꯕꯅꯤ ꯁꯥꯔ꯫ ꯅꯪꯅ ꯃꯥꯕꯨ ꯃꯤꯀꯨꯞ ꯈꯨꯗꯤꯡ ꯁꯦꯟꯅꯕ ꯉꯝꯒꯗ꯭ꯔꯥ? ꯁꯥꯔ꯫ ꯅꯪꯅ ꯃꯥꯕꯨ ꯃꯤꯀꯨꯞ ꯈꯨꯗꯤꯡ ꯁꯦꯟꯅꯕ ꯉꯝꯒꯗ꯭ꯔꯥ? ꯃꯥꯅ ꯌꯥꯅꯤꯡꯗꯕ ꯊꯕꯛꯅꯤꯅ ꯃꯥꯅ ꯍꯥꯏꯗꯣꯛꯅꯤꯡꯕ ꯃꯇꯝꯗ ꯍꯥꯏꯗꯣꯛꯈꯤꯕ ꯇꯥꯕꯅꯤ꯫ ꯁꯥꯔ꯫ ꯃꯥꯕꯨ ꯊꯤꯕ ꯈꯪꯗꯦ ꯍꯥꯏꯕꯗꯨꯅ ꯑꯩꯈꯣꯏꯒꯤ ꯑꯄꯦꯟꯕ ꯅꯠꯇꯦ꯫ ꯑꯩꯈꯣꯏ ꯑꯄꯦꯟꯕꯗꯤ ꯃꯥꯒꯤ ꯃꯆꯤꯟꯗꯒꯤ ꯄꯥꯎ ꯍꯥꯏꯗꯣꯛꯅꯕꯅꯤ꯫ ꯁꯥꯔ꯫ ꯉꯁꯤꯃꯛ ꯃꯥꯕꯨ ꯍꯥꯠꯀꯗꯕꯅꯤ꯫ ꯁꯥꯔ꯫ By any means, ꯃꯥꯕꯨ ꯍꯥꯠꯀꯗꯕꯅꯤ꯫ ꯁꯥꯔ꯫ ꯅꯪ ꯃꯥꯕꯨ ꯍꯥꯠꯄ ꯉꯝꯒꯗ꯭ꯔꯥ? ꯃꯍꯥꯛ ꯅꯪꯒ ꯃꯔꯤ ꯂꯩꯅꯕ ꯅꯨꯄꯤꯅꯤ꯫ ꯍꯥꯠꯄ ꯉꯝꯃꯣꯏꯁꯤꯔꯥ? ꯈꯨꯝꯃꯨ! ꯅꯪ ꯃꯥꯕꯨ ꯍꯥꯠꯄ ꯉꯝꯒꯗ꯭ꯔꯥ? ꯉꯝꯃꯣꯏ꯫ ꯁꯨꯡꯉꯝ ꯉꯝꯃꯣꯏ꯫ ꯅꯪ ꯍꯥꯠꯄ ꯉꯝꯕ ꯈꯨꯝꯃꯨ! ꯉꯝꯒꯅꯤ꯫ ꯑꯩ ꯃꯥꯕꯨ ꯍꯥꯠꯄ ꯉꯝꯒꯅꯤ꯫ ꯒꯨꯗ꯫ ꯃꯗꯨꯅꯤ ꯂꯥꯜꯍꯧꯕꯒꯤ ꯊꯧꯅꯥ꯫ ꯑꯩꯅ ꯅꯪꯒꯤ ꯁꯦꯐ ꯑꯣꯏꯒꯗꯕ ꯃꯐꯝꯗ ꯈꯨꯠꯂꯥꯏ ꯊꯤꯜꯂꯛꯀꯅꯤ꯫ ꯑꯣꯀꯦ꯫ ꯀꯅꯥꯅꯣ? ꯀꯅꯥꯅꯣ? ꯀꯅꯥꯏ ꯐꯣꯟꯅꯣ? ꯀꯅꯥꯏ ꯐꯣꯟꯅꯣ? ꯊꯣꯏꯒꯤꯅꯤ꯫ ꯊꯣꯏ! ꯍꯜꯂꯣ, ꯊꯣꯏ꯫ ꯀꯩꯒꯤꯅꯣ ꯑꯩꯅ ꯅꯪꯉꯣꯟꯗ ꯐꯥꯒꯤ ꯇꯧꯔ ꯅꯪ ꯁꯥꯎꯔ ꯆꯠꯈ꯭ꯔꯤꯗꯤ? ꯍꯥ? ꯅꯪꯒ ꯑꯩꯒ ꯑꯁꯨꯛ ꯀꯨꯏꯅ ꯃꯔꯤ ꯂꯩꯅꯔꯛꯄꯁꯤꯕꯨ ꯑꯩ ꯅꯪꯉꯣꯟꯗ ꯅꯣꯡꯃꯇ ꯐꯥꯒꯤ ꯇꯧꯗꯅ ꯇꯣꯛꯄ ꯅꯨꯃꯤꯠ ꯌꯥꯎꯈ꯭ꯔꯕꯅꯦ? ꯍꯥꯏꯌꯨꯅꯦ, ꯊꯣꯏ꯫ ꯑꯗꯨ ꯊꯣꯏ, ꯅꯪ ꯑꯩꯒꯤ ꯑꯋꯥꯕꯁꯤ ꯀꯣꯛꯍꯜꯂꯔꯣꯏꯗ꯭ꯔꯥ? ꯅꯪꯅ ꯑꯩꯒꯤ ꯑꯋꯥꯕꯁꯤ ꯀꯣꯛꯍꯜꯂꯔꯣꯏ ꯍꯥꯏꯔꯗꯤꯅꯦ, ꯑꯩꯗꯤ ꯏꯁꯥ ꯏꯇꯣꯝꯇ ꯁꯨꯁꯥꯏꯗ ꯇꯧꯗꯨꯅ ꯁꯤꯒꯗꯕꯅꯤꯀꯣ, ꯊꯣꯏ꯫ ꯍꯥꯏꯌꯨ, ꯊꯣꯏ, ꯅꯪ꯫ ꯑꯗꯨꯗꯤ ꯊꯣꯏ, ꯏꯕꯥꯅꯤꯅ ꯍꯦꯛ ꯎꯅꯐꯝ ꯁꯃꯨꯗ꯭ꯔꯒꯤ ꯈꯣꯡꯕꯥꯜꯗꯣ, ꯃꯗꯨꯗ ꯑꯩ ꯅꯪꯕꯨ ꯉꯥꯏꯗꯨꯅ ꯂꯩꯔꯤ꯫ ꯅꯪ ꯂꯥꯛꯎꯀꯣ, ꯊꯣꯏ꯫ ꯅꯪ ꯂꯥꯛꯀꯅꯤ ꯍꯥꯏꯕ? ꯑꯣꯀꯦ꯫ ꯊꯝꯃꯒꯦ, ꯊꯣꯏ꯫ ꯌꯥꯅꯤ, ꯁꯥꯔ꯫ Hey, you can go. Wait. Stay. ꯑꯩ ꯅꯨꯡꯁꯤꯖꯔꯕ ꯌꯥꯑꯣꯜꯂꯣꯏ ꯏꯁꯥ, ꯑꯩꯅ ꯍꯥꯏꯔꯤ, ꯅꯤꯡꯇꯝꯕ ꯂꯩꯕꯥꯛ ꯑꯃ ꯄꯨꯔꯛꯀꯦ ꯍꯥꯏꯔꯕꯗꯤ ꯑꯣꯏꯖꯕ ꯄꯨꯝꯅꯃꯛ ꯊꯥꯗꯣꯛꯄ ꯇꯥꯏ꯫ ꯌꯥꯑꯣꯂꯣꯏ ꯑꯃ ꯑꯣꯏꯕꯒꯤ ꯃꯊꯧꯗꯤ ꯅꯤꯡꯇꯝꯕ ꯂꯩꯕꯥꯛ ꯑꯃ ꯄꯨꯔꯛꯄꯁꯤꯅꯤ꯫ ꯃꯁꯤꯒꯤ ꯃꯥꯌꯣꯛꯇ ꯂꯦꯞꯄ ꯈꯨꯗꯤꯡꯃꯛ, ꯏꯃꯥ ꯏꯄꯥ ꯑꯣꯏꯔꯕꯁꯨ, ꯃꯔꯨꯞ ꯃꯄꯥꯡ ꯑꯣꯏꯔꯕꯁꯨ, ꯌꯦꯜꯂꯕ ꯉꯥꯛꯇꯅꯤ꯫ ꯅꯪ ꯑꯩꯕꯨ ꯁꯥꯎꯅꯤꯡꯕ꯭ꯔꯥ? ꯁꯥꯎꯅꯤꯡꯗꯦ꯫ ꯁꯥꯎꯅꯤꯡꯗꯗꯅꯕꯨ ꯅꯅꯥꯛꯇ ꯂꯥꯛꯏꯕꯁꯤꯗꯤ꯫ ꯃꯉꯥꯜ, ꯑꯩꯕꯨ ꯑꯃꯨꯛ ꯍꯟꯅ ꯋꯥꯍꯟꯕꯤꯒꯅꯨ꯫ ꯊꯣꯏ, ꯑꯩ ꯅꯪꯅ ꯄꯥꯝꯗꯕ ꯊꯕꯛ ꯑꯃꯠꯇ ꯉꯁꯤꯗꯒꯤ ꯇꯧꯔꯔꯣꯏ꯫ ꯅꯪꯕꯨꯁꯨ ꯑꯃꯨꯛ ꯍꯟꯅ ꯋꯥꯍꯜꯂꯔꯣꯏ, ꯊꯣꯏ꯫ ꯑꯗꯣ ꯑꯩ ꯉꯔꯥꯡꯁꯤ ꯀꯌꯥꯝ ꯀꯞꯄꯤ ꯈꯪꯕ꯭ꯔꯥ? ꯑꯩꯈꯣꯏ ꯑꯅꯤ ꯑꯁꯦꯡꯕꯒꯤ ꯑꯣꯏꯅ ꯁꯥꯎꯅꯔꯕꯗꯤ ꯑꯩ ꯌꯥꯝꯅ ꯋꯥꯒꯅꯤ꯫ ꯊꯣꯏ, ꯅꯪꯁꯦ ꯉꯁꯤꯗꯤ ꯅꯍꯥꯟ ꯃꯈꯩꯒ ꯁꯨꯛꯃꯥꯟ ꯃꯥꯟꯅꯗꯦ꯫ ꯉꯁꯤꯅ ꯈ꯭ꯋꯥꯏꯗꯒꯤ ꯍꯦꯜꯂꯤ ꯅꯨꯡꯁꯤꯕ꯫ ꯅꯪꯒꯅꯦ, ꯅꯪꯒ ꯃꯔꯤ ꯂꯩꯅꯔꯤꯕ ꯈꯨꯗꯤꯡꯃꯛ, ꯁꯃꯨꯗ꯭ꯔꯒꯤ ꯖꯨꯋꯥꯔ, ꯄꯥꯏꯔꯤꯕ ꯎꯆꯦꯛꯁꯤꯡ, ꯅꯨꯡꯁꯤꯗꯕ ꯑꯃꯠꯇ ꯌꯥꯎꯗꯦ꯫ ꯑꯗꯣ ꯅꯪꯗꯤ ꯑꯩꯕꯨ ꯅꯨꯡꯁꯤꯗꯕ꯭ꯔꯥ, ꯊꯣꯏ? ꯅꯨꯡꯁꯤ꯫ ꯅꯨꯡꯁꯤ꯫ ꯀꯔꯤꯒꯤ ꯅꯨꯡꯁꯤꯗꯅꯤ? ꯅꯪꯒꯤꯗꯃꯛ ꯑꯩ ꯊꯋꯥꯏ ꯐꯥꯎꯕ ꯊꯥꯕ ꯉꯝꯒꯅꯤ, ꯈꯪꯉꯕ꯭ꯔꯣ? ꯊꯥꯖꯗꯕ꯭ꯔꯣ? ꯅꯠꯇꯦ ꯊꯣꯏ, ꯑꯗꯨꯗꯤ ꯍꯥꯏꯌꯨ, ꯏꯃꯥ ꯂꯩꯕꯥꯛꯀ ꯑꯩꯒ ꯅꯨꯡꯁꯤꯕ ꯀꯅꯥꯅ ꯍꯦꯜꯂꯤ? ꯀꯔꯤꯒꯤꯅꯣ ꯅꯪꯅ ꯋꯥꯍꯪ ꯑꯗꯨ ꯑꯩꯉꯣꯟꯗ ꯇꯠꯇꯅ ꯍꯪꯉꯤꯕꯗꯨꯕꯣ? ꯅꯪꯅ ꯍꯦꯜꯂꯦ꯫ ꯑꯩꯅ ꯍꯦꯜꯂꯦ꯫ ꯅꯪꯅ ꯍꯦꯟꯗꯗꯤ ꯀꯩꯅꯣ? ꯁꯤꯕꯨ ꯋꯥꯅꯦ꯫ ꯀꯩꯗꯧꯔꯒꯦ ꯅꯪꯕꯣ? ꯑꯗꯨꯗꯤ ꯊꯣꯏ, ꯅꯪ ꯑꯩꯒꯤ ꯃꯤꯠꯁꯤꯗ ꯃꯨꯟꯅ ꯌꯦꯡꯉꯣ꯫ ꯑꯩꯁꯨ ꯉꯁꯤꯗꯤ ꯅꯪꯕꯨ ꯃꯤꯠ ꯄꯦꯟꯅ ꯌꯦꯡꯅꯤꯡꯉꯤ꯫ ꯅꯠꯇ꯭ꯔꯣ? ꯀꯗꯥꯏ ꯂꯩꯒꯦ? ꯍꯣꯏ ꯏꯕꯨꯡꯉꯣ, ꯑꯩꯁꯨ ꯔꯦꯁꯇꯨꯔꯦꯟ ꯃꯅꯥꯛꯇꯅꯦ ꯂꯩꯔꯤꯁꯤ꯫ ꯑꯣ, ꯎꯔꯦ, ꯎꯔꯦ, ꯆꯪꯉꯛꯑꯒꯦ꯫ ꯀꯩꯗꯧꯔꯒꯦ, ꯍꯤꯡꯆꯥꯕꯤ? ꯍꯣꯏ, ꯍꯣꯏ꯫ ꯊꯝꯃꯣ, ꯊꯝꯃꯣ꯫ ꯀꯅꯥꯅꯣ ꯋꯥꯔꯤ ꯑꯃꯨꯛ ꯁꯥꯟꯅꯔꯤꯗꯨꯅ? ꯏꯃꯥꯟꯅꯕꯤꯗ ꯁꯨꯝ ꯇꯦꯂꯤꯐꯣꯟ ꯇꯧꯔꯝꯕꯅꯤꯗ꯫ ꯅꯪꯅ ꯇꯧꯕ ꯊꯕꯛꯁꯦ ꯁꯨꯡꯊꯥ ꯊꯥꯖꯗꯦꯅꯦ ꯍꯦ, ꯍꯔꯦ ꯀꯞꯁꯥ꯫ ꯑꯁꯦꯡꯕꯅꯦ, ꯑꯩꯒ ꯍꯧꯖꯤꯛ ꯎꯅꯒꯗꯕ ꯏꯃꯥꯟꯅꯕꯤꯗꯣ ꯑꯗꯨꯗ ꯑꯩ ꯌꯧꯔꯦ ꯍꯥꯏꯗꯨꯅ ꯇꯦꯂꯤꯐꯣꯟ ꯇꯧꯔꯝꯕꯅꯤ꯫ ꯅꯪꯒ ꯍꯧꯖꯤꯛ ꯎꯅꯒꯗꯕ ꯅꯃꯥꯟꯅꯕꯤꯗꯨ ꯑꯗ ꯇꯦꯂꯤꯐꯣꯟ ꯇꯧꯔꯤꯕ? ꯍꯣꯏ꯫ ꯍꯔꯦ ꯀꯞꯁꯥ, ꯅꯃꯥꯟꯅꯕꯤꯗꯨꯅꯤꯀꯣ? ꯍꯣꯏ, ꯃꯥꯅꯦ꯫ ꯍꯨꯔꯥꯟꯕꯤ! ꯃꯗꯨꯗꯤ ꯍꯥꯏꯅꯨꯗ꯫ ꯍꯨꯔꯥꯟꯕꯤꯕꯨꯗꯤ ꯍꯨꯔꯥꯟꯕꯤ ꯍꯥꯏꯗꯣ ꯀꯔꯤ ꯍꯥꯏꯕ? ꯍꯨꯔꯥꯟꯕꯤ! ꯆꯨꯝꯅ ꯆꯨꯝꯅ ꯉꯥꯡꯕꯤꯌꯨꯀꯣ꯫ ꯍꯨꯔꯥꯟꯕꯤꯒꯗ ꯍꯥꯏꯔꯛꯀꯅꯨ, ꯅꯨꯡꯉꯥꯏꯇꯦ꯫ ꯍꯨꯔꯥꯜꯂꯗꯤ ꯍꯨꯔꯥꯜꯂꯦ ꯍꯥꯏꯔꯦ, ꯑꯩꯈꯣꯏꯗꯤ ꯂꯣꯏꯔꯦ, ꯍꯨꯔꯥꯟꯕꯤ! ꯑꯦ, ꯑꯩꯅ ꯀꯅꯥꯒꯤ ꯃꯄꯣꯠ ꯍꯨꯔꯥꯜꯂꯒꯦ ꯍꯥꯏꯁꯤꯕꯣ? ꯂꯥꯎ, ꯂꯥꯎ, ꯃꯐꯝ ꯇꯥꯛꯑꯣ ꯂꯥꯎ꯫ ꯅꯠꯇ꯭ꯔꯗꯤ ꯉꯁꯤ ꯏꯕꯥꯅꯤ ꯁꯤꯃꯤꯟꯅꯅꯤꯀꯣ꯫ ꯃꯐꯝ ꯇꯥꯛꯑꯣ ꯂꯥꯎ ꯍꯥꯏꯕꯅꯦ꯫ ꯃꯐꯝ ꯇꯥꯛꯑꯣ ꯂꯥꯎ ꯍꯥꯏꯔꯒ꯫ ꯅꯪꯅ ꯑꯩꯒꯤ ꯊꯃꯣꯏ ꯍꯨꯔꯥꯟꯕꯤ! ꯀꯔꯤ ꯍꯨꯔꯥꯜꯂꯒꯦ ꯍꯥꯏꯕꯅꯦ? ꯅꯪꯅ ꯑꯩꯒꯤ ꯊꯃꯣꯏ ꯍꯨꯔꯥꯜꯂꯤꯗꯨꯗꯤ꯫ ꯈꯥꯔꯦꯍꯦ꯫ ꯆꯠꯊꯣꯛꯀꯣ, ꯔꯣꯃꯥꯟꯁ ꯇꯧꯔꯛꯀꯅꯨ꯫ ꯕꯤꯠ ꯌꯥꯝ ꯍꯟꯈ꯭ꯔꯖꯥꯠꯅꯤꯀꯣ꯫ ꯀꯔꯤ ꯕꯤꯠ ꯍꯟꯕ ꯍꯥꯏꯗꯤ ꯀꯩꯅꯣ? ꯍꯥ? ꯅꯪꯒꯤ ꯅꯇꯨꯡ ꯀꯣꯏꯅ ꯅꯪꯕꯨ ꯁꯦꯟꯅꯕ ꯍꯣꯠꯅꯕꯗ ꯑꯩꯁꯦ ꯁꯤꯐꯝ ꯅꯥꯐꯝ ꯈꯪꯉꯣꯏꯗꯧꯔꯦꯅꯦꯍꯦ꯫ ꯍꯣ, ꯍꯨꯔꯥꯟꯕꯤ ꯇꯥꯛꯇꯦꯛꯄꯤ꯫ ꯆꯨꯝꯅ ꯆꯨꯝꯅ ꯉꯥꯡꯉꯨꯀꯣ꯫ ꯏꯃꯥꯟꯅꯕꯤꯁꯤꯡ ꯃꯃꯥꯡꯗꯅꯦ ꯇꯨꯡ ꯀꯣꯏ ꯀꯣꯏꯅ ꯌꯦꯡꯉꯛꯀꯅꯨ꯫ ꯏꯀꯥꯏꯖꯩ꯫ ꯑꯩ ꯉꯥꯏꯍꯥꯛꯇ ꯆꯪꯉꯨꯒꯦ꯫ ꯉꯥꯏꯍꯥꯛꯇ ꯂꯩꯔꯝꯃꯨ꯫ ꯉꯥꯏꯈꯣ, ꯉꯥꯏꯈꯣ꯫ ꯅꯪ ꯆꯪꯗꯣꯏꯗꯨ ꯀꯗꯥꯏꯅꯣ? ꯑꯩ ꯆꯠꯀꯦ꯫ ꯑꯩꯁꯨ ꯌꯥꯎꯒꯦ꯫ ꯑꯥꯗ ꯎꯔꯤꯕꯅꯦ, ꯂꯩꯀꯣꯜ ꯃꯅꯥꯛꯁꯤꯗꯅꯤ꯫ ꯑꯁꯤ ꯅꯃꯥꯟꯅꯕꯤ ꯃꯌꯨꯝꯗꯨꯔꯣ? ꯍꯣꯏ, ꯅꯠꯇꯦ, ꯑꯁꯤ ꯅꯣꯏ ꯄꯥꯈꯪ ꯂꯩꯁꯥꯕꯤꯒꯤ ꯔꯣꯃꯥꯟꯁ ꯇꯧꯐꯝ ꯀꯩꯅꯣ, ꯔꯦꯁꯇꯨꯔꯦꯟ ꯅꯠꯇ꯭ꯔꯅꯦ ꯁꯤꯕꯣ? ꯑꯦ, ꯔꯦꯁꯇꯨꯔꯦꯟ ꯀꯥꯏꯅ ꯌꯥꯝ ꯆꯪꯕꯩ ꯇꯥꯏꯞꯇ꯫ ꯆꯪꯗ꯭ꯔꯁꯨ ꯂꯩꯔꯤꯕ ꯌꯨꯝꯅꯤ ꯀꯔꯤꯁꯤꯅ ꯈꯪꯉꯤꯅꯦ꯫ ꯍꯔꯦ ꯀꯔꯁꯥ, ꯂꯥꯎ, ꯂꯥꯎ, ꯆꯪꯁꯤ꯫ ꯅꯣꯏ ꯅꯃꯥꯟꯅꯕꯤ ꯑꯣꯏꯔꯝꯃꯗꯤ ꯑꯩ ꯊꯣꯔꯦꯡꯒꯤ ꯊꯣꯔꯛꯀꯦ, ꯅꯠꯂꯝꯗ꯭ꯔꯗꯤ ꯅꯪ ꯐꯔꯣꯏꯍꯦ꯫ ꯏꯃꯥꯟꯅꯕꯤꯁꯤꯡ ꯃꯃꯥꯡꯗ ꯃꯥ ꯄꯨꯁꯤꯟꯕ ꯏꯀꯥꯏꯗꯣ ꯉꯁꯥꯏꯅ ꯍꯥꯏꯈ꯭ꯔꯗꯨꯕꯨ꯫ ꯍꯔꯦ ꯀꯔꯁꯥ꯫ ꯑꯩ ꯉꯥꯏꯍꯥꯛꯇ ꯆꯪꯉꯨꯒꯦ ꯍꯥꯏꯕꯁꯤ꯫ ꯑꯩꯁꯦ ꯅꯃꯥꯟꯅꯕꯤ ꯃꯃꯥꯡꯗ ꯎꯠꯄ ꯏꯀꯥꯏꯌꯦꯕ? ꯍꯣꯏ꯫ ꯍꯧꯖꯤꯛꯄꯨ ꯅꯪ ꯑꯩ ꯏꯀꯥꯏꯅ ꯌꯥꯈꯤꯗ꯭ꯔꯣ? ꯐꯔꯁꯨ ꯐꯠꯇ꯭ꯔꯁꯨ ꯑꯩꯁꯦ ꯅꯪꯒꯤ ꯍꯁꯕꯦꯟꯅꯤꯅꯦ, ꯅꯄꯨꯔꯣꯏꯕ꯫ ꯃꯁꯛꯁꯤꯒ ꯀꯥꯔꯇꯨꯟ ꯃꯥꯜꯂꯦ ꯇꯧꯔꯤꯁꯦ꯫ ꯀꯥꯔꯇꯨꯟ ꯃꯥꯜꯂꯁꯨ, ꯊꯥꯡꯖꯤꯡꯕꯨ ꯃꯥꯜꯂꯁꯨ, ꯍꯩꯀꯛꯄꯨ ꯃꯥꯜꯂꯁꯨ, ꯂꯥꯎ ꯆꯪꯉꯨꯁꯤ, ꯌꯦꯡꯉꯨꯁꯤ꯫ ꯑꯗꯨꯒ ꯑꯩ ꯑꯣꯏꯔꯝꯃꯒꯗꯤ ꯅꯃꯥꯟꯅꯕꯤ ꯑꯣꯏꯔꯝꯕ ꯑꯩ ꯊꯣꯔꯛꯑꯒꯦ꯫ ꯆꯪꯉꯨꯁꯤ ꯂꯥꯎ꯫ ꯄꯥꯕꯨꯡ ꯃꯥꯟꯖꯥ, ꯅꯪ ꯁꯥꯎꯔꯅꯣꯕ꯫ ꯍꯌꯦꯡꯈꯩꯗꯤꯅꯦ, ꯅꯪꯅ ꯍꯥꯏꯕꯗꯣ ꯂꯣꯏꯅ ꯌꯥꯔꯒꯦꯕ꯫ ꯉꯥꯏꯍꯥꯛꯇ ꯆꯪꯉꯨꯒꯦ꯫ ꯁꯤ꯫ ꯑꯗꯨ ꯃꯁꯤꯃꯗꯤ ꯈꯪꯖꯧꯀꯣ ꯅꯣꯏ꯫ ꯅꯣꯏ ꯇꯤꯅꯦꯖꯔꯁꯤꯡꯁꯦ, ꯅꯣꯏ ꯈꯪꯕ꯭ꯔꯥ? ꯆꯦꯛꯁꯤꯟꯖꯧ꯫ ꯃꯇꯝ ꯑꯃꯗ ꯃꯍꯥꯚꯥꯔꯠꯀꯤ ꯋꯥꯔꯤꯗ ꯂꯩꯁꯥꯕꯤ ꯀꯨꯟꯇꯤꯅ ꯑꯀꯔꯁꯟ ꯃꯟꯇ꯭ꯔ ꯄꯥꯏꯔꯒ ꯅꯨꯃꯤꯠ ꯏꯕꯨꯡꯉꯣ ꯁꯨꯔꯖꯗꯦꯕꯕꯨ ꯀꯧꯔꯨꯕꯗ ꯃꯆꯥ ꯀꯔꯅ ꯐꯪꯈꯤꯗ꯭ꯔꯥ? ꯑꯗꯨꯃꯥꯏꯅ ꯇꯧꯗꯅ ꯅꯣꯏ ꯂꯩꯁꯥꯕꯤꯁꯤꯡꯁꯨ ꯍꯧꯖꯤꯛ ꯃꯅꯥꯀꯣꯡꯗ ꯅꯞꯁꯤꯜꯂꯗꯅ ꯌꯦꯅꯈꯥ ꯂꯨꯈꯥꯗ ꯍꯜꯂꯣ꯫ ꯑꯣ꯫ ꯀꯨꯟꯇꯤꯒꯤ ꯗꯁꯥ ꯇꯥꯖꯅꯤ, ꯀꯥꯎꯅꯨ ꯍꯣꯏ꯫ ꯄꯥꯕꯨꯡ ꯃꯥꯖꯟꯅ ꯍꯥꯏꯔꯤꯕꯁꯤꯗꯤ ꯉꯁꯥꯏ ꯑꯩꯅ ꯇꯦꯂꯤꯐꯣꯟꯗ ꯋꯥꯔꯤ ꯁꯥꯟꯅꯔꯨꯕꯒꯤꯗꯨꯔꯣ? ꯑꯗꯨ ꯉꯥꯛꯇ ꯅꯠꯇꯦ, ꯅꯪ ꯉꯥꯛꯇ ꯅꯠꯇꯦ꯫ ꯃꯇꯝꯁꯤꯒꯤ ꯂꯩꯁꯥꯕꯤ ꯈꯨꯗꯤꯡꯃꯛꯁꯦ ꯆꯦꯛꯁꯤꯜꯂꯨ, ꯀꯨꯟꯇꯤꯒꯤ ꯗꯁꯥꯗꯨ ꯇꯥꯖꯅꯤ ꯍꯥꯏꯕꯅꯤ꯫ ꯑꯁ, ꯀꯥꯟꯅꯗꯦꯁꯦ, ꯀꯣꯟꯅ ꯃꯔꯩ ꯌꯦꯠꯅꯁꯤ꯫ ꯑꯩ ꯏꯃꯥꯟꯅꯕꯤꯅ ꯉꯥꯏꯍꯥꯛ ꯉꯥꯏꯔꯝꯃꯅꯦꯕ꯫ ꯑꯩ ꯆꯪꯒꯦ, ꯑꯩ ꯌꯥꯎꯒꯦ꯫ ꯑꯁ, ꯏꯀꯥꯏꯖꯩ ꯍꯥꯏꯕꯅꯦ꯫ ꯑꯗꯨ ꯅꯪ ꯑꯩꯕꯨ ꯎꯠꯄ ꯏꯀꯥꯏꯔꯗꯤ ꯑꯩ ꯍꯌꯦꯡ ꯁꯤꯔ ꯎꯠꯀꯦꯔꯣ? ꯐꯤꯅ ꯀꯨꯞꯁꯜꯂꯒ ꯀꯥꯏ ꯂꯩꯕꯗ ꯎꯠꯀꯦꯔ ꯅꯪ? ꯅꯪ ꯁꯥꯎꯔꯅꯨꯕ꯫ ꯉꯥꯏꯍꯥꯛꯇ ꯆꯪꯉꯨꯒꯦ ꯍꯥꯏꯕꯅꯦ꯫ ꯑꯣ, ꯃꯁꯤ ꯌꯥꯔꯣꯕ꯫ ꯑꯩ ꯈꯪꯉꯦ, ꯑꯩ ꯈꯪꯉꯦ, ꯅꯈꯣꯏꯒꯨꯝꯕ ꯏꯈꯜ ꯂꯩꯇꯅ ꯈꯪꯉꯦ, ꯃꯆꯥꯁꯤꯡꯁꯦ ꯑꯩꯅ ꯀꯩꯗꯧꯉꯩꯗ ꯋꯥꯔꯛꯄ ꯉꯝꯃꯣꯏ ꯍꯥꯏꯕꯁꯦ ꯑꯩ ꯈꯪꯉꯤꯅꯦ꯫ ꯑꯗꯨꯕꯨ ꯅꯈꯣꯏ ꯅꯁꯥꯅ ꯒ꯭ꯌꯥꯟ ꯇꯥꯕ ꯑꯃ ꯃꯊꯧ ꯇꯥꯗ꯭ꯔꯣ? ꯅꯍꯥꯛ ꯐꯔꯁꯨ ꯐꯠꯇ꯭ꯔꯕꯁꯨ ꯃꯧ ꯑꯃ ꯍꯥꯏꯕꯗꯨ ꯑꯣꯏꯔꯕꯅꯤꯅꯦ꯫ ꯆꯪꯉꯨ, ꯆꯪꯉꯨ, ꯆꯪꯉꯨ꯫ ꯊꯨꯅ ꯊꯣꯔꯛꯎ꯫ ꯍꯣꯏ꯫ ꯅꯪ ꯀꯔꯤꯒꯨꯝꯕ ꯅꯨꯄꯥꯒ ꯋꯥꯔꯤ ꯁꯥꯟꯅꯕ ꯍꯦꯛ ꯑꯣꯏꯔꯝꯃꯗꯤ ꯅꯪ ꯑꯩꯒꯤ ꯄꯨꯟꯁꯤ ꯐꯪꯗꯅ ꯃꯥꯡꯉꯨꯀꯣ ꯅꯪ꯫ ꯁꯥꯟꯅꯔꯣꯏꯕ꯫ ꯂꯩꯔꯝꯃꯨꯀꯣ꯫ ꯕꯥꯏ꯫ ꯏꯁꯩ ꯇꯥ ꯂꯩꯊꯣꯛꯀꯦ꯫ ꯍꯥꯏ, ꯊꯨꯅ ꯊꯣꯛꯆꯔꯛꯎꯀꯣ꯫ ꯃꯥꯅ ꯇꯧꯔꯤꯁꯤꯕꯨ ꯌꯦꯡꯉꯨꯅꯦꯍꯦ꯫ ꯂꯝꯄꯥꯛꯁꯤꯒ ꯏꯪꯂꯤꯁ ꯁꯣꯡꯒ ꯇꯥꯗꯅ ꯃꯥꯅ ꯇꯧꯔꯤꯕꯁꯤ ꯌꯦꯡꯉꯨꯅꯦ꯫ ꯃꯁꯤ ꯀꯃꯥꯏꯅ ꯇꯧꯔꯤꯅꯣ ꯃꯁꯤꯕꯣ? ꯍꯩꯃꯥ, ꯇꯧꯁꯤꯅꯦ꯫ ꯑꯩ ꯁꯃꯥꯅꯕꯤ ꯎꯔꯕ꯭ꯔꯣ? ꯅꯪ ꯅꯃꯤꯠꯇ ꯁꯃꯥꯅꯕꯤꯒꯗꯣ ꯎꯔꯕ꯭ꯔꯣ? ꯍꯥ? ꯍꯩꯃꯥ꯫ ꯀ꯭ꯔꯤꯁꯅꯒꯤ ꯃꯔꯥꯏ ꯐꯛꯇꯁꯦ꯫ ꯁꯤ ꯉꯥꯎꯔꯦꯅꯦ꯫ ꯉꯥꯎꯔꯦꯀꯣ? ꯉꯥꯎꯔꯗꯤ ꯂꯩꯔꯣꯍꯦ꯫ ꯉꯥꯎꯔꯦꯍꯦ꯫ ꯉꯥꯎꯔꯦꯀꯣ? ꯌꯥꯝ ꯉꯥꯎꯔꯦ꯫ ꯁꯦ꯫ ꯁꯦ ꯑꯩꯅ ꯇꯦꯂꯤꯐꯣꯟ ꯇꯧꯔꯛꯀꯅꯤꯒ ꯒꯣꯟ ꯗ꯭ꯔꯥꯏꯚꯔꯒ ꯊꯝꯖꯤꯜꯂꯗꯅ꯫ ꯅꯪꯗꯤ ꯀꯗꯥꯏꯗ ꯀꯃꯥꯏꯅ ꯇꯧ ꯂꯥꯛꯏꯕ ꯅꯪꯗꯤ? ꯀꯩꯗꯧꯕꯩ ꯈꯪꯉꯣꯏꯗꯣꯏꯅꯣ? ꯅꯪꯁꯦ ꯌꯨꯝꯗ ꯊꯤꯕ ꯎꯗ꯭ꯔꯕ, ꯅꯁꯛ ꯍꯦꯛ ꯎꯗ꯭ꯔꯕ, ꯅꯪꯒꯤ ꯅꯨꯄꯤ ꯂꯥꯏ ꯁꯒꯣꯜ ꯃꯥꯟꯕꯤꯁꯦ ꯔꯦꯁꯇꯨꯔꯦꯟꯗ ꯁꯦꯟꯅꯕ ꯆꯠꯂꯝꯒꯅꯤ ꯍꯥꯏꯕꯁꯦ ꯑꯩ ꯆꯤꯟꯐꯥ ꯄꯨꯔꯕꯅꯤ꯫ ꯀꯣꯏꯍꯪ ꯍꯪꯒꯅ ꯃꯅꯝ ꯁꯨꯠ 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 ꯅꯝꯃ ꯂꯥꯛꯑꯒꯅꯦ, ꯁꯤ ꯊꯦꯡꯅꯔꯤꯁꯤ ꯂꯝꯄꯥꯛꯁꯤꯗ ꯏꯪꯂꯤꯁ ꯍꯣꯡꯗꯣꯏꯅ ꯊꯦꯡꯅꯔꯤꯁꯤꯅꯤ꯫ ꯍꯔꯦ ꯀ꯭ꯔꯤꯁꯅ, ꯃꯥꯗꯤ, ꯍꯩ, ꯔꯦꯁꯇꯨꯔꯦꯟ ꯆꯪꯕ ꯅꯠꯇꯦ, ꯍꯩ! ꯀꯔꯤ? ꯃꯃꯥꯟꯅꯕꯤ ꯑꯃ ꯆꯠꯈꯤꯕ ꯑꯩ ꯅꯨꯡꯉꯥꯏꯇꯦ ꯁꯨꯝ ꯉꯥꯏꯕꯅꯦꯗ, ꯏꯁꯩ ꯁꯨꯝ ꯇꯥꯕꯅꯤꯅꯦ꯫ ꯑꯁꯤꯕꯨ ꯀꯩꯅꯣ ꯁꯨꯃꯥꯏꯅ ꯄꯪꯕ ꯅꯨꯄꯥꯁꯤꯕꯣ? ꯀꯩꯅꯣ ꯃꯥꯅ ꯉꯥꯡꯉꯤꯁꯤꯕꯣ? ꯁꯦ, ꯂꯩꯀꯣꯟꯗꯅꯦ ꯌꯨꯝ ꯃꯆꯥ ꯑꯃ ꯄꯤꯛꯇꯛꯅ ꯇꯧꯔꯒ, ꯏꯅꯒ ꯇꯧꯔꯒ ꯗꯦꯀꯣꯔꯦꯁꯟ ꯌꯥꯝ ꯐꯖꯅꯒ ꯄꯤꯔꯤꯕꯁꯤꯡꯁꯦ, ꯑꯁꯤ ꯔꯦꯁꯇꯨꯔꯦꯟ ꯍꯥꯏꯁꯤ꯫ ꯄꯥꯈꯪ ꯂꯩꯁꯥꯕꯤ ꯋꯥꯔꯤ ꯁꯥꯟꯅꯐꯝ꯫ ꯚꯥꯞ ꯇꯥꯔꯕ? ꯃꯥꯒꯤ ꯅꯨꯄꯤꯕꯨꯅ ꯑꯇꯣꯞꯄ ꯅꯨꯄꯥ ꯋꯥꯔꯤ ꯁꯥꯟꯅꯒ ꯊꯥꯖꯤꯜꯂꯒ ꯃꯥꯅ ꯂꯝꯄꯥꯛꯁꯤ ꯅꯤꯛꯇ꯭ꯔꯒ ꯂꯩꯔꯝꯃꯤ ꯇꯧꯔꯤꯁꯤꯕꯣ꯫ ꯍꯣꯏ, ꯃꯁꯤꯗꯤ꯫ ꯍꯩ, ꯇꯨꯃꯤꯟ ꯂꯩ! ꯁꯤꯡꯉꯕꯅꯤ ꯚꯥꯏ꯫ ꯍꯔꯦ ꯀ꯭ꯔꯤꯁꯅ꯫ ꯁꯤꯕꯣ꯫ ꯅꯪꯅ ꯃꯥꯕꯨ ꯅꯨꯡꯁꯤꯗ꯭ꯔꯒ ꯑꯩꯉꯣꯟꯗ ꯍꯩꯃꯥ꯫ ꯄꯪꯇꯝ ꯇꯝꯖꯒꯅꯨꯅꯦ, ꯇꯥꯅꯤꯡꯗꯦꯅꯦ꯫ ꯑꯩ ꯉꯥꯏꯁꯦ ꯑꯁꯦꯡꯕ ꯉꯥꯛꯇꯅꯤꯅꯦ, ꯑꯩꯅ ꯅꯉꯣꯟꯗ ꯑꯔꯥꯟꯕ ꯉꯥꯡꯒꯗ꯭ꯔꯣ? ꯊꯥꯖꯗ꯭ꯔꯒ ꯂꯩꯀꯥꯏꯁꯤ ꯃꯤ ꯑꯃꯗ ꯍꯪꯉꯨꯔꯣ꯫ ꯂꯥꯎ ꯍꯪꯉꯨꯁꯤ ꯂꯥꯎꯅꯦ꯫ ꯑꯁꯦ ꯅꯪ ꯔꯦꯁꯇꯨꯔꯦꯟ ꯁꯨꯝ ꯈꯪꯉꯦꯀꯣ? ꯍꯩꯃꯥ, ꯆꯨꯝꯅꯗꯤ꯫ ꯈꯪꯉꯦ ꯑꯩꯅ ꯅꯪ꯫ ꯉꯥꯡꯒꯗ꯭ꯔꯣ? ꯂꯥꯎ ꯍꯪꯉꯨꯁꯤ ꯂꯥꯎ꯫ ꯐꯩ, ꯐꯩ, ꯑꯗꯨꯗꯤ ꯂꯥꯟ ꯇꯧꯒꯦꯀꯣ꯫ ꯂꯥꯟ ꯇꯧꯒꯦ꯫ ꯑꯣ, ꯉꯥꯏꯈꯣ, ꯉꯥꯏꯈꯣ, ꯑꯝꯇ ꯉꯥꯏꯈꯣ, ꯑꯝꯇ ꯉꯥꯏꯈꯣ꯫ ꯑꯝꯇ ꯉꯥꯏꯈꯣ꯫ ꯉꯥꯏꯈꯣꯕ꯫ ꯁꯦ, ꯅꯪ ꯅꯨꯄꯤ ꯁꯒꯣꯜ ꯃꯥꯟꯕꯤꯁꯦ ꯔꯦꯁꯇꯨꯔꯦꯟ ꯆꯪꯒꯦ ꯆꯪꯉꯨ ꯆꯪꯉꯣꯏ ꯇꯧꯕ ꯃꯗꯨ ꯗꯔꯀꯥꯔ ꯇꯥꯗꯦ꯫ ꯑꯩ ꯄꯥꯎ ꯑꯃ ꯇꯝꯒꯦ ꯂꯥꯛꯏꯕꯅꯦꯕ꯫ ꯀꯔꯤ ꯄꯥꯎꯅꯣ? ꯁꯦ, ꯁꯦ꯫ ꯍꯔꯦ ꯀ꯭ꯔꯤꯁꯅ꯫ ꯁꯤ ꯂꯥꯎ, ꯑꯝꯇ ꯌꯦꯡꯉꯨ ꯂꯥꯎꯕ꯫ ꯄꯨꯂꯤꯁꯅꯅꯦ, ꯆꯦꯟꯅꯥꯏ ꯄꯨꯂꯤꯁ ꯁ꯭ꯇꯦꯁꯟꯗꯒꯤ ꯆꯦꯁꯦ ꯊꯨꯡꯉꯩꯗꯅꯅꯦ, ꯍꯧꯖꯤꯛ ꯑꯩꯈꯣꯏꯗ ꯊꯤꯜꯂꯝꯕꯅꯦꯕ꯫ ꯅꯆꯥꯅꯨꯄꯤꯗꯣ, ꯊꯣꯏꯗꯣ, ꯁꯃꯨꯗ꯭ꯔ ꯈꯣꯡꯕꯥꯟꯗ ꯃꯤꯅ ꯅꯣꯡꯃꯩꯅ ꯀꯥꯞꯄꯝꯃꯦꯌꯦ꯫ ꯍꯔꯦ ꯀ꯭ꯔꯤꯁꯅ, ꯏꯆꯥ ꯊꯣꯏꯕꯣ? ꯍꯣꯏꯕ꯫ ꯊꯣꯏꯕꯣ ꯅꯣꯡꯃꯩꯅ ꯀꯥꯞꯄꯝꯃꯤꯕ? ꯀꯥꯞꯄꯝꯃꯦꯌꯦ, ꯑꯗꯨ ꯆꯦ ꯄꯤꯔꯝꯃꯤꯁꯤꯅꯦ꯫ ꯊꯣꯏꯕꯣ ꯅꯣꯡꯃꯩꯅ ꯀꯥꯞꯄꯝꯃꯦꯕ? ꯏꯕꯦꯝꯃ! ꯏꯄꯥꯗꯤ ꯃꯥꯡꯖꯔꯦꯗꯅ! ꯑꯣ! ꯉꯥꯏꯈꯣ ꯍꯥꯏꯕꯅꯦ, ꯆꯥꯃꯤꯟꯅꯁꯦꯕ꯫ ꯌꯦꯡꯉꯨꯅꯦ, ꯃꯇꯣꯟꯗ ꯆꯥꯃꯤꯟꯅꯁꯦ꯫ ꯉꯥꯏꯈꯣ! ꯆꯥꯃꯤꯟꯅꯁꯦꯕ꯫ ꯅꯪ ꯁꯦꯀꯦꯟ ꯔꯥꯎꯟ ꯀꯧꯔꯕꯣ? ꯁꯦꯀꯦꯟ ꯔꯥꯎꯟ ꯀꯧꯔꯕꯣ? ꯄꯤꯁꯤꯜꯂꯝꯃꯔꯣ ꯆꯦ? ꯄꯤꯔꯝꯃꯔꯣ? ꯇꯥ, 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 ꯇꯥ ꯇꯧꯔꯣ꯫ ꯁꯤ ꯂꯝꯄꯥꯛꯁꯦ ꯁꯪꯅ ꯇꯥ ꯂꯩꯅꯤ ꯇꯧꯕ ꯋꯥꯅꯤ, ꯌꯨꯝ ꯑꯃꯗ ꯄꯨꯂꯞ ꯂꯩꯃꯤꯟꯅꯕꯅꯤ꯫ ꯑꯩ ꯃꯊꯥ ꯁꯥꯅꯤ ꯇꯧꯕꯩ ꯋꯥꯅꯤ꯫ ꯄꯤꯁꯤꯜꯂꯝꯃꯔꯣ, ꯗꯥꯛ ꯂꯥꯎꯅ꯫ ꯇꯧꯔꯝꯃꯔꯣ, ꯀꯤꯌꯨꯀꯣ꯫ ꯁꯤꯗꯁꯨ ꯈꯠꯅꯕ ꯍꯧꯔꯤꯅꯦ ꯑꯩꯉꯣꯟꯗꯒ, ꯂꯝꯍꯥꯡꯁꯤꯗꯁꯨ꯫ ꯀꯥꯎꯅꯨ ꯍꯦ, ꯁꯦꯀꯦꯟ ꯔꯥꯎꯟ ꯋꯥꯠꯂꯤ꯫ ꯁꯤ ꯏꯟꯅꯔꯗꯒ ꯇꯧꯏꯅꯦ꯫ ꯍꯩꯃꯥ, ꯅꯪ ꯐꯨꯒꯦ ꯍꯥꯏꯔꯣ? ꯐꯨꯒꯦ ꯍꯥꯏꯕ꯭ꯔꯣ? ꯍꯩ, ꯀꯤꯌꯨꯀꯣ꯫ ꯁꯤ ꯂꯝꯍꯥꯡꯅꯤ, ꯀꯤꯌꯨꯀꯣ꯫ ꯀꯅꯥꯝ ꯈꯥꯝꯕꯤꯅꯕ ꯂꯩꯇꯦ꯫ ꯁꯜꯂ ꯇꯥꯖꯍꯧꯅꯤ꯫ ꯑꯩ ꯃꯊꯥ ꯁꯥꯅꯤ ꯇꯧꯕ ꯋꯥꯅꯤ꯫ ꯈꯪꯉꯕ꯭ꯔꯥ? ꯌꯥꯎꯔꯖꯥꯠꯅꯣꯅꯦ? ꯄꯥꯕꯨꯡ ꯃꯥꯟꯖꯁꯤꯅ ꯍꯥꯊꯨ ꯍꯥꯊꯨ ꯆꯠꯈ꯭ꯔꯤꯁꯤꯕꯣ꯫ ꯀꯩꯗꯧꯔꯦ ꯅꯪꯗꯤ? ꯑꯁ, ꯑꯩꯅ ꯁꯣꯝ ꯅꯥꯀꯟꯗ ꯔꯦꯁꯇꯨꯔꯦꯟ ꯃꯅꯨꯡꯗ ꯆꯧꯗꯒꯤ, ꯑꯣꯝꯂꯦꯠꯇꯒꯤ, ꯃꯣꯃꯣꯗꯒꯤ ꯂꯣꯏ ꯑꯣꯔꯗꯔ ꯇꯧ ꯊꯝꯃꯒ ꯀꯩꯅꯣ ꯄ꯭ꯔꯞ ꯄ꯭ꯔꯞ ꯊꯣꯛꯈ꯭ꯔꯤꯗꯨꯕꯣ? ꯑꯁ, ꯉꯥꯏꯈꯣꯗ꯫ ꯍꯣ, ꯉꯁꯥꯏꯅꯦ, ꯏꯕꯥꯅꯤꯅ ꯔꯦꯁꯇꯨꯔꯦꯟ ꯃꯅꯨꯡꯗ ꯐꯝꯃꯤꯉꯩꯗꯅꯦ, ꯑꯩꯒꯤ ꯂꯣꯏꯅꯕꯤ ꯏꯃꯥ ꯏꯆꯦꯗꯨꯅ ꯌꯦꯡꯉꯝꯃꯦꯕ꯫ ꯀꯩꯅꯣ, ꯏꯃꯥ ꯏꯆꯦꯁꯨ ꯀꯅꯥꯅꯣ? ꯍꯣ, ꯑꯩꯒꯤ ꯅꯨꯄꯥ ꯑꯍꯟꯒꯤ ꯅꯨꯄꯤ ꯌꯥꯏꯃꯗꯣ꯫ ꯅꯪꯒꯤ ꯅꯨꯄꯥ ꯑꯍꯟꯒꯤ ꯅꯨꯄꯤ ꯌꯥꯏꯃꯕ? ꯑꯗꯨꯒ ꯑꯩꯅ ꯅꯪꯒꯤ ꯅꯨꯄꯥ ꯑꯇꯣꯝꯕ꯫ ꯑꯁ, ꯍꯣ, ꯃꯥꯅ ꯉꯁꯥꯏꯅꯦ, ꯆꯦꯞꯊ ꯆꯦꯞꯊ ꯌꯦꯡꯉꯝꯕꯗꯣ, ꯑꯗꯨꯗꯗꯤ ꯑꯩꯁꯨ ꯆꯤꯡꯅꯗꯨꯅꯅꯦ, ꯀꯩꯗꯧꯔꯒꯦꯅ ꯊꯣꯔꯛꯄꯗꯗꯤꯅꯦ, ꯃꯥꯗꯤ ꯑꯩꯈꯣꯏ ꯍꯅꯨꯕꯗꯣ ꯊꯤꯕꯖꯥꯠꯅꯤꯗꯅ꯫ ꯀꯥꯏ ꯊꯤꯔꯤꯅꯣ? ꯇꯨ, ꯍꯧꯖꯤꯛꯇꯤ ꯄꯨꯔꯒ ꯆꯠꯈ꯭ꯔꯦ ꯇꯨ꯫ ꯆꯠꯈ꯭ꯔꯦꯅꯦ꯫ ꯑꯁ, ꯐꯔꯦꯗ ꯉꯁꯤꯗꯤ꯫ ꯉꯁꯤꯗꯤ ꯐ꯭ꯔꯤ ꯑꯣꯏꯔꯅꯤ꯫ ꯃꯁꯤꯒꯤ ꯍꯅꯨꯕꯁꯤꯅꯕ ꯁꯦꯟꯅꯗ꯭ꯔꯕꯅꯤꯅ꯫ ꯑꯗꯣ ꯀꯗꯥꯏ ꯆꯠꯁꯦ ꯍꯥꯏꯅꯣ? ꯑꯦ, ꯀꯥꯏ ꯆꯠꯂꯨꯅꯤꯒꯦ? ꯉꯁꯤꯗꯤ ꯅꯪ ꯑꯩꯅ ꯄꯨꯅꯤꯡꯕ ꯃꯐꯝꯗ ꯄꯨ ꯇꯥꯔꯦꯗꯅ꯫ ꯆꯥꯟꯁ! ꯆꯥꯟꯁ! ꯒꯣꯜꯗꯟ ꯆꯥꯟꯁ ꯑꯗꯨꯅꯤꯅꯦ ꯉꯁꯤꯗꯤ꯫ Chance, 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 golden chance, ꯏꯅꯤꯡ ꯇꯝꯂꯦ, ꯅꯤꯡꯕ ꯊꯨꯡꯂꯦ, ꯏꯅꯤꯡ ꯇꯝꯂꯦ, ꯅꯤꯡꯕ ꯊꯨꯡꯂꯦ, ꯂꯩꯔꯔꯣꯏ, ꯂꯩꯔꯔꯣꯏ, ꯌꯦꯠꯄꯤꯅꯕ ꯑꯃ꯫ ꯅꯨꯡꯁꯤꯕ ꯁꯥꯔꯅꯨ, ꯌꯦꯡꯗꯦ ꯏꯕꯨꯡꯉꯣ꯫ ꯅꯨꯡꯁꯤꯕ ꯁꯥꯔꯅꯨ, ꯌꯦꯡꯗꯦ ꯏꯕꯨꯡꯉꯣ꯫ ꯅꯊꯧꯅꯥꯗꯤ ꯂꯩꯇ ꯅꯪꯅ ꯅꯨꯡꯗꯕꯒꯤ ꯄꯨꯔꯣ ꯑꯩꯕꯨ꯫ ꯆꯠꯂꯅꯤ ꯄꯟꯊꯨꯡ ꯇꯥꯟꯅ, ꯄꯨꯔꯅꯤ ꯆꯠꯂꯅꯤ ꯄꯟꯊꯨꯡ ꯇꯥꯟꯅ꯫ ꯄꯨꯔꯅꯤ ꯆꯠꯂꯅꯤ ꯄꯟꯊꯨꯡ ꯇꯥꯟꯅ, ꯄꯨꯔꯅꯤ ꯆꯠꯂꯅꯤ ꯄꯟꯊꯨꯡ ꯇꯥꯟꯅ꯫ ꯄꯦꯜꯂꯤꯍꯦ, ꯅꯨꯡꯉꯥꯏꯔꯤꯍꯦ, ꯊꯥꯕꯜ ꯆꯣꯡꯁꯤ ꯆꯣꯡꯊꯣꯛꯁꯤ꯫ ꯄꯦꯜꯂꯤꯍꯦ, ꯅꯨꯡꯉꯥꯏꯔꯤꯍꯦ, ꯊꯥꯕꯜ ꯆꯣꯡꯁꯤ ꯆꯣꯡꯊꯣꯛꯁꯤ꯫ ꯍꯔꯤ ꯍꯔꯤ ꯕꯣꯜꯂꯥ꯫ ꯍꯔꯤ ꯍꯔꯤ ꯕꯣꯜꯂꯥ꯫ ꯍꯔꯤ ꯍꯔꯤ ꯕꯣꯜꯂꯥ꯫ ꯅꯤꯡꯕ ꯊꯨꯡꯂꯦ꯫ ꯅꯤꯡꯕ ꯊꯨꯡꯂꯦ꯫ ꯍꯔꯤ ꯍꯔꯤ ꯕꯣꯜꯂꯥ꯫ ꯍꯔꯤ ꯍꯔꯤ ꯕꯣꯜꯂꯥ꯫ ꯍꯣꯏ, ꯏꯃꯨꯡꯁꯤ ꯀꯅꯥ ꯂꯩ ꯀꯧꯊꯣꯛ꯫ ꯑꯗꯨ ꯃꯄꯥꯟ ꯃꯩ ꯊꯥꯜꯂꯣ꯫ ꯀꯧꯊꯣꯛ꯫ ꯍꯣꯏ! ꯌꯨꯝꯗ ꯀꯅꯥ ꯀꯅꯥ ꯂꯩꯒꯦ? ꯃꯅꯨꯡꯒꯤ ꯃꯩꯗꯨ ꯃꯨꯊꯠꯂꯣ! ꯃꯄꯥꯟꯒꯤ ꯃꯩ ꯈꯛꯇꯃꯛ ꯊꯥꯜꯂꯣ! ꯌꯥꯝ ꯊꯨꯅ ꯇꯧꯔꯣ! ꯑꯩꯈꯣꯏ ꯀꯀꯥ ꯀꯌꯥꯝ ꯊꯤ ꯁꯣꯛꯑꯒꯦ? ꯃꯈꯣꯏ ꯄꯣꯔꯣꯝꯄꯥꯠꯇ ꯂꯩꯕ꯭ꯔꯥ? ꯅꯠꯇ꯭ꯔꯒ ꯔꯤꯝꯁꯇ ꯂꯩꯕ꯭ꯔꯥ? ꯀꯔꯝꯕ ꯍꯣꯁꯄꯤꯇꯥꯜ ꯂꯩꯒꯦ, ꯇꯥꯃꯣ? ꯀꯅꯥ, ꯀꯀꯥꯗꯤ ꯀꯅꯥꯅꯣ? ꯀꯩꯅꯣ, ꯑꯩꯈꯣꯏ ꯀꯀꯥ ꯍꯣꯏꯒꯤ ꯄꯥꯎ ꯄꯤꯕ ꯂꯥꯛꯄ ꯅꯠꯇꯕ꯭ꯔꯣ? ꯀꯔꯤ ꯄꯥꯎ? ꯑꯩꯈꯣꯏ ꯀꯀꯥꯒ ꯏꯟꯗꯣꯝꯆꯥꯒꯗꯣ ꯃꯥꯎꯗ ꯊꯕꯛ ꯑꯃ ꯆꯠꯈꯤꯕꯅꯤ꯫ ꯃꯈꯣꯏꯅ ꯇꯣꯡꯕ ꯒꯥꯔꯤꯗꯣ ꯑꯦꯛꯁꯤꯗꯦꯟ ꯊꯣꯛꯂꯦ ꯍꯥꯏ꯫ ꯁꯣꯛꯄ꯭ꯔꯥ ꯁꯣꯛꯇꯕ꯭ꯔꯥ ꯈꯪꯗꯦ, ꯇꯦꯂꯤꯐꯣꯟꯁꯨ ꯐꯪꯗꯦ꯫ ꯍꯣꯏ, ꯑꯩꯈꯣꯏ ꯃꯗꯨꯒꯤ ꯂꯥꯛꯄ ꯅꯠꯇꯦ꯫ ꯑꯣ, ꯑꯗꯨꯗꯤ꯫ ꯍꯣꯏ, ꯉꯥꯏꯈꯣ꯫ ꯃꯉꯥꯜ, ꯅꯪꯒꯤ ꯀꯅꯥꯅꯣ? ꯑꯍꯤꯡꯁꯤꯗ ꯂꯥꯛꯄꯤꯔꯤꯕ? ꯑꯍꯤꯡꯁꯤꯗ ꯂꯥꯛꯄꯤ ꯃꯔꯝ? ꯃꯉꯥꯜ, ꯅꯪꯒꯤ ꯀꯅꯥꯅꯣ? ꯃꯍꯥꯛ ꯑꯩꯒꯤ ꯏꯕꯨꯡꯅꯦ꯫ ꯀꯩꯗꯧꯔꯒꯦ? ꯃꯍꯥꯛ ꯂꯩꯕ꯭ꯔꯥ? ꯂꯩꯇꯦ꯫ ꯃꯥꯗꯤ ꯆꯦꯟꯅꯥꯏꯗ ꯂꯩꯈꯤ꯫ ꯑꯩ, ꯑꯣꯏꯗꯕ ꯉꯥꯡꯒꯅꯨ! ꯀꯩꯅꯣ? ꯌꯨꯝꯗ ꯂꯩꯇꯦ, ꯆꯦꯟꯅꯥꯏꯗ ꯂꯩꯈꯤ ꯍꯥꯏꯔꯒ ꯑꯗꯨꯛ ꯌꯥꯝꯅ ꯁꯥꯎꯕꯤꯔꯤꯕꯗꯨꯕꯣ? ꯃꯥ ꯀꯩꯗꯧꯉꯩ ꯊꯣꯔꯛꯏ? ꯀꯔꯤꯅꯣ? ꯃꯔꯤ ꯃꯈꯣꯡ ꯁꯝꯅꯗꯕ ꯋꯥ ꯉꯥꯛꯇ ꯉꯥꯡꯕꯤꯔꯤꯕꯁꯦ? ꯃꯔꯤ ꯃꯈꯣꯡ ꯁꯝꯅꯗꯨꯅ ꯂꯥꯛꯏꯅꯦ ꯑꯩꯈꯣꯏ ꯂꯥꯛꯏꯁꯦ꯫ ꯄꯨꯂꯤꯁ ꯅꯈꯣꯏꯒꯤ ꯃꯔꯥꯜ ꯂꯩꯔꯕꯁꯨ ꯂꯩꯇ꯭ꯔꯕꯁꯨ ꯃꯔꯥꯜ ꯄꯤꯁꯤꯟꯕꯒꯤ ꯆꯠꯅꯕꯤꯗꯨ ꯑꯩꯈꯣꯏꯗꯁꯨ ꯁꯥꯟꯅꯒꯦ ꯍꯥꯏꯕ ꯅꯠꯇ꯭ꯔꯥ? ꯍꯣꯏ, ꯉꯁꯤ ꯐꯥꯎꯕꯗ ꯄꯨꯂꯤꯁꯅ ꯐꯥꯔꯒ ꯍꯥꯠꯈꯤꯕ ꯃꯔꯥꯜ ꯂꯩꯕ ꯉꯥꯛꯇꯅꯤ꯫ ꯁꯦꯜ ꯈꯥꯏꯔ ꯄꯥꯔꯁꯦꯟ ꯆꯥꯔꯝꯕꯒꯤ, ꯈꯨꯟꯅꯦꯛ ꯑꯣꯏꯅ ꯆꯠꯂꯝꯕꯒꯤ, ꯑꯁꯦꯡꯕ ꯂꯥꯜꯍꯧꯕ ꯌꯥꯎꯔꯝꯕꯒꯤ ꯍꯦꯛꯇ ꯑꯣꯏꯔꯝꯃꯤ꯫ ꯑꯗꯨ ꯑꯣꯏꯕꯗꯤ ꯕꯟ, ꯖꯦꯅꯣꯁꯥꯏꯠ ꯇꯧꯔ ꯑꯗꯨꯝ ꯇꯣꯛꯈꯤ ꯇꯥꯎ꯫ ꯄꯨꯛꯆꯦꯜ ꯁꯦꯡꯗꯕ ꯀꯃꯥꯟꯗꯣꯁꯤꯡꯅ ꯂꯣꯏꯁꯤꯟꯅꯕꯒꯤ ꯅꯃꯥꯗ ꯁꯦꯟ ꯇꯥꯜꯂꯤꯕ, ꯗꯤꯃꯥꯟ ꯇꯧꯔꯤꯕ ꯑꯁꯤꯗꯤ ꯄ꯭ꯔꯖꯥ ꯑꯩꯈꯣꯏ ꯈꯪꯗꯦ ꯍꯥꯏꯅ ꯈꯟꯕꯤꯕ꯭ꯔꯥ? ꯍꯣꯏ, ꯂꯥꯜꯍꯧꯕꯁꯤꯡꯅ ꯃꯤꯆꯝ ꯄ꯭ꯔꯖꯥꯁꯤꯡ ꯑꯣꯠꯄꯒ ꯀꯃꯥꯟꯗꯣꯁꯤꯡꯅ ꯃꯤꯆꯝ ꯄ꯭ꯔꯖꯥ ꯑꯣꯠꯄ ꯀꯅꯥꯅ ꯍꯦꯜꯂꯤ ꯍꯥꯏꯕꯁꯤꯗꯤ ꯄ꯭ꯔꯖꯥ ꯅꯈꯣꯏ ꯍꯥꯏꯗꯣꯛꯇꯕꯁꯨ ꯅꯣꯏꯗꯤ ꯈꯪꯉꯤꯅꯦ꯫ ꯑꯩꯁꯨ ꯈꯪꯉꯤ꯫ ꯑꯩꯁꯨ ꯄ꯭ꯔꯖꯥꯅꯤ꯫ ꯉꯁꯤ ꯅꯈꯣꯏꯅ ꯃꯐꯝꯁꯤꯗ ꯂꯥꯛꯑꯒ ꯍꯔꯥꯁꯃꯦꯟ ꯄꯤꯔꯤꯕ ꯑꯁꯤꯗꯤ ꯄ꯭ꯔꯖꯥ ꯑꯩꯈꯣꯏꯗ ꯑꯣꯠꯄ ꯅꯠꯇꯕ꯭ꯔꯥ? ꯀꯔꯤ? ꯅꯈꯣꯏꯅ ꯑꯃꯦꯔꯤꯀꯥꯟ ꯀꯃꯥꯟꯗꯣꯒꯤ ꯁ꯭ꯇꯥꯏꯜꯗ ꯅꯃꯥꯏꯗ ꯀꯦꯃꯣꯐ꯭ꯂꯦꯖ ꯌꯦꯛꯁꯤꯜꯂꯒ ꯅꯁꯛ ꯂꯣꯠꯇꯨꯅ ꯑꯊꯦꯡꯕ ꯑꯁꯤꯗ ꯂꯥꯛꯂꯤꯕꯁꯤꯗꯤ ꯄ꯭ꯔꯖꯥ ꯑꯩꯈꯣꯏꯕꯨ ꯁꯤꯡꯅꯕ ꯅꯠꯇ꯭ꯔꯥ? ꯍꯦ! ꯑꯩꯈꯣꯏꯅ ꯁꯦꯀ꯭ꯔꯦꯁꯤ ꯃꯦꯟꯇꯦꯟ ꯇꯧꯕꯗ ꯄ꯭ꯔꯖꯥ ꯅꯈꯣꯏ ꯂꯥꯏꯔꯤꯛ ꯂꯥꯏꯁꯨ ꯂꯩꯇꯦ ꯈꯪꯕ꯭ꯔꯥ? ꯑꯗꯨꯗꯤ ꯅꯈꯣꯏꯅ ꯑꯩꯈꯣꯏꯗ ꯑꯔꯥꯟꯕ ꯊ꯭ꯔꯦꯇꯟ ꯇꯧꯔꯒ ꯀꯔꯝꯅ ꯑꯆꯨꯝꯕ ꯄꯨꯊꯣꯛꯄ ꯉꯝꯒꯗꯧꯔꯤꯕꯅꯣ? ꯍꯦ! ꯑꯩꯈꯣꯏꯗꯤ ꯊ꯭ꯔꯦꯇꯟ ꯅꯠꯇꯦ, ꯑꯁꯦꯡꯕ ꯀ꯭ꯂꯨ ꯊꯤꯔꯤꯕꯅꯤ꯫ ꯍꯥꯏꯌꯣ, ꯅꯪꯒꯤ ꯅꯃꯨꯡ ꯂꯩꯕ ꯅꯠꯇ꯭ꯔꯥ? ꯑꯩ ꯀꯌꯥꯔꯛ ꯍꯟꯅ ꯈꯨꯝꯈ꯭ꯔꯦ꯫ ꯍꯧꯖꯤꯛ ꯃꯈꯥ ꯇꯥꯅ ꯑꯃꯨꯛ ꯀꯔꯤ ꯈꯨꯝꯃꯨ ꯍꯥꯏꯔꯤꯅꯣ? ꯑꯩꯅ ꯏꯃꯨꯡ ꯆꯪꯉ ꯊꯤꯔꯕꯗꯤ? ꯊꯤꯕꯤꯌꯨ꯫ ꯌꯥꯏ, ꯀꯔꯤꯁꯨ ꯀꯥꯏꯗꯦ꯫ ꯑꯗꯨꯕꯨ ꯀꯔꯤꯒꯨꯝꯕ ꯏꯃꯨꯡ ꯑꯁꯤꯗꯒꯤ ꯑꯩꯒꯤ ꯏꯕꯨꯡ ꯐꯪꯗꯕ ꯇꯥꯔꯒꯗꯤ ꯑꯗꯣꯝ ꯃꯩꯇꯩ ꯃꯆꯥꯅꯤ, ꯑꯆꯨꯝꯕ ꯆꯠꯄ ꯀꯃꯥꯟꯗꯣ ꯑꯃꯅꯤ ꯈꯟꯗꯨꯅ ꯅꯇꯣꯝꯇ ꯅꯁꯥꯒꯤ ꯅꯣꯡꯃꯩꯅ ꯀꯥꯞꯇꯨꯅ ꯁꯤꯖꯕ ꯉꯝꯒꯗ꯭ꯔꯥ? ꯍꯣꯏ, ꯅꯪꯁꯨ ꯑꯁꯦꯡꯕ ꯑꯆꯨꯝꯕ ꯆꯠꯄ ꯄ꯭ꯔꯖꯥ ꯑꯃ ꯂꯧꯖꯧ꯫ ꯑꯗꯨꯕꯨ ꯅꯪꯒꯤ ꯋꯥꯈꯜꯂꯣꯟ ꯂꯥꯜꯂꯝꯕ ꯇꯥꯔꯒꯗꯤ ꯉꯁꯤ ꯐꯥꯎꯕꯗ ꯃꯔꯝ ꯆꯥꯗꯅ, ꯃꯔꯝ ꯂꯩꯇꯅ ꯀꯃꯥꯟꯗꯣꯁꯤꯡ ꯃꯤ ꯐꯥꯕ ꯍꯥꯠꯄ ꯇꯧꯗꯦꯕꯁꯦ ꯄ꯭ꯔꯖꯥ ꯅꯪꯁꯨ ꯌꯥꯖꯒ ꯇꯥꯕ꯫ ꯑꯗꯨꯗꯤ ꯅꯈꯣꯏꯅ ꯑꯩꯒꯤ ꯏꯕꯨꯡ ꯊꯤꯕꯒꯤ ꯃꯔꯝ ꯀꯔꯤꯅꯣ? ꯃꯗꯨꯒꯤ ꯃꯔꯝ ꯅꯪ ꯅꯅꯥ ꯇꯥꯗ꯭ꯔꯣ? ꯅꯪ ꯅꯅꯥ ꯇꯥꯗ꯭ꯔꯣ? ꯅꯅꯥꯗꯨ ꯇꯥꯗ꯭ꯔꯣ? ꯆꯦꯐꯣꯡꯗ, ꯇꯤꯚꯤꯗ, ꯈꯕꯔꯗ ꯊꯣꯏ ꯀꯧꯕꯤ ꯃꯩꯇꯩ ꯅꯨꯄꯤ ꯏꯌꯥꯔ ꯍꯣꯁꯇꯦꯁ ꯑꯃ ꯆꯦꯟꯅꯥꯏꯗ ꯀꯥꯞꯇꯨꯅ ꯍꯥꯠꯂꯝꯃꯦ ꯍꯥꯏꯁꯤ ꯅꯪ ꯅꯅꯥꯗꯨ ꯇꯥꯗ꯭ꯔꯣ? ꯃꯗꯨꯒ ꯑꯩꯒꯤ ꯏꯕꯨꯡ ꯀꯔꯤ ꯃꯔꯤ ꯂꯩꯅꯩ? ꯃꯗꯨꯒꯤ ꯄꯥꯎꯈꯨꯝ ꯑꯩꯅ ꯄꯤꯒꯗꯕ ꯅꯠꯇꯦ꯫ ꯑꯩꯅ ꯄꯤꯒꯗꯕ ꯅꯠꯇꯦ꯫ ꯅꯪꯒꯤ ꯅꯕꯨꯡꯅ ꯄꯤꯒꯗꯕꯅꯤ꯫ ꯈꯪꯕ꯭ꯔꯥ? ꯀꯅꯥ? ꯏꯕꯦꯝꯃ, ꯅꯪ ꯑꯩ ꯐꯥꯎꯕ ꯃꯁꯛ ꯈꯪꯗ꯭ꯔꯕ꯭ꯔꯥ? ꯏꯕꯦꯝꯃ, ꯁꯦ, ꯄꯥꯈꯠꯀꯅꯨ꯫ ꯀꯃꯥꯟꯗꯣꯁꯤꯡ ꯆꯠꯈ꯭ꯔꯦ ꯈꯪꯉꯀꯥꯟꯗꯅꯦ, ꯑꯩ ꯆꯪꯉꯛꯏꯅꯦ꯫ ꯑꯩ ꯂꯥꯛꯄ ꯀꯨꯏꯔꯦ꯫ ꯗꯥ, ꯃꯈꯣꯏ ꯂꯥꯛꯏꯗꯨꯒꯤ ꯃꯔꯝ ꯀꯔꯤꯅꯣ? ꯊꯧꯗꯣꯛ ꯑꯃ ꯊꯣꯛꯑꯗꯤ ꯍꯪꯐꯝ ꯊꯣꯛꯄꯅꯦ꯫ ꯗꯗꯥ, ꯀꯃꯥꯟꯗꯣꯁꯤꯡꯅ ꯍꯥꯏꯔꯝꯕꯗ ꯏꯆꯦ ꯊꯣꯏꯕꯨꯅꯦ ꯆꯦꯟꯅꯥꯏꯗ ꯅꯣꯡꯃꯩꯅ ꯀꯥꯞꯇꯨꯅ ꯍꯥꯠꯂꯤ꯫ ꯗꯗꯥ, ꯏꯆꯦ ꯊꯣꯏꯕꯨ ꯅꯣꯡꯃꯩꯅ ꯀꯥꯞꯇꯨꯅ ꯍꯥꯠꯂꯤꯕ ꯃꯤꯁꯛ ꯑꯗꯣ ꯀꯅꯥꯅꯣ ꯗꯗꯥ ꯈꯪꯕ꯭ꯔꯥ? ꯃꯗꯨꯕꯨ ꯈꯪꯉꯗꯤ ꯀꯔꯤꯒꯤ ꯋꯥꯔꯨꯅꯤ? ꯐꯔꯦꯁꯦ, ꯃꯁꯤ ꯋꯥꯁꯤ ꯇꯣꯛꯑꯁꯤ꯫ ꯀꯀꯥ ꯍꯣꯏꯗꯤ ꯇꯨꯝꯈ꯭ꯔꯕ? ꯗꯗꯥ, ꯀꯀꯥꯒ ꯏꯟꯗꯣꯝꯆꯥꯒꯗꯣ ꯃꯥꯎꯗ ꯊꯕꯛ ꯑꯃ ꯆꯠꯈꯤꯕꯅꯤ꯫ ꯃꯥꯎꯗ? ꯃꯈꯣꯏꯅ ꯇꯣꯡꯕ ꯒꯥꯔꯤꯗꯣ ꯑꯦꯛꯁꯤꯗꯦꯟ ꯊꯣꯛꯂꯦ ꯍꯥꯏ꯫ ꯁꯣꯛꯄ꯭ꯔꯥ ꯁꯣꯛꯇꯕ꯭ꯔꯥꯁꯨ ꯈꯪꯗꯦ, ꯇꯦꯂꯤꯐꯣꯟꯁꯨ ꯐꯪꯗꯦ꯫ ꯑꯗꯨꯗ ꯑꯩꯗꯤ ꯀꯃꯥꯟꯗꯣꯁꯤꯡ ꯂꯥꯛꯄꯗꯨꯗ ꯀꯀꯥꯈꯣꯏꯒꯤ ꯄꯥꯎ ꯄꯤꯕ꯭ꯔꯥ ꯂꯥꯛꯄ ꯈꯟꯗꯨꯅ ꯊꯣꯡꯁꯦ ꯍꯥꯡꯗꯣꯛꯎꯕꯅꯦ꯫ ꯑꯗꯨꯒ ꯗꯗꯥ, ꯃꯈꯣꯏꯅ ꯑꯩꯉꯣꯟꯗꯅꯦ ꯑꯀꯟꯕ ꯋꯥꯍꯩ ꯌꯥꯝꯅ ꯁꯤꯖꯤꯟꯅꯔꯝꯃꯤ꯫ ꯗꯗꯥ, ꯅꯪ ꯅꯍꯥꯟ ꯃꯈꯩ ꯀꯗꯥꯏꯗ ꯂꯩꯔꯨꯒꯦ? ꯑꯣꯐꯤꯁꯇꯒꯤ ꯄꯥꯎ ꯂꯧꯕꯁꯨ ꯁꯨꯇꯤ ꯂꯧꯔꯒ ꯌꯨꯝꯗ ꯍꯟꯈ꯭ꯔꯦ ꯍꯥꯏ꯫ ꯇꯦꯂꯤꯐꯣꯟꯁꯨ ꯁ꯭ꯋꯤꯆ ꯑꯣꯐ ꯇꯧꯗꯨꯅ ꯑꯗꯨꯝ ꯂꯩ꯫ ꯗꯗꯥ, ꯁꯨꯇꯤ ꯂꯧꯔꯒ ꯌꯨꯝꯗ ꯍꯜꯂꯛꯇ꯭ꯔꯤꯕꯗꯤ ꯀꯔꯤꯒꯤꯅꯣ? ꯏꯕꯦꯝꯃ, ꯑꯩꯒꯤꯗꯤ ꯊꯨꯡꯉ ꯊꯨꯡꯉ ꯃꯐꯝꯗꯨꯅ ꯑꯩꯒꯤ ꯏꯌꯨꯝꯅꯤ꯫ ꯅꯣꯡꯃꯅ ꯎꯔꯨ ꯋꯥꯔꯨꯅ ꯃꯣꯡꯈꯥꯡꯅꯤ, ꯅꯣꯡꯃꯅ ꯑꯃꯨꯛ ꯃꯤꯒꯤ ꯁꯥꯏꯖꯤꯟ ꯆꯌꯥꯗ ꯊꯨꯡꯉꯨꯕꯅꯤ꯫ ꯀꯩꯅꯣ ꯗꯗꯥ, ꯅꯍꯥꯟ ꯃꯈꯩꯒ ꯃꯥꯟꯅꯗꯕ ꯄꯥꯎꯈꯨꯝ꯫ ꯏꯕꯦꯝꯃ, ꯃꯥꯂꯦꯝ ꯁꯤꯟꯕ ꯊꯨꯡꯅ ꯂꯩꯔꯤꯕ ꯑꯇꯤꯌꯥꯁꯦ ꯗꯗꯥꯒꯤ ꯌꯨꯝ ꯑꯣꯏꯔꯝꯕꯅꯤ꯫ ꯑꯗꯨꯕꯨ ꯉꯁꯤꯗꯤ ꯑꯃꯨꯛ ꯃꯥꯒꯤ ꯂꯩꯍꯥꯎꯗ ꯆꯥꯎꯔꯛꯇꯨꯅ ꯏꯒꯤ ꯏꯆꯦꯜ ꯁꯦꯝꯕꯤꯔꯛꯏꯕ ꯏꯃꯥꯒꯤ ꯇꯝꯄꯥꯛ ꯆꯤꯡ ꯂꯩꯕꯥꯛ ꯑꯁꯤꯗꯅꯦ ꯗꯗꯥꯒꯤ ꯌꯨꯝ ꯑꯃꯨꯛ ꯑꯣꯏꯔꯦ꯫ ꯀꯩꯅꯣ ꯗꯗꯥ, ꯅꯪꯒꯤ ꯋꯥꯍꯩꯁꯤꯡꯗꯨꯕꯣ? ꯏꯕꯦꯝꯃ, ꯏꯃꯥ ꯕꯕꯥ ꯉꯟꯅ ꯀꯥꯏꯅꯈ꯭ꯔꯦ꯫ ꯅꯪꯅ ꯌꯨꯝꯁꯤꯒꯤ ꯃꯄꯨ ꯑꯣꯏꯗꯨꯅ ꯏꯃꯥ ꯕꯕꯥꯒꯤ ꯃꯍꯨꯠ ꯁꯤꯟꯗꯨꯅ ꯂꯩꯔꯦ꯫ ꯉꯁꯤꯗꯤꯅꯦ, ꯗꯗꯥ, ꯗꯗꯥ ꯅꯉꯣꯟꯗꯒꯤꯅꯦ ꯏꯃꯥꯅ ꯁꯤꯟꯅꯔꯝꯕ ꯕꯣꯔ ꯑꯃ ꯂꯧꯕ ꯂꯥꯛꯏꯕꯅꯤ, ꯏꯕꯦꯝꯃ꯫ ꯀꯔꯤ ꯕꯣꯔ? ꯏꯃꯥꯅ ꯊꯅꯝꯕꯅꯦ ꯐꯅꯦꯛ ꯃꯆꯦꯠꯇꯨ ꯄꯨꯊꯣꯔꯛꯑꯣ꯫ ꯆꯠꯂꯣ ꯏꯕꯦꯝꯃ, ꯗꯗꯥ ꯊꯦꯡꯕ ꯌꯥꯗꯦ꯫ ꯗꯗꯥ, ꯅꯍꯥꯟ ꯃꯈꯩꯗꯤ ꯏꯃꯥꯒꯤ ꯐꯅꯦꯛ ꯃꯆꯦꯠ ꯊꯤꯔꯛꯇ꯭ꯔꯒ ꯉꯁꯤ ꯊꯤꯔꯛꯄꯒꯤ ꯃꯔꯝ ꯀꯔꯤꯅꯣ, ꯗꯗꯥ? ꯏꯕꯦꯝꯃ, ꯏꯃꯥꯒꯤ ꯃꯊꯥꯅꯨꯡꯗ ꯂꯩꯕ ꯃꯆꯥꯁꯤꯡꯗꯤꯅꯦ, ꯀꯅꯥꯅꯁꯨ ꯂꯥꯛꯆꯕ ꯉꯝꯗꯦ ꯍꯥꯏꯅꯩ꯫ ꯏꯃꯥꯅ ꯆꯦꯠꯅ ꯀꯣꯟꯁꯤꯟꯕꯤꯕꯗꯣ ꯗꯗꯥ ꯀꯨꯏꯔꯦ ꯐꯪꯉꯛꯇꯕ꯫ ꯗꯗꯥꯅꯦ, ꯏꯃꯥꯒꯤ ꯕꯣꯔ ꯐꯪꯗꯅ ꯃꯐꯝ ꯀꯩꯗꯁꯨ ꯆꯠꯂꯣꯏ꯫ ꯆꯠꯂꯣ ꯏꯕꯦꯝꯃ꯫ ꯅꯪ ꯀꯗꯥꯏ ꯆꯠꯇꯣꯏꯅꯣ, ꯗꯗꯥ? ꯍꯥꯏꯌꯣ, ꯗꯗꯥ꯫ ꯅꯪ ꯀꯗꯥꯏꯗ ꯆꯠꯇꯣꯏꯅꯣ? ꯑꯦ, ꯑꯄꯪꯕꯤ, ꯀꯩꯒꯤꯅꯣ ꯅꯪꯅ ꯄꯥꯡꯒꯜ ꯑꯗꯨꯛ ꯁꯣꯟꯊꯔꯤꯗꯤ? ꯀꯪꯂꯩꯄꯥꯛꯁꯤꯗ ꯂꯩꯔꯤꯕ ꯏꯆꯤꯜ ꯏꯅꯥꯎ ꯈꯨꯗꯤꯡꯃꯛꯁꯦ ꯅꯪꯒꯤ ꯅꯕꯨꯡ ꯅꯧꯄ꯭ꯋꯥ ꯉꯥꯛꯇꯅꯦ꯫ ꯗꯗꯥ꯫ ꯅꯪ ꯃꯩꯇꯩ ꯅꯨꯄꯤ ꯅꯠꯇ꯭ꯔꯣ? ꯅꯪ ꯅꯆꯜ ꯑꯩꯕꯨ ꯊꯥꯗꯣꯛꯂ ꯀꯗꯥꯏ ꯆꯠꯇꯣꯏꯅꯣ, ꯗꯗꯥ? ꯏꯕꯦꯝꯃ, ꯁꯦ, ꯋꯥꯍꯪꯗꯣ ꯗꯗꯥꯗ ꯑꯃꯨꯛ ꯍꯪꯉꯒꯅꯨ꯫ ꯗꯗꯥ ꯊꯦꯡꯕ ꯌꯥꯗꯦ꯫ ꯗꯗꯥ! ꯏꯕꯦꯝꯃ! ꯅꯪ ꯀꯔꯤꯒꯤ ꯋꯥꯈꯜ ꯑꯗꯨ ꯈꯜꯂꯛꯂꯤꯕꯅꯣ, ꯗꯗꯥ? ꯍꯥꯏꯌꯣ꯫ ꯏꯕꯦꯝꯃ, ꯏꯃꯥ ꯅꯨꯡꯁꯤꯕꯕꯨ ꯃꯐꯝ ꯃꯇꯝ ꯅꯥꯏꯕ ꯍꯧꯅꯕ꯭ꯔꯣ? ꯗꯗꯥꯒꯤ ꯊꯃꯣꯏꯁꯤꯅ ꯍꯦꯛ ꯂꯩꯔꯤ ꯃꯈꯩꯗꯤꯅꯦ, ꯏꯃꯥ ꯅꯨꯡꯁꯤꯕꯗꯤ ꯗꯗꯥꯒꯤ ꯊꯃꯣꯏꯅꯨꯡꯗ ꯂꯦꯡꯗꯅ ꯂꯩꯔꯒꯗꯕꯅꯤ꯫ ꯆꯠꯂꯣ ꯏꯕꯦꯝꯃ, ꯗꯗꯥ ꯊꯦꯡꯕ ꯌꯥꯗꯦ꯫ ꯂꯦꯡꯒꯅꯨ꯫ ꯅꯈꯨꯠ ꯊꯥꯡꯒꯠꯂꯨ꯫ ꯅꯈꯨꯠ ꯊꯥꯡꯒꯠꯂꯨ! ꯅꯃꯥꯏ ꯂꯩꯊꯣꯛꯎ꯫ ꯅꯃꯥꯏ ꯂꯩꯊꯣꯛꯎ! ꯅꯪ ꯅꯄꯨꯛꯆꯦꯜ ꯁꯦꯡꯕ꯭ꯔꯥ ꯍꯥꯏꯅ ꯈꯜꯂꯨꯕꯅꯤ꯫ ꯅꯪꯒꯨꯝꯕ ꯀꯌꯥꯅ ꯀꯪꯂꯩꯆꯥ ꯀꯌꯥꯒꯤ ꯃꯃꯥꯏꯗ ꯑꯃꯨꯕ ꯀꯥꯂꯤ ꯇꯩꯁꯤꯜꯂꯝꯕꯅꯦ꯫ ꯑꯩꯒꯤ ꯀꯔꯤ ꯏꯔꯥꯜꯅꯣ, ꯁꯥꯔ? ꯅꯪꯒꯤ ꯅꯔꯥꯜ꯫ ꯅꯪ ꯅꯁꯥꯅ ꯈꯪꯅ ꯇꯧꯈꯤꯕ ꯊꯕꯛꯇꯨ ꯅꯪ ꯅꯁꯥꯒꯤ ꯅꯔꯥꯜ ꯈꯪꯖꯗ꯭ꯔꯤ꯫ ꯑꯩ ꯄꯥꯔꯇꯤꯒꯤ ꯃꯥꯏꯀꯩꯗ ꯑꯔꯥꯟꯕ ꯊꯕꯛ ꯑꯃꯠꯇ ꯉꯁꯤ ꯐꯥꯎꯕ ꯇꯧꯈꯤꯗꯦ, ꯁꯥꯔ꯫ ꯅꯪ ꯄꯥꯔꯇꯤ ꯃꯥꯏꯀꯩꯗ ꯑꯔꯥꯟꯕ ꯊꯕꯛ ꯑꯃ ꯇꯧꯈꯤꯗ꯭ꯔꯤ꯫ ꯑꯩ ꯀꯔꯤꯝꯇ ꯇꯧꯈꯤꯗꯦ, ꯁꯥꯔ꯫ ꯅꯪ ꯑꯔꯥꯟꯕ ꯊꯕꯛ ꯑꯃꯠꯇ ꯇꯧꯈꯤꯗ꯭ꯔꯤ꯫ ꯑꯩ ꯇꯧꯈꯤꯗꯦ, ꯁꯥꯔ꯫ ꯅꯪ ꯑꯔꯥꯟꯕ ꯊꯕꯛ ꯑꯃ ꯇꯧꯈꯤꯗ꯭ꯔꯤ꯫ ꯁꯥꯔ, ꯁꯥꯔ ꯍꯣꯏꯅ ꯑꯩꯉꯣꯟꯗ ꯁꯤꯕ ꯏꯔꯥꯜꯁꯤ ꯀꯔꯤꯅꯣ? ꯁꯤꯔꯝꯗꯥꯏꯒꯤ ꯃꯤꯀꯨꯞꯁꯤꯐꯥꯎ, ꯁꯤꯔꯝꯗꯥꯏꯒꯤ ꯃꯤꯀꯨꯞꯁꯤꯐꯥꯎ ꯅꯪ ꯑꯣꯏꯗꯕ ꯉꯥꯡꯂꯦ꯫ ꯑꯩ ꯀꯅꯥꯗꯁꯨ ꯂꯥꯟꯈꯤꯗꯦ, ꯁꯥꯔ꯫ ꯅꯪ ꯀꯅꯥꯗꯁꯨ ꯂꯥꯟꯗꯦ꯫ ꯑꯩ ꯀꯅꯥꯗꯁꯨ ꯂꯥꯟꯗꯦ, ꯁꯥꯔ꯫ ꯅꯪ ꯀꯅꯥꯗꯁꯨ ꯂꯥꯟꯗꯦ꯫ ꯑꯩ ꯂꯥꯟꯈꯤꯗꯦ, ꯁꯥꯔ꯫ ꯅꯪ ꯀꯅꯥꯗꯁꯨ ꯂꯥꯟꯗꯦ ꯍꯥꯏꯌꯨ꯫ ꯅꯪꯅ ꯀꯔꯤꯒꯤ ꯊꯣꯏꯗ ꯑꯩꯈꯣꯏꯒꯤ ꯑꯔꯣꯟꯕ ꯄ꯭ꯂꯥꯟ ꯄꯨꯝꯅꯃꯛ ꯍꯥꯏꯗꯣꯛꯂꯤ? ꯃꯗꯨꯗ ꯅꯠꯇꯅ ꯊꯣꯏꯕꯨ ꯍꯥꯠꯂꯨ ꯍꯥꯏꯗꯨꯅ ꯆꯠꯈ꯭ꯔꯒ ꯃꯍꯥꯛꯀꯤ ꯃꯃꯤꯠꯇ ꯈꯔ ꯁꯣꯛꯍꯜꯂꯒ ꯅꯪꯅ ꯊꯣꯏꯕꯨ ꯍꯥꯠꯂꯝꯅꯤ ꯍꯥꯏꯗꯨꯅ ꯑꯩꯈꯣꯏꯗ ꯀꯔꯤ ꯃꯤꯅꯨꯡꯗꯣ ꯇꯝꯂꯤ? ꯀꯔꯤ? ꯊꯣꯏ ꯁꯤꯗꯦꯕ? ꯅꯛꯁꯤꯟꯅꯕ ꯁꯥꯒꯅꯨ꯫ ꯅꯪꯅ ꯊꯣꯏꯕꯨ ꯅꯪꯒ ꯅꯨꯡꯁꯤꯅꯕ ꯅꯨꯄꯤꯅꯤ ꯍꯥꯏꯗꯨꯅ ꯅꯪꯅ ꯍꯥꯠꯇꯣꯛꯄ ꯅꯠꯇ꯭ꯔꯥ? ꯅꯠꯇꯦ, ꯁꯥꯔ꯫ ꯃꯥꯒ ꯑꯩꯒ ꯋꯥꯔꯤ ꯅꯤꯡꯊꯤ ꯅꯨꯡꯉꯥꯏꯅ ꯁꯥꯟꯅꯔꯕ ꯃꯇꯨꯡꯗ ꯃꯥꯕꯨ ꯀ꯭ꯂꯣꯖ ꯔꯦꯟꯖꯇ ꯑꯩꯅ ꯃꯀꯣꯛꯇ ꯀꯥꯞꯄꯅꯤ, ꯁꯥꯔ꯫ ꯃꯥ ꯁꯤꯔꯣꯏꯗꯕꯒꯤ ꯃꯔꯝ ꯁꯨꯡꯂꯩ ꯂꯩꯇꯦ, ꯁꯥꯔ꯫ ꯁꯤꯔꯣꯏꯗꯕꯒꯤ ꯃꯔꯝ ꯂꯩꯇ꯭ꯔꯗꯤ ꯃꯥꯅ ꯀꯔꯤꯒꯤ ꯍꯤꯡꯂꯤ? ꯀꯔꯤ? ꯊꯣꯏ ꯍꯤꯡꯉꯦꯕ? ꯑꯩ ꯊꯥꯖꯗꯦ, ꯁꯥꯔ꯫ ꯑꯩ ꯁꯨꯡꯊꯥ ꯊꯥꯖꯗꯦ, ꯁꯥꯔ꯫ ꯊꯥꯖꯗꯕ ꯅꯪꯅ ꯄꯥꯔꯇꯤꯒꯤ ꯄ꯭ꯂꯥꯟ ꯄꯨꯝꯅꯃꯛ ꯐꯦꯜ ꯑꯣꯏꯍꯜꯂꯦ ꯍꯥꯏꯕꯁꯦ ꯃꯁꯤ ꯊꯥꯖꯗꯕ꯭ꯔꯥ? ꯁꯥꯔ, ꯑꯩꯅ ꯃꯥꯕꯨ ꯏꯈꯨꯠꯁꯤꯃꯛꯅ ꯀꯥꯞꯇꯨꯅ ꯍꯥꯠꯂꯒ ꯍꯧꯖꯤꯛꯇ ꯃꯥ ꯀꯔꯝꯅ ꯍꯤꯡꯒꯗꯧꯔꯤꯕ? ꯊꯥꯖꯗꯦ, ꯁꯥꯔ꯫ ꯑꯩ ꯁꯨꯡꯊꯥ ꯊꯥꯖꯗꯦ, ꯁꯥꯔ꯫ ꯑꯗ ꯍꯥꯏꯌꯨ, ꯅꯪ ꯅꯨꯃꯤꯠꯇꯨꯗ ꯅꯣꯡꯃꯩ ꯃꯔꯨ ꯀꯌꯥ ꯁꯤꯖꯤꯟꯅꯈꯤ? ꯀ꯭ꯂꯣꯖ ꯔꯦꯟꯖꯅꯤ, ꯁꯥꯔ꯫ ꯃꯔꯨ ꯑꯃꯈꯛꯇꯅꯤ꯫ ꯀꯔꯤ? ꯃꯔꯨ ꯑꯃꯈꯛ? ꯍꯣꯏ, ꯁꯥꯔ꯫ ꯃꯔꯨ ꯑꯃꯈꯛ! ꯃꯔꯨ ꯑꯃꯈꯛ! ꯍꯥꯏ! ꯍꯥꯏ! ꯑꯩꯒꯤ ꯏꯕꯨꯡꯒꯤ ꯊꯋꯥꯏꯗꯨꯗꯤ ꯀꯟꯕꯤꯌꯨ꯫ ꯅꯪ ꯀꯅꯥꯅꯣ? ꯅꯪꯗꯣ? ꯑꯩ ꯃꯥꯒꯤ ꯃꯆꯜꯅꯦ꯫ ꯑꯩꯒꯤ ꯏꯕꯨꯡꯒꯤ ꯊꯋꯥꯏꯗꯨꯗꯤ ꯑꯩ ꯃꯥꯕꯨ ꯀꯟꯕꯒꯤ ꯔꯥꯏꯠ ꯑꯩꯉꯣꯟꯗ ꯂꯩꯇꯦ꯫ ꯄꯥꯔꯇꯤꯅ ꯄꯤꯔꯛꯄ ꯗꯟꯗꯤꯅꯤ꯫ ꯍꯥꯟꯗꯣꯛꯎ! ꯑꯩꯅ ꯈꯣꯡꯕꯥꯟ ꯈꯨꯔꯨꯝꯗꯨꯅ ꯍꯥꯏꯖꯒꯦ, ꯑꯩꯒꯤ ꯏꯕꯨꯡꯒꯤ ꯊꯋꯥꯏꯗꯨꯗꯤ ꯍꯣꯏ, ꯅꯪ ꯍꯟꯗꯣꯛꯑꯣ ꯍꯥꯏꯗꯅ! ꯍꯣꯏ, ꯅꯪ ꯍꯟꯗꯣꯛꯑꯣ! ꯇꯥꯃꯣ! ꯑꯩꯈꯣꯏ ꯃꯤ ꯅꯠꯇ꯭ꯔꯕ꯭ꯔꯥ? ꯀꯔꯤꯒꯤ ꯑꯁꯨꯛ ꯌꯥꯝꯅ ꯃꯤꯅꯨꯡꯁꯤ ꯈꯪꯗ꯭ꯔꯤꯕꯅꯣ? ꯍꯥꯠꯀꯦ ꯍꯥꯏꯔꯕꯗꯤ ꯀꯔꯤꯒꯤ ꯑꯩꯒꯤ ꯏꯃꯨꯡ ꯈꯛꯇ ꯍꯥꯠꯀꯅꯤ? ꯃꯆꯜ ꯑꯩꯕꯨꯁꯨ ꯍꯥꯠꯂꯣ꯫ ꯑꯩꯒꯤ ꯏꯃꯨꯡ ꯂꯩꯇ꯭ꯔꯕꯗ ꯃꯆꯜ ꯑꯩꯅ ꯍꯤꯡꯂꯕꯒꯤ ꯀꯔꯤ ꯀꯥꯟꯅꯒꯅꯤ? ꯑꯩꯕꯨꯁꯨ ꯍꯥꯠꯂꯣ꯫ ꯃꯆꯜ ꯑꯩꯕꯨꯁꯨ ꯍꯥꯠꯂꯣ꯫ ꯗꯗꯥ꯫ ꯗꯗꯥ, ꯏꯆꯦ ꯊꯣꯏꯕꯨ ꯅꯣꯡꯃꯩꯅ ꯀꯥꯞꯇꯨꯅ ꯍꯥꯠꯂꯤꯕ ꯃꯤꯁꯛ ꯑꯗꯨ ꯀꯅꯥꯅꯣ? ꯍꯥꯏꯌꯨ꯫ ꯍꯥꯏꯌꯨ, ꯗꯗꯥ꯫ ꯏꯪꯅ ꯆꯤꯛꯅ ꯂꯩꯖꯕ ꯏꯆꯦꯒꯤ ꯄꯨꯟꯁꯤꯕꯨ ꯃꯥꯡꯍꯜꯂꯤꯕ ꯃꯤꯁꯛ ꯑꯗꯨ ꯀꯅꯥꯅꯣ, ꯗꯗꯥ? ꯍꯥꯏꯌꯨ, ꯗꯗꯥ꯫ ꯏꯆꯦ ꯊꯣꯏꯕꯨ ꯅꯣꯡꯃꯩꯅ ꯀꯥꯞꯇꯨꯅ ꯍꯥꯠꯂꯤꯕ ꯃꯤꯁꯛ ꯑꯗꯨ ꯀꯅꯥꯅꯣ? ꯈꯨꯝꯃꯣ! ꯏꯆꯦꯕꯨ ꯅꯣꯡꯃꯩꯅ ꯀꯥꯞꯇꯨꯅ ꯍꯥꯠꯂꯤꯕ ꯃꯤꯁꯛ ꯑꯗꯨ ꯀꯅꯥꯅꯣ, ꯗꯗꯥ? ꯑꯩꯅ ꯍꯥꯠꯄꯅꯦ꯫ ꯃꯥꯅꯦ, ꯑꯩꯅ ꯍꯥꯠꯄꯅꯦ꯫ ꯈꯖꯤꯛꯇꯪ ꯁꯣꯏꯕꯒꯤꯗꯃꯛꯇ ꯃꯤꯕꯨ ꯍꯥꯠꯀꯅꯤ ꯈꯜꯂꯤꯕ ꯂꯥꯜꯍꯧꯕ ꯅꯈꯣꯏꯒꯤ ꯋꯥꯈꯜꯂꯣꯟ ꯑꯁꯤꯕꯨ ꯀꯔꯤꯅꯣ? ꯅꯈꯣꯏ ꯑꯁꯤꯕꯨ ꯁꯨꯛꯂꯥꯟ ꯂꯥꯟꯗ꯭ꯔꯕ ꯃꯤꯁꯛꯂꯣ? ꯄ꯭ꯔꯖꯥꯅ ꯂꯥꯟꯕꯒꯤꯗꯃꯛꯇꯗꯤ ꯁꯤꯕꯒꯤ ꯗꯟꯗꯤ ꯍꯦꯛꯇꯃꯛ ꯄꯤꯕ, ꯑꯗꯨꯒ ꯅꯈꯣꯏꯅ ꯂꯥꯟꯕꯒꯤꯅ ꯉꯥꯛꯄꯤꯌꯨ ꯍꯥꯏꯕ ꯋꯥꯍꯩꯗ ꯂꯣꯏꯁꯤꯟꯅꯕ ꯍꯣꯠꯅꯕ꯫ ꯅꯈꯣꯏ ꯑꯁꯤꯕꯨ ꯁꯨꯛꯂꯥꯟ ꯂꯥꯟꯗ꯭ꯔꯕ ꯃꯤꯁꯛꯂꯣ? ꯅꯈꯣꯏꯅ ꯄꯥꯝꯂꯤꯕꯁꯤ ꯄ꯭ꯔꯖꯥ ꯇꯨꯝꯅ ꯃꯥꯡꯂ ꯃꯇꯨꯡꯗ ꯄ꯭ꯔꯖꯥ ꯂꯩꯇ꯭ꯔꯕ ꯂꯩꯕꯥꯛꯇ ꯂꯥꯜꯂꯦꯡ ꯇꯝꯕꯗꯨ ꯅꯈꯣꯏꯅ ꯄꯥꯝꯂꯤꯕꯁꯦ? ꯆꯠꯈ꯭ꯔꯣ꯫ ꯑꯩ ꯅꯈꯣꯏꯒ ꯄꯨꯟꯕ ꯄꯥꯝꯗꯦ꯫ ꯑꯩꯒꯤ ꯏꯕꯨꯡ ꯑꯣꯏꯔꯕꯁꯨ ꯃꯅꯤꯡ ꯇꯝꯕ ꯄꯥꯝꯕ ꯅꯈꯣꯏꯗꯤ ꯋꯥꯔꯛꯄꯤꯅꯕ ꯂꯩꯇ꯭ꯔꯕ ꯃꯐꯝ ꯑꯗꯨꯗ ꯃꯅꯤꯡ ꯇꯝꯃꯨꯔꯣ꯫ ꯍꯣꯏ꯫ ꯅꯈꯣꯏ ꯆꯠꯈ꯭ꯔꯣ꯫ ꯗꯗꯥ꯫ ꯗꯗꯥ, ꯏꯃꯥꯒꯤ ꯕꯣꯔ ꯐꯪꯗꯅ ꯆꯠꯂꯒꯗ꯭ꯔꯥ? ꯅꯪꯒꯤ ꯄꯨꯟꯁꯤ ꯑꯔꯦꯝꯕꯗ ꯃꯥꯡꯂꯦꯀꯣ, ꯗꯗꯥ꯫ ꯑꯩꯈꯣꯏ ꯂꯣꯏꯔꯦꯕ꯫ ꯃꯤ ꯃꯥꯅ ꯁꯤꯕꯅ ꯐꯔꯕꯅꯤ꯫ ꯑꯩꯈꯣꯏ ꯂꯣꯏꯔꯦ꯫ ꯃꯈꯣꯏ ꯕꯕꯥ ꯀꯩꯗꯧꯔꯤ? ꯀꯩꯗꯧꯔꯤꯒꯦ? ꯑꯝꯇ ꯊꯣꯛꯂꯛꯑꯣ꯫ ꯏꯃꯥ ꯑꯁꯦ ꯂꯩꯀꯥꯏꯁꯤ ꯃꯃꯥꯡꯗ ꯀꯌꯥꯝ ꯀꯨꯏꯅ ꯑꯩꯈꯣꯏꯅ ꯄꯨꯔ ꯆꯠꯀꯗꯧꯔꯤꯕꯁꯤꯕꯣ? ꯑꯩꯈꯣꯏ ꯁꯤꯕ ꯆꯞ ꯃꯥꯟꯅꯔꯕꯅꯤ꯫ ꯑꯩꯈꯣꯏ ꯁꯤꯕ ꯆꯞ ꯃꯥꯟꯅꯔꯕꯅꯤ꯫ ꯍꯔꯦ ꯀꯔꯁꯥ, ꯏꯁꯧ ꯂꯥꯡꯉꯗꯕ ꯅꯨꯄꯤ ꯅꯪꯁꯦ꯫ ꯃꯈꯣꯏ ꯕꯕꯥ, ꯀꯩꯗꯧꯔꯒꯦ? ꯅꯆꯥ ꯌꯥꯝ ꯅꯨꯡꯁꯤꯕꯗꯥꯏ? ꯅꯨꯡꯁꯤꯈꯣ ꯍꯧꯖꯤꯛꯇꯤ꯫ ꯅꯆꯥꯗꯣ ꯇꯣꯂꯣꯞ ꯌꯥꯝ ꯆꯥꯎꯅ ꯆꯥꯕꯅꯤ, ꯄꯩꯁꯥ ꯌꯥꯝ ꯄꯨꯁꯤꯜꯂꯛꯄꯅꯤ, ꯏꯃꯨꯡ ꯑꯁꯤ ꯃꯥꯅ ꯊꯥꯛꯄꯅꯦꯗꯅ ꯑꯩꯁꯤꯕꯨ ꯊꯤꯅ ꯊꯤꯅ ꯉꯥꯡꯉꯤꯕꯗꯣ ꯉꯁꯤ ꯂꯩꯕꯥꯛ ꯃꯃꯥꯡꯁꯤ ꯌꯣꯜꯂꯦꯗꯅ ꯉꯁꯤꯗꯤ꯫ ꯉꯁꯥꯏꯗꯒꯤ ꯅꯪ ꯂꯥꯡꯉꯤꯁꯦ ꯀꯩꯗꯧꯔꯒꯦ ꯁꯤꯅ ꯑꯩ ꯒ꯭ꯌꯥꯟ ꯇꯥꯗꯦ꯫ ꯍꯩꯃꯥ, ꯃꯈꯣꯏ ꯕꯕꯥ ꯅꯆꯥ ꯊꯣꯏ ꯌꯥꯝ ꯅꯨꯡꯁꯤꯕꯗꯥꯏ? ꯅꯨꯡꯁꯤꯈꯣꯗꯅ꯫ ꯍꯔꯦ ꯀꯔꯁꯥ꯫ ꯏꯃꯨꯡꯁꯤ ꯂꯩꯔꯤꯕꯁꯦ ꯁꯦꯕꯥ ꯈꯤꯇꯪ ꯋꯥꯠꯈꯤꯕꯗ ꯂꯥꯎꯕꯅ ꯈꯣꯡꯕꯅꯦ꯫ ꯑꯩꯕꯨ ꯑꯉꯥꯎꯕ ꯇꯥꯔꯕ ꯅꯠꯇ꯭ꯔꯣ? ꯏꯔꯥ, ꯑꯗꯨꯒꯤ ꯑꯣꯏꯔꯦ꯫ ꯍꯩ, ꯍꯔꯦ ꯀꯔꯁꯥ, ꯑꯉꯥꯡꯁꯦ ꯃꯃꯤꯠ ꯃꯅꯥꯁꯨ ꯎꯖꯗ꯭ꯔꯦ꯫ ꯅꯤꯡꯊꯤ ꯅꯨꯡꯉꯥꯏꯐꯥꯎ ꯆꯠꯄ ꯈꯣꯠꯄ ꯐꯥꯎ ꯉꯝꯖꯗ꯭ꯔꯦ꯫ ꯃꯥꯅ ꯁꯦꯕꯥ ꯈꯤꯇꯪ ꯃꯥꯒꯤꯗꯃꯛꯇ ꯅꯪꯅ ꯁꯦꯕꯥ ꯇꯧꯕꯗ ꯀꯔꯤꯒꯤꯅꯣ ꯅꯕꯨꯛ ꯑꯁꯨꯛ ꯐꯠꯇ꯭ꯔꯤꯁꯤꯕꯣ? ꯍꯩꯃꯥ, ꯐꯠꯇ꯭ꯔꯤꯁꯦ ꯑꯩꯔꯣ ꯃꯈꯣꯏ ꯕꯕꯥꯔꯣ? ꯅꯨꯡꯁꯤꯈꯣꯅꯦ ꯌꯥꯝꯅ꯫ ꯅꯨꯡꯁꯤꯈꯣꯕ ꯍꯧꯖꯤꯛꯇꯤ꯫ ꯏꯃꯨꯡꯁꯤ ꯂꯩꯔꯤꯕꯁꯦ ꯁꯦꯕꯥ ꯈꯤꯇꯪ ꯋꯥꯠꯄꯗ ꯑꯄꯣꯛꯄ ꯅꯆꯥ ꯅꯠꯇ꯭ꯔꯦ꯫ ꯑꯩꯒꯤ ꯕꯗꯅꯥꯃꯤꯗꯨ ꯄꯤꯕꯤꯕ ꯅꯠꯇ꯭ꯔꯣ? ꯍꯔꯦ ꯀꯔꯁꯥ, ꯉꯥꯏꯈꯣꯗ ꯆꯨꯝ ꯂꯩꯕꯗ꯫ ꯅꯪꯅ ꯑꯉꯥꯡ ꯃꯁꯤꯕꯨ ꯅꯪꯅ ꯑꯄꯣꯛꯄ ꯅꯆꯥ ꯅꯠꯇꯦꯗꯅ ꯅꯪꯅ ꯄꯤꯁꯛ ꯄꯤꯛꯉꯩꯗꯒꯤ ꯂꯨꯈꯥꯛ ꯈꯔ ꯄꯤꯖ, ꯆꯒꯨꯝ ꯈꯔ ꯄꯤꯖ, ꯑꯉꯥꯡꯁꯦ ꯅꯪ ꯂꯥꯛꯅꯔꯛꯄ ꯅꯠꯇ꯭ꯔꯅꯦ? ꯍꯔꯦ ꯀ꯭ꯔꯤꯁꯅ꯫ ꯑꯗꯨꯗꯤ ꯉꯁꯤ ꯐꯥꯎꯕꯗ ꯃꯥꯅ ꯑꯩꯁꯤꯕꯣ ꯑꯄꯣꯛꯄ ꯃꯃꯥꯅꯦꯅ ꯈꯟꯕ꯭ꯔꯥ ꯑꯩꯁꯦ? ꯀꯔꯤ ꯈꯟꯗꯣꯏꯅꯣ ꯅꯪꯕꯨ? ꯈꯟꯕ꯭ꯔꯣ? ꯍꯦꯛ ꯑꯄꯣꯛꯄ ꯃꯃꯥꯅꯤ ꯈꯟꯖꯔꯤꯕꯅꯤ꯫ ꯅꯪꯅ ꯑꯣꯟꯕ ꯅꯨꯃꯤꯠꯇ ꯑꯉꯥꯡꯁꯤ ꯈꯥꯡꯕ ꯉꯝꯗꯅ ꯃꯤꯔꯝꯗ ꯃꯄꯥꯟꯗ ꯃꯍꯩ ꯇꯝꯕ ꯆꯠꯆꯔꯦ꯫ ꯃꯔꯥꯏꯕꯛ ꯐꯕꯗꯤ ꯏꯌꯥꯔ ꯍꯣꯁꯇꯦꯁꯁꯨ ꯐꯪꯉꯦ꯫ ꯂꯥꯏꯕꯛꯅ ꯑꯃꯨꯛ ꯊꯤꯔꯁꯨ ꯃꯁꯛ ꯈꯪꯗꯕ ꯃꯤ ꯈꯔꯅ ꯃꯥꯕꯨ ꯅꯣꯡꯃꯩꯅ ꯀꯥꯞꯇꯨꯅ ꯏꯆꯥꯁꯤꯕꯨ ꯍꯥꯠꯀꯦꯗꯤ ꯍꯣꯠꯅꯔꯝꯃꯦ꯫ ꯃꯃꯤ ꯃꯅꯥꯝꯇ ꯎꯗ꯭ꯔꯦ꯫ ꯁꯤꯗꯕꯨ ꯅꯪꯅ ꯑꯗꯨ ꯌꯥꯝꯅ ꯂꯥꯟꯅ ꯍꯦꯜꯂꯤ ꯏꯆꯥꯕꯨ꯫ ꯍꯥꯏꯕ, ꯊꯕꯛꯗꯣ ꯐꯪꯅꯅꯕ ꯍꯣꯠꯅꯕꯗ 5 ꯁ꯭ꯇꯥꯔ ꯍꯣꯇꯦꯜꯗ ꯅꯨꯄꯥ ꯈꯔꯒ ꯁꯪꯒ ꯇꯧ꯫ ꯀꯔꯤ ꯍꯥꯏꯕ? ꯒꯣꯜ ꯁꯦꯟꯇꯔꯗ ꯑꯍꯤꯡ ꯈꯔ ꯌꯩꯔꯦ꯫ ꯃꯗꯨꯒꯤ ꯃꯍꯩ ꯑꯗꯨꯅ ꯍꯧꯖꯤꯛ ꯏꯌꯥꯔ ꯍꯣꯁꯇꯦꯁ ꯑꯣꯏꯔ ꯐꯥꯎꯕꯗ ꯃꯥꯒꯤ ꯃꯔꯝ ꯆꯠ ꯑꯗꯣ ꯊꯥꯗꯣꯛꯄ ꯉꯝꯗꯗꯅ ꯉꯁꯤ ꯃꯤꯑꯣꯏ ꯃꯃꯥꯡꯗ ꯌꯣꯜꯂꯔꯦꯗꯅ꯫ ꯉꯥꯏꯈꯣ! ꯅꯪꯅ ꯑꯉꯥꯡꯁꯨ ꯄꯣꯛꯇꯕ ꯅꯆꯥꯅꯦ ꯈꯜꯂꯒ ꯑꯗꯨꯛ ꯊꯤꯕ ꯕꯗꯅꯥꯝ ꯄꯤꯕꯗꯤ ꯌꯥꯔꯣꯏ꯫ ꯑꯩꯒꯤ ꯏꯆꯥ ꯊꯣꯏꯅ ꯑꯗꯨꯒꯨꯝꯕ ꯂꯝꯆꯠꯇꯨ ꯀꯩꯗꯧꯉꯩꯗ ꯆꯠꯂꯣꯏ, ꯀꯩꯗꯧꯉꯩꯗ ꯆꯠꯂꯣꯏ꯫ ꯏꯆꯥ ꯊꯣꯏꯅ ꯆꯠꯂꯣꯏ꯫ ꯑꯗꯨꯗꯤ ꯅꯪꯒꯤ ꯅꯆꯥꯒꯤ ꯂꯝꯆꯠꯇꯣ ꯀꯔꯤꯅꯣ ꯍꯥꯏꯕꯗꯣ ꯃꯤꯌꯥꯝꯗ ꯍꯪꯉꯣꯗꯅ꯫ ꯍꯪꯉꯣ ꯃꯤꯌꯥꯝꯗ꯫ ꯀꯔꯤꯒꯤ ꯃꯤꯌꯥꯝ ꯀꯔꯤ ꯗꯔꯀꯥꯔ ꯂꯩ? ꯃꯤꯌꯥꯝꯗ ꯍꯪꯕꯒꯤ ꯀꯔꯤ ꯃꯊꯧ ꯂꯩ? ꯏꯆꯥ ꯊꯣꯏꯅ ꯃꯥꯏ ꯃꯄꯨꯟꯁꯤꯗ ꯑꯔꯥꯟꯕ ꯂꯝꯕꯤ ꯆꯠꯇꯦ ꯍꯥꯏꯕꯁꯤ ꯃꯄꯥ ꯑꯩꯅ ꯌꯥꯔꯣꯏ꯫ ꯃꯥꯕꯨ ꯃꯤꯅ ꯅꯣꯡꯃꯩꯅ ꯀꯥꯞꯄꯝꯃꯤꯁꯤ ꯀꯔꯤ ꯇꯧꯕꯩꯅ ꯀꯥꯞꯄꯝꯃꯤꯕꯅꯣ? ꯃꯥꯅ ꯂꯝꯆꯠ ꯂꯨꯔꯨꯗꯕꯗꯒꯤ ꯅꯣꯡꯃꯩꯅ ꯀꯥꯞꯄꯝꯃꯤꯕꯅꯦ ꯍꯥꯏꯗꯅ ꯃꯤꯌꯥꯝꯅ ꯉꯥꯡꯅꯔꯤꯕꯁꯤꯗꯤ ꯇꯥꯗ꯭ꯔꯣ? ꯗꯥꯏꯅꯥ, ꯑꯩꯒꯤ ꯏꯆꯥ ꯊꯣꯏꯅ, ꯏꯆꯥ ꯊꯣꯏꯅ ꯑꯗꯨꯒꯨꯝꯕ ꯁꯥꯖꯠ ꯊꯣꯏ! ꯑꯩꯈꯣꯏꯗꯤꯅꯦ, ꯑꯄꯣꯕ ꯏꯆꯥ! ꯑꯩꯈꯣꯏꯗꯤ ꯃꯥꯏꯗ ꯄꯨꯔ ꯆꯠꯄ ꯉꯝꯗꯦꯕ꯫ ꯅꯪꯗꯤ ꯈꯪꯅ ꯈꯪꯅꯅꯦ ꯈꯪꯁꯤꯟꯅ ꯆꯠꯂꯤꯕꯗꯣ꯫ ꯉꯝꯕꯨ ꯉꯝꯃꯤꯅꯦ ꯅꯪꯗꯤ꯫ ꯅꯪꯗꯤ ꯉꯝꯃꯦꯕ꯫ ꯋꯥ ꯐꯖꯅ ꯍꯪꯉꯣ꯫ ꯑꯩꯗꯤꯅꯦ, ꯃꯥꯒ ꯂꯩꯃꯤꯟꯅꯕꯁꯨ ꯑꯩꯗꯤ ꯉꯝꯃꯣꯏ꯫ ꯂꯝꯆꯠ ꯅꯥꯏꯗꯕ ꯅꯨꯄꯤꯒ ꯂꯩꯃꯤꯟꯅꯕ ꯉꯝꯃꯣꯏꯀꯣ꯫ ꯐꯖꯅ ꯀꯧꯊꯣꯛ ꯋꯥꯔꯤ ꯁꯥꯟꯅꯧ꯫ ꯑꯩ ꯃꯥ ꯊꯝꯕ ꯉꯝꯃꯣꯏ꯫ ꯀꯔꯤ ꯍꯥꯏꯒꯦ ꯕꯕꯥ? ꯀꯔꯤ ꯍꯥꯏꯒꯦ ꯕꯕꯥ? ꯀꯩ ꯍꯥꯏꯒꯦ? ꯅꯪꯕꯨ ꯅꯣꯡꯃꯩꯅ ꯀꯥꯞꯄꯒ ꯍꯥꯠꯀꯦ ꯇꯧꯔꯝꯃꯤ ꯃꯤꯁꯛꯇꯨ ꯀꯅꯥꯅꯣ? ꯕꯕꯥ꯫ ꯈꯨꯝꯃꯣ! ꯁꯦꯡꯅ ꯈꯨꯝꯃꯣ! ꯑꯩꯅ ꯈꯪꯗꯦꯅ ꯍꯥꯟꯅ ꯍꯥꯏꯖꯈ꯭ꯔꯗꯨꯗꯤ꯫ ꯈꯪꯗꯦꯅ ꯉꯁꯥꯏ ꯍꯥꯟꯅ ꯍꯥꯏꯈ꯭ꯔꯦ꯫ ꯑꯃꯨꯛꯁꯨ ꯍꯪꯉꯤ꯫ ꯅꯪꯕꯨ ꯅꯣꯡꯃꯩꯅ ꯀꯥꯞꯄꯒ ꯍꯥꯠꯀꯦ ꯇꯧꯔꯝꯃꯤ ꯃꯤꯁꯛꯇꯨ ꯀꯅꯥꯅꯣ? ꯑꯗꯨ ꯈꯛꯇꯪ ꯏꯄꯥꯗ ꯈꯪꯒꯗꯕꯅꯤ꯫ ꯕꯕꯥ, ꯑꯩ ꯈꯪꯗꯕ ꯑꯁꯦꯡꯕꯅꯦ ꯕꯕꯥ꯫ ꯑꯦ! ꯑꯗꯨꯗꯤ ꯍꯥꯏꯌꯣ꯫ ꯅꯪꯅ ꯕꯥꯔꯗ, ꯔꯦꯁꯇꯨꯔꯦꯟꯗ ꯂꯣꯏꯅꯔꯤꯕ ꯅꯨꯄꯥꯁꯤꯡ ꯑꯗꯣ ꯀꯅꯥ ꯀꯅꯥꯅꯣ ꯍꯥꯏꯌꯨ꯫ ꯏꯃꯥ, ꯀꯩꯅꯣ ꯍꯥꯏꯕꯤꯔꯤꯕ ꯋꯥꯍꯩꯗꯨꯕꯨ ꯏꯃꯥ? ꯍꯥꯏꯕꯤꯌꯨ ꯏꯃꯥ, ꯀꯩꯅꯣ ꯍꯥꯏꯕꯤꯔꯤꯕꯗꯨꯕꯣ? ꯃꯁꯤ ꯀꯌꯥ ꯊꯤꯔꯕꯅꯣ ꯁꯤꯕꯣ? ꯑꯩꯅ ꯑꯃꯨꯛꯁꯨ ꯍꯪꯉꯤ ꯅꯉꯣꯟꯗ꯫ ꯅꯪꯕꯨ ꯅꯣꯡꯃꯩꯅ ꯀꯥꯞꯄꯒ ꯍꯥꯠꯀꯦ ꯇꯧꯔꯝꯃꯤ ꯃꯤꯁꯛꯇꯣ ꯀꯅꯥꯅꯣ? ꯑꯗꯨ ꯈꯛꯇꯅꯤ ꯏꯄꯥꯅ ꯍꯪꯉꯤꯕ ꯄꯥꯎꯈꯨꯝꯁꯤ꯫ ꯕꯕꯥ꯫ ꯁꯦꯡꯅ ꯄꯤꯒꯗꯕꯅꯤ꯫ ꯑꯩ ꯈꯪꯗꯕ ꯑꯁꯦꯡꯕꯅꯤ ꯕꯕꯥ꯫ ꯅꯪ ꯈꯪꯗꯦ? ꯑꯗꯨꯗꯤ ꯃꯤꯌꯥꯝꯅ ꯅꯪꯕꯨ ꯂꯝꯆꯠ ꯅꯥꯏꯗꯕꯒꯤꯗꯃꯛꯇ, ꯅꯪꯒꯤ ꯂꯥꯜꯂꯕ ꯂꯝꯆꯠꯇꯨ ꯃꯤꯉꯣꯟꯗ ꯍꯥꯏꯗꯣꯛꯈꯤꯗꯅꯕꯒꯤꯗꯃꯛꯇ ꯅꯪꯉꯣꯟꯗ ꯅꯣꯡꯃꯩ ꯀꯥꯞꯄꯝꯕꯅꯦꯅ ꯃꯤꯌꯥꯝꯅ ꯁꯤꯔꯤꯕ ꯕꯗꯅꯥꯝꯁꯦ ꯅꯪ ꯌꯥꯔꯕ꯭ꯔꯥ? ꯃꯥꯅꯤ, ꯑꯗꯨꯅꯤ꯫ ꯀꯩꯅꯣ ꯍꯥꯏꯕꯤꯌꯨ ꯋꯥꯍꯩꯗꯨꯕꯣ? ꯑꯩꯗꯤ ꯈꯪꯗꯕ ꯁꯦꯡ ꯑꯦ, ꯕꯕꯥ꯫ ꯀꯩꯗꯧꯕꯩ ꯈꯪꯉꯣꯏꯗꯣꯏꯅꯣ? ꯅꯪꯅ ꯃꯤ ꯄꯥꯜꯂꯤꯕ ꯅꯠꯇ꯭ꯔꯣ? ꯀꯩꯗꯧꯕꯩ ꯈꯪꯉꯣꯏꯗꯣꯏꯅꯣ? ꯅꯪꯕꯨ ꯅꯣꯡꯃꯩꯅ ꯀꯥꯞꯄꯒ ꯍꯥꯠꯄꯒꯤ ꯇꯧꯔꯤꯕ ꯃꯤꯁꯛꯇꯨ ꯅꯪꯅ ꯂꯝꯆꯠ ꯌꯥꯎꯗꯕꯗꯒꯤ ꯃꯤꯅ ꯍꯥꯠꯀꯦ ꯇꯧꯔꯝꯕꯅꯤ ꯍꯥꯏꯕꯁꯤ ꯌꯥꯔꯕ꯭ꯔꯥ? ꯏꯃꯥ, ꯕꯕꯥ, ꯑꯩ ꯀꯅꯥꯅꯣ ꯍꯥꯏꯕꯗꯨ ꯈꯪꯗꯕꯅꯤ꯫ ꯑꯩꯒꯤ ꯇꯨꯡꯗ ꯀꯅꯥ ꯀꯅꯥ ꯈꯨꯝꯃꯨ ꯁꯦꯡꯅ! ꯅꯪꯕꯨ ꯍꯥꯠꯀꯦ ꯇꯧꯔꯝꯃꯤꯁꯤ ꯀꯅꯥꯅꯣ? ꯑꯗꯨ ꯈꯛꯇꯪ ꯏꯃꯥꯗ ꯍꯥꯏꯌꯨ꯫ ꯆꯦ, ꯍꯥꯏꯌꯨ ꯆꯦ꯫ ꯅꯪ ꯍꯧꯖꯤꯛ ꯐꯥꯎꯕ ꯀꯔꯤꯒꯤ ꯃꯤꯍꯥꯠꯄꯗꯨ ꯂꯣꯠꯁꯤꯟꯗꯨꯅ ꯊꯝꯂꯤꯕꯅꯣ? ꯑꯅꯤꯜ꯫ ꯍꯥꯏꯌꯨ ꯏꯆꯦ꯫ ꯃꯤꯍꯥꯠꯄꯗꯣ ꯀꯅꯥꯅꯣ? ꯀꯔꯤꯒꯤꯅꯣ ꯏꯆꯦꯅ ꯃꯤꯍꯥꯠꯄꯗꯣ ꯍꯧꯖꯤꯛ ꯐꯥꯎꯕ ꯂꯣꯠꯁꯤꯜꯂꯤꯕꯁꯤꯕꯣ? ꯍꯥꯏꯌꯨ ꯏꯆꯦ꯫ ꯃꯤꯍꯥꯠꯄꯗꯣ ꯀꯅꯥꯅꯣ? ꯑꯃꯨꯛꯇꯗꯤ ꯍꯥꯏꯌꯨ ꯏꯆꯦ꯫ ꯈꯪꯗꯦ! ꯈꯪꯗꯦ! ꯋꯥꯒꯗꯣ ꯅꯪꯅ ꯑꯩꯉꯣꯟꯗ ꯑꯃꯨꯛ ꯍꯟꯅ ꯍꯪꯂꯛꯀꯅꯨ꯫ ꯑꯩ ꯈꯪꯗꯦ꯫ ꯏꯕꯦꯝꯃ! ꯍꯔꯦ ꯀ꯭ꯔꯤꯁꯅ, ꯅꯪ ꯀꯅꯥꯅꯣ? ꯑꯩ ꯃꯉꯥꯜꯒꯤ ꯃꯆꯜꯅꯤ꯫ ꯃꯉꯥꯜ ꯍꯥꯏꯕꯗꯤ? ꯄꯥꯏꯂꯣꯠ ꯃꯉꯥꯜ꯫ ꯀꯔꯤ? ꯃꯉꯥꯜ! ꯍꯣꯏ꯫ ꯃꯉꯥꯜ! ꯃꯉꯥꯜꯁꯦ ꯏꯟꯇꯔꯣꯒꯦꯁꯟ ꯇꯧꯗꯅꯅꯦ ꯇꯧꯕ ꯁꯨꯡꯌꯥ ꯌꯥꯔꯣꯏꯀꯣ꯫ ꯂꯦꯝꯅ ꯊꯥꯕ ꯌꯥꯔꯣꯏ꯫ ꯑꯩ ꯍꯥꯏꯔꯤꯕꯁꯤꯅꯤ꯫ ꯑꯩ ꯎꯔꯤꯕꯁꯤꯅꯤ꯫ ꯍꯔꯦ ꯀ꯭ꯔꯤꯁꯅ꯫ ꯍꯥꯏ! ꯃꯉꯥꯜ ꯍꯧꯖꯤꯛ ꯀꯗꯥꯏ ꯂꯩ? ꯄꯥꯕꯨꯡ, ꯃꯥꯗꯤ ꯆꯦꯟꯅꯥꯏꯗ ꯂꯩ꯫ ꯁꯥ, ꯁꯥ꯫ ꯀꯔꯤꯅꯣ? ꯀꯔꯤ ꯍꯥꯏꯒꯦ ꯅꯣꯏꯕꯣ? ꯃꯍꯥꯛ ꯀꯅꯥ? ꯏꯕꯨꯡꯉꯣ, ꯃꯥ ꯃꯉꯥꯜ ꯃꯆꯟꯅꯤꯅꯦꯍꯦ꯫ ꯃꯉꯥꯜ ꯍꯥꯏꯕꯗꯤ? ꯄꯥꯏꯂꯣꯠ ꯃꯉꯥꯜ꯫ ꯑꯣ, ꯌꯦꯁ꯫ ꯏꯃꯨꯡꯁꯤꯒꯤ ꯃꯤ ꯅꯠꯇꯅ ꯀꯅꯥꯝꯇ ꯂꯩꯕ ꯌꯥꯔꯣꯏ꯫ ꯆꯠꯂꯣ, ꯋꯥꯔꯤ ꯈꯔ ꯁꯥꯁꯤ꯫ ꯑꯇꯣꯝꯕꯤ ꯆꯠꯂꯝꯈꯣ꯫ ꯍꯩ, ꯆꯠꯂꯝꯈꯣ꯫ ꯍꯔꯦ ꯀ꯭ꯔꯤꯁꯅ꯫ ꯆꯦ꯫ ꯍꯔꯦ, ꯍꯔꯦ꯫ ꯑꯩ ꯆꯠꯂꯒꯦ꯫ ꯅꯣꯡꯃ ꯑꯃꯨꯛ ꯂꯥꯛꯀꯦ꯫ ꯊꯅꯦꯜ, ꯅꯪ ꯆꯠꯈꯤꯅꯨ꯫ ꯏꯆꯦ, ꯅꯣꯡꯃ ꯂꯥꯛꯀꯦ, ꯑꯗꯨꯒ ꯋꯥꯔꯤ ꯐꯖꯅ ꯁꯥꯟꯅꯁꯦ꯫ ꯉꯥꯏꯈꯣ, ꯀꯣꯟꯅ ꯆꯠꯂꯨ, ꯀꯩꯗꯧꯕꯒꯦ? ꯏꯆꯦ, ꯑꯩ ꯉꯁꯤꯒꯤꯗꯤ ꯆꯠꯂꯒꯦꯕ꯫ ꯉꯥꯏꯈꯣ, ꯀꯩꯗꯧꯕꯒꯦ, ꯏꯆꯦ, ꯊꯅꯦꯜ? ꯀꯣꯟꯅ ꯂꯥꯛꯑꯒꯦ꯫ ꯄꯥꯕꯨꯡ, ꯆꯥ ꯆꯠꯂꯨꯈꯤꯒꯦ꯫ ꯆꯠꯂꯦ, ꯏꯆꯦ꯫ ꯀꯔꯤ? ꯄꯥꯕꯨꯡ, ꯊꯣꯏꯁꯦ ꯄꯨꯂꯤꯁ ꯁ꯭ꯇꯦꯁꯟ ꯄꯨ ꯇꯥꯔꯦ꯫ ꯑꯩꯒꯤ ꯏꯆꯥꯅꯨꯄꯤꯕꯣ? ꯏꯕꯨꯡꯉꯣ, ꯃꯥꯗꯤ ꯃꯃꯤꯠ ꯃꯅꯥꯁꯨ ꯅꯤꯡꯊꯤꯅꯨꯡꯉꯥꯏꯅ ꯎꯗ꯭ꯔꯦ꯫ ꯑꯃꯠꯇ ꯎꯗ꯭ꯔꯕꯅꯤꯅꯦꯍꯦ꯫ ꯃꯈꯣꯡ ꯐꯥꯎꯕ ꯊꯥꯡꯕ ꯆꯠꯄ ꯉꯝꯗ꯭ꯔꯦ꯫ ꯅꯣꯏꯅ ꯍꯪꯒꯗꯕꯗꯨ ꯀꯔꯤ ꯀꯔꯤꯅꯣ? ꯅꯣꯏꯅ ꯍꯥꯏꯅꯤꯡꯕꯗꯨ ꯁꯤꯗ ꯍꯪꯉꯝꯃꯣꯗꯅ꯫ ꯀꯔꯤ ꯀꯔꯤ? ꯀ꯭ꯔꯥꯏꯝ ꯑꯃ ꯊꯣꯛꯄ ꯇꯥꯔꯒꯗꯤ ꯏꯟꯚꯦꯁꯇꯤꯒꯦꯁꯟ ꯍꯥꯏꯕꯁꯦ ꯂꯣꯏꯕ ꯅꯥꯏꯗꯦ꯫ ꯁꯣꯔꯤ꯫ ꯄꯥꯕꯨꯡ, ꯏꯃꯨꯡ ꯆꯪꯕꯤꯌꯨ꯫ ꯀꯔꯤꯅꯣ ꯑꯩꯉꯣꯟꯗ ꯍꯪꯕꯤꯒꯗꯧꯔꯤꯕ? ꯑꯝꯇ ꯆꯪꯕꯤꯌꯨ, ꯑꯝꯇ ꯆꯪꯕꯤꯌꯨ꯫ ꯆꯦꯟꯅꯥꯏ ꯄꯨꯂꯤꯁ ꯁ꯭ꯇꯦꯁꯟꯗ ꯆꯦꯟꯅꯥꯏ ꯀ꯭ꯔꯥꯏꯝ ꯕ꯭ꯔꯥꯟꯁꯅ ꯀꯌꯥꯔꯛ ꯍꯪꯈ꯭ꯔꯕ ꯋꯥꯍꯪꯅꯤ꯫ ꯄꯥꯕꯨꯡ꯫ ꯑꯩꯉꯣꯟꯗ ꯍꯪꯗꯣꯏꯁꯤꯕꯣ? ꯑꯝꯇ ꯆꯪꯕꯤꯌꯨ꯫ ꯀ꯭ꯔꯥꯏꯝ ꯑꯃ ꯊꯣꯛꯄ ꯇꯥꯔꯕꯗꯤ ꯏꯟꯚꯦꯁꯇꯤꯒꯦꯁꯟꯁꯤ ꯂꯣꯏꯕ ꯅꯥꯏꯗꯦ꯫ ꯍꯥꯏꯌꯣ, ꯅꯪꯒ ꯂꯣꯏꯅꯩ ꯃꯤꯁꯦ ꯑꯗꯨ ꯀꯅꯥꯅꯣ? ꯀꯩꯅꯣ? ꯍꯪꯕꯤꯔꯤꯕ ꯋꯥꯍꯪꯗꯨꯕꯨ ꯀꯔꯤꯅꯣ? ꯅꯨꯃꯤꯠꯇꯨꯗ ꯅꯪꯒ ꯆꯠꯃꯤꯟꯅ ꯃꯤꯁꯦ ꯑꯗꯨ ꯀꯅꯥꯅꯣ? ꯑꯩ ꯀꯅꯥꯁꯨ ꯆꯠꯃꯤꯟꯅꯗꯦ꯫ ꯏꯊꯟꯗ ꯆꯠꯄꯅꯤ꯫ ꯅꯨꯃꯤꯠꯇꯨꯗ ꯁꯃꯨꯗ꯭ꯔ ꯈꯣꯡꯕꯥꯟꯗ ꯅꯪꯒ ꯅꯨꯄꯥ ꯑꯃꯒ ꯆꯠꯂꯨꯏ ꯍꯥꯏꯁꯤ ꯅꯨꯄꯥꯗꯨ ꯀꯅꯥꯅꯣ? ꯑꯩ ꯀꯅꯥꯁꯨ ꯆꯠꯃꯤꯟꯅꯗꯦ꯫ ꯏꯊꯟꯗ ꯆꯠꯄꯅꯤ꯫ ꯅꯪꯗꯤ ꯃꯐꯝꯗꯨꯗ ꯀꯔꯤꯒꯤ ꯅꯊꯟꯗ ꯆꯠꯂꯨꯔꯤꯕ? ꯑꯩꯗꯤ ꯁꯨꯇꯤ ꯑꯣꯏꯔꯛꯄ ꯅꯨꯃꯤꯠ ꯈꯨꯗꯤꯡꯒꯤ ꯁꯃꯨꯗ꯭ꯔ ꯃꯄꯥꯟꯗ ꯀꯣꯏꯕ ꯍꯦꯛ ꯍꯦꯛ ꯆꯠꯂꯤ꯫ ꯀꯣꯏꯕ ꯐꯪꯅ ꯆꯠꯄ ꯇꯥꯔꯒꯁꯨ ꯅꯪꯒꯤ ꯄꯥꯔꯠꯅꯔ ꯑꯃ ꯌꯥꯎꯅ ꯆꯠꯄ ꯁꯨꯡꯑꯣꯏ ꯑꯣꯏꯊꯣꯛꯇꯦ꯫ ꯑꯩ ꯀꯅꯥꯁꯨ ꯆꯠꯃꯤꯟꯅꯗꯦ꯫ ꯍꯥꯏꯌꯨ꯫ ꯏꯊꯟꯗ ꯆꯠꯄꯅꯤ꯫ ꯅꯪꯒꯤ ꯕꯣꯏꯐ꯭ꯔꯦꯟ ꯀꯅꯥꯅꯣ? ꯑꯩ ꯕꯣꯏꯐ꯭ꯔꯦꯟ ꯂꯩꯇꯦ꯫ ꯀꯔꯤ? ꯑꯗꯨꯛ ꯃꯦꯆꯔ ꯑꯣꯏꯔꯕꯤ, ꯀ꯭ꯋꯥꯂꯤꯐꯥꯏ ꯑꯣꯏꯔꯕꯤ ꯅꯪꯅ ꯀꯔꯤꯒꯤ ꯕꯣꯏꯐ꯭ꯔꯦꯟ ꯊꯝꯗ꯭ꯔꯤꯕ? ꯂꯩꯁꯥꯕꯤ ꯈꯨꯗꯤꯡꯃꯛ ꯕꯣꯏꯐ꯭ꯔꯦꯟ ꯊꯝꯒꯅꯤ ꯍꯥꯏꯕꯗꯤ ꯂꯩꯇꯦ꯫ ꯑꯣꯏꯗꯕꯅꯦ! ꯅꯪ ꯅꯪꯅ ꯕꯣꯏꯐ꯭ꯔꯦꯟ ꯂꯩꯔꯝꯃꯣꯏꯗꯕ ꯃꯔꯝ ꯁꯨꯡꯂꯩ ꯂꯩꯇꯦ꯫ ꯀꯔꯤꯒꯤꯅꯣ ꯅꯪꯅ ꯅꯪꯒꯤ ꯕꯣꯏꯐ꯭ꯔꯦꯟꯗꯨ ꯀꯟꯅꯕ ꯑꯗꯨꯝ ꯍꯣꯠꯅꯔꯤꯁꯤ ꯀꯔꯤꯒꯤꯅꯣ? ꯀꯩꯅꯣ ꯍꯥꯏꯕꯤꯌꯨ ꯋꯥꯐꯝꯗꯨꯕꯣ? ꯑꯩꯅ ꯀꯅꯥꯁꯨ ꯀꯟꯅꯕ ꯍꯣꯠꯅꯗꯦ꯫ ꯑꯩꯕꯨ ꯍꯥꯠꯀꯦ ꯈꯜꯂꯤꯕ ꯃꯤ ꯑꯃꯕꯨ ꯑꯩꯅ ꯀꯔꯤꯒꯤꯗꯃꯛ ꯃꯥꯕꯨ ꯀꯟꯗꯨꯅ ꯊꯝꯒꯗꯧꯔꯤꯕꯅꯣ? ꯀꯔꯤ ꯈꯪꯉꯣꯏ? ꯅꯪ ꯂꯣꯠꯀꯦꯅ ꯂꯣꯠꯂꯤꯕꯅꯤ꯫ ꯉꯥꯏꯈꯣ꯫ ꯑꯩ ꯃꯗꯨꯒꯤ ꯋꯥꯐꯝꯗꯣ ꯑꯩ ꯁꯨꯛꯄꯥꯝ ꯄꯥꯝꯗꯦ꯫ ꯉꯥꯏꯈꯣ꯫ ꯅꯪ ꯅꯨꯃꯤꯠꯇꯨꯗ ꯁꯃꯨꯗ꯭ꯔ ꯈꯣꯡꯕꯥꯟꯗ ꯃꯤ ꯀꯌꯥ ꯇꯤꯟꯈꯤ ꯅꯪ ꯈꯪꯕ ꯉꯝꯕ꯭ꯔꯥ? ꯃꯁꯤꯡ ꯊꯤꯕ ꯉꯝꯗꯦ꯫ ꯅꯥꯛ ꯌꯦꯠ ꯑꯣꯏ, ꯏꯟꯗꯤꯌꯥꯟꯁꯤꯡ, ꯐꯣꯔꯦꯅꯔꯁꯤꯡ, ꯃꯁꯤꯡ ꯊꯤꯕ ꯉꯝꯗꯦ꯫ ꯑꯗꯨꯗꯤ ꯅꯪꯒꯤ ꯇꯨꯡ ꯃꯥꯛ ꯌꯦꯠ ꯌꯥꯝ ꯅꯛꯅ ꯆꯠꯈꯤ ꯃꯤꯗꯤ ꯅꯪ ꯈꯪꯕ ꯉꯝꯗ꯭ꯔꯥ? ꯑꯩꯒꯤ ꯅꯥꯛ ꯌꯦꯠ ꯑꯣꯏ ꯇꯨꯔꯤꯁ ꯁ꯭ꯄꯣꯠꯅꯤꯅ ꯃꯤ ꯃꯁꯤꯡ ꯊꯤꯕ ꯉꯝꯗꯦ꯫ ꯀꯔꯤꯒꯤꯅꯣ ꯅꯪꯅ ꯃꯤꯍꯥꯠꯄ ꯂꯣꯠꯅꯕ ꯀꯟꯅ ꯂꯣꯠꯅꯕ ꯍꯣꯠꯅꯔꯤ ꯃꯤꯁꯤꯕꯨ ꯅꯪꯅ ꯍꯥꯏꯗꯣꯛꯄ ꯌꯥꯗ꯭ꯔꯤꯁꯤ ꯀꯔꯤꯒꯤꯅꯣ? ꯀꯩꯅꯣ ꯍꯪꯕꯤꯕ ꯋꯥꯍꯪꯗꯨꯕꯣ? ꯑꯩꯕꯨ ꯉꯥꯛꯄꯤ ꯁꯦꯟꯕꯤꯒꯗ꯭ꯔꯥ ꯍꯥꯏꯔꯒ ꯑꯩꯕꯨ ꯑꯃꯨꯛ ꯚꯤꯛꯇꯤꯝ ꯑꯣꯏꯅꯕ ꯁꯤꯟꯕꯤꯔꯤꯕꯁꯤꯕꯨ ꯀꯔꯤꯒꯤꯅꯣ? ꯑꯩ, ꯑꯩꯈꯣꯏꯗꯤ ꯀ꯭ꯂꯨ ꯊꯤꯔꯤꯕꯅꯤ꯫ ꯅꯉꯣꯟꯗꯒꯤ ꯑꯁꯦꯡꯕ ꯀ꯭ꯂꯨ ꯐꯪꯗꯕ ꯁꯨꯡꯌꯥ ꯌꯥꯔꯣꯏ꯫ ꯍꯥꯏꯌꯨ꯫ ꯃꯤꯀꯨꯞ ꯐꯪꯒꯗꯕ ꯃꯐꯝ ꯑꯃ ꯊꯤꯕꯤꯔꯨꯔꯣ꯫ ꯑꯩꯉꯣꯟꯗ ꯍꯦꯔꯦꯁꯃꯦꯟ ꯄꯤꯕꯗꯤ ꯑꯩ ꯄꯥꯝꯗꯦ꯫ ꯑꯩ ꯃꯈꯥ ꯇꯥꯒꯅꯨ꯫ ꯅꯪ ꯑꯣꯏꯗꯕ ꯉꯥꯡꯒꯅꯨ꯫ ꯅꯪ ꯃꯤꯍꯥꯠꯄꯗꯣ ꯍꯥꯏꯗꯕ ꯁꯨꯡꯌꯥ ꯌꯥꯔꯣꯏ꯫ ꯑꯩ ꯈꯪꯗꯦ꯫ ꯍꯥꯏꯗꯕ ꯌꯥꯔꯣꯏ꯫ ꯑꯩ ꯈꯪꯗꯦ꯫ ꯍꯥꯏꯗꯕ ꯌꯥꯔꯣꯏ꯫ ꯑꯩ ꯁꯨꯡꯈꯪ ꯈꯪꯗꯦ꯫ ꯍꯥꯏꯗꯕ ꯌꯥꯔꯣꯏ꯫ ꯀꯩꯗꯧꯔꯤ? ꯇꯧꯕ? ꯇꯦꯞ ꯊꯥꯎ꯫ ꯍꯣꯏ꯫ ꯍꯧꯖꯤꯛ ꯇꯦꯞ ꯔꯦꯀꯣꯔꯗꯔ ꯑꯁꯤꯗꯒꯤ ꯅꯪꯒꯤ ꯅꯃꯤꯡ ꯀꯧꯈꯤꯕ ꯃꯤꯁꯛ ꯑꯗꯨ ꯀꯅꯥꯅꯣ ꯅꯪ ꯈꯪꯕ ꯉꯝꯕ꯭ꯔꯥ? ꯑꯩ ꯈꯪꯗꯦ꯫ ꯀꯔꯤꯒꯤ ꯈꯪꯉꯣꯏ? ꯅꯈꯣꯏꯅ ꯉꯥꯡꯅ ꯁꯛꯅꯈꯤꯕ ꯄꯨꯝꯅꯃꯛ ꯇꯦꯞ ꯔꯦꯀꯣꯔꯗꯔꯁꯨ ꯂꯣꯏ ꯌꯥꯎꯔꯕꯅꯤ꯫ ꯈꯪꯗꯕ ꯁꯨꯡꯌꯥ ꯌꯥꯔꯣꯏ꯫ ꯈꯪꯉꯗꯤ ꯑꯩꯉꯣꯟꯗ ꯀꯔꯤꯒꯨꯝꯕ ꯍꯪꯕꯤꯔꯤꯕꯅꯣ? ꯍꯣꯏ꯫ ꯅꯠꯇꯦ, ꯑꯩꯕꯨ ꯃꯇꯝ ꯃꯥꯡꯍꯟꯕꯤꯒꯅꯨ꯫ ꯑꯩ ꯅꯈꯣꯏꯒ ꯋꯥ ꯀꯨꯏꯅ ꯋꯥ ꯄꯥꯝꯗꯦ꯫ ꯅꯪꯅ ꯐꯅ ꯏꯃꯥ! ꯅꯪꯅ ꯐꯅ ꯊꯩꯗꯨꯅ ꯈꯨꯝꯃꯁꯨ ꯀꯥꯟꯅꯔꯣꯏ꯫ ꯅꯪꯒꯤ ꯃꯔꯤꯈꯣꯡ ꯄꯨꯝꯅꯃꯛ ꯈꯪꯉꯒ ꯑꯩꯈꯣꯏ ꯃꯐꯝꯁꯤ ꯂꯥꯛꯑꯕꯅꯤ꯫ ꯍꯥꯏꯌꯨ꯫ ꯄꯨꯂꯤꯁꯀꯤ ꯑꯣꯏꯔꯣꯏꯗꯕ ꯋꯥꯍꯪꯗꯣ ꯑꯩ ꯇꯥꯕ ꯄꯥꯝꯗꯦ꯫ ꯍꯥꯏꯌꯨ, ꯅꯨꯃꯤꯠꯇꯨꯗ ꯅꯪꯒ ꯃꯉꯥꯜ ꯆꯠꯃꯤꯟꯅꯕ ꯅꯠꯇ꯭ꯔꯥ? ꯀꯩꯅꯣ? ꯃꯉꯥꯜ ꯑꯃꯨꯛ ꯄꯨꯁꯤꯟꯕꯤꯔꯛꯏꯁꯤꯕꯨ ꯀꯔꯤꯅꯣ? ꯃꯇꯝ ꯄꯨꯝꯅꯃꯛꯇ ꯂꯣꯏꯅꯗꯨꯅ ꯂꯩꯕ ꯃꯉꯥꯜ, ꯅꯪꯅ ꯅꯨꯃꯤꯠꯇꯨ ꯀꯔꯤꯒꯤ ꯂꯣꯏꯅꯔꯣꯏ? ꯑꯇꯣꯞꯄ ꯍꯥꯏꯐꯝ ꯈꯪꯗ꯭ꯔꯒ ꯃꯔꯥꯜ ꯂꯩꯇꯕ ꯃꯉꯥꯜꯕꯨ ꯑꯃꯨꯛ ꯄꯨꯁꯤꯟꯕꯤꯔꯛꯏꯁꯤꯕꯨ ꯀꯔꯤꯒꯤꯅꯣ? ꯃꯥ ꯑꯩ ꯃꯐꯝ ꯑꯃꯗ ꯊꯕꯛ ꯇꯧꯃꯤꯟꯅꯔꯕꯁꯨ ꯃꯇꯝ ꯄꯨꯝꯅꯃꯛꯇ ꯑꯩꯈꯣꯏ ꯑꯅꯤ ꯂꯣꯏꯅꯗꯨꯅ ꯂꯩꯒꯅꯤ ꯍꯥꯏꯕꯗꯤ ꯂꯩꯇꯕ꯭ꯔꯥ ꯍꯥꯏꯅ ꯈꯜꯂꯤ꯫ ꯑꯩ, ꯅꯨꯃꯤꯠꯇꯨꯗ ꯃꯉꯥꯜ ꯃꯐꯝ ꯀꯗꯥꯏ ꯂꯩ? ꯑꯩ ꯃꯉꯥꯜ ꯁꯦꯟꯅꯅꯕ ꯊꯝꯕ ꯃꯤ ꯅꯠꯇꯦ꯫ ꯏꯃꯥ! ꯃꯤꯍꯥꯠꯄꯁꯤꯗꯤ ꯄꯥꯛ ꯐꯪꯒꯗꯕ ꯃꯥꯟꯗꯦ꯫ ꯁꯃꯥꯅꯕꯤ! ꯑꯣ ꯁꯃꯥꯅꯕꯤ! ꯑꯣ ꯁꯃꯥꯅꯕꯤ! ꯑꯁ! ꯑꯁ, ꯁꯃꯥꯅꯕꯤ! ꯑꯣ ꯁꯃꯥꯅꯕꯤ! ꯑꯁ, ꯀꯥꯏꯗ ꯆꯠꯂꯝꯃꯤꯁꯤꯕꯣ? ꯑꯣ ꯁꯃꯥꯅꯕꯤ! ꯑꯣ ꯁꯃꯥꯅꯕꯤ! ꯑꯁ, ꯃꯁꯤ ꯅꯨꯄꯤꯁꯤ ꯃꯁꯤꯕꯨ ꯇꯥꯗꯕ ꯀꯩꯅꯣ ꯃꯁꯤꯕꯣ? ꯑꯣ ꯁꯃꯥꯅꯕꯤ! ꯑꯣ, ꯀꯩꯗꯧꯔꯒꯦ? ꯌꯨꯝꯗꯒꯤ ꯍꯨꯔꯥꯜꯂꯛꯄ ꯐꯤꯁꯤꯡꯁꯦ ꯊꯨꯞꯄꯝꯃꯤꯕꯅꯤ꯫ ꯊꯨꯞꯄ ꯂꯣꯏꯗ꯭ꯔꯤ ꯀꯣꯏꯀꯧ ꯀꯧꯋꯦ꯫ ꯀꯩꯗꯧꯔꯒꯦ? ꯁꯃꯥꯅꯕꯤ, ꯑꯩꯈꯣꯏ ꯃꯥꯃꯟ ꯍꯣꯏꯗꯅꯦ ꯑꯩ ꯄꯥꯎ ꯍꯥꯏꯗꯣꯛꯄ ꯆꯠꯅꯕ ꯍꯥꯏꯕ ꯆꯠꯂꯨꯕꯅꯦꯕ꯫ ꯑꯗꯣ ꯑꯩꯈꯣꯏ ꯃꯥꯃꯟꯗꯣ ꯅꯨꯄꯥ ꯂꯩꯕ ꯅꯨꯄꯤꯅꯤ ꯄꯥꯎ ꯍꯥꯏꯗꯣꯛꯄꯤꯌꯣ ꯆꯠꯂꯣ, ꯑꯗꯣ ꯌꯥꯗ꯭ꯔꯦꯕ꯫ ꯑꯩꯈꯣꯏ ꯀꯀꯥꯗꯁꯨ ꯍꯥꯏꯔꯨꯕꯅꯤ꯫ ꯑꯩꯈꯣꯏ ꯀꯀꯥꯗꯤ ꯎꯇꯨꯞ ꯄꯥꯏꯕ ꯑꯃꯨꯛ ꯇꯥꯟꯅꯔꯛꯑꯦꯕ꯫ ꯍꯩꯃꯥ, ꯅꯣꯏꯒꯤ ꯏꯃꯥꯒ ꯕꯕꯥꯒ ꯆꯠꯄꯗꯤ ꯀꯩꯗꯧꯋꯦ ꯍꯥꯏꯒꯦꯅꯦ? ꯁꯣꯃꯥꯅꯕꯤ, ꯅꯪ ꯄꯣꯔꯛꯑꯦ ꯄꯥꯎ ꯇꯥꯕꯗꯅꯦ, ꯑꯩꯈꯣꯏ ꯕꯕꯥꯗꯣ ꯉꯔꯥꯡꯗꯒꯤ ꯌꯨꯝꯁꯤꯗ ꯍꯟꯖꯤꯜꯂꯛꯇ꯭ꯔꯦ꯫ ꯑꯩꯈꯣꯏ ꯏꯃꯥꯗꯨꯁꯨꯅꯦ ꯀꯥꯏ ꯆꯠꯈ꯭ꯔꯕ ꯈꯪꯗ꯭ꯔꯦ꯫ ꯑꯃꯨꯛ ꯆꯦꯟꯈ꯭ꯔꯕ ꯀꯩꯅꯣ ꯈꯪꯗꯦꯕ꯫ ꯑꯗꯨ ꯑꯣꯏꯔꯒꯅ ꯄꯥꯎ ꯍꯥꯏꯗꯣꯛꯄꯗꯨ ꯅꯪ ꯑꯣꯏꯅ ꯆꯠꯂꯣꯗꯅ꯫ ꯍꯣ, ꯅꯪ ꯑꯣꯏꯅ ꯆꯠꯂꯣ꯫ ꯑꯩ ꯑꯣꯏꯅ ꯆꯠꯂꯣꯕ? ꯑꯩ ꯑꯣꯏꯅ ꯆꯠꯂꯗꯤ ꯏꯕꯦꯝꯃ, ꯑꯩꯒꯤ ꯀꯣꯛꯀ ꯏꯁꯥꯒꯁꯤ ꯇꯣꯉꯥꯟ ꯇꯣꯉꯥꯟ ꯇꯥꯕ ꯇꯥꯕ꯫ ꯑꯁ, ꯄꯥꯎ ꯍꯥꯏꯗꯣꯛꯄ ꯑꯣꯏꯅ ꯆꯠꯂꯣꯅꯦ꯫ ꯏꯄꯥ, ꯅꯪꯅ ꯑꯗꯨ ꯌꯥꯝꯅ ꯀꯤꯗꯨꯕꯨ ꯀꯔꯤꯒꯤꯅꯣ? ꯑꯩ ꯏꯁꯥꯅ ꯌꯥꯔꯤꯁꯤꯗꯤ꯫ ꯁꯣꯃꯥꯅꯕꯤ, ꯅꯪ ꯅꯁꯥꯅ ꯐꯅ ꯌꯥꯔꯁꯨꯅꯦ, ꯍꯣ, ꯅꯪꯁꯦ ꯍꯁꯕꯦꯟ ꯂꯩꯕ ꯅꯨꯄꯤꯅꯤ, ꯈꯪꯉꯕꯣ? ꯑꯗꯨ ꯑꯣꯏꯔꯁꯨ ꯃꯤꯌꯥꯝꯅ ꯌꯥꯐꯝ ꯊꯣꯛꯇ꯭ꯔꯣ? ꯍꯅꯨꯕ ꯃꯉꯣꯟꯗ ꯂꯩꯁꯥꯕꯤ ꯃꯆꯥ ꯑꯩꯕꯨ ꯁꯨꯝ ꯂꯩꯕ ꯌꯥꯕ꯭ꯔꯣ? ꯑꯣ, ꯁꯤꯗꯅꯦꯕ ꯌꯨꯝ ꯄꯥꯟꯕ ꯂꯨꯏ ꯂꯨꯏ ꯂꯨꯏꯅ ꯑꯍꯟꯅ ꯍꯥꯏꯕꯗꯣ꯫ ꯑꯩꯅꯦ, ꯑꯣ, ꯑꯩꯉꯣꯟꯗ ꯍꯧꯖꯤꯛꯇ ꯏꯔꯥꯟ ꯁꯤꯔꯛꯏꯕ ꯑꯣꯏꯔꯦ꯫ ꯃꯇꯝꯗꯨꯗ ꯑꯩꯕꯨ ꯌꯥꯝ ꯅꯨꯡꯁꯤ, ꯀꯣꯏꯅꯁꯦꯅ ꯍꯧꯈꯤꯕꯗꯨ ꯅꯪꯅ ꯅꯠꯇ꯭ꯔꯣ? ꯁꯣꯃꯥꯅꯕꯤ, ꯑꯩꯗꯤ ꯂꯩꯁꯥꯕꯤ ꯑꯣꯏꯔꯕꯣꯏꯗꯤꯅꯦ, ꯇꯦꯂꯤꯐꯣꯟꯗ ꯈꯪꯅꯒꯦꯅ ꯗꯤꯜ ꯂꯦꯟꯕꯅꯤ꯫ ꯑꯗꯨꯕꯨ ꯅꯣꯡꯃꯗꯤꯅꯦ, ꯃꯌꯥꯡ ꯑꯃ ꯄꯥꯏꯔꯛꯏ꯫ ꯅꯣꯡꯃꯅ ꯄꯅꯤ ꯋꯥꯂꯥ ꯑꯃ ꯄꯥꯏꯔꯛꯏ꯫ ꯅꯣꯡꯃꯅ ꯑꯣꯐꯤꯁꯥꯔ ꯑꯃ ꯄꯥꯏꯔꯛꯏ꯫ ꯅꯣꯡꯃꯅ ꯉꯥꯔꯤ ꯌꯣꯟꯕꯤ ꯑꯃ ꯄꯥꯏꯔꯛꯏ꯫ ꯁꯨꯃꯥꯏꯅ ꯄꯩꯁꯥ ꯇꯤꯡꯉꯀꯥꯟꯗ ꯅꯣꯡꯃꯗꯤ ꯁꯣꯃꯥꯅꯕꯤ, ꯅꯪ ꯄꯥꯏꯔꯛꯏ ꯈꯪꯉꯕꯣ? ꯑꯗ ꯅꯪꯅꯅꯦ, ꯃꯧꯅꯤ ꯍꯥꯏꯔꯝꯃꯗꯤ ꯑꯩ ꯅꯉꯣꯟꯗꯒꯤ ꯕꯦꯛ ꯍꯜꯂꯣꯏꯗ꯭ꯔꯣ? ꯍꯩꯃꯥ, ꯃꯣꯕꯥꯏꯜꯗ ꯇꯥꯕ ꯅꯪꯒꯤ ꯈꯨꯠꯊꯨꯝꯅꯔꯕ ꯈꯣꯟꯖꯦꯜꯗꯨꯗ ꯑꯩꯅ ꯀꯔꯝꯅ ꯅꯥꯟꯊꯣꯛꯑ ꯆꯠꯂꯣ ꯍꯥꯏꯅꯣ? ꯑꯗꯨꯅꯦ ꯑꯩꯅ ꯖꯦꯜ ꯆꯪꯗꯣꯏꯁꯦ꯫ ꯑꯣ, ꯑꯗꯨ ꯑꯣꯏꯔꯒꯅ ꯏꯃꯥꯟꯅꯕꯤꯒꯤ ꯃꯌꯨꯝꯗ ꯂꯦꯛꯎꯕꯅꯤ ꯍꯥꯏꯔꯒ ꯑꯩ ꯑꯃꯨꯛ ꯍꯟꯈ꯭ꯔꯣ ꯍꯥꯏꯔꯣ? ꯑꯩ ꯆꯠꯂꯒꯦꯀꯣ꯫ ꯑꯩ ꯁꯣꯏ ꯖꯦꯜ ꯆꯪꯉꯦ꯫ ꯉꯥꯏꯈꯣ! ꯉꯥꯏꯈꯣ! ꯑꯗꯨꯁꯨ ꯌꯥꯔꯣꯏꯌꯦ꯫ ꯑꯩ ꯊꯃꯣꯏꯁꯦ ꯀꯥꯏꯍꯧꯅꯤꯌꯦ, ꯈꯪꯉꯕꯣ? ꯑꯗꯨꯕꯨ ꯍꯧꯖꯤꯛ ꯀꯃꯥꯏꯅ ꯇꯧꯗꯣꯏꯅꯣ ꯍꯥꯏꯕꯅꯦ? ꯑꯁ, ꯈꯪꯗꯦ ꯁꯣꯃꯥꯅꯕꯤ, ꯑꯩ ꯖꯦꯜꯗꯤ ꯁꯣꯏꯗꯅ ꯆꯪꯒꯅꯤ, ꯑꯩ ꯈꯪꯗꯦ꯫ ꯑꯩ ꯀꯃꯥꯏꯅ ꯇꯧꯗꯣꯏꯅꯣ ꯁꯤꯕꯨ? ꯖꯦꯜ ꯆꯪꯒꯗꯕꯅꯤ꯫ ꯑꯩ ꯖꯦꯜ, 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 ꯖꯦꯜ! ꯁꯣꯃꯥꯅꯕꯤ! ꯍꯩꯃꯥ, ꯑꯥꯗ ꯃꯤ ꯂꯥꯛꯑꯦ! ꯑꯥꯗ ꯃꯤ ꯂꯥꯛꯑꯦ! ꯁꯣꯃꯥꯅꯕꯤ, ꯑꯥꯗ ꯃꯤ ꯂꯥꯛꯑꯦ! ꯑꯥꯗ ꯃꯤ ꯑꯃ ꯂꯥꯛꯑꯦꯕ! ꯑꯁꯤꯃ! ꯑꯗ ꯃꯤ ꯂꯥꯛꯑꯦ! ꯑꯁꯤꯃ ꯄꯥꯕꯨꯡ ꯃꯥꯟꯖꯅꯤ꯫ ꯄꯥꯕꯨꯡ ꯃꯥꯟꯖ, ꯄꯥꯕꯨꯡ ꯃꯥꯟꯖ, ꯄꯥꯕꯨꯡ ꯃꯥꯟꯖ, ꯄꯥꯕꯨꯡ ꯃꯥꯟꯖ꯫ ꯁꯣꯃꯥꯅꯕꯤ, ꯅꯪꯒꯤ ꯐꯅꯦꯛ ꯐꯤꯔꯣꯜꯗꯨ ꯄꯤꯔꯛꯑꯣ꯫ ꯐꯅꯦꯛ ꯐꯤꯔꯣꯜꯗꯨ ꯃꯤꯗ ꯄꯤꯔꯛꯑꯣꯕ꯫ ꯑꯁ, ꯃꯤꯗ ꯄꯤꯔꯛꯑꯣꯕ꯫ ꯁꯤꯗ ꯀꯩꯅꯣ? ꯐꯅꯦꯛ ꯀꯗꯥꯏꯅꯣ? ꯑꯁꯤ ꯀꯃꯥꯏ ꯁꯦꯠꯀꯦ? ꯀꯃꯥꯏ ꯁꯦꯠꯀꯦ? ꯂꯧꯊꯣꯛ, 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 ꯂꯧꯊꯣꯛ꯫ ꯑꯩ ꯎꯇꯨꯞ ꯄꯥꯏꯔꯤꯅꯤ ꯂꯥꯛꯏꯁꯦ, ꯅꯪ ꯂꯧꯊꯣꯛ꯫ ꯋꯥ ꯑꯝꯇ ꯍꯪꯒꯦ꯫ ꯇꯥꯕ꯭ꯔꯥ, ꯅꯣꯏ ꯌꯨꯝꯁꯦ ꯇꯣꯝꯊꯤꯟꯂꯩꯗꯨ ꯃꯌꯨꯝꯂꯥ? ꯃꯥꯅꯤ, ꯃꯥꯅꯤ, ꯏꯃꯥꯒꯤ ꯑꯆꯧꯕ꯫ ꯅꯪꯅ ꯍꯪꯉꯤ ꯋꯥꯍꯪ ꯑꯗꯨꯒꯤ ꯄꯥꯎꯈꯨꯝ ꯏꯃꯥ ꯈꯨꯝꯒꯤ, ꯏꯃꯥꯒꯤ ꯏꯕꯣꯍꯜ꯫ ꯍꯣꯏ, ꯍꯣꯏ꯫ ꯏꯕꯣꯍꯜꯒ꯫ ꯅꯪ ꯍꯪꯂꯤꯕ ꯃꯍꯥꯛ ꯑꯗꯣ ꯃꯃꯥ ꯑꯩꯒꯤꯗꯤ ꯅꯨꯃꯤꯠ ꯑꯣꯏ, ꯃꯄꯥꯒꯤꯅ ꯊꯥꯖ ꯑꯣꯏ꯫ ꯋꯥꯆꯦꯠꯅ ꯃꯔꯣꯜ 10 ꯊꯣꯛꯅ ꯁꯝꯕꯜ ꯈꯥꯕꯒꯨꯝ ꯆꯦꯠꯅ ꯊꯝꯖꯔꯤꯕ ꯑꯩꯒꯤ ꯏꯆꯥ ꯇꯣꯝꯊꯤꯟꯂꯤꯅꯦ, ꯏꯃꯥꯒꯤ ꯏꯕꯣꯍꯜ꯫ ꯏꯃꯥꯒꯤ ꯏꯕꯣꯍꯜꯒ, ꯍꯣꯏ! ꯃꯥꯅ ꯑꯩ ꯅꯨꯄꯤ ꯄꯨꯔ ꯆꯦꯟꯈ꯭ꯔꯦ꯫ ꯄꯨꯊꯣꯔꯛꯑꯣ, ꯀꯥꯏ ꯂꯩ? ꯏꯃꯥꯒꯤ ꯑꯆꯧꯕ, ꯁꯥꯎꯕꯤꯈꯤꯅꯨ, ꯁꯥꯎꯕꯤꯈꯤꯅꯨ꯫ ꯇꯔꯦꯠ ꯇꯔꯥꯔꯛ ꯊꯣꯛꯅ ꯈꯟꯅꯈꯤꯁꯤ꯫ ꯃꯄꯨꯔꯣꯏꯕ ꯂꯩꯔꯕ ꯅꯨꯄꯤ ꯑꯃꯅ ꯃꯄꯨꯔꯣꯏꯕ ꯍꯨꯟꯗꯣꯛꯂꯝꯂꯒ ꯌꯨꯝꯅꯥꯛ ꯁꯥꯒꯩ ꯍꯣꯡꯗꯨꯅ ꯌꯨꯝꯂꯦꯞ ꯆꯔꯥ ꯇꯝꯕ ꯍꯥꯏꯕꯁꯦ ꯃꯇꯝꯁꯤꯒꯤ ꯆꯠꯅꯕꯤꯅꯤꯅꯦ, ꯏꯃꯥꯒꯤ ꯑꯆꯧꯕ꯫ ꯍꯩ, ꯑꯆꯧꯕ ꯅꯠꯇꯦ, ꯍꯩ! ꯑꯩꯗꯤ ꯃꯍꯥꯖꯣꯟ ꯂꯨꯈꯣꯏꯗꯨꯅꯤꯅꯦ꯫ ꯀꯔꯤ ꯃꯣꯏꯅ ꯖꯨꯠ ꯃꯦꯟ ꯆꯥꯗꯅ ꯀꯥꯔꯟ ꯇꯣꯔꯟ ꯇꯧꯔꯁꯨ ꯑꯩꯉꯣꯟꯗ ꯌꯥꯔꯣꯏꯅꯦ꯫ ꯑꯩꯁꯦ ꯃꯤ ꯁꯛ ꯅꯥꯏꯔꯕ, ꯃꯤꯌꯥꯝꯅ ꯕꯦꯕꯥꯔ ꯇꯧꯔꯤ ꯃꯤꯁꯛꯅꯤꯅꯦ, ꯍꯩ! ꯁꯥꯎꯕꯤꯈꯤꯅꯨ, ꯁꯥꯎꯕꯤꯈꯤꯅꯨ꯫ ꯑꯉꯥꯡ ꯑꯅꯤꯗꯨꯗꯤ ꯉꯔꯥꯡ ꯏꯃꯥꯗ ꯄꯥꯎ ꯄꯤꯔꯝꯂꯒ ꯀꯗꯥꯏꯗ ꯆꯠꯈ꯭ꯔꯕꯅꯣ ꯈꯪꯗ꯭ꯔꯦꯅꯦ, ꯏꯃꯥꯒꯤ ꯏꯕꯣꯍꯜ꯫ ꯏꯕꯣꯍꯜ ꯀꯥꯏꯅꯦ꯫ ꯃꯁꯤ ꯁꯤꯅꯤꯁꯦ꯫ ꯍꯥꯏ, ꯑꯉꯥꯡꯁꯤꯗ ꯄꯨꯊꯣꯔꯛꯎ꯫ ꯀꯥꯏ ꯆꯠꯈꯤ ꯃꯈꯣꯏ? ꯏꯃꯥꯒꯤ ꯑꯆꯧꯕ꯫ ꯀꯥꯔꯟ ꯇꯨꯔꯟ ꯃꯈꯣꯏꯅ ꯇꯧꯕ ꯑꯩꯕꯨ ꯏꯖꯠ ꯃꯥꯡꯍꯟꯕ꯫ ꯅꯪꯅ ꯀꯔꯤꯒꯨꯝꯕ ꯃꯐꯝ ꯑꯗꯨ ꯍꯥꯏꯗꯣꯛꯑꯕꯗꯤ ꯑꯉꯥꯡ ꯑꯅꯤꯗꯨ ꯁꯣꯏꯗꯅ ꯅꯪꯅ ꯐꯨꯈ꯭ꯔꯅꯤꯅꯦ, ꯏꯃꯥꯒꯤ ꯑꯆꯧꯕ꯫ ꯍꯧꯖꯤꯛꯇꯤ ꯊꯧꯗꯣꯛ ꯑꯁꯤ ꯊꯣꯛꯈ꯭ꯔꯕꯅꯤꯅ ꯑꯉꯥꯡ ꯑꯅꯤꯗꯨꯕꯨ ꯊꯤꯔꯒ ꯀꯩꯅꯥꯗꯥꯟ ꯄꯤꯕꯅ ꯐꯔꯣꯏꯗ꯭ꯔꯅꯤ, ꯏꯃꯥꯒꯤ ꯑꯆꯧꯕ? ꯀꯔꯤ ꯍꯥꯏꯕ? ꯀꯩꯅꯥꯗꯥꯟ ꯄꯤꯕ ꯀꯥꯏꯅ ꯃꯀꯣꯛ ꯑꯅꯤꯗꯨ ꯊꯨꯡꯒꯥꯏꯔꯒ ꯇꯨꯝꯕꯥꯗꯥꯟ ꯄꯤꯒꯦꯅꯦ? ꯁꯥꯎꯕꯤꯈꯤꯅꯨ, ꯁꯥꯎꯕꯤꯈꯤꯅꯨ꯫ ꯅꯃꯥꯏ ꯑꯣꯟꯊꯣꯔꯛꯑꯣ, ꯋꯥꯔꯤ ꯁꯥꯁꯤ꯫ ꯅꯃꯥꯏ ꯑꯣꯟꯊꯣꯔꯛꯑꯣ꯫ ꯏꯃꯥꯒꯤ ꯑꯆꯧꯕ, ꯏꯃꯥꯗꯤ ꯅꯄꯥꯕꯨꯡ ꯂꯩꯈꯤꯗꯕꯗꯒꯤ ꯅꯨꯄꯥ ꯑꯃꯠꯇ ꯑꯣꯟꯁꯤꯟꯗꯨꯅ ꯏꯃꯥ ꯋꯥꯔꯤ ꯁꯥꯗ꯭ꯔꯤꯅꯦ, ꯏꯃꯥꯒꯤ ꯏꯕꯣꯍꯜ꯫ ꯑꯣꯖꯥ ꯐꯪꯅ ꯊꯤꯔ ꯑꯉꯥꯡ ꯑꯅꯤꯗꯣ ꯑꯩ ꯏꯅꯥꯛ ꯊꯥꯔꯣ꯫ ꯑꯉꯥꯡ ꯑꯅꯤꯗꯣ ꯉꯁꯤꯃꯛ ꯄꯨꯊꯣꯔꯛꯎ, ꯅꯠꯇ꯭ꯔꯗꯤ ꯅꯣꯏ ꯖꯦꯜ ꯌꯧꯅꯤ꯫ ꯏꯃꯥꯒꯤ ꯑꯆꯧꯕ, ꯑꯉꯥꯡ ꯑꯅꯤꯗꯨ ꯀꯔꯤꯒꯨꯝꯕ ꯊꯨꯡꯅꯗꯕ ꯇꯥꯔꯒꯗꯤ ꯃꯈꯣꯏ ꯍꯨ ꯆꯥꯗꯨꯅ ꯁꯤꯃꯤꯟꯅꯅꯤ ꯍꯥꯏꯅ ꯃꯃꯥ ꯑꯩꯉꯣꯟꯗ ꯇꯝꯃꯝꯃꯤ꯫ ꯍꯧꯖꯤꯛꯇꯤ ꯊꯧꯗꯣꯛ ꯑꯁꯤ ꯊꯣꯛꯈ꯭ꯔꯕꯅꯤꯅ ꯑꯍꯜ ꯏꯕꯨꯡꯉꯣꯅ ꯀꯟꯕꯤꯕ ꯌꯥꯔꯣꯏꯗ꯭ꯔꯅꯦ? ꯑꯩ ꯅꯈꯣꯡ ꯄꯥꯏꯖꯗꯨꯅ ꯍꯥꯏꯖꯒꯦ, ꯏꯃꯥꯒꯤ ꯏꯕꯣꯍꯜ, ꯑꯉꯥꯡ ꯑꯅꯤꯒꯤ ꯄꯨꯟꯁꯤꯗ ꯑꯝꯇ ꯀꯟꯕꯤꯌꯨ꯫ ꯍꯥꯏ, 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 ꯍꯥꯏ꯫ ꯃꯤ ꯅꯨꯄꯤꯁꯨ ꯃꯣꯏꯅ ꯆꯦꯟꯕ, ꯑꯗꯨꯒ ꯃꯊꯛꯁꯨ ꯃꯣꯏꯅ ꯊꯪꯕ꯫ ꯐꯔꯦ, ꯐꯔꯦ, ꯆꯧꯕ ꯍꯥꯏꯒꯦ꯫ ꯅꯨꯄꯤꯗꯣ ꯆꯧꯕ꯫ ꯉꯁꯤꯃꯛ ꯊꯥꯔꯛꯎ꯫ ꯑꯩ ꯈꯪꯉꯤ꯫ ꯀꯌꯥꯔꯛꯅ ꯈꯥꯏꯗꯣꯛꯅꯔꯁꯨ, ꯀꯌꯥꯔꯛꯅ ꯆꯦꯟꯈꯤꯅꯦꯕ ꯑꯩ ꯈꯪꯉꯤ꯫ ꯑꯗꯨꯕꯨ ꯑꯩ ꯑꯍꯜ ꯑꯣꯏꯔꯕꯁꯨ, ꯍꯅꯨꯔꯕꯁꯨ, ꯑꯩ ꯂꯩꯀꯥꯏ ꯃꯌꯥꯝ ꯃꯃꯥꯡꯗ ꯈꯥꯏꯅꯔꯦ ꯍꯥꯏꯕꯗꯨ ꯇꯁꯦꯡꯅꯃꯛ ꯈꯪꯉꯕ ꯇꯨꯡꯗ ꯃꯣꯏꯅ ꯆꯠꯅꯤꯡꯕ ꯑꯃꯇ ꯆꯠꯈ꯭ꯔꯁꯅꯨ꯫ ꯑꯉꯥꯡ ꯊꯥꯔꯨ ꯅꯠꯇꯦ, ꯅꯣꯏ ꯖꯦꯜ ꯌꯧꯅꯤꯀꯣ, ꯑꯗꯨꯃꯗꯤ ꯈꯪꯖꯧ ꯍꯦ꯫ ꯈꯪꯖꯔꯦ, ꯈꯪꯖꯔꯦ꯫ ꯄꯨꯝꯅꯃꯛ ꯑꯩ ꯏꯁꯥꯅꯤꯅ꯫ ꯏꯃꯥꯒꯤ ꯑꯆꯧꯕ, ꯅꯪꯕꯨ ꯆꯠꯇ꯭ꯔꯤꯕ꯭ꯔꯅꯦ? ꯏꯃꯥꯗꯤ ꯅꯪ ꯆꯠꯂꯕꯣꯏ ꯍꯥꯏꯅ ꯈꯜꯂꯨꯔꯤꯅꯦ, ꯏꯃꯥꯒꯤ ꯑꯆꯧꯕ꯫ ꯑꯉꯥꯡ ꯊꯥꯔꯨꯒꯅꯨꯗ, ꯖꯦꯜ ꯌꯧꯖꯅꯤ ꯍꯦ, ꯅꯣꯏ ꯀꯥꯎꯅꯨ꯫ ꯄꯨꯝꯅꯃꯛꯇꯣ ꯅꯦꯒ꯭ꯔꯣ ꯃꯥꯟꯕꯤ, ꯃꯀꯂꯥ ꯁꯥꯡꯕꯤ, ꯋꯥꯔꯦꯡ ꯋꯥꯙꯧ ꯃꯆꯥ ꯃꯥꯟꯕꯤ ꯊꯣꯛꯄ ꯉꯥꯛꯇꯅꯤ꯫ ꯄꯨꯝꯅꯃꯛ ꯏꯃꯥ ꯐꯅꯕ ꯁꯤꯜꯂꯒꯦ, ꯏꯃꯥꯒꯤ ꯏꯕꯣꯍꯜ꯫ ꯆꯠꯈ꯭ꯔ ꯃꯥꯜꯂꯦ꯫ ꯑꯣ, ꯁꯪꯕꯥꯅꯕꯤ! ꯑꯣ, ꯁꯪꯕꯥꯅꯕꯤ, ꯁꯛꯁꯦꯁ ꯑꯣꯏꯌꯦ! ꯑꯅꯤꯜ, ꯀꯩ ꯍꯥꯏꯒꯦ? ꯑꯣ, ꯀꯌꯥꯝ ꯂꯨꯕ ꯋꯥꯔꯤꯅꯣ? ꯑꯩ ꯇꯨꯝꯒꯦ ꯇꯧꯔꯝꯕꯅꯦ꯫ ꯕꯕꯥ ꯍꯜꯂꯛꯇ꯭ꯔꯤꯅ ꯁꯨꯝ ꯃꯄꯥꯟꯁꯤꯗ ꯍꯛꯆꯤꯛ ꯂꯥꯡꯉꯤꯕ꯫ ꯑꯣ, ꯑꯗꯣ ꯇꯦꯂꯤꯐꯣꯟꯗ ꯍꯥꯏꯕ ꯌꯥꯗꯕ ꯋꯥꯔꯣ? ꯑꯦ, ꯌꯥꯗꯤꯌꯦ꯫ ꯇꯦꯂꯤꯐꯣꯟꯗ ꯍꯥꯏꯕ ꯌꯥꯗꯕ ꯋꯥꯁꯤꯗꯤ ꯑꯩꯗꯤ ꯌꯥꯝꯅ ꯀꯤꯖꯩꯀꯣ꯫ ꯍꯣꯏꯅꯦ, ꯍꯣꯏꯅꯦ꯫ ꯑꯗꯣ ꯅꯪ ꯍꯌꯦꯡ ꯁꯣꯏꯗꯅ ꯂꯥꯛꯎꯀꯣ꯫ ꯑꯗꯣ ꯅꯪ ꯗꯗꯥꯒꯤ ꯅꯝꯕꯔ ꯑꯅꯧꯕ ꯑꯃ ꯂꯩ ꯍꯥꯏꯕꯗꯨꯗꯤ ꯅꯪ ꯈꯪꯉꯕ꯭ꯔꯣ? ꯈꯪꯗ꯭ꯔꯤꯌꯦ? ꯑꯣ, ꯐꯔꯦ, ꯐꯔꯦ꯫ ꯑꯣ, ꯂꯥꯛꯑꯣ, ꯂꯥꯛꯑꯣ꯫ ꯍꯌꯦꯡ ꯁꯣꯏꯗꯅ ꯂꯥꯛꯑꯣꯀꯣ꯫ ꯊꯝꯃꯦ, ꯊꯝꯃꯦ꯫ ꯆꯦꯟꯈꯤꯗꯨꯕꯨ ꯊꯦꯡꯅꯗ꯭ꯔꯣ? ꯀꯅꯥꯝꯇ ꯆꯠꯈꯤꯗꯦꯅ ꯍꯥꯏ꯫ ꯑꯔꯦ, ꯑꯔꯦ, ꯒꯦꯠꯇꯤ ꯂꯥꯎꯅ ꯍꯥꯡꯗꯣꯛ ꯂꯩꯔꯝꯃꯤ, ꯀꯩꯗꯧꯕ ꯌꯥꯎꯔꯦ? ꯀꯩꯗꯧꯔꯒꯦ ꯍꯥꯏꯕꯅꯤ, ꯏꯃꯥ? ꯀꯩꯗꯧꯔꯒꯦꯅ ꯍꯥꯏ? ꯀꯩꯗꯧꯔꯒꯦ? ꯏꯃꯥ! ꯀꯩꯗꯧꯔꯒꯦ? ꯏꯃꯥ! ꯑꯩ ꯀꯩꯗꯧꯔꯒꯦ, ꯏꯃꯥ? ꯑꯩꯅ ꯑꯁꯤꯒꯨꯝꯕ ꯊꯧꯗꯣꯛ ꯑꯁꯦ ꯀꯌꯥ ꯀꯌꯥ ꯊꯣꯛꯂꯛꯈꯤꯒꯅꯤ? ꯑꯩ ꯍꯥꯏꯖꯕ ꯅꯠꯇ꯭ꯔꯥ? ꯑꯩ ꯀꯌꯥ ꯍꯥꯏꯖꯈꯤꯗ꯭ꯔꯣ? ꯀꯩꯗꯧꯕ ꯌꯥꯎꯔꯤꯒꯦꯅꯦ ꯅꯣꯏꯕꯣ? ꯑꯩꯅ ꯃꯍꯥꯛꯁꯤꯕꯨ ꯂꯝꯆꯠ ꯅꯥꯏꯗꯕꯤꯅꯤ, ꯌꯨꯝ ꯑꯁꯤ ꯊꯝꯃꯒꯨꯝꯁꯦ ꯍꯥꯏꯕꯁꯦ ꯑꯩꯅ ꯃꯈꯣꯏ ꯃꯥꯗ ꯍꯥꯟꯅ ꯍꯥꯏꯖꯈ꯭ꯔꯕꯅꯦꯕ꯫ ꯏꯃꯥ! ꯑꯁꯤꯕꯨ ꯀꯌꯥ ꯀꯌꯥ ꯊꯣꯛꯂꯛꯀꯅꯤ ꯍꯥꯏꯗꯅ꯫ ꯑꯗꯨꯕꯨ ꯑꯩꯅ ꯀꯩꯗꯧꯔꯒꯦ, ꯏꯃꯥ? ꯌꯦꯡꯉꯣ, ꯍꯧꯖꯤꯛꯇ ꯑꯆꯤꯛꯄ ꯑꯍꯤꯡ ꯑꯁꯤꯗ ꯅꯨꯄꯥ ꯑꯃ ꯃꯥꯒ ꯂꯩꯃꯤꯟꯅꯔꯝꯃꯤꯕꯅꯤ꯫ ꯏꯃꯥ! ꯀꯔꯤ ꯍꯥꯏꯕ? ꯑꯩꯕꯨ ꯃꯤꯠ ꯎꯗ꯭ꯔꯦ ꯍꯥꯏꯗꯨꯅ ꯑꯗꯨꯝ ꯏꯔꯥꯟ ꯁꯤꯖꯤꯟꯕꯤꯕ ꯀꯔꯤꯒꯤꯅꯣ? ꯇꯨꯃꯤꯟ ꯂꯩꯌꯨ! ꯅꯪ ꯍꯧꯖꯤꯛꯇ ꯅꯨꯄꯥꯗꯨꯒ ꯑꯗꯨꯝ ꯅꯛꯁꯟꯅꯅ ꯂꯩꯔꯝꯃꯤꯗꯨꯕꯨ꯫ ꯏꯃꯥ! ꯅꯪ ꯂꯩꯇꯦꯅ ꯆꯦꯟꯒꯦꯔꯣ? ꯀꯩꯅꯣ ꯑꯩꯕꯨ ꯏꯔꯥꯟ ꯄꯤꯁꯤꯟꯕꯤꯔꯤꯕ ꯀꯔꯤꯒꯤꯅꯣ, ꯏꯃꯥ? ꯑꯗꯨꯗꯤ ꯊꯦꯡꯂꯕ ꯑꯍꯤꯡ ꯑꯁꯤꯗ ꯅꯪꯗꯤ ꯃꯄꯥꯟꯁꯦ ꯀꯩꯗꯧꯔꯝꯃꯤꯕ? ꯑꯩ ꯕꯕꯥ ꯍꯜꯂꯛꯇ꯭ꯔꯤ ꯍꯥꯏꯗꯨꯅ ꯁꯨꯝ ꯍꯪꯆꯤꯠ ꯂꯥꯡꯉꯝꯕꯅꯤ꯫ ꯃꯁꯤ ꯌꯦꯡꯉꯨꯅꯦ, ꯀꯌꯥꯗ ꯑꯩꯅ ꯁꯦꯝꯖꯤꯟ ꯁꯥꯖꯤꯟ ꯈꯨꯝꯃꯤꯕꯅꯣ? ꯃꯥꯅ ꯉꯥꯡꯉꯤꯁꯤ ꯌꯦꯡꯉꯨꯅꯦ꯫ ꯃꯁꯤ ꯃꯃꯤꯠ ꯇꯥꯡꯕꯁꯦ, ꯃꯁꯤ ꯇꯥꯡꯁꯤꯟꯅꯔꯤꯕꯅꯦ ꯃꯁꯤ꯫ ꯏꯃꯥ! ꯊꯣꯏ, ꯑꯩꯈꯣꯏ ꯒꯦꯠꯁꯦ ꯀꯅꯥꯅ ꯍꯥꯡꯉꯤ? ꯀꯅꯥꯅ ꯍꯥꯡꯒꯅꯤ? ꯑꯩꯈꯣꯏꯅꯤꯗꯅꯦ ꯂꯩꯔꯤꯁꯤ꯫ ꯃꯥꯅ, ꯅꯪꯅ ꯍꯥꯡꯗꯅ ꯀꯅꯥꯅ ꯍꯥꯡꯒꯅꯤ? ꯏꯃꯥ, ꯑꯩꯗꯤ ꯒꯦꯠ ꯀꯗꯥꯏꯗ ꯄꯥꯜꯂꯦ ꯍꯥꯏꯕꯁꯨ ꯈꯪꯗꯅ ꯑꯩꯅ ꯀꯔꯝꯍꯥꯏꯅ ꯍꯥꯡꯒꯗꯣꯏꯅꯣ? ꯃꯁꯤ ꯌꯦꯡꯉꯨꯅꯦ, ꯃꯁꯤ ꯇꯧꯁꯤꯟꯅꯔꯤꯕꯅꯦ꯫ ꯃꯃꯤꯠ ꯑꯁꯤ ꯃꯁꯤ ꯇꯥꯡꯁꯤꯟꯅꯔꯤꯕꯅꯦ ꯃꯁꯤ꯫ ꯏꯃꯥ, ꯋꯥꯍꯩꯗꯨꯕꯨ ꯀꯔꯤꯅꯣꯅꯦ, ꯏꯃꯥ? ꯅꯪꯅ ꯀꯔꯤꯒꯤꯅꯣ ꯑꯩꯈꯣꯏꯒꯤ ꯏꯖꯠ ꯏꯔꯝ ꯌꯣꯜꯂꯤꯕꯁꯦ? ꯅꯁꯥꯒꯤ ꯏꯖꯠ ꯌꯣꯟꯕ ꯅꯠꯇꯅ ꯏꯃꯨꯡ ꯑꯁꯤꯒꯤ ꯏꯖꯠ ꯌꯣꯟꯅꯕ ꯊꯧꯔꯥꯡꯂꯤꯕꯁꯤ ꯀꯔꯤꯒꯤꯅꯣ? ꯁꯤ ꯈꯛꯇꯅꯤ ꯏꯄꯥꯅ ꯍꯪꯉꯤꯁꯦ꯫ ꯕꯕꯥ꯫ ꯈꯨꯝꯃꯔꯣꯏ꯫ ꯑꯩꯈꯣꯏ ꯕꯕꯥ, ꯑꯗꯨꯅꯦ, ꯇꯨꯃꯤꯟꯅ ꯂꯩꯕꯤꯒꯅꯨ꯫ ꯅꯠꯇꯦ, ꯃꯁꯤ ꯄꯨꯝꯅꯃꯛꯁꯦ ꯉꯁꯤ ꯇꯧꯔꯤꯕꯁꯤꯕꯨ ꯃꯈꯣꯏ ꯕꯕꯥꯅ ꯌꯥꯔ ꯇꯧꯔꯤꯔꯣ? ꯅꯪꯅ ꯈꯣꯡꯒꯁꯦ ꯁꯤꯕꯥꯛ ꯄꯥꯛꯅ ꯊꯝꯁꯦ ꯍꯥꯏꯕ꯭ꯔꯣ? ꯍꯥꯡꯗꯣꯛꯑꯁꯦ ꯍꯥꯏꯕ꯭ꯔꯣ? ꯅꯪꯅ ꯃꯤꯔꯝꯗ ꯅꯁꯥꯒꯤ ꯏꯖꯠ ꯌꯣꯟꯕ ꯅꯠꯇꯅ ꯁꯦꯟ ꯈꯔꯒꯤꯗꯃꯛꯇ ꯂꯝꯗꯝ ꯑꯁꯤꯗ ꯅꯪꯅ ꯅꯁꯥꯒꯤ, ꯅꯪ ꯑꯩꯈꯣꯏꯒꯤ ꯏꯖꯠ ꯅꯪꯗ꯭ꯔꯥ? ꯆꯠꯂꯣ, ꯌꯨꯝ ꯆꯠꯂꯦ ꯕꯦꯔꯣ ꯅꯪ꯫ ꯕꯕꯥ! ꯊꯨꯅ ꯆꯠꯂꯣ꯫ ꯕꯕꯥ! ꯑꯩꯒꯤ ꯏꯔꯥꯜꯕꯨ ꯀꯔꯤꯅꯣꯅꯦ, ꯕꯕꯥ? ꯅꯪ ꯃꯗꯨ ꯍꯪꯕꯩ ꯗꯔꯀꯥꯔ ꯑꯣꯏꯗꯦ꯫ ꯅꯪꯕꯨ ꯅꯪ ꯆꯥꯛ ꯄꯤꯖꯗꯕ꯭ꯔꯥ? ꯐꯤ ꯁꯦꯠꯍꯟꯗꯕ꯭ꯔꯥ? ꯆꯠꯂꯣ꯫ ꯀꯔꯤꯒꯤꯅꯣ? ꯑꯩꯕꯨ ꯌꯨꯝꯗ ꯆꯪꯉꯣ꯫ ꯃꯃꯥꯗꯨ ꯄꯣꯛꯄꯅꯤ꯫ ꯃꯃꯥꯗꯨ ꯂꯝꯆꯠ ꯂꯧꯗꯅ ꯃꯥꯁꯨ ꯂꯝꯆꯠ ꯐꯠꯇ꯭ꯔꯤꯕꯅꯤ꯫ ꯑꯗꯨ ꯌꯦꯡꯉꯣ, ꯃꯤꯅ ꯅꯣꯡꯃꯩ ꯀꯥꯞꯄꯦ ꯍꯥꯏꯒꯦ ꯇꯧꯔꯝꯃꯦ꯫ ꯉꯁꯤꯁꯨ ꯌꯨꯝ ꯑꯁꯤꯗ ꯅꯨꯄꯥ ꯄꯨꯁꯤꯜꯂꯛꯇꯨꯅ꯫ ꯑꯩꯕꯨ ꯏꯔꯥꯟ ꯄꯤꯁꯤꯟꯕꯤꯔꯤꯕ ꯀꯔꯤꯒꯤꯅꯣ? ꯅꯈꯣꯏꯅ ꯂꯩꯍꯟꯅꯤꯡꯗ꯭ꯔꯕꯁꯨ, ꯕꯕꯥ꯫ ꯀꯔꯤꯒꯤꯅꯣ? ꯅꯠꯇꯦ, ꯀꯔꯤꯒꯤꯅꯣ ꯅꯆꯥꯒꯤ ꯅꯅꯥꯛꯇ ꯂꯩꯗꯨꯕꯣ? ꯅꯆꯥ ꯌꯥꯝ ꯅꯨꯡꯁꯤꯔꯒꯅꯦ, ꯑꯩ ꯌꯨꯝꯁꯦ ꯊꯥꯗꯣꯛ ꯆꯠꯂꯣ ꯍꯥꯏꯕ꯭ꯔꯣ? ꯑꯩ ꯆꯠꯈ꯭ꯔꯒꯦ꯫ ꯆꯠꯂꯣ꯫ ꯊꯝꯕ ꯌꯥꯔꯣꯏ꯫ ꯑꯩ ꯃꯥꯒ ꯂꯩꯃꯤꯟꯅꯕꯁꯨ ꯉꯝꯃꯣꯏ꯫ ꯌꯨꯝꯁꯦ ꯊꯝꯕꯁꯨ ꯌꯥꯔꯣꯏ꯫ ꯆꯠꯂꯣ꯫ ꯒꯦꯠꯇꯨ ꯍꯥꯡꯕꯗꯤ ꯊꯣꯛꯈꯣ꯫ ꯑꯩ ꯒꯦꯠꯇꯣ ꯁꯣ ꯂꯣꯜꯍꯧꯒꯦ꯫ ꯃꯥ ꯊꯝꯕ ꯌꯥꯔꯣꯏ꯫ ꯍꯣꯏ꯫ ꯀꯀꯥ, ꯉꯁꯤꯗꯤ ꯂꯦꯛꯄ ꯂꯥꯛꯇ꯭ꯔꯁꯨ ꯌꯥꯔꯅꯤ꯫ ꯑꯩꯒ ꯂꯥꯏꯔꯤꯛ ꯇꯝꯃꯤꯟꯅꯕꯤ ꯏꯃꯥꯟꯅꯕꯤ ꯑꯩ ꯑꯅꯤ ꯑꯍꯨꯝ ꯂꯥꯛꯑꯒ ꯂꯩꯌꯦ꯫ ꯍꯣꯏ, ꯀꯀꯥ꯫ ꯑꯩ ꯀꯔꯤꯒꯨꯝꯕ ꯅꯥꯇꯩ ꯆꯥꯗ꯭ꯔꯒꯗꯤ ꯀꯀꯥꯗ ꯐꯣꯟ ꯑꯗꯨꯝ ꯇꯧꯔꯛꯀꯦ꯫ ꯍꯣꯏ꯫ ꯌꯥꯔꯅꯤ, ꯉꯁꯤꯗꯤ ꯏꯃꯥꯟꯅꯕꯤꯒ ꯑꯗꯨꯝ ꯂꯩꯃꯤꯟꯅꯔꯒꯦ꯫ ꯍꯣꯏ, ꯀꯀꯥ꯫ ꯀꯀꯥ, ꯑꯗꯨꯗꯤ ꯊꯝꯃꯒꯦ꯫ ꯊꯥꯅꯤꯜ, ꯅꯃꯥꯟꯅꯕꯤ ꯀꯅꯥ ꯀꯅꯥ ꯂꯥꯛꯏ? ꯀꯅꯥꯁꯨ ꯂꯥꯛꯇꯦ꯫ ꯀꯔꯤ? ꯑꯗꯨꯒ ꯀꯀꯥ ꯍꯣꯏꯗ ꯂꯦꯛꯄ ꯂꯥꯛꯑꯅꯨ, ꯏꯃꯥꯟꯅꯕꯤ ꯑꯅꯤ ꯑꯍꯨꯝ ꯂꯥꯛꯀꯅꯤꯗꯤ ꯀꯔꯤꯒꯤ ꯍꯥꯏꯔꯤꯕ? ꯗꯗꯥ, ꯀꯀꯥꯒ ꯏꯟꯗꯣꯝꯆꯥꯒꯗꯣ ꯉꯔꯥꯡꯁꯨ ꯌꯥꯝ ꯊꯦꯡꯅ ꯂꯥꯛꯑꯦ꯫ ꯑꯗꯨꯗ ꯑꯩꯅ ꯅꯨꯡꯉꯥꯏꯇꯗꯨꯅ ꯁꯨꯝ ꯂꯥꯛꯑꯅꯨꯅ ꯍꯥꯏꯈꯤꯕꯅꯤ꯫ ꯀꯔꯤꯒꯤꯅꯣ ꯊꯥꯅꯤꯜ, ꯅꯪ ꯅꯁꯥꯗꯤ ꯏꯄꯥ ꯄꯥꯈꯠꯂꯤꯗꯤ? ꯑꯩ ꯀꯔꯤꯒꯤꯅꯣ ꯅꯪ ꯅꯁꯥ ꯑꯩ ꯀꯩꯁꯨ ꯇꯧꯗꯦ꯫ ꯇꯨ, ꯇꯨ ꯗꯗꯥ, ꯑꯁꯤꯒꯤ ꯑꯩꯈꯣꯏꯒꯤ ꯂꯩꯔꯛꯁꯤ ꯃꯆꯤꯟꯁꯤꯗꯅꯦ ꯉꯁꯥꯏꯗꯒꯤ ꯀꯃꯥꯟꯗꯣ ꯒꯥꯔꯤ ꯑꯅꯤ ꯑꯍꯨꯝ ꯍꯪꯒꯟꯗ ꯑꯗꯨꯝ ꯆꯠꯄ, ꯑꯗꯨꯗ ꯁꯨꯝ ꯄꯥꯈꯠꯇꯨꯅ ꯇꯧꯕꯅꯦ ꯗꯗꯥ꯫ ꯑꯩ ꯀꯩꯁꯨ ꯇꯧꯗꯤꯌꯦ꯫ ꯀꯔꯤꯒꯤꯅꯣ ꯊꯥꯅꯤꯜ, ꯅꯪ ꯅꯍꯥꯟꯒꯩꯒ ꯉꯁꯤꯒꯤ ꯏꯃꯥꯟ ꯃꯥꯟꯅꯗ꯭ꯔꯤꯗꯤ? ꯑꯩ ꯀꯩꯁꯨ ꯇꯧꯗꯦ ꯗꯗꯥ꯫ ꯑꯗꯨ ꯗꯗꯥ, ꯏꯃꯨꯡꯗ ꯅꯨꯄꯤ ꯑꯃ ꯂꯩꯔꯤꯁꯤ ꯀꯅꯥꯅꯣ? ꯍꯥ? ꯏꯃꯨꯡꯗ ꯅꯨꯄꯤ ꯑꯃ ꯂꯩꯔꯤꯁꯤ ꯀꯅꯥꯅꯣ? ꯀꯅꯥꯁꯨ ꯅꯠꯇꯦ ꯗꯗꯥ꯫ ꯀꯅꯥꯁꯨ ꯅꯠꯇꯦ? ꯗꯗꯥ, ꯉꯁꯤꯗꯤ ꯗꯗꯥ ꯂꯥꯛꯏꯉꯩꯁꯤꯗ꯫ ꯊꯣꯏ ꯅꯠꯇ꯭ꯔꯥ? ꯅꯠꯇꯦ ꯗꯗꯥ, ꯗꯗꯥ ꯂꯥꯛꯏꯉꯩꯁꯤꯗ꯫ ꯃꯥꯅꯤ! ꯅꯠꯇꯦ, ꯏꯆꯦ ꯊꯣꯏ! ꯊꯣꯏꯅꯦ! ꯋꯥꯔꯤ ꯁꯥꯁꯤ꯫ ꯗꯗꯥ! ꯗꯗꯥ! ꯑꯩ ꯊꯥꯗꯣꯛ! ꯗꯗꯥ, ꯅꯪꯅ ꯈꯜꯂꯤꯕꯁꯤ ꯀꯔꯤꯅꯣ? ꯋꯥꯔꯤ ꯁꯥꯟꯅꯕꯒꯤ ꯃꯇꯝ ꯈꯖꯤꯛꯇ ꯄꯤꯕꯤꯔꯔꯣꯏꯗ꯭ꯔꯥ ꯗꯗꯥ? ꯅꯪ ꯉꯥꯎꯔꯕ꯭ꯔꯣ? ꯃꯥꯅꯤ꯫ ꯑꯩꯒꯤ ꯂꯝꯕꯤ ꯊꯥꯗꯣꯛꯏꯕꯤꯕ! ꯅꯠꯇꯦ, ꯅꯠꯇꯦ, ꯗꯗꯥ! ꯅꯠꯇꯦ, ꯅꯪ ꯈꯜꯂꯤꯕꯁꯤ ꯀꯔꯤꯅꯣ ꯍꯥꯏꯌꯨ꯫ ꯅꯪ ꯉꯥꯎꯔꯕ꯭ꯔꯣ? ꯅꯪ ꯃꯤ ꯅꯠꯇ꯭ꯔꯕ꯭ꯔꯣ? ꯅꯪ ꯃꯤꯅꯨꯡꯁꯤ ꯑꯁꯨꯛ ꯌꯥꯝ ꯈꯪꯗ꯭ꯔꯤꯕꯁꯤ ꯀꯔꯤꯒꯤꯅꯣ ꯗꯗꯥ? ꯅꯪ ꯑꯩꯒꯤ ꯂꯝꯕꯤ ꯊꯥꯎ! ꯑꯩꯒꯤ ꯂꯝꯕꯤ ꯊꯥꯎ! ꯍꯜꯂꯣ! ꯑꯩꯕꯨ ꯆꯨꯍꯜꯂꯣ꯫ ꯑꯩꯒꯤ ꯏꯆꯦ ꯊꯣꯏꯒꯤ ꯊꯋꯥꯏꯗꯨꯗꯤ ꯀꯟꯕꯤꯌꯣ ꯗꯗꯥ꯫ ꯏꯆꯦ, ꯑꯩ ꯁꯤꯗ ꯂꯩꯌꯦ, ꯏꯆꯦ꯫ ꯑꯩꯗꯤ ꯅꯪ ꯇꯥꯗ꯭ꯔꯕꯣꯏ ꯅꯤꯡꯉꯨꯔꯦ꯫ ꯀꯅꯥꯅꯣ ꯍꯧꯖꯤꯛꯀꯤꯗꯨꯕꯣ? ꯀꯅꯥꯁꯨ ꯂꯥꯛꯇꯦ, ꯏꯆꯦ꯫ ꯅꯪꯒꯤ ꯍꯧꯖꯤꯛꯇ ꯃꯤ ꯑꯃꯒ ꯋꯥꯔꯤ ꯁꯥꯟꯅꯈꯤꯕꯗꯨꯗꯤ? ꯏꯆꯦ, ꯀꯅꯥꯁꯨ ꯅꯠꯇꯦ, ꯏꯆꯦ꯫ ꯀꯩꯗꯧꯔꯒꯦ? ꯑꯩꯁꯦ ꯑꯉꯥꯎꯕꯒ ꯆꯞ ꯃꯥꯟꯅꯔꯦ, ꯏꯆꯦ꯫ ꯊꯥꯅꯤꯜ꯫ ꯑꯆꯤꯛꯄꯗ ꯏꯇꯣꯝꯇ ꯂꯩꯔꯕꯗꯤ ꯆꯩꯔꯣꯟ ꯄꯥꯂꯣꯟ ꯄꯪꯂꯣꯟꯗ ꯂꯣꯜꯂꯦ꯫ ꯊꯥꯅꯤꯜ꯫ ꯑꯩꯒꯤ ꯕ꯭ꯔꯦꯟꯁꯦ ꯄꯨꯕ ꯉꯝꯗ꯭ꯔꯦ, ꯏꯆꯦ꯫ ꯅꯪꯁꯨ ꯌꯥꯎꯅ ꯑꯩꯒꯤ ꯑꯋꯥꯕꯁꯦ ꯁꯔꯨꯛ ꯌꯥꯃꯤꯟꯅꯔꯦꯀꯣ, ꯊꯥꯅꯤꯜ꯫ ꯏꯆꯦ꯫ ꯑꯩꯁꯦ ꯁꯤꯔꯝꯕꯅ ꯍꯦꯟꯅ ꯃꯇꯤꯛ ꯆꯥꯔꯕꯅꯤ꯫ ꯍꯧꯈꯤꯕ ꯑꯍꯤꯡꯗꯨꯗ ꯃꯤꯠ ꯇꯥꯡꯂꯕꯤ, ꯎꯄꯥꯏ ꯂꯩꯇ꯭ꯔꯕꯤ ꯑꯩꯅ ꯆꯠꯐꯝ ꯈꯪꯗꯗꯨꯅ ꯀꯉꯥꯎꯅꯅ ꯂꯩꯔꯤꯉꯩꯗ ꯅꯪꯅ ꯇꯦꯂꯤꯐꯣꯟ ꯇꯧꯔꯛꯄ ꯇꯟꯖꯥ ꯆꯥꯗꯨꯅ ꯑꯩꯕꯨ ꯅꯪꯅ ꯃꯐꯝꯁꯤꯗ ꯄꯨꯔꯛꯈꯤ꯫ ꯏꯆꯦ꯫ ꯅꯪ ꯗꯗꯥꯒꯤ ꯇꯦꯂꯤꯐꯣꯟ ꯅꯝꯕꯔ ꯑꯅꯧꯕ ꯑꯃ ꯂꯩ ꯍꯥꯏꯕꯗꯨꯗꯤ ꯅꯪ ꯈꯪꯉꯕ꯭ꯔꯥ? ꯉꯝꯗ꯭ꯔꯤ, ꯏꯆꯦ꯫ ꯑꯣ꯫ ꯀꯟꯅ ꯊꯤꯕ ꯍꯣꯠꯅꯔꯤ꯫ ꯑꯣ꯫ ꯑꯩ ꯍꯦꯛ ꯐꯪꯕꯒ ꯗꯗꯥꯒ ꯏꯆꯦꯒ ꯋꯥꯔꯤ ꯁꯣꯏꯗꯅ ꯁꯥꯟꯅꯍꯟꯒꯅꯤ꯫ ꯏꯆꯦ, ꯅꯈꯣꯏ ꯑꯅꯤꯒꯤ ꯄꯨꯟꯁꯤ ꯇꯣꯈꯥꯏꯅ ꯂꯩꯕ ꯌꯥꯔꯣꯏ, ꯏꯆꯦ꯫ ꯊꯥꯅꯤꯜ꯫ ꯂꯥꯛꯑꯣ, ꯆꯪꯉꯁꯤ ꯂꯥꯛꯑꯣ꯫ ꯀꯅꯥꯅꯣ? ꯏꯆꯦ, ꯀꯅꯥꯁꯨ ꯅꯠꯇꯦ꯫ ꯏꯆꯦ, ꯀꯩꯅꯣ? ꯀꯔꯤ ꯆꯤꯡꯅꯕ? ꯀꯔꯤ? ꯃꯍꯥꯛ ꯃꯐꯝꯁꯤꯗ? ꯀꯔꯤ? ꯆꯨꯝꯅ ꯑꯩꯒꯤ ꯅꯥꯛꯇ ꯂꯥꯛꯄꯅꯤ꯫ ꯃꯍꯥꯛ ꯀꯩꯗꯧꯉꯩ ꯂꯥꯛꯏ? ꯉꯔꯥꯡ ꯂꯥꯛꯑꯦ꯫ ꯃꯍꯥꯛꯅ ꯃꯐꯝꯁꯤꯗ ꯂꯥꯛꯏꯁꯤ ꯀꯔꯤꯒꯤꯅꯣ? ꯑꯩ ꯆꯨꯝꯅ ꯁꯨꯝ ꯀꯩꯅꯣ, ꯑꯩꯅ ꯉꯁꯥꯏꯅ ꯍꯥꯏꯈ꯭ꯔꯦ, ꯆꯨꯝꯅ ꯌꯨꯝꯗ ꯂꯥꯛꯄꯅꯦ ꯍꯥꯏꯗꯅ꯫ ꯑꯩꯅ ꯍꯥꯏꯗꯤ ꯃꯍꯥꯛ ꯂꯥꯛꯄꯒꯤ ꯃꯔꯝ ꯍꯥꯏꯕꯅꯦ꯫ ꯏꯃꯥꯟꯅꯕꯤꯅ ꯌꯨꯝꯗ ꯂꯥꯛꯄꯗꯕꯨ ꯀꯔꯤ ꯃꯔꯝ ꯑꯃꯨꯛ ꯂꯩꯔꯤꯒꯦ? ꯐꯅ ꯅꯃꯥꯟꯅꯕꯤ ꯑꯣꯏꯕ ꯇꯥꯔꯒꯁꯨ, ꯃꯃꯤꯅ ꯃꯔꯝ ꯑꯣꯏꯗꯨꯅ ꯃꯍꯥꯛ ꯑꯍꯜ ꯂꯃꯟꯁꯤꯡꯅ ꯃꯌꯨꯝꯗꯒꯤ ꯃꯄꯥꯟ ꯊꯣꯛꯍꯟꯗꯕꯅꯤ꯫ ꯍꯥꯏꯌꯣ, ꯃꯍꯥꯛ ꯂꯥꯛꯏꯁꯤ ꯀꯔꯤꯒꯤꯅꯣ? ꯃꯔꯝ ꯁꯨꯛꯂꯩ ꯂꯩꯇꯦ꯫ ꯃꯥ ꯑꯩ ꯂꯨꯅ ꯆꯥꯟꯅ ꯇꯤꯟꯅꯩ꯫ ꯃꯁꯤꯅꯤ ꯃꯔꯝ ꯍꯥꯏꯕꯕꯨ꯫ ꯍꯩ, ꯄꯨꯂꯤꯁ ꯑꯩꯈꯣꯏꯁꯦ ꯅꯈꯣꯏꯗꯧ ꯄꯪꯂꯩ ꯂꯩꯕ, ꯇ꯭ꯔꯦꯅꯤꯡ ꯐꯪꯗꯕ ꯃꯤꯑꯣꯏ ꯅꯠꯇꯦ, ꯈꯪꯕ꯭ꯔꯥ? ꯑꯩꯈꯣꯏꯅ ꯊꯤꯒꯠꯂꯛꯄ ꯍꯥꯏꯕꯁꯦ ꯃꯔꯝ ꯈꯔ ꯁꯣꯏ ꯂꯩꯔꯝꯒꯅꯤ, ꯍꯥꯏꯌꯣ꯫ ꯁꯥꯔ, ꯄꯨꯂꯤꯁꯅ ꯊꯤꯒꯠꯄ ꯈꯨꯗꯤꯡꯃꯛ ꯃꯔꯝ ꯆꯥꯕ ꯉꯥꯛꯇꯅꯤ ꯍꯥꯏꯕꯁꯨ ꯍꯥꯏꯕꯤꯒꯅꯨ꯫ ꯍꯩ, ꯄꯨꯂꯤꯁ ꯈꯔꯅ, ꯃꯒꯨꯟ ꯈꯪꯗꯕ ꯄꯨꯂꯤꯁ ꯈꯔꯅ ꯑꯁꯣꯏꯕ ꯇꯧꯔꯀꯥꯟꯗꯁꯨ ꯄꯨꯂꯤꯁ ꯑꯩꯈꯣꯏꯗꯤ ꯂꯩꯕꯥꯛꯀꯤ ꯗꯥꯏꯇ ꯃꯁꯛ ꯆꯞ ꯆꯥꯅ ꯈꯪꯕꯅꯤꯅ ꯈꯪꯒꯗꯕꯅꯤ꯫ ꯑꯗꯨꯗꯤ ꯍꯧꯖꯤꯛ ꯑꯩꯈꯣꯏꯒꯤ ꯂꯩꯕꯥꯛ ꯑꯁꯤꯗ ꯊꯣꯛꯂꯤꯕ ꯐꯦꯛ ꯑꯦꯟꯀꯥꯎꯟꯇꯔꯒꯤ ꯄ꯭ꯔꯣꯕ꯭ꯂꯦꯝ ꯑꯁꯤ ꯄꯨꯂꯤꯁꯅ ꯂꯩꯕꯥꯛ ꯑꯁꯤꯒꯤ ꯗꯥꯏꯇ ꯃꯁꯛ ꯈꯪꯕꯒꯤ ꯈꯨꯗꯝꯂꯥ? ꯀꯔꯤ? ꯑꯅꯤꯜ꯫ ꯍꯩ! ꯄꯨꯂꯤꯁꯅ ꯐꯥꯔꯒ ꯍꯥꯠꯈꯤꯕ ꯈꯨꯗꯤꯡꯃꯛ ꯐꯦꯛ ꯑꯦꯟꯀꯥꯎꯟꯇꯔꯅꯤ ꯍꯥꯏꯕꯁꯤ ꯀꯔꯝꯕ ꯀꯣꯔꯠꯅ ꯔꯥꯏ ꯇꯥꯕ ꯌꯥꯎꯈ꯭ꯔꯦ? ꯍꯥ? ꯀꯣꯔꯠꯀꯤ ꯔꯥꯏ ꯌꯥꯎꯗꯕ ꯃꯐꯝꯕꯨ ꯑꯂꯥꯟꯕꯤ ꯍꯥꯏ ꯌꯥꯕ꯭ꯔꯣ? ꯁꯥꯔ, ꯄ꯭ꯔꯖꯥꯒꯤ ꯈꯣꯟꯖꯦꯜꯗꯤ ꯏꯁꯣꯔꯒꯤ ꯈꯣꯟꯖꯦꯜꯅꯤ꯫ ꯄ꯭ꯔꯖꯥꯅ ꯍꯥꯏꯕ ꯈꯨꯗꯤꯡꯃꯛ ꯑꯆꯨꯝꯕ ꯉꯥꯛꯇꯅꯤ꯫ ꯑꯩ, ꯑꯆꯨꯝꯕ ꯑꯔꯥꯟ ꯋꯥ ꯇꯣꯛꯈꯣ꯫ ꯄ꯭ꯔꯖꯥ ꯅꯈꯣꯏꯅ ꯍꯥꯏꯖꯕ ꯋꯥ ꯄ꯭ꯔꯖꯥ ꯅꯈꯣꯏ ꯌꯥꯔꯕꯔꯣ? ꯍꯥ? ꯄ꯭ꯔꯖꯥ ꯅꯈꯣꯏ ꯃꯔꯛꯇ ꯃꯣꯠ ꯇꯤꯟꯅꯔꯛꯇꯕꯗꯒꯤ ꯀꯩꯁꯨ ꯅꯠꯇꯕ ꯗꯤꯃꯥꯟ ꯈꯔ ꯄꯤꯍꯟꯈ꯭ꯔꯒ ꯐꯦꯛ ꯑꯦꯟꯀꯥꯎꯟꯇꯔꯒꯤ ꯆꯥꯎꯔꯕ ꯏꯔꯥꯡ ꯑꯁꯤ ꯂꯃꯈꯥꯡ ꯂꯣꯏꯁꯤꯟꯈꯤ ꯅꯠꯇ꯭ꯔꯣ? ꯁꯥꯔ, ꯂꯣꯏꯁꯤꯟꯗꯕ ꯀꯦꯁ ꯑꯃꯈꯛꯇ ꯄ꯭ꯔꯃꯥꯟ ꯇꯧꯔꯒ ꯄꯨꯂꯤꯁ ꯃꯔꯥꯜ ꯂꯩꯇꯦ ꯍꯥꯏꯕꯗꯤ ꯌꯥꯔꯣꯏ꯫ ꯀꯔꯤ? ꯔꯨꯜ ꯑꯣꯐ ꯂꯣ ꯂꯩꯇ꯭ꯔꯕ ꯂꯩꯕꯥꯛꯇ ꯁ꯭ꯇꯦꯠ ꯑꯦꯛꯇꯔꯁꯤꯡꯕꯨ ꯀꯅꯥꯅ ꯊꯥꯖꯔꯤꯕꯒꯦ? ꯑꯣ, ꯑꯗꯨꯗꯤ ꯅꯟ ꯁ꯭ꯇꯦꯠ ꯑꯦꯛꯇꯔꯁꯤꯡꯅ ꯃꯤꯔꯛꯇ ꯕꯣꯝ ꯂꯪꯁꯤꯟꯕ, ꯃꯤ ꯍꯥꯠꯄ, ꯁꯦꯟꯒꯤ ꯗꯤꯃꯥꯟ ꯇꯧꯕ, ꯁꯤ ꯅꯣꯏ ꯌꯥꯅꯤꯡꯉꯤ, ꯅꯣꯏ ꯃꯇꯦꯡ ꯄꯥꯡꯉꯤ ꯁꯤꯔꯣ? ꯑꯥꯏꯟ ꯆꯠꯅꯗ꯭ꯔꯕ ꯅꯟ ꯁ꯭ꯇꯦꯠ ꯑꯦꯛꯇꯔꯁꯤꯡꯅ ꯑꯥꯏꯟ ꯀꯥꯏꯕ ꯊꯕꯛ ꯇꯧꯔꯕꯗ ꯄꯨꯂꯤꯁ ꯅꯈꯣꯏꯁꯨ ꯍꯦꯛꯇ ꯌꯥꯎꯁꯤꯟꯕ꯫ ꯀꯔꯤ? ꯕꯣꯝ ꯂꯪꯁꯤꯟꯕ ꯌꯥꯎꯁꯤꯟꯕ, ꯁꯦꯟꯒꯤ ꯗꯤꯃꯥꯟ ꯇꯧꯕ ꯌꯥꯎꯁꯤꯟꯕ꯫ ꯌꯥꯎꯁꯤꯜꯂꯒꯗꯤ ꯄꯨꯂꯤꯁ ꯅꯈꯣꯏꯕꯨ ꯄ꯭ꯔꯖꯥ ꯑꯩꯈꯣꯏꯅ ꯊꯥꯖꯒꯗꯧꯔꯤꯕꯁꯤ ꯀꯗꯥꯏꯗꯅꯣ? Shut up! ꯃꯗꯨ ꯋꯥ ꯇꯣꯛꯑꯣ꯫ ꯍꯥꯏꯌꯣ, ꯃꯍꯥꯛ ꯃꯐꯝꯁꯤꯗ ꯂꯥꯛꯏꯁꯤ ꯀꯩꯒꯤꯅꯣ? ꯍꯥꯏꯌꯣ, ꯃꯍꯥꯛꯅ ꯃꯐꯝꯁꯤꯗ ꯂꯥꯛꯏꯁꯤ ꯀꯩꯅꯣ? ꯅꯪ ꯍꯥꯏꯔꯔꯣꯏ? ꯅꯪ ꯍꯥꯏꯔꯔꯣꯏ? ꯃꯍꯥꯛ ꯃꯐꯝꯁꯤꯗ ꯂꯥꯛꯏꯁꯤ ꯀꯩꯒꯤꯅꯣ? ꯅꯪꯅ ꯐꯅ ꯅꯥꯊꯩꯗꯨꯅ ꯈꯨꯝꯁꯨ ꯀꯥꯟꯅꯔꯣꯏ꯫ ꯍꯥꯏꯌꯣ, ꯃꯍꯥꯛ ꯂꯥꯛꯄꯒꯤ ꯃꯔꯝ ꯍꯥꯏꯌꯣ꯫ ꯅꯪ ꯍꯥꯏꯕ ꯉꯝꯗ꯭ꯔꯦ, ꯍꯥꯏꯕ ꯉꯝꯗ꯭ꯔꯦ꯫ ꯍꯣꯏ, ꯃꯁꯤ ꯐꯥꯖꯤꯜꯂꯨ, ꯄꯨꯁꯜꯂꯨ ꯑꯥꯗ꯫ ꯄꯨꯕ ꯌꯥꯔꯣꯏ꯫ ꯃꯍꯥꯛꯀꯤ ꯃꯔꯥꯜ ꯂꯩꯇꯦ꯫ ꯀꯔꯤ? ꯃꯍꯥꯛ ꯃꯔꯥꯜ ꯂꯩꯇꯦ? ꯂꯩꯇꯦ꯫ ꯂꯩꯕꯥꯛ ꯋꯥ ꯊꯣꯛꯏꯕ ꯃꯤꯁꯛ ꯑꯃꯅ ꯀꯔꯤꯒꯤ ꯃꯤ ꯃꯌꯨꯝꯗ ꯊꯩꯗꯨꯅ ꯊꯝꯃꯤ? ꯑꯣ, ꯏꯃꯨꯡ ꯃꯅꯨꯡ ꯈꯠꯅꯕꯗꯒꯤ, ꯃꯣꯠ ꯇꯤꯟꯅꯗꯕꯗꯒꯤ ꯌꯨꯝ ꯊꯥꯗꯣꯛꯑꯒ ꯂꯥꯛꯄ ꯇꯥꯔꯕꯗꯤ ꯀꯝꯗꯧꯕ? ꯍꯅꯤꯁ! ꯅꯪꯅ ꯉꯥꯡꯉꯤꯗꯨ ꯀꯔꯤꯅꯣ? ꯃꯔꯥꯜ ꯂꯩꯇꯕ ꯏꯃꯥ ꯕꯕꯥꯕꯨ ꯅꯪꯅ ꯃꯔꯥꯜ ꯁꯤꯔꯤꯕ ꯀꯔꯤꯒꯤꯅꯣ? ꯍꯣꯏ, ꯅꯪꯅ ꯐꯅ ꯊꯩꯗꯣꯛ ꯈꯨꯝꯃꯁꯨ ꯀꯥꯟꯅꯔꯣꯏ꯫ ꯍꯥꯏꯌꯣ, ꯅꯪꯒꯤ ꯅꯄꯥ ꯀꯥꯏ ꯊꯝꯃꯤ? ꯀꯔꯤ? ꯀꯩꯅꯣ ꯍꯥꯏꯕꯤꯔꯤꯕꯁꯤꯕꯣ? ꯑꯩꯒꯤ ꯕꯕꯥ ꯀꯗꯥꯏ ꯊꯝꯈ꯭ꯔꯦ ꯍꯥꯏꯕꯤꯔꯤꯁꯤꯕꯣ? ꯅꯪꯅ ꯏꯃꯨꯡ ꯃꯅꯨꯡ ꯈꯠꯅꯕꯒꯤ ꯂꯃꯟ ꯈꯨꯝꯅꯕꯒꯤꯗꯃꯛꯇ ꯅꯪꯒꯤ ꯅꯄꯥꯗꯨꯕꯨ ꯂꯥꯜꯍꯧꯕꯁꯤꯡ ꯇꯥꯁꯤꯜꯂꯒ ꯐꯥꯍꯟꯈꯤꯕ ꯅꯠꯇ꯭ꯔꯣ? ꯀꯔꯤ ꯍꯥꯏꯕ? ꯑꯩꯒꯤ ꯕꯕꯥꯕꯨ ꯂꯥꯜꯍꯧꯕꯁꯤꯡꯅ ꯐꯥꯈ꯭ꯔꯦ ꯍꯥꯏꯕ? ꯀꯩꯅꯣ ꯍꯥꯏꯔꯤꯕꯁꯤꯕꯣ? ꯍꯥꯏꯌꯣ꯫ ꯑꯩꯒꯤ ꯕꯕꯥꯒꯤ ꯀꯔꯤ ꯃꯔꯥꯜ ꯂꯩꯗꯅ? ꯃꯈꯣꯏꯒꯤ ꯀꯔꯤ ꯅꯤꯡꯕ ꯊꯨꯡꯗꯕ ꯂꯩꯗꯅ? ꯃꯈꯣꯏꯅ ꯕꯕꯥꯕꯨ ꯀꯔꯤꯒꯤ ꯐꯥꯔꯤꯕꯅꯣ? ꯑꯣꯏꯗꯕ ꯉꯥꯡꯅꯨ, ꯑꯣꯏꯗꯕ ꯉꯥꯡꯅꯨ꯫ ꯑꯣꯏꯗꯕ ꯉꯥꯡꯅꯨ꯫ ꯃꯈꯣꯏꯅ ꯃꯈꯨꯠꯇ ꯈꯨꯠꯂꯥꯏ ꯄꯥꯏ ꯍꯥꯏꯗꯅ ꯃꯈꯣꯏꯅ ꯃꯤꯕꯨ ꯑꯁꯣꯟꯕ ꯑꯣꯜꯂꯤꯕꯁꯤꯕꯨ ꯀꯔꯤꯒꯤꯅꯣ? ꯃꯈꯣꯏ ꯃꯤ ꯅꯠꯇꯕ꯭ꯔꯣ? ꯀꯔꯤ? ꯃꯤꯅ ꯃꯤꯕꯨ ꯑꯣꯜꯂꯒ ꯃꯈꯣꯏꯅ ꯐꯪꯂꯤꯕ ꯅꯨꯡꯉꯥꯏꯕꯁꯤꯕꯨ ꯀꯩꯅꯣꯅꯦ, ꯊꯥꯅꯤꯜ? ꯆꯦ, ꯑꯝꯇ ꯇꯨꯃꯤꯟꯅ ꯂꯩꯌꯨ꯫ ꯂꯥꯎ! ꯑꯔꯣꯟꯕ ꯕꯕꯥꯕꯨ ꯐꯥꯕꯒꯤ ꯃꯍꯨꯠꯇ ꯑꯩꯕꯨ ꯀꯥꯞꯇꯨꯅ ꯍꯥꯠꯂꯨ ꯂꯥꯎ! ꯆꯦ, ꯆꯦ, ꯉꯥꯏꯈꯨꯑꯣ꯫ ꯇꯨꯃꯤꯟꯅ ꯑꯃꯨꯛꯇ ꯂꯩꯌꯨ, ꯆꯦ꯫ ꯁꯤꯐꯥꯏ ꯅꯈꯣꯏꯁꯨ ꯃꯃꯤꯡꯇꯒꯤ ꯑꯣꯏꯕ ꯁꯤꯐꯥꯏꯅꯤ꯫ ꯀꯔꯤ? ꯁꯤꯐꯥꯏꯅ ꯈꯨꯔꯛ ꯍꯥꯡꯗꯅ ꯂꯩꯕ ꯃꯐꯝ ꯑꯃꯗꯒꯤ ꯃꯤ ꯑꯃꯕꯨ ꯐꯥꯗꯨꯅ ꯄꯨꯈꯤꯕ ꯍꯥꯏꯕꯁꯤꯕꯨ ꯑꯩꯈꯣꯏꯅ ꯀꯔꯝꯕ ꯊꯥꯖꯐꯝ ꯊꯣꯛꯄꯒꯦ? ꯌꯨꯅꯤꯐꯣꯔꯝ ꯑꯃ ꯁꯦꯠꯆꯜꯂꯒ ꯃꯗꯨꯅ ꯅꯈꯣꯏꯅ ꯁꯤꯐꯥꯏꯅꯤ ꯍꯥꯏꯗꯨꯅ ꯍꯦꯛꯇ ꯆꯥꯎꯊꯣꯛꯆꯕ ꯌꯥꯔꯕ꯭ꯔꯣ? ꯅꯣ! ꯃꯗꯨ ꯍꯥꯏꯒꯅꯨ꯫ ꯄ꯭ꯔꯖꯥ ꯅꯈꯣꯏꯁꯨ ꯅꯕꯨꯛꯁꯦ ꯁꯦꯡꯗꯦ꯫ ꯗꯕꯜ ꯁ꯭ꯇꯦꯟꯗꯔꯗ ꯑꯣꯏ꯫ ꯅꯣꯡꯅ ꯂꯥꯜꯍꯧꯕꯒꯤ ꯋꯥ ꯉꯥꯡꯉꯤ, ꯅꯣꯡꯅ ꯁꯤꯐꯥꯏꯒꯤ ꯋꯥ ꯉꯥꯡꯉꯤ꯫ ꯅꯣꯏ ꯈꯨꯗꯣꯡꯆꯥꯗꯕ ꯃꯥꯏꯀꯩ ꯑꯃꯗ ꯂꯦꯞꯄ ꯊꯕꯛ ꯇꯧꯏꯅꯦ꯫ ꯅꯕꯨꯛꯁꯦ ꯁꯦꯡꯗꯦꯅꯦ꯫ ꯌꯥꯝ ꯋꯥꯈꯤꯅꯤ꯫ ꯑꯩꯈꯣꯏꯅ ꯑꯍꯟꯗꯨ ꯐꯥꯈ꯭ꯔꯦꯅ ꯇꯥꯟꯅꯔꯨꯏ꯫ ꯈꯪꯅ ꯈꯪꯅ ꯀꯅꯥꯝꯇ ꯎꯏ ꯍꯥꯏꯔꯛꯇꯦ꯫ ꯂꯥꯏꯔꯤꯛꯁꯤꯗ ꯄꯨꯁꯟꯈ꯭ꯔꯦ, ꯈꯨꯂꯛꯇ ꯄꯨꯁꯟꯈ꯭ꯔꯦ, ꯈꯨꯂꯛꯇ ꯄꯨꯁꯟꯈ꯭ꯔꯦ꯫ ꯀꯅꯥꯝꯇ ꯈꯪꯉꯦ ꯍꯥꯏꯔꯛꯇꯦ꯫ ꯅꯈꯣꯏ ꯏꯃꯨꯡꯗ, ꯅꯈꯣꯏ ꯂꯩꯀꯥꯏ ꯊꯣꯛꯑꯗꯤ ꯃꯤꯆꯝ ꯐꯥꯈ꯭ꯔꯦ꯫ ꯁꯦꯟꯒꯤ ꯄꯣꯠ ꯊꯥ ꯉꯝꯗꯕ ꯁꯦꯟꯒꯤ ꯗꯤꯃꯥꯟ ꯇꯧꯕꯤꯔꯦ꯫ ꯃꯤ ꯍꯥꯠꯂꯦ꯫ ꯙꯔꯅꯥ ꯍꯦꯛꯇ ꯐꯝꯒꯅꯤ꯫ ꯅꯣꯏ ꯊꯃꯣꯏ ꯁꯦꯡꯗꯦꯅꯦ, ꯏꯕꯦꯝꯃ꯫ ꯅꯪ ꯊꯃꯣꯏ ꯁꯦꯡꯗꯦ꯫ ꯌꯥꯝ ꯋꯥꯈꯤꯅꯤ꯫ ꯅꯣꯏ ꯊꯃꯣꯏ ꯁꯦꯡꯀꯥꯟꯗ, ꯄ꯭ꯔꯖꯥꯁꯤꯡꯅ ꯊꯃꯣꯏ ꯁꯦꯡꯅ ꯊꯕꯛ ꯇꯧꯔꯀꯥꯟꯗ, ꯁꯤꯐꯥꯏꯅꯕꯨ ꯂꯥꯜꯂꯣ, ꯂꯥꯜꯍꯧꯕꯅꯕꯨ ꯂꯥꯜꯂꯣ, ꯃꯈꯣꯏꯒꯤ ꯃꯔꯥꯟꯗꯣ ꯆꯨꯝꯊꯣꯛꯄ ꯉꯝꯒꯅꯤ꯫ ꯍꯧꯖꯤꯛ ꯂꯩꯔꯤꯕ ꯄ꯭ꯔꯖꯥꯒꯤ ꯊꯃꯣꯏ ꯁꯦꯡꯗꯕꯁꯤ ꯂꯩꯔꯤꯉꯩꯗꯤ ꯄ꯭ꯔꯖꯥ ꯌꯥꯝ ꯋꯥꯈꯤꯅꯤ, ꯏꯕꯦꯝꯃ꯫ ꯅꯣꯏ ꯌꯥꯝ ꯋꯥꯈꯤꯅꯤ꯫ ꯅꯣꯏ ꯋꯥꯈꯤꯅꯤ, ꯏꯕꯦꯝꯃ꯫ ꯆꯠꯁꯤ, ꯊꯥꯅꯤꯜ꯫ ꯆꯦ꯫ ꯕꯕꯥꯒꯤ ꯊꯋꯥꯏ ꯀꯟꯗꯕ ꯌꯥꯗꯕꯅꯤ꯫ ꯆꯠꯁꯤ, ꯏꯆꯦ, ꯒ꯭ꯌꯥꯟ ꯇꯥꯅ ꯃꯅꯤ ꯃꯈꯣꯡ ꯈꯪꯅ ꯆꯠꯄꯅ ꯐꯠꯇ꯭ꯔꯣ? ꯆꯠꯁꯤ, ꯀꯩꯗꯧꯕꯒꯦ? ꯍꯣꯏ, ꯃꯅꯤ ꯃꯈꯣꯡ ꯁꯝꯅ ꯄꯨꯔ ꯆꯠꯁꯤ꯫ ꯂꯥꯛꯑꯣ, ꯏꯆꯦ꯫ ꯕꯕꯥꯒꯤ ꯃꯅꯥꯛꯇ꯫ ꯏꯕꯨꯡꯉꯣ꯫ ꯑꯗꯣ ꯍꯧꯖꯤꯛ ꯀꯔꯤ ꯈꯟꯕꯤꯔꯤ? ꯏꯕꯨꯡꯉꯣ, ꯑꯩꯗꯤ ꯇꯁꯦꯡꯅꯃꯛ ꯅꯣꯏꯅ ꯍꯥꯏꯔꯤꯕ ꯁꯦꯟꯐꯝꯗꯨ ꯂꯩꯖꯗꯕ ꯑꯁꯦꯡꯕꯅꯤ꯫ ꯍꯔꯤ ꯀꯔꯁꯥ, ꯑꯩꯗꯤ ꯁꯦꯟꯐꯝꯗꯨ ꯂꯩꯔꯣꯏ꯫ ꯑꯍꯜꯒꯤ ꯄꯩꯁꯥ ꯑꯁꯨꯛ ꯌꯥꯝꯅ ꯂꯩꯔꯦ ꯍꯥꯏꯕꯁꯦ ꯆꯞ ꯆꯥꯅ ꯈꯪꯕ ꯃꯇꯝꯗ ꯑꯍꯜꯕꯨ ꯑꯩꯈꯣꯏꯅ ꯐꯥꯔꯤꯕꯅꯤ꯫ ꯏꯕꯨꯡꯉꯣ, ꯏꯆꯥꯁꯤꯡꯅ ꯍꯥꯏꯔꯤꯕ ꯂꯨꯄꯥ ꯂꯥꯈ 50ꯗꯨꯗꯤ ꯑꯩꯒꯤ ꯂꯩꯔꯤꯕ ꯁꯝꯄꯇꯤ ꯃꯌꯥꯝꯗꯨ ꯌꯣꯜꯂ ꯐꯥꯎꯕꯗ ꯑꯩ ꯄꯤꯕ ꯉꯝꯃꯣꯏꯅꯦ꯫ ꯑꯥꯏ! ꯁꯝꯄꯇꯤ ꯌꯣꯟꯕ ꯌꯣꯟꯗꯕ ꯗꯔꯀꯥꯔ ꯂꯩꯇꯦ꯫ ꯍꯔꯤ ꯀꯔꯁꯥ꯫ ꯑꯩꯈꯣꯏꯒꯤꯗꯤ ꯉꯁꯤ ꯅꯨꯃꯤꯗꯥꯡ ꯋꯥꯏꯔꯝ ꯄꯨꯡ 5 ꯐꯥꯎꯕꯒꯤ ꯃꯅꯨꯡꯗ ꯂꯨꯄꯥ ꯂꯥꯈ 50ꯗꯣ ꯑꯩꯈꯣꯏꯗ ꯄꯤꯗꯕ ꯁꯨꯛꯌꯥ ꯌꯥꯔꯣꯏ꯫ ꯏꯆꯥ, ꯅꯣꯏꯒꯤꯁꯤ ꯁꯦꯟꯒꯤ ꯗꯤꯃꯥꯟ ꯃꯥꯜꯂꯛꯇ꯭ꯔꯦꯅꯦꯍꯦ꯫ ꯑꯩꯅ ꯀꯔꯤꯒꯨꯝꯕ ꯅꯣꯏꯅ ꯍꯥꯏꯔꯤꯕ ꯂꯨꯄꯥ ꯂꯥꯈ 50ꯗꯨ ꯄꯤꯕ ꯉꯝꯗ꯭ꯔꯒꯗꯤ ꯑꯩꯕꯨ ꯑꯍꯛꯄ ꯆꯩꯔꯥꯛ ꯄꯤꯒꯅꯤ꯫ ꯑꯩꯕꯨ ꯍꯥꯠꯂꯒꯦ ꯍꯥꯏꯕ ꯅꯠꯇ꯭ꯔꯥ ꯅꯣꯏꯒꯤꯁꯦ? ꯄꯤꯕ ꯉꯝꯅꯤ ꯈꯪꯗꯨꯅ ꯑꯩꯈꯣꯏ ꯅꯉꯣꯟꯗ ꯗꯤꯃꯥꯟ ꯇꯧꯔꯤꯁꯤꯅꯤꯅꯦ꯫ ꯏꯕꯨꯡꯉꯣ, ꯅꯣꯏꯁꯨ ꯃꯩꯇꯩ ꯃꯆꯥꯅꯤ꯫ ꯅꯣꯡꯃ ꯅꯤꯅꯤ ꯋꯥꯠꯂꯤꯉꯩꯗ ꯅꯣꯏꯅ ꯄꯥꯝꯃꯤꯕ ꯗꯤꯃꯥꯟꯗꯣ ꯑꯩꯉꯣꯟꯗ ꯆꯦ ꯑꯣꯏꯅ ꯄꯤꯕꯤꯔꯝꯃꯒ ꯑꯩꯅ ꯈꯟꯅꯖꯅꯕ, ꯃꯤꯉꯣꯟꯗꯒꯤ ꯍꯥꯏꯖꯔꯨꯅꯕ, ꯅꯤꯖꯔꯨꯅꯕ ꯃꯇꯝ ꯄꯤꯕꯤꯔꯝꯃꯣ꯫ ꯃꯁꯤꯗꯤ ꯑꯩꯈꯣꯏꯒꯤ ꯄꯣꯂꯤꯁꯤꯅꯤꯅꯦ꯫ ꯑꯩꯈꯣꯏꯒꯤ ꯄꯣꯂꯤꯁꯤꯕꯨ ꯑꯍꯜ ꯑꯩꯈꯣꯏꯅ ꯈꯪ ꯌꯥꯕ꯭ꯔꯣ? ꯍꯥꯏꯕꯤꯔꯣ, ꯍꯥꯏꯕꯤꯔꯣ꯫ ꯄꯨꯡ ꯀꯌꯥꯗ ꯄꯩꯁꯥꯗꯨ ꯑꯩꯈꯣꯏ ꯈꯨꯠꯇ ꯁꯤꯟꯅꯅꯤ? ꯍꯥꯏꯕꯤꯔꯣ, ꯍꯥꯏꯕꯤꯔꯣ꯫ ꯏꯕꯨꯡꯉꯣ, ꯑꯩ ꯇꯁꯦꯡꯅ ꯍꯥꯏꯖꯔꯤ, ꯑꯩꯁꯤ ꯅꯄꯥꯒꯨꯝꯕꯅꯤ꯫ ꯑꯣꯏ! ꯏꯄꯥ, ꯅꯣꯏ ꯇꯥꯕ꯭ꯔꯣ? ꯁꯦꯟꯗꯨ ꯂꯩꯔꯣꯏꯌꯦ꯫ ꯑꯩ ꯅꯣꯏ ꯇꯥꯕ꯭ꯔꯣ? ꯉꯁꯥꯏ ꯐꯥꯔꯛꯄ ꯅꯨꯄꯥꯗꯣ ꯄꯨꯡ 2ꯒꯤ ꯃꯇꯝ ꯊꯥꯅꯕꯅꯤ꯫ ꯍꯧꯖꯤꯛ ꯄꯨꯡ 2 ꯆꯞ ꯆꯥꯅ ꯇꯥꯔꯦ꯫ ꯃꯤꯅꯤꯠ 10ꯕꯨ ꯌꯦꯡꯉꯣ꯫ ꯌꯥꯗ꯭ꯔꯗꯤ ꯊꯥꯗꯠꯂꯨ꯫ ꯃꯔꯨ ꯑꯃ ꯊꯥꯗꯠꯂꯨ꯫ ꯑꯩꯁꯦ ꯏꯕꯨꯡꯉꯣ ꯅꯄꯥꯒꯨꯝꯕꯅꯤ꯫ ꯅꯪꯁꯤ ꯏꯆꯥꯒꯨꯝꯕ ꯂꯦꯡꯒꯥ ꯑꯣꯏꯔꯝꯒꯅꯤ꯫ ꯑꯩ ꯏꯄꯥ, ꯏꯄꯥ ꯁꯦꯟꯗꯨ ꯄꯤꯅꯤꯡꯉꯥꯏ ꯂꯩꯔꯣꯏ꯫ ꯑꯩꯅ ꯑꯉꯝꯕ ꯈꯔ ꯄꯤꯒꯦ ꯍꯥꯏꯕꯗ ꯅꯈꯣꯏ ꯌꯥꯕꯤꯌꯨ, ꯏꯄꯥ ꯏꯄꯨꯁꯤꯗꯗꯤ ꯀꯟꯕꯤꯌꯨꯅꯦ, ꯏꯆꯥ꯫ ꯀꯩꯅꯣ ꯍꯥꯏꯔꯤꯁꯦ? ꯌꯨꯝꯗ ꯐꯣꯟ ꯇꯧꯍꯟꯕꯗꯁꯨ ꯂꯨꯄꯥ ꯂꯥꯈ 50 ꯋꯥꯐꯝ ꯁꯨꯡꯄꯟ ꯄꯟꯗꯦ꯫ ꯑꯔꯩꯕ ꯈꯔ ꯄꯨꯔꯛꯑꯣ ꯍꯥꯏꯁꯤ, ꯁꯤ ꯀꯩꯅꯣ? ꯍꯩ, ꯁꯤ ꯀꯩꯅꯣ? ꯍꯔꯦ, ꯍꯔꯦ, ꯍꯔꯦ ꯀꯔꯁꯥ, ꯏꯕꯨꯡꯉꯣ ꯇꯁꯦꯡꯅ ꯏꯄꯥꯅ ꯂꯩꯇꯕꯅꯅꯤ꯫ ꯑꯩ ꯏꯄꯥ ꯅꯈꯣꯡ ꯄꯥꯏꯅ ꯍꯥꯏꯖꯒꯦ꯫ ꯅꯣꯏꯗ ꯑꯍꯜꯒꯤ ꯋꯥꯐꯝꯗꯨ ꯑꯩ ꯑꯣꯏꯊꯣꯛꯄ ꯌꯥꯕ꯭ꯔꯥ ꯌꯦꯡꯖꯒꯦ꯫ ꯑꯗꯨꯕꯨ ꯋꯥꯐꯝ ꯑꯃꯗꯤ ꯑꯍꯟ ꯏꯟꯕꯤꯕ ꯇꯥꯏ꯫ ꯀꯔꯤ, ꯀꯔꯝꯕ ꯋꯥꯐꯝ? ꯂꯨꯄꯥ ꯂꯥꯈ 50ꯗꯨ ꯉꯁꯤ ꯅꯨꯃꯤꯗꯥꯡ ꯋꯥꯏꯔꯝ ꯄꯨꯡ 5 ꯐꯥꯎꯕ ꯃꯅꯨꯡꯗ ꯑꯩꯈꯣꯏꯗ ꯁꯤꯟꯅꯕ, ꯅꯠꯇ꯭ꯔꯒ ꯕꯕꯥꯒꯤ ꯏꯆꯥꯅꯨꯄꯤ ꯊꯣꯏꯗꯨ ꯑꯩꯈꯣꯏ ꯈꯨꯠꯇ ꯁꯤꯟꯅꯕ꯫ ꯊꯥꯗꯠꯂꯕ? ꯃꯈꯥ ꯊꯥꯗꯈꯣ꯫ ꯑꯍꯜ ꯀꯔꯤ ꯈꯟꯕꯤꯔꯤ? ꯑꯩꯒꯤ ꯏꯆꯥꯅꯨꯄꯤꯗꯤ ꯃꯤꯌꯥꯝꯒ ꯃꯤꯃꯥꯟꯅꯗ꯭ꯔꯕ, ꯃꯃꯤꯠꯁꯨ ꯎꯗ꯭ꯔꯕ ꯏꯆꯥꯅꯤ꯫ ꯑꯗꯨꯒꯤꯁꯨ ꯃꯊꯛꯇ ꯃꯥꯅ ꯂꯩꯁꯥꯕꯤ ꯑꯣꯏꯕꯅꯤꯅ ꯄ꯭ꯂꯥꯁꯇꯤꯛ ꯁꯔꯖꯔꯤ ꯇꯧꯖꯔꯒ ꯃꯃꯤꯠꯁꯨ ꯑꯍꯥꯞꯄꯅꯤ꯫ ꯃꯗꯨꯁꯨ ꯈꯪꯉꯤ꯫ ꯃꯥꯗꯤ ꯑꯩꯅ ꯇꯥꯟꯊꯣꯛꯈ꯭ꯔꯦꯅꯦꯍꯦ ꯌꯨꯝꯗꯒꯤ꯫ ꯃꯗꯨꯁꯨ ꯂꯣꯏꯅ ꯈꯪꯉꯤ꯫ ꯕꯕꯥ ꯐꯥ ꯂꯥꯛꯄ ꯃꯇꯝꯗ ꯃꯥ ꯂꯩꯍꯧꯗꯦꯁꯦ ꯑꯩꯈꯣꯏ ꯆꯞ ꯆꯥꯅ ꯈꯪꯉꯤ꯫ ꯑꯩ ꯅꯣꯏꯒꯤ ꯅꯐꯝꯗ ꯑꯩ ꯏꯆꯥ ꯂꯩꯁꯥꯕꯤꯗꯨꯕꯨ ꯁꯤꯟꯅꯕꯗꯤ ꯏꯄꯥ ꯉꯝꯃꯣꯏ꯫ ꯑꯗꯨ ꯑꯣꯏꯔꯒ ꯅꯊ꯭ꯋꯥꯏꯒꯤ ꯁꯤꯟꯅꯕ ꯌꯥꯔꯕ? ꯈꯨꯝꯃꯨ꯫ ꯏꯃꯥꯗ ꯂꯥꯏꯂꯧꯒꯦ꯫ ꯍꯜꯂꯣ꯫ ꯍꯣꯏ, ꯏꯃꯥ ꯂꯩꯃꯔꯥ? ꯑꯍꯜꯒ ꯋꯥꯔꯤ ꯁꯥꯟꯅꯕꯤꯌꯨ꯫ ꯍꯜꯂꯣ꯫ ꯂꯩꯃꯥ꯫ ꯍꯥꯏ, ꯀꯔꯤꯅꯣ ꯅꯪ ꯀꯞꯄꯤꯗꯤ? ꯑꯩ ꯀꯩꯁꯨ ꯇꯧꯗꯦꯗ꯫ ꯍꯥ? ꯏꯆꯥꯁꯤꯡꯅ ꯂꯨꯅ ꯑꯗꯨꯝ ꯇꯧꯅ ꯊꯝꯕꯤꯌꯦ꯫ ꯀꯩꯁꯨ ꯇꯧꯗꯦꯌꯥ꯫ ꯀꯞꯀꯅꯨꯁꯦ꯫ ꯑꯩ ꯋꯥ ꯍꯥꯏꯒꯦ꯫ ꯌꯦꯡꯉꯣꯏ꯫ ꯑꯩꯈꯣꯏ ꯏꯕꯦꯝꯃ꯫ ꯁꯥꯔ, ꯊꯣꯏ ꯐꯪꯉꯦ, ꯁꯥꯔ꯫ ꯊꯣꯏ ꯐꯪꯉꯦ꯫ ꯑꯣ, ꯄꯨꯖꯔꯛꯎꯔꯣ, ꯁꯥꯔ? ꯄꯨꯁꯜꯂꯣ, ꯄꯨꯁꯜꯂꯣ, ꯄꯨꯁꯜꯂꯣ꯫ ꯑꯩꯒꯤ ꯏꯆꯥ ꯊꯣꯏ꯫ ꯑꯩꯈꯣꯏ ꯏꯕꯦꯝꯃꯀꯣ꯫ ꯊꯣꯏ꯫ ꯏꯆꯥꯅꯨꯄꯤ꯫ ꯏꯕꯦꯝꯃ꯫ ꯕꯕꯥ! ꯊꯣꯏ! ꯕꯕꯥ! ꯕꯕꯥꯁꯦ ꯂꯩꯌꯦ! ꯕꯕꯥ! ꯏꯄꯥ ꯃꯤ ꯕꯕꯥ! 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 ꯕꯕꯥꯁꯦ ꯂꯩꯌꯦ꯫ ꯃꯈꯣꯏꯅ ꯕꯕꯥꯕꯨ ꯐꯨꯕ꯭ꯔꯥ, ꯕꯕꯥ? ꯕꯕꯥ ꯐꯨꯗꯦ꯫ ꯕꯕꯥ, ꯍꯧꯖꯤꯛꯇꯤ ꯑꯩ ꯂꯥꯛꯑꯦ, ꯕꯕꯥ꯫ ꯑꯩꯅ ꯕꯕꯥꯒꯤ ꯊꯋꯥꯏ ꯁꯣꯏꯗꯅ ꯀꯟꯒꯅꯤꯌꯦ, ꯕꯕꯥ꯫ ꯑꯣ, ꯅꯨꯃꯤꯠꯇꯨꯗ ꯃꯤꯃꯥꯟꯅꯗ꯭ꯔꯕꯤ, ꯅꯃꯤꯠꯁꯨ ꯎꯗ꯭ꯔꯕꯤ ꯅꯪꯕꯨ ꯏꯄꯥꯅ ꯊꯦꯡꯂꯕ ꯑꯍꯤꯡꯗꯨꯗ ꯌꯨꯝꯗꯒꯤ ꯇꯥꯟꯊꯣꯛꯄꯤꯈ꯭ꯔꯒ ꯅꯪꯅ ꯉꯁꯤ ꯕꯕꯥꯕꯨ ꯀꯟꯕ ꯂꯥꯛꯏꯕ꯭ꯔꯣ? ꯕꯕꯥ꯫ ꯃꯄꯥ ꯃꯃꯥꯅ ꯃꯆꯥꯕꯨ ꯋꯥꯔꯛꯇꯅ ꯀꯅꯥꯅ ꯋꯥꯔꯛꯀꯗꯒꯦꯅꯦ, ꯕꯕꯥ? ꯑꯕꯦꯝꯃ꯫ ꯕꯕꯥ, ꯅꯠꯇꯦ꯫ ꯃꯈꯣꯏꯅ ꯕꯕꯥꯕꯨ ꯐꯨꯕ꯭ꯔꯥ? ꯐꯨꯗꯦ, ꯏꯄꯥꯕꯨ꯫ ꯍꯥꯏꯌꯨ, ꯕꯕꯥ꯫ ꯐꯨꯗꯦꯕ꯫ ꯕꯕꯥ, ꯑꯩꯕꯨ ꯄꯤꯁꯛ ꯄꯤꯛꯂꯤꯉꯩꯗꯒꯤ ꯏꯃꯥ ꯂꯩꯈꯤꯗ꯭ꯔꯕ ꯇꯨꯡꯗ ꯕꯕꯥꯒꯤ ꯅꯥꯒꯟꯗ ꯆꯥꯎꯔꯛꯈꯤꯕꯅꯤ ꯍꯥꯏꯕꯗꯥꯏꯅꯦ? ꯍꯣꯏ꯫ ꯀꯔꯝꯕ ꯃꯇꯝꯗ ꯅꯆꯥꯅ ꯕꯕꯥꯒꯤ ꯂꯃꯟ ꯑꯃꯨꯛꯇꯪ ꯁꯤꯡꯕ ꯉꯝꯒꯗꯒꯦ ꯈꯟꯖꯔꯛꯄꯅꯤ꯫ ꯑꯩꯈꯣꯏꯒꯤ ꯑꯍꯟꯁꯤꯡꯅ ꯉꯥꯏꯗꯨꯅ ꯉꯁꯤꯗꯤ ꯂꯩꯔꯦ ꯃꯅꯨꯡꯗ꯫ ꯂꯥꯎ, ꯆꯠꯅꯕ ꯇꯧꯁꯤ, ꯃꯥꯡ ꯊꯥꯕꯤꯌꯨ꯫ ꯉꯥꯏꯍꯥꯛ ꯅꯪꯗꯤ ꯂꯝꯕꯤ ꯇꯥꯛꯆꯒꯦ꯫ ꯀꯥꯏꯗ ꯂꯩꯔꯨꯏ? ꯃꯈꯣꯏꯅ ꯍꯥꯏꯔꯤꯁꯤꯕꯨ ꯀꯩꯅꯣ, ꯕꯕꯥ? ꯑꯩꯕꯨꯔꯣ, ꯕꯕꯥ? ꯑꯩꯗꯤ ꯊꯥꯅꯤꯜ ꯈꯣꯏꯗ꯫ ꯕꯕꯥ, ꯅꯠꯇꯦ, ꯃꯈꯣꯏꯅ ꯍꯥꯏꯔꯤꯁꯤꯕꯨ꯫ ꯕꯕꯥ! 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 ꯅꯠꯇꯦ, ꯀꯥꯏ? ꯏꯄꯥ ꯂꯥꯛꯀꯦ꯫ ꯏꯄꯥ ꯂꯥꯛꯀꯦ꯫ ꯂꯥꯛꯀꯦ, ꯕꯕꯥ! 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 ꯕꯕꯥ꯫ ꯊꯣꯏ꯫ ꯃꯉꯥꯜ! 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 ꯑꯩ ꯁꯤꯗ ꯂꯩ, ꯊꯣꯏ꯫ ꯃꯉꯥꯜ! ꯊꯣꯏ, ꯅꯪꯅ ꯅꯤꯡꯒꯗꯕ ꯂꯥꯏ ꯅꯤꯡꯉꯣ꯫ ꯃꯉꯥꯜ, ꯑꯩꯅ ꯅꯤꯡꯒꯗꯕ ꯂꯥꯏ, ꯑꯩꯅ ꯅꯤꯡꯒꯗꯕ ꯏꯁꯣꯔꯗꯤ ꯅꯪꯇꯅꯤ, ꯃꯉꯥꯜ꯫ ꯑꯁꯨꯛ ꯀꯨꯏꯕꯁꯦ, ꯑꯍꯤꯡ ꯀꯌꯥ, ꯅꯨꯡꯊꯤꯜ ꯀꯌꯥ, ꯑꯩꯅ ꯅꯪꯕꯨ ꯄꯨꯖꯥ ꯇꯧꯖꯔꯛꯄꯒꯤ ꯃꯍꯩꯅ ꯉꯁꯤꯗꯤ ꯑꯩꯒꯤ ꯏꯃꯥꯡꯗ ꯂꯦꯞꯂꯔꯦ꯫ ꯃꯉꯥꯜ, ꯑꯁꯨꯛ ꯀꯨꯏꯕ ꯃꯇꯝꯁꯦ ꯑꯩꯅ ꯅꯪꯕꯨ ꯅꯔꯥ ꯂꯩꯔꯦ ꯍꯥꯏꯗꯨꯅ ꯀꯅꯥꯗ ꯐꯣꯡꯗꯣꯛꯄ ꯌꯥꯎꯈ꯭ꯔꯕꯒꯦ? ꯃꯉꯥꯜ꯫ ꯃꯉꯥꯜ꯫ ꯆꯠꯂꯕ? ꯑꯩ ꯁꯤꯗ ꯂꯩ, ꯊꯣꯏ꯫ ꯑꯩꯗꯤ ꯑꯩꯕꯨ ꯊꯥꯗꯣꯛꯂꯒ ꯆꯠꯈ꯭ꯔꯕꯣꯏ ꯈꯜꯂꯨꯔꯦ꯫ ꯃꯉꯥꯜ, ꯀꯩꯅꯣ ꯅꯪꯅ ꯈꯜꯂꯤꯕ ꯋꯥꯈꯜ ꯑꯁꯤꯕꯣ? ꯍꯥꯏꯌꯨ, ꯅꯣꯡꯃꯇꯁꯨ ꯅꯪꯒ ꯑꯩꯒ ꯎꯅꯕ ꯍꯥꯏꯌꯨ, ꯃꯉꯥꯜ꯫ ꯅꯪꯒ ꯃꯔꯤ ꯂꯩꯅꯕ ꯐꯅ ꯑꯣꯏꯔꯕꯁꯨ ꯃꯥꯕꯨ ꯀꯥꯞꯇꯨꯅ ꯍꯥꯠꯀꯗꯕꯅꯤ꯫ ꯀꯩꯅꯣ ꯅꯪꯅ ꯋꯥ ꯑꯝꯇ ꯉꯥꯡꯗꯅ? ꯃꯉꯥꯜ꯫ ꯀꯩꯗꯧꯔꯒꯦ, ꯃꯉꯥꯜ? ꯅꯪ ꯑꯩꯕꯨ ꯅꯨꯡꯁꯤꯕ꯭ꯔꯥ, ꯊꯣꯏ? ꯍꯥꯏꯌꯨ, ꯊꯣꯏ꯫ ꯑꯗꯨꯗꯤ ꯍꯥꯏꯌꯨ, ꯏꯃꯥ ꯂꯩꯕꯥꯛꯀ ꯑꯩꯒ ꯅꯨꯡꯁꯤꯕ ꯀꯅꯥꯅ ꯍꯦꯜꯂꯤ? ꯅꯪꯅ ꯍꯦꯜꯂꯤ꯫ ꯅꯪꯅ ꯀꯌꯥꯔꯛ ꯍꯪꯂꯕꯁꯨ ꯅꯪꯉꯣꯟꯗꯒꯤ ꯍꯦꯟꯅ ꯅꯨꯡꯁꯤꯕꯗꯤ ꯁꯪꯁꯥꯔꯁꯤꯗ ꯀꯅꯥꯁꯨ ꯂꯩꯇꯦ, ꯃꯉꯥꯜ꯫ ꯀꯩꯗꯧꯔꯒꯦ, ꯃꯉꯥꯜ? ꯀꯩꯗꯧꯔꯒꯦ? ꯅꯪꯅ ꯇꯨꯃꯤꯟꯅ ꯁꯨꯝ ꯂꯩꯔꯤꯗꯨꯕꯨ ꯀꯩꯗꯧꯔꯒꯦ? ꯅꯪ ꯑꯩꯕꯨ ꯊꯥꯖꯗ꯭ꯔꯤꯕ꯭ꯔꯣ? ꯑꯩ ꯁꯨꯛꯊꯥ ꯊꯥꯖꯗꯦ꯫ ꯊꯥꯖꯗꯤꯌꯦ? ꯑꯗꯨꯗꯤ ꯅꯪꯅ ꯊꯥꯖꯅꯕ ꯑꯩꯕꯨ ꯀꯩꯗꯧ ꯍꯥꯏꯕꯅꯣ? ꯅꯠꯇꯦ, ꯑꯩꯕꯨ ꯁꯤꯈ꯭ꯔꯣ ꯍꯥꯏꯕ꯭ꯔꯣ, ꯃꯉꯥꯜ? ꯊꯣꯏ, ꯊꯣꯏ, ꯑꯩꯈꯣꯏꯅ ꯂꯦꯞꯄꯤꯕ ꯃꯐꯝꯁꯤꯗꯒꯤ ꯐꯨꯠ 20ꯃꯨꯛ ꯂꯥꯞꯅ ꯇꯥꯏꯔꯦꯝ ꯄꯥꯝꯕꯤ ꯑꯃ ꯍꯧꯔꯤ꯫ ꯀꯗꯣꯝꯗ? ꯅꯪꯒꯤ ꯑꯣꯏꯔꯣꯝ ꯊꯪꯕꯗ꯫ ꯅꯪꯅ ꯑꯩꯕꯨ ꯇꯁꯦꯡꯅ ꯅꯨꯡꯁꯤꯕ ꯑꯣꯏꯔꯕꯗꯤ, ꯉꯁꯤ ꯑꯩꯅ ꯅꯉꯣꯟꯗ ꯄꯤꯒꯗꯧꯔꯤꯕ ꯅꯣꯡꯃꯩ ꯑꯁꯤꯅ ꯅꯣꯡꯃꯩ? ꯇꯥꯏꯔꯦꯝ ꯄꯥꯝꯕꯤ ꯑꯁꯤꯕꯨ ꯄꯥꯜꯍꯟꯕ ꯉꯝꯒꯗ꯭ꯔꯥ? ꯑꯩ ꯉꯝꯒꯅꯤ꯫ ꯉꯝꯒꯅꯤ꯫ ꯑꯩꯅ ꯃꯤꯠ ꯎꯗ꯭ꯔꯕꯁꯨ ꯅꯪꯕꯨ ꯅꯨꯡꯁꯤꯕꯒꯤ ꯀꯟꯁꯦꯟꯇ꯭ꯔꯦꯁꯟ ꯄꯋꯥꯔ ꯑꯗꯨꯅ ꯑꯩꯅ ꯁꯣꯏꯗꯅ ꯄꯥꯜꯍꯟꯕ ꯉꯝꯒꯅꯤ꯫ ꯑꯗꯨꯗꯤ ꯊꯣꯏ, ꯑꯩ ꯃꯐꯝꯗꯨ ꯇꯥꯛꯂꯛꯀꯦ꯫ ꯅꯪ ꯇꯥꯎꯀꯣ꯫ ꯍꯥꯏꯔꯛꯑꯣ꯫ ꯑꯃꯨꯛꯀ ꯍꯥꯏꯔꯛꯑꯣ꯫ ꯌꯥꯔꯅꯤ꯫ ꯌꯥꯔꯗ꯭ꯔꯥ? ꯌꯥꯔꯅꯤ꯫ ꯀꯗꯥꯏꯅꯣ ꯅꯣꯡꯃꯩꯗꯤ? ꯀꯗꯥꯏꯅꯣ? ꯃꯄꯥꯗꯣ ꯍꯥꯏꯔꯣ꯫ ꯁꯦ, ꯑꯩꯅ ꯊꯝꯂꯤꯕ ꯇꯥꯔꯒꯦꯠꯁꯦ ꯃꯁꯤꯗ ꯂꯦꯡꯗꯅ ꯊꯝꯃꯨ꯫ ꯑꯗꯨꯒꯅꯦ, ꯑꯩꯅ ꯍꯣꯔꯦꯟ ꯌꯥꯔꯦ ꯍꯥꯏꯕ ꯃꯇꯝꯗꯅꯦ, ꯀꯥꯞꯄꯛꯀꯗꯕꯅꯤꯀꯣ꯫ ꯌꯥꯔꯅꯤ꯫ ꯌꯥꯔꯗ꯭ꯔꯥ ꯍꯥꯏꯔꯛꯑꯣ꯫ ꯌꯥꯗ꯭ꯔꯤꯕꯣ? ꯍꯥꯏꯔꯣ ꯍꯥꯏꯔꯒ꯫ ꯌꯥꯔꯕ꯭ꯔꯥ? ꯌꯥꯔꯦ꯫ ꯄꯥꯜꯂꯕ ꯅꯠꯇ꯭ꯔꯥ? ꯄꯥꯟꯗ꯭ꯔꯤꯕ꯭ꯔꯣ? ꯊꯣꯏ, ꯃꯄꯥ ꯈꯖꯤꯛꯇꯪ ꯁꯣꯏ꯫ ꯃꯄꯥ ꯁꯣꯏꯌꯦ꯫ ꯍꯟꯗꯛꯇꯤ ꯑꯩ ꯁꯣꯏꯗꯅ ꯄꯥꯜꯍꯟꯕ ꯉꯝꯒꯅꯤ꯫ ꯑꯃꯨꯛꯀ ꯀꯥꯞꯄꯣ꯫ ꯍꯟꯗꯛꯇꯤ ꯄꯥꯜꯂꯕ ꯅꯠꯇ꯭ꯔꯣ? ꯍꯥ? ꯄꯥꯟꯗ꯭ꯔꯤꯕ꯭ꯔꯣ? ꯄꯥꯟꯗ꯭ꯔꯤꯕ ꯍꯥꯏꯕꯅꯤ꯫ ꯄꯥꯜꯂꯦ꯫ ꯇꯁꯦꯡꯅ ꯄꯥꯜꯂꯦ꯫ ꯃꯉꯥꯜ, ꯀꯩꯗꯧꯔꯒꯦ? ꯃꯉꯥꯜ! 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 ꯅꯠꯇꯦ! ꯃꯉꯥꯜ ꯀꯩꯗꯧꯔꯒꯦ? ꯅꯠꯇꯦ! ꯃꯉꯥꯜ! ꯃꯉꯥꯜ! ꯄꯦꯜꯂꯣ! ꯊꯃꯣꯏ ꯄꯥꯟꯗꯕ ꯅꯈꯣꯏ ꯄꯦꯜꯂꯣ! ꯃꯤꯒꯤ ꯊꯃꯣꯏꯗꯤ ꯄꯥꯡꯒꯜꯅ ꯁꯛꯇꯤꯅ ꯄꯦꯜꯍꯟꯒꯗꯕ ꯅꯠꯇꯦ꯫ ꯑꯁꯦꯡꯕ ꯊꯃꯣꯏꯅ ꯃꯤꯒꯤ ꯊꯃꯣꯏ ꯄꯦꯜꯍꯟꯒꯗꯕꯅꯤ꯫ ꯑꯩꯈꯣꯏ ꯉꯝꯗ꯭ꯔꯦ꯫ ꯑꯩꯈꯣꯏꯗ ꯃꯤꯅꯨꯡꯁꯤ ꯅꯨꯡꯁꯤꯕ ꯇꯝꯕꯤꯔꯣ꯫ ꯑꯩꯈꯣꯏ ꯉꯝꯗ꯭ꯔꯦ꯫ ꯁꯨꯃꯥꯡ ꯀꯨꯝꯍꯩ ꯁꯨꯃꯥꯡ ꯂꯤꯂꯥ ꯃꯤ ꯃꯔꯛꯁꯤꯗ꯫ ꯂꯤꯂꯥ ꯑꯁꯤꯒꯤ ꯃꯈꯥ ꯇꯥꯔꯛꯄꯗ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯂꯥꯏꯚ ꯐꯣꯟ-ꯏꯟ ꯄ꯭ꯔꯣꯒ꯭ꯔꯥꯝꯒꯤꯗꯃꯛꯇ ꯅꯦꯛꯁ ꯄꯦꯖꯇ ꯂꯥꯛꯄꯤꯌꯨ꯫ ꯍꯧꯖꯤꯛꯀꯤ ꯑꯣꯏꯅꯗꯤ ꯃꯤꯀꯨꯞ ꯈꯔꯗ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯈꯨꯔꯨꯝꯖꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯗꯦꯄꯨꯇꯤ ꯀꯃꯤꯁꯅꯔ ꯊꯧꯕꯥꯜ, ꯑꯦ.